ꯑꯣꯖꯥꯁꯦ ꯀꯅꯥ ꯑꯃꯁꯨ ꯈꯪꯗꯅ ꯁꯨꯝ ꯑꯉꯥꯡ ꯂꯥꯏꯔꯤꯛ ꯇꯥꯛꯀꯗꯧꯅꯤ, ꯑꯗꯨ ꯇꯧꯗꯧꯅꯤ, ꯑꯗꯨꯅ ꯑꯃꯅꯤꯗꯅꯀꯣ꯫ ꯑꯗ ꯑꯩꯅ ꯅꯦꯁꯅꯦꯜ ꯑꯦꯋꯥꯔꯗꯤ ꯈꯔ ꯆꯠꯂꯨꯏ ꯌꯨꯝꯗ꯫ ꯑꯣꯖꯥꯁꯦ ꯀꯅꯥꯅꯣ? ꯑꯩ ꯑꯣꯖꯥ ꯑꯣꯏꯖꯔꯦ, ꯑꯩ ꯀꯩꯗꯧꯖꯧꯒꯦ, ꯀꯩꯅꯣ ꯑꯣꯖꯥꯁꯦ ꯀꯅꯥꯅꯣ? ꯃꯣꯏꯁꯨ ꯈꯪꯗꯦ ꯑꯗꯨꯝ꯫ ꯅꯦꯁꯅꯦꯜ ꯑꯦꯋꯥꯔꯗꯤꯅ ꯈꯪꯗ꯭ꯔꯕꯅꯤ ꯀꯣ꯫ ꯃꯣꯏ ꯇꯥꯛꯂꯛꯏ, ꯁꯤ ꯇꯧꯁꯤ, ꯑꯗꯨꯗꯤ ꯑꯩꯈꯣꯏꯁꯨ ꯑꯗꯨꯝ ꯈꯪꯕ ꯄꯣꯠꯅꯤꯅ꯫ ꯑꯗ ꯑꯩꯁꯤ ꯑꯣꯖꯥꯁꯤ ꯀꯅꯥꯅꯣꯁꯦ ꯈꯪꯗ꯭ꯔꯦꯕ꯫ ꯈꯪꯗ ꯈꯪꯗ ꯁꯨꯝ ꯂꯩꯔꯦ꯫ ꯑꯗ 1996ꯇ ꯑꯩ ꯏꯍꯥꯟ ꯍꯥꯟꯅ ꯁ꯭ꯋꯤꯖꯔꯂꯦꯟ ꯆꯠꯂꯦ꯫ ꯁ꯭ꯋꯤꯖꯔꯂꯦꯟ ꯆꯠꯄꯁꯤꯗ ꯌꯥꯝ ꯅꯨꯡꯁꯤꯖꯥꯠꯅꯤ꯫ ꯑꯩꯅ ꯇꯝꯃꯛꯄ LP ꯁꯦꯒꯥꯏꯕꯅꯤ, ꯑꯩꯅ ꯇꯝꯃꯛꯄ ꯍꯥꯏ ꯁ꯭ꯀꯨꯜꯁꯨ ꯁꯦꯒꯥꯏꯕꯅꯤ, ꯀꯣꯂꯦꯖꯁꯨ ꯁꯥꯏꯀꯜ ꯂꯩ ꯉꯝꯗꯗꯅ ꯃꯅꯤꯄꯨꯔ ꯀꯣꯂꯦꯖ ꯇꯝꯃꯤ, PhDꯁꯨ ꯃꯤꯒꯤ ꯗꯨꯀꯥꯟ ꯐꯝ ꯐꯝ ꯇꯧꯕꯅꯤꯅ MAꯁꯨ, MPhilꯁꯨ, PhDꯁꯨ ꯃꯅꯤꯄꯨꯔ ꯌꯨꯅꯤꯚꯔꯁꯤꯇꯤꯗꯅꯤ꯫ ꯑꯩ ꯃꯅꯤꯄꯨꯔꯗꯒꯤ ꯍꯦꯟꯅ ꯃꯄꯥꯟ ꯁꯨꯡꯊꯣꯛ ꯊꯣꯛꯂꯛꯇꯦ꯫ ꯏꯍꯥꯟ ꯍꯥꯟꯕ ꯑꯩꯒꯤ ꯆꯥꯡꯌꯦꯡꯁꯦ, that was in United Nation꯫ ꯌꯥꯝ ꯐꯖꯅ ꯉꯝꯃꯦ ꯑꯩ ꯑꯗꯨꯝ ꯀꯣ, ꯊꯋꯥꯏ ꯌꯥꯎꯔꯗꯤ꯫ ꯅꯣꯏꯁꯨ ꯑꯗꯨꯝ ꯊꯋꯥꯏ ꯌꯥꯎ, ꯑꯗꯨꯝ ꯉꯝꯅꯤ꯫ ꯅꯤꯡꯕꯨ ꯅꯤꯡꯕ ꯇꯧꯒꯦꯅ ꯈꯜꯂꯕ ꯉꯝꯗꯕ ꯂꯩꯇꯕꯅꯤ ꯀꯣ꯫ ꯑꯗ ꯑꯩꯒꯤ ꯍꯧꯖꯤꯛꯀꯤ ꯋꯥꯍꯪꯁꯦ ꯄꯥꯎꯈꯨꯝ ꯁꯨꯡꯐꯪ ꯐꯪꯗ꯭ꯔꯦꯕ꯫ 1996ꯀꯤ ꯑꯩꯅ ꯍꯧꯖꯤꯛꯀꯤ ꯁ꯭ꯋꯤꯖꯔꯂꯦꯟꯒꯤ ꯁꯤꯇꯤ ꯌꯨꯅꯤꯚꯔꯁꯤꯇꯤ ꯍꯥꯏꯁꯤꯗ ꯑꯩꯁꯤ ꯂꯩꯒꯗꯧꯕ ꯃꯣꯏꯗ꯫ ꯃꯣꯏꯁꯦ ꯌꯥꯝ ꯍꯣꯡꯉꯦ ꯃꯣꯏ ꯑꯦꯀꯣꯃꯣꯗꯦꯁꯟꯁꯦ꯫ ꯑꯩꯈꯣꯏꯅ ꯇꯨꯔꯤꯁ ꯒꯥꯏꯗꯀꯤ ꯂꯥꯏꯔꯤꯛ ꯄꯥꯕꯗ ꯅꯨꯡꯁꯨ ꯅꯨꯡꯉꯥꯏꯕ, ꯈ꯭ꯋꯥꯏꯗꯒꯤ ꯍꯣꯡꯕꯁꯦ ꯃꯣꯏꯅꯤ ꯍꯥꯏ꯫ ꯑꯩ ꯆꯠꯂꯦ ꯃꯣꯏꯗ ꯂꯩꯕꯒꯤꯀꯣ꯫ ꯑꯗ ꯔꯤꯁꯦꯞꯁꯅꯤꯁ ꯅꯨꯄꯤ ꯑꯃꯅ ꯑꯩꯒꯤ, ꯃꯥꯅ ꯕꯥꯏꯑꯣꯗꯥꯇꯥꯁꯦ ꯂꯧꯋꯦ꯫ ꯃꯣꯏꯗꯤ ꯌꯥꯝ ꯀꯨꯞ ꯀꯨꯞ ꯂꯧꯋꯤ ꯕꯥꯏꯑꯣꯗꯥꯇꯥꯁꯦꯀꯣ꯫ ꯀꯔꯤ ꯆꯥꯕ ꯄꯥꯝꯃꯤ, ꯃꯣꯔꯣꯛ ꯁꯥꯕ ꯄꯥꯝꯕ꯭ꯔꯥ, ꯊꯨꯝ ꯆꯥꯗꯕ꯭ꯔꯥ, ꯑꯗꯨ ꯇꯧꯕ꯭ꯔꯥ, ꯑꯗꯥ ꯇꯧꯕ꯭ꯔꯥ, ꯇꯨꯝꯕꯗ ꯐꯃꯨꯡ ꯑꯆꯧꯕ ꯇꯨꯝꯕ꯭ꯔꯥ, ꯑꯗꯒꯤ ꯀꯥ ꯑꯆꯧꯕꯗ ꯂꯩꯅꯕ ꯍꯩꯕ꯭ꯔꯥ, ꯃꯆꯥ ꯌꯥꯝ ꯍꯪꯉꯦ꯫ ꯃꯣꯏꯗꯤ ꯃꯤ ꯅꯨꯡꯉꯥꯏꯅꯕꯁꯦ ꯌꯥꯝ ꯇꯧꯋꯦ꯫ ꯁꯨꯝ ꯊꯥꯔ ꯂꯧꯖꯥꯠꯅꯤ ꯃꯤ ꯑꯃꯒꯤꯀꯣ꯫ ꯂꯣꯏ ꯂꯧꯕ ꯂꯣꯏꯔꯀꯥꯟꯗ ꯑꯩꯒꯤ ꯀꯥꯁꯦ ꯄꯤꯔꯦ꯫ ꯀꯥ ꯄꯤ ꯂꯣꯏꯔꯀꯥꯟꯗ ꯆꯠꯀꯦꯅ ꯇꯧꯔꯛꯄꯩꯁꯦ, ꯀꯥꯗ ꯆꯪꯒꯦ ꯇꯧꯔꯛꯄꯩꯁꯦ, ꯁꯣꯒ ꯄꯤꯔꯝꯗꯥꯏꯁꯦ, ꯁꯤꯗ ꯃꯥꯅ, "ꯑꯦꯛꯁꯀ꯭ꯌꯨꯁ ꯃꯤ ꯁꯔ" ꯍꯥꯏꯔꯒ, "ꯋꯥꯠ ꯑꯥꯔ ꯌꯨ?" ꯍꯥꯏꯅ ꯍꯪꯉꯦꯕ꯫ "ꯀꯩ ꯊꯕꯛ ꯇꯧꯒꯦꯅ?" "ꯑꯩ ꯑꯣꯖꯥꯅꯦ" ꯍꯥꯏ ꯀꯣꯂꯦꯖꯀꯤ꯫ "ꯑꯣ" ꯍꯥꯏꯔꯒ ꯃꯥꯁꯦ ꯃꯊꯥ ꯁꯥꯗꯅ ꯉꯁꯥꯏꯒꯤ ꯆꯦ ꯆꯥꯡ ꯂꯣꯏ ꯂꯧꯊꯣꯛꯈ꯭ꯔꯦ, ꯁꯦꯒꯥꯏꯔꯦ, ꯗꯁꯕꯤꯟ ꯊꯥꯗꯈ꯭ꯔꯦ꯫ ꯑꯗꯨꯒ ꯐꯣꯝ ꯑꯃ ꯏꯅꯧ ꯅꯧꯅ ꯃꯆꯨ ꯑꯃꯗ ꯑꯃꯨꯛ ꯃꯦꯜꯂꯦ꯫ ꯑꯗꯨꯒ ꯑꯩꯒꯤ ꯂꯩꯐꯝꯗꯨ ꯌꯥꯝꯅ VIPꯅ ꯂꯩꯕ, ꯂꯣꯗꯖꯇ ꯂꯩꯍꯜꯂꯤ꯫ ꯄꯩꯁꯥꯁꯨ ꯗꯣꯂꯔ, ꯃꯣꯏ ꯁ꯭ꯋꯤꯁ ꯐ꯭ꯔꯦꯡ ꯂꯨꯄꯥ 10 10 ꯇꯥꯏ ꯅꯣꯡꯃꯒꯤꯀꯣ, ꯍꯟꯊꯩ꯫ ꯑꯗꯨ ꯌꯥꯝ ꯕꯦꯕꯥꯔ ꯇꯧꯋꯤ꯫ ꯑꯗꯨꯒ ꯃꯥꯅ ꯄꯤꯔꯛꯄ ꯀꯥꯟꯗ ꯑꯩꯅ ꯆꯦꯗꯨ ꯄꯨꯔ ꯆꯪꯉꯤ꯫ ꯀꯥꯗ ꯆꯪꯉꯒ ꯑꯩꯅ ꯍꯦꯛ ꯐꯝꯊꯕꯗꯅꯦ, ꯑꯩꯒꯤ ꯃꯤꯡꯁꯤ ꯃꯈꯥꯗꯀꯣ, ꯗꯣꯛꯇꯔ ꯙꯅꯕꯤꯔ ꯂꯥꯏꯁ꯭ꯔꯝ ꯍꯥꯏꯅ ꯊꯥ, ꯃꯈꯥꯁꯤꯗ ꯃꯨ ꯑꯁꯪꯕꯅ ꯕ꯭ꯔꯦꯀꯦꯠ ꯀꯣꯜꯂꯒꯅꯦ, ꯍ꯭ꯌꯨꯃꯦꯟ ꯏꯟꯖꯤꯅꯤꯌꯥꯔ ꯍꯥꯏꯅ ꯊꯥꯔꯛꯄ꯫ ꯃꯤ ꯁꯥꯕ ꯏꯟꯖꯤꯅꯤꯌꯥꯔ꯫ ꯑꯣꯖꯥꯁꯦ, ꯑꯣꯖꯥꯁꯤꯡꯁꯦ ꯃꯤ ꯁꯥꯕ ꯏꯟꯖꯤꯅꯤꯌꯥꯔꯅꯤ꯫ We are the human engineers. ꯁꯤꯒꯤꯁꯦ ꯌꯥꯝ ꯂꯥꯏꯅ ꯈꯟꯕꯤꯒꯅꯨ, ꯁꯤ ꯃꯤ ꯁꯥꯅꯕ ꯐꯦꯛꯇ꯭ꯔꯤꯅꯦ꯫ ꯏꯗꯨꯀꯦꯁꯅꯦꯜ ꯏꯟꯁꯇꯤꯇ꯭ꯌꯨꯁꯟ ꯃꯌꯥꯝꯁꯦ ꯃꯤ ꯁꯥꯅꯕ ꯐꯦꯛꯇ꯭ꯔꯤꯅꯦ꯫ ꯑꯗꯨꯒ ꯑꯣꯖꯥꯁꯤꯅ ꯃꯤ ꯁꯥꯒꯗꯕ ꯏꯟꯖꯤꯅꯤꯌꯥꯔꯗꯨꯅꯦ꯫ ꯑꯗꯨꯅ ꯑꯣꯖꯥꯒꯤ ꯃꯈꯨꯠꯁꯤ ꯌꯥꯝ ꯊꯧꯖꯥꯜ ꯍꯩꯕ, ꯌꯥꯝ ꯊꯃꯣꯏꯗꯒꯤ ꯂꯥꯏꯔꯤꯛ ꯇꯥꯛꯄ, ꯊꯃꯣꯏꯗꯒꯤ ꯑꯉꯥꯡ ꯋꯥꯔꯛꯄ, ꯊꯃꯣꯏꯗꯒꯤ ꯂꯣꯏꯅꯕ, ꯑꯗꯨꯒꯨꯝꯕꯒꯤ ꯌꯥꯝ ꯇꯥꯡꯕ, ꯊꯃꯣꯏ ꯆꯦꯟꯕ, ꯑꯗꯨꯒꯨꯝꯕ ꯈꯨꯠ ꯌꯥꯎꯕ ꯃꯤꯗꯣ ꯑꯣꯖꯥꯅꯦ ꯍꯥꯏ꯫ ꯁꯤ ꯑꯩꯅ ꯍꯥꯏꯕ ꯅꯠꯇꯦ꯫ ꯌꯨꯅꯦꯁꯀꯣꯒꯤ ꯍꯧꯖꯤꯛ ꯍꯧꯖꯤꯛ What Makes a Good Teacher ꯍꯥꯏꯅ ꯌꯥꯝ ꯐꯥꯎꯕ ꯂꯥꯏꯔꯤꯛ ꯑꯃ ꯂꯩꯕꯅꯦ, ꯑꯗ ꯍꯥꯏꯔꯤꯅꯦ꯫ ꯑꯗ ꯁꯤꯒꯤꯁꯤꯗ ꯃꯥꯅ ꯃꯤ ꯁꯥꯕ ꯏꯟꯖꯤꯅꯤꯌꯥꯔ, ꯃꯤ ꯁꯥꯅꯕ ꯐꯦꯛꯇ꯭ꯔꯤ ꯍꯥꯏꯕꯒꯤ ꯋꯥꯈꯜꯂꯣꯟꯁꯦ ꯑꯣꯖꯥꯁꯤꯡꯅ ꯂꯩꯕꯤꯔꯕ ꯂꯝꯗꯝꯁꯤꯗꯅꯦ ꯑꯉꯥꯡ ꯐꯠꯇꯕꯗ ꯊꯣꯛꯑꯦ꯫ ꯑꯩꯈꯣꯏꯅ ꯈꯪꯗꯕ, ꯁꯤ ꯈꯪꯉꯒꯗꯤ ꯁꯣꯏꯗꯅ ꯊꯣꯛꯂꯛꯀꯗꯣꯏꯅꯤ꯫ ꯑꯗ ꯃꯅꯤꯄꯨꯔꯗ ꯋꯥꯊꯣꯛ ꯑꯣꯏꯔꯤꯕ, ꯏꯟꯗꯤꯌꯥꯒꯤ ꯋꯥꯊꯣꯛ ꯑꯣꯏꯔꯤꯕ ꯃꯌꯥꯝꯁꯤ ꯀꯔꯤꯒꯤꯅꯣꯗ ꯑꯣꯖꯥꯁꯤꯡꯁꯦ ꯁꯤ ꯈꯪꯗꯕ꯫ ꯑꯗꯨꯅ ꯏꯗꯨꯀꯦꯁꯟꯒꯤ ꯃꯥꯏ ꯀꯩꯅꯣꯁꯦ, ꯑꯩꯈꯣꯏꯒꯤ ꯔꯦꯡꯀꯤꯡꯁꯦ ꯏꯟꯗꯤꯌꯥꯁꯦ ꯌꯥꯝ ꯃꯤꯊꯤꯅꯤ, 168ꯅꯤ ꯍꯧꯖꯤꯛ ꯃꯥꯂꯦꯝꯒ ꯌꯦꯡꯅꯔꯨꯕꯗꯀꯣ꯫ ꯃꯥꯂꯦꯝꯒꯤ ꯌꯨꯅꯤꯚꯔꯁꯤꯇꯤ 100ꯒꯤ ꯃꯅꯨꯡꯗ ꯏꯟꯗꯤꯌꯥꯒꯤ ꯌꯨꯅꯤꯚꯔꯁꯤꯇꯤ ꯑꯃ ꯃꯅꯨꯡ ꯆꯪꯕ ꯉꯝꯗ꯭ꯔꯦ꯫ ꯑꯗꯨꯅ ꯌꯥꯝꯅ ꯍꯟꯊꯕ ꯊꯥꯛꯅꯤꯀꯣ ꯑꯩꯈꯣꯏ ꯂꯩꯔꯤꯁꯦ꯫ ꯑꯗ ꯀꯔꯤꯒꯤꯅꯣ? ꯑꯣꯖꯥꯁꯤꯗꯤ ꯀꯌꯥꯝ ꯕꯦꯕꯥꯔ ꯇꯧꯒꯦꯗꯀꯣ, ꯑꯃꯦꯔꯤꯀꯥꯗ ꯑꯣꯖꯥ ꯅꯠꯇꯅꯅꯦ VIPꯅꯤ ꯍꯥꯏꯒꯦ ꯃꯣꯏꯗꯤ꯫ ꯃꯟꯇ꯭ꯔꯤ ꯑꯃꯐꯥꯎ ꯅꯠꯇꯦ꯫ ꯑꯣꯖꯥꯁꯦ, they treat the teachers as a VIP, ꯁꯥꯏꯟꯇꯤꯁꯀ ꯑꯅꯤꯁꯦ꯫ ꯑꯗꯨꯒ ꯐ꯭ꯔꯥꯟꯁꯀꯤ ꯈ꯭ꯋꯥꯏꯗꯒꯤ ꯆꯥꯎꯕ ꯑꯦꯄꯦꯛꯁ ꯀꯣꯔꯠꯁꯦ, ꯁꯤꯒꯤ ꯇꯣꯛꯁꯤꯗ ꯆꯧꯀ꯭ꯔꯤ ꯊꯥꯔꯒ ꯐꯝꯕ ꯌꯥꯕꯁꯦ ꯑꯣꯖꯥ ꯃꯇꯣꯝꯗꯅꯦ꯫ ꯖꯔꯃꯟꯁꯦ ꯑꯣꯖꯥꯃꯨꯛ ꯇꯣꯂꯣꯞ ꯆꯥꯎꯕ ꯂꯩꯇꯦ꯫ ꯑꯩ ꯖꯔꯃꯟ ꯑꯅꯤꯔꯛ ꯆꯠꯂꯦꯀꯣ꯫ ꯑꯩ ꯐ꯭ꯔꯦꯡꯛꯐꯔꯠꯇ ꯂꯩꯔꯝꯃꯦ ꯖꯔꯃꯟꯒꯤꯀꯣ꯫ ꯑꯗꯨꯒ ꯖꯔꯃꯟꯒꯤ ꯃꯣꯏꯒꯤ ꯕꯥꯔꯂꯤꯟ ꯋꯥꯜ ꯊꯨꯒꯥꯏꯕ ꯃꯇꯝꯁꯦ ꯌꯥꯗ ꯂꯩ꯫ ꯑꯗ ꯖꯔꯃꯟꯗ ꯃꯣꯏ ꯀꯩꯗꯧꯒꯦꯗ, ꯑꯣꯖꯥꯅ ꯇꯣꯂꯣꯞ ꯈ꯭ꯋꯥꯏꯗꯒꯤ ꯌꯥꯝ ꯐꯪꯕ, ꯑꯗꯨꯗ ꯃꯣꯏꯒꯤ ꯑꯇꯣꯞ ꯑꯇꯣꯞꯄ ꯄ꯭ꯔꯣꯐꯦꯁꯟ ꯃꯌꯥꯝꯗꯨꯅ, ꯄ꯭ꯔꯣꯐꯦꯁꯅꯦꯜ ꯑꯣꯏꯕ ꯄ꯭ꯔꯣꯐꯦꯁꯟꯗ ꯂꯩꯕ ꯑꯆꯧ ꯑꯆꯧꯕ ꯃꯌꯥꯝꯁꯤꯅ, ꯑꯣꯊꯣꯔꯤꯇꯤꯁꯤꯡꯁꯤꯅ ꯃꯣꯏ ꯄ꯭ꯔꯦꯃꯤꯌꯔꯗ ꯍꯥꯏꯕꯖꯥꯠꯅꯤ, "ꯀꯔꯤꯒꯤꯅꯣ ꯑꯣꯖꯥꯅ ꯇꯣꯂꯣꯞ ꯌꯥꯝ ꯍꯦꯜꯂꯤꯁꯦ?" ꯑꯗ ꯅꯣꯡꯃ ꯃꯣꯏꯒꯤ ꯃꯤꯐꯝ ꯑꯃ ꯇꯧꯋꯦ꯫ ꯑꯗ ꯄ꯭ꯔꯦꯃꯤꯌꯔꯁꯤꯅ ꯆꯤꯐ ꯑꯣꯐ ꯑꯥꯔꯃꯤ ꯁ꯭ꯇꯥꯐꯇꯨꯗ ꯍꯪꯕꯅꯦ, "ꯅꯪ ꯀꯅꯥꯅ ꯁꯦꯝꯃꯦ?" "ꯑꯣꯖꯥꯅ ꯁꯦꯝꯃꯛꯄꯅꯦ꯫" ꯗꯣꯛꯇꯔ ꯃꯀꯣꯛꯇꯨꯁꯨ ꯍꯪꯉꯦꯅ, "ꯀꯅꯥ ꯁꯦꯝꯃꯤ?" "ꯑꯣꯖꯥꯅ꯫" ꯑꯗꯒꯤꯗꯤ ꯏꯟꯗꯁꯇ꯭ꯔꯤꯒꯤ ꯃꯤꯗ ꯍꯪꯉꯦ, ꯂꯣꯏ "ꯑꯣꯖꯥ, ꯑꯣꯖꯥ, ꯑꯣꯖꯥ" ꯂꯣꯏ ꯍꯥꯏꯕ꯫ ꯑꯗ ꯃꯣꯏ ꯄ꯭ꯔꯦꯃꯤꯌꯔ ꯅꯣꯛꯑꯒ ꯍꯥꯏꯕ, "ꯑꯩꯁꯨ ꯑꯣꯖꯥꯅ ꯁꯦꯝꯃꯛꯄꯅꯦ꯫ ꯑꯩꯈꯣꯏ ꯂꯣꯏ ꯁꯦꯝꯕ ꯑꯣꯖꯥꯗꯨꯗ ꯇꯣꯂꯣꯞ ꯌꯥꯝ ꯄꯤꯕꯁꯦ ꯀꯔꯤ ꯀꯥꯏꯒꯦ? ꯑꯣꯖꯥꯒꯤ ꯇꯣꯂꯣꯞ ꯑꯗꯨꯝ ꯋꯥꯡꯅ ꯐꯪꯈ꯭ꯔꯦ꯫" ꯑꯗꯒꯤꯀꯣ, ꯖꯄꯥꯟꯗ ꯑꯣꯖꯥ ꯑꯃꯠꯇ ꯄꯨꯂꯤꯁꯅ ꯐꯥꯕ ꯌꯥꯔꯣꯏ, ꯒꯚꯔꯟꯃꯦꯟꯠꯀꯤ ꯑꯌꯥꯕ ꯌꯥꯎꯗꯅ꯫ ꯅꯣꯔꯠ ꯀꯣꯔꯤꯌꯥ ꯅꯠꯇꯕ ꯁꯥꯎꯠ ꯀꯣꯔꯤꯌꯥꯗ ꯏꯟꯗꯤꯌꯥꯒꯤ ꯃꯤꯅꯤꯁꯇꯔꯁꯤꯡꯅ ꯐꯪꯉꯤꯕ ꯐꯦꯁꯤꯂꯤꯇꯤꯁꯁꯦ ꯑꯣꯖꯥꯅ ꯍꯦꯟꯅ ꯐꯪꯉꯤ꯫ ꯀꯩꯒꯤꯅꯣ? ꯃꯣꯏꯒꯤ ꯑꯣꯖꯥꯁꯤꯡꯗꯣ ꯑꯗꯨꯅ ꯃꯤ ꯁꯥꯕ ꯏꯟꯖꯤꯅꯤꯌꯥꯔꯅꯤ ꯈꯪꯉꯒ ꯑꯉꯥꯡ ꯁꯦꯝꯃꯦ꯫ ꯑꯗꯨꯅ ꯑꯩꯈꯣꯏ ꯑꯣꯖꯥꯁꯤꯡꯁꯦ, ꯑꯩꯈꯣꯏꯁꯦ, ꯑꯩꯁꯨ ꯑꯣꯖꯥꯅꯤꯀꯣ, ꯑꯩꯈꯣꯏꯁꯦ, ꯑꯩꯅ ꯁꯥꯔꯤꯕ ꯃꯤꯁꯦ, ꯁꯤꯅ ꯍꯌꯦꯡ ꯃꯇꯤꯛ ꯆꯥꯔꯀꯥꯟꯗ ꯃꯥꯒꯤ ꯏꯃꯨꯡꯒꯤ, ꯂꯩꯕꯥꯛꯀꯤ, ꯈꯨꯟꯅꯥꯏꯗꯨꯒꯤ ꯃꯤꯌꯥꯝꯒꯤ ꯀꯔꯤꯒꯨꯝꯕ ꯈꯔꯗꯤ ꯇꯧꯔꯛꯄ ꯑꯣꯏꯁꯅꯨ ꯍꯥꯏꯅ ꯑꯗꯨꯒꯤ ꯑꯣꯏꯕ ꯌꯥꯕꯒꯤ ꯃꯒꯨꯟꯗꯣ ꯍꯥꯞꯄꯒ ꯑꯩꯈꯣꯏꯅ ꯃꯣꯜ ꯇꯧꯒꯗꯧꯅꯦꯕ꯫ ꯑꯗꯨꯒꯤ ꯌꯥꯝ ꯊꯣꯠꯄ ꯃꯈꯨꯠꯇꯣ ꯑꯗꯨꯅꯦꯕ ꯑꯣꯖꯥ ꯍꯥꯏꯁꯦ꯫ ꯃꯣꯏꯅ ꯌꯥꯝ ꯐꯖꯕ ꯑꯃ ꯍꯥꯏꯌꯦ ꯍꯧꯖꯤꯛꯀꯤ "What makes a good teacher"ꯁꯤꯗꯀꯣ꯫ ꯃꯣꯏ ꯍꯥꯏꯁꯦ, "ꯑꯣꯖꯥ ꯀꯅꯥꯅꯣ?" ꯍꯥꯏꯅ ꯍꯪꯀꯥꯟꯗ ꯃꯣꯏ ꯍꯥꯏꯁꯦ, ꯃꯥꯂꯦꯝꯒꯤ ꯆꯥꯎꯈ꯭ꯔꯕ ꯊꯣꯡꯅꯥꯎ ꯃꯅꯥꯛꯁꯤꯗ, ꯊꯣꯡꯖꯤꯟ ꯃꯅꯥꯛꯁꯤꯗ, ꯊꯣꯡꯖꯥꯎꯁꯤ ꯃꯅꯥꯛꯁꯤꯗ ꯂꯥꯛꯑꯒ ꯊꯣꯡꯁꯤ ꯐꯖꯅ ꯍꯥꯡꯗꯣꯛꯑꯒ ꯄ꯭ꯔꯤꯊꯤꯕꯤꯁꯤꯗ ꯃꯥꯒꯤ ꯊꯣꯠꯈ꯭ꯔꯕ ꯅꯨꯡꯁꯤꯈ꯭ꯔꯕ ꯃꯈꯨꯠꯇꯨꯅ ꯗꯣꯛꯇꯔ, ꯏꯟꯖꯤꯅꯤꯌꯥꯔ, ꯁꯥꯏꯟꯇꯤꯁ, ꯑꯗꯒꯤꯗꯤ ꯃꯤꯂꯤꯇꯔꯤ, ꯂꯧꯃꯤ, ꯁꯤꯟꯃꯤ, ꯃꯊꯪ ꯃꯊꯪ ꯑꯃꯃꯝꯇ ꯑꯣꯏꯅ ꯊꯝꯃꯛꯄ ꯃꯣꯟꯈ꯭ꯔꯕ ꯈꯨꯠ ꯆꯦꯟꯕ, ꯊꯧꯖꯥꯜ ꯂꯩꯈ꯭ꯔꯕ ꯈꯨꯠꯇꯣ, ꯃꯗꯨ ꯆꯦꯜꯂꯤꯕꯗꯣ ꯑꯣꯖꯥ ꯀꯧꯏ꯫ ꯌꯥꯝ ꯌꯥꯝ ꯐꯖꯈ꯭ꯔꯖꯥꯠꯅꯦ꯫ It's so nice, you know. ꯑꯗꯒꯤꯗꯤ ꯑꯩꯁꯦ ꯍ꯭ꯌꯨꯃꯦꯟ ꯏꯟꯖꯤꯅꯤꯌꯥꯔꯅ ꯃꯥꯅ ꯊꯥꯔꯛꯄꯗꯨ ꯎꯕꯗꯒꯤꯅꯦ, ꯑꯩꯁꯦ ꯄꯤꯑꯣ ꯇꯥ꯫ ꯃꯔꯝꯗꯤ ꯆꯍꯤ 6-7 ꯍꯦꯟꯅ ꯇꯣꯂꯣꯞ ꯐꯪꯈ꯭ꯔꯦꯕ꯫ ꯑꯣꯖꯥꯁꯦ ꯀꯅꯥꯅꯣ ꯈꯪꯗꯅ꯫ ꯑꯗꯒꯤꯗꯤ ꯈꯪꯉꯛꯑꯦꯗꯅꯀꯣ꯫ ꯈꯪꯀꯥꯟꯗꯗꯤ ꯑꯩ ꯑꯗꯨꯝ ꯍꯥꯏꯐꯦꯠ ꯑꯉꯥꯡꯁꯤꯡꯅ ꯌꯥꯝ ꯄꯥꯝꯕ ꯑꯣꯖꯥ ꯑꯃ ꯑꯣꯏꯅ ꯑꯗꯨꯝ ꯑꯉꯥꯡ ꯂꯥꯏꯔꯤꯛ ꯇꯥꯛꯂꯛꯑꯦ꯫ ꯀꯣꯂꯦꯖ ꯂꯣꯏꯔꯒ, ꯀꯣꯂꯦꯖꯇꯒꯤ ꯌꯨꯅꯤꯚꯔꯁꯤꯇꯤ ꯂꯥꯛꯑꯁꯨ ꯑꯗꯨꯝ ꯂꯥꯏꯔꯤꯛ ꯑꯗꯨꯃꯥꯏꯅ ꯐꯖꯅ ꯇꯥꯛꯂꯛꯏꯀꯣ꯫ ꯑꯣꯖꯥ ꯃꯌꯥꯝꯁꯨ ꯑꯗꯨ ꯈꯪꯕꯤꯌꯨ, ꯗꯥꯏꯇ ꯌꯥꯝ ꯂꯧꯕꯤꯌꯨ꯫ ꯃꯁꯤꯗ ꯄꯩꯁꯥ ꯅꯨꯡꯁꯥ ꯑꯗꯨ ꯅꯠꯇꯕꯗ, ꯊꯥꯏꯅꯒꯤ ꯏꯄꯥ ꯏꯄꯨ ꯑꯍꯜ ꯂꯃꯟ ꯃꯌꯥꯝꯗꯨ ꯁꯤꯀꯤꯃꯨꯛ ꯐꯪꯗꯅ, ꯒꯣꯔꯃꯦꯟꯒꯤ ꯁ꯭ꯀꯨꯜꯅꯤꯀꯣ ꯍꯥꯏꯁꯤ ꯖꯣꯟ ꯕꯣꯁꯀꯣ ꯃꯇꯨꯝꯗꯅꯤ꯫ ꯂꯋꯥꯏ ꯊꯋꯥꯏꯗ ꯀꯨꯝꯊꯔꯒ ꯃꯤꯒꯤ ꯀꯥ ꯑꯃꯗ ꯂꯩꯔꯒ ꯁ꯭ꯀꯨꯜ ꯃꯌꯥꯝ ꯔꯟ ꯇꯧꯔꯝꯕꯗꯣ, ꯐꯧ ꯆꯦꯡ ꯐꯧ ꯈꯔ ꯄꯤꯔꯒ ꯃꯥꯒꯤ ꯆꯥꯅꯕꯒꯗꯤ ꯑꯗꯨꯝ ꯇꯧꯔꯒ ꯂꯥꯏꯔꯤꯛ ꯇꯥꯛꯑꯝꯕ ꯉꯥꯛꯇꯅꯦ ꯊꯥꯏꯅꯒꯤꯀꯣ꯫ ꯑꯗꯣ ꯍꯧꯖꯤꯛꯁꯨ ꯑꯩꯈꯣꯏꯒꯤ ꯃꯅꯤꯄꯨꯔꯒꯤ ꯐꯤꯕꯝꯁꯤ ꯐꯠꯇꯕꯅꯤꯅ ꯑꯩꯈꯣꯏꯅ ꯀꯠꯊꯣꯛꯄ ꯃꯌꯥꯝ ꯑꯃ ꯆꯪꯉꯤ ꯍꯥꯏꯕꯗꯣ ꯑꯩꯅ ꯊꯝꯖꯕꯅꯤ꯫ ꯑꯗꯨꯅ ꯑꯣꯖꯥꯁꯤꯡꯅ ꯃꯁꯤꯒꯤ ꯋꯥꯈꯜꯂꯣꯟꯁꯦ, ꯃꯁꯤ ꯐꯖꯅ ꯆꯦꯟꯕꯤꯕꯀꯣ, ꯌꯥꯝ ꯇꯣꯉꯥꯟꯅꯤ, ꯌꯥꯝ ꯇꯣꯉꯥꯟꯅꯤ꯫ ꯑꯗꯒꯤ ꯑꯃꯅ ꯑꯉꯥꯡꯁꯦ ꯂꯥꯏꯔꯤꯛ ꯇꯥꯛꯄ ꯃꯇꯝꯗ ꯊꯃꯣꯏꯗꯒꯤ ꯇꯥꯛꯄꯤꯕꯀꯣ꯫ ꯍꯧꯖꯤꯛꯀꯤ ꯌꯨꯅꯦꯁꯀꯣꯒꯤ ꯒꯥꯏꯗꯂꯥꯏꯟꯗꯁꯨ ꯌꯥꯎꯕꯅꯤ, ꯂꯥꯏꯔꯤꯛꯁꯦ ꯊꯃꯣꯏꯗꯒꯤ ꯇꯥꯛꯄꯤꯌꯨ꯫ ꯊꯃꯣꯏꯗꯒꯤ ꯇꯥꯛꯄ ꯍꯥꯏꯁꯤꯗ ꯑꯩꯈꯣꯏꯅ ꯊꯃꯣꯏꯕꯨ ꯀꯃꯥꯏꯅ ꯇꯥꯛꯇꯣꯏꯅꯣ ꯂꯥꯏꯔꯤꯛ ꯀꯥꯏꯅ ꯈꯟꯕꯤꯒꯅꯦꯕ꯫ ꯑꯗꯨ ꯅꯠꯇꯕ, ꯑꯩꯈꯣꯏꯒꯤ ꯂꯩ ꯂꯥꯡꯕ ꯑꯃꯅ ꯃꯥꯅ ꯄꯥꯝꯖꯔꯕ ꯅꯨꯡꯁꯤꯕꯗꯨꯗ ꯂꯩꯁꯤ ꯍꯨꯛꯆꯒꯦꯅ ꯈꯜꯂꯗꯤ ꯂꯩꯁꯤ ꯏꯆꯝ ꯆꯝꯅ ꯍꯦꯛꯑꯣꯏꯕ꯫ ꯈꯨꯅꯤꯡ ꯀꯥꯡꯗꯅ, ꯈꯨꯕꯥꯛ ꯂꯥꯏꯈꯝ ꯁꯥꯗꯅ, ꯁꯥꯠꯂꯤꯕ ꯂꯩ ꯃꯌꯥꯝꯗꯩ ꯐꯖ ꯐꯖꯕ ꯌꯥꯝ ꯁꯦꯂꯦꯛꯇꯤꯞ ꯑꯣꯏꯅ ꯈꯜꯂ ꯈꯜꯂꯒ ꯊꯋꯥꯏ ꯌꯥꯎꯅ ꯄꯔꯦꯡ ꯂꯦꯡꯉꯒ ꯃꯥꯅ ꯍꯨꯛꯇꯣꯏꯅꯦꯕ꯫ ꯑꯗꯨꯃꯥꯏꯅ ꯑꯩꯅ ꯍꯌꯦꯡ ꯑꯩꯒꯤ ꯑꯉꯥꯡꯁꯤꯡ ꯂꯥꯏꯔꯤꯛ ꯇꯥꯛꯄ ꯃꯇꯝꯗ, ꯅꯨꯡꯗꯥꯡꯅꯤ ꯈꯪꯗꯦ, ꯃꯇꯝ ꯁꯪꯕꯗꯨꯗ ꯑꯩꯒꯤ ꯑꯉꯥꯡꯁꯤꯡꯗ ꯑꯩꯅ ꯄꯤꯒꯗꯕ ꯒ꯭ꯌꯥꯟꯁꯤ ꯀꯔꯤꯅꯣ ꯍꯥꯏꯅ ꯂꯦꯁꯟ ꯄ꯭ꯂꯥꯟ ꯑꯃ ꯐꯖꯅ ꯇꯧꯕ ꯆꯪꯉꯦꯕ꯫ ꯔꯤꯐꯔꯦꯟꯁ ꯀꯔꯤ ꯍꯥꯞꯁꯤꯒꯦ, ꯀꯔꯤ ꯋꯥꯔꯤ ꯂꯤꯔꯒ ꯃꯣꯏꯗ ꯅꯨꯡꯉꯥꯏꯅꯤ, ꯀꯔꯝꯕ ꯋꯥꯔꯤ ꯑꯃꯁꯤꯗ ꯍꯥꯞꯆꯤꯜꯂꯒ ꯃꯣꯏꯗ ꯍꯦꯟꯅ ꯒ꯭ꯌꯥꯟ ꯇꯥꯒꯗꯒꯦ ꯍꯥꯏꯁꯦ ꯈꯟꯕ ꯌꯥꯕ ꯈꯜꯂꯕ, ꯑꯗꯣ ꯀꯣꯛꯁꯤꯗ ꯍꯥꯞꯄꯒꯅꯦ ꯂꯥꯛꯄꯗꯅꯦ ꯂꯥꯏꯔꯤꯛ ꯌꯥꯝ ꯇꯥꯛꯅꯤꯡꯅ ꯂꯥꯛꯀꯅꯦꯕ ꯁ꯭ꯀꯨꯜꯗ꯫ ꯀ꯭ꯂꯥꯁꯁꯨ ꯌꯥꯝ ꯆꯪꯅꯤꯡꯅꯦꯕ꯫ ꯀ꯭ꯂꯥꯁꯁꯤ ꯆꯪꯉꯣꯏꯗꯒꯤ ꯂꯩꯊꯣꯛ ꯂꯩꯊꯣꯛꯇꯅ ꯂꯩꯕ ꯑꯣꯖꯥꯁꯤꯡꯁꯦ, ꯀꯔꯤ ꯇꯥꯛꯀꯅꯤ ꯑꯗꯣ ꯃꯥ ꯁꯥꯒꯠꯄ ꯉꯝꯖꯗꯕ ꯑꯣꯖꯥꯅꯦ ꯍꯥꯏꯇꯥꯔꯦ꯫ ꯊꯋꯥꯏ ꯌꯥꯎꯅ ꯑꯗꯨꯃꯥꯏꯅ ꯂꯥꯛꯑꯒꯗꯤꯀꯣ, ꯑꯉꯥꯡꯁꯤꯡꯗꯁꯨ ꯌꯥꯝ ꯀꯥꯟꯅꯅꯤ꯫ ꯑꯗꯩ ꯃꯇꯝ ꯌꯥꯝ ꯆꯪꯅ ꯊꯃꯣꯏ ꯌꯥꯎꯅ ꯁꯦꯝꯃꯛꯄ ꯑꯩꯒꯤ ꯀ꯭ꯂꯥꯁꯀꯤ ꯂꯦꯛꯆꯔ ꯅꯠꯇ꯭ꯔꯒ ꯑꯩꯅ ꯇꯥꯛꯆꯔꯤꯕꯗꯣ, ꯑꯗꯨ ꯑꯉꯥꯡꯁꯤꯡꯗ ꯇꯥꯕꯗꯁꯨ ꯌꯥꯝ ꯅꯨꯡꯉꯥꯏꯅꯦꯕ꯫ ꯀꯩꯒꯤꯅꯣ? ꯊꯃꯣꯏ ꯌꯥꯎꯅ ꯁꯦꯝꯃꯛꯄꯒꯤꯅꯦꯕ꯫ ꯑꯗꯩ ꯑꯃꯅ ꯑꯃꯨꯛ ꯑꯩꯈꯣꯏꯒꯤ ꯉꯁꯥꯏꯒꯤ ꯃꯃꯥ ꯃꯄꯥꯁꯤꯡꯅ ꯋꯥꯔꯛꯄꯗꯁꯨ ꯑꯉꯥꯡꯁꯦ ꯊꯃꯣꯏꯗꯒꯤ ꯋꯥꯔꯛꯀꯗꯕꯅꯤ ꯍꯥꯏ꯫ ꯑꯩꯈꯣꯏ ꯃꯃꯥ ꯃꯄꯥꯁꯤꯡꯗꯤ ꯑꯉꯥꯡ ꯋꯥꯔꯛꯄꯁꯤ ꯌꯥꯝ ꯅꯨꯡꯉꯥꯏꯇꯦ ꯌꯦꯡꯕꯗꯀꯣ꯫ ꯑꯉꯥꯡ ꯄꯥꯈꯪ ꯃꯆꯥ ꯀ꯭ꯂꯥꯁ 10ꯒ ꯇꯝꯕ, 12ꯀ ꯇꯝꯕꯁꯤꯗ ꯋꯥꯔꯛꯏꯁꯤ ꯀꯃꯥꯏꯅ ꯋꯥꯔꯛꯀꯦꯗ, ꯆꯥꯛ ꯆꯥꯕꯩ ꯐꯝꯊꯔꯛꯄꯗꯣ, ꯆꯥꯛ ꯆꯥꯕꯩ ꯐꯝꯊꯔꯛꯄꯗꯣ, ꯑꯗꯥꯏꯗꯅꯤ ꯋꯥꯔꯛꯏꯁꯦ꯫ "ꯆꯥꯎ, ꯆꯥꯎ, ꯅꯊꯤꯕꯣꯡꯗꯨ ꯆꯥꯎ" ꯍꯥꯏꯅ꯫ "ꯁꯔꯒꯗꯩ ꯇꯥꯔꯛꯄꯅꯤ, ꯆꯥꯎꯀꯣ ꯅꯪ꯫ ꯅꯣꯡꯉꯥꯟꯕꯗꯩ ꯅꯨꯃꯤꯠ ꯇꯥꯐꯥꯎ ꯀꯣꯏꯔꯨꯅꯨ, ꯕꯨꯗꯨꯛ" ꯀꯥꯏꯅ ꯇꯧꯔꯅ, ꯑꯗꯒꯤ ꯂꯦꯞꯈꯠꯂꯒ ꯆꯥꯛꯀꯗꯨ ꯏꯇꯩ ꯇꯩꯔꯒ ꯃꯄꯥꯗ ꯈꯣꯡꯄꯥꯛ ꯀꯥꯎꯔꯤꯒ ꯇꯧꯕꯁꯦ ꯌꯥꯝ ꯆꯠꯅꯩ ꯑꯩꯈꯣꯏꯗꯀꯣ꯫ ꯁꯤꯗꯤ ꯌꯦꯛꯅꯕꯗ ꯇꯧꯒꯗꯕꯅꯤ꯫ ꯑꯉꯥꯡꯗꯨꯅ ꯈꯜꯂꯝꯒꯅꯤ, "ꯑꯩꯈꯣꯏ ꯄꯥꯕꯁꯤꯕꯨ ꯑꯩꯁꯦ ꯄꯣꯛꯇ꯭ꯔꯕ ꯖꯥꯠꯂꯥ? ꯑꯦ, ꯑꯇꯣꯞꯄꯅ ꯄꯣꯛꯑꯕ ꯖꯥꯠꯂꯥ?" ꯈꯜꯂꯝꯒꯅꯤ꯫ ꯀꯔꯤꯒꯤꯅꯣ ꯍꯥꯏꯗ ꯃꯗꯨꯗꯤ ꯌꯦꯛꯅꯕꯗ ꯇꯧꯒꯗꯕ ꯄꯣꯠ ꯑꯃꯅꯤ꯫ ꯊꯃꯣꯏꯗꯒꯤ ꯇꯧꯕꯒ ꯈꯦꯠꯅꯩ꯫ ꯃꯃꯥꯗꯨꯅ ꯍꯣꯔꯦꯟ ꯆꯥꯕ ꯊꯛꯄꯗꯨ ꯆꯩꯕꯤꯗ꯭ꯔꯕꯀꯣ, ꯐꯖꯅ ꯇꯨꯝꯊꯔꯛꯄꯗꯣ, ꯑꯗꯨꯗ ꯆꯠꯂꯨꯕꯒꯤ ꯃꯁꯝ ꯃꯅꯥꯒꯗꯨ ꯐꯥꯕꯗꯨ ꯅꯥꯟꯕꯤꯔꯒꯅꯦ, "ꯏꯃꯥꯒꯤ ꯅꯤꯡꯊꯦꯝ, ꯏꯆꯥꯅ ꯁꯨꯃꯥꯏꯅ ꯇꯧꯕꯁꯦ ꯕꯕꯥꯁꯨ ꯃꯃꯥꯁꯨ ꯌꯥꯝ ꯅꯨꯡꯉꯥꯏꯇꯦ꯫ ꯑꯩꯈꯣꯏ ꯇꯨꯝꯕ ꯌꯥꯗꯕ ꯀꯨꯏꯔꯦ ꯑꯍꯤꯡꯀꯣ꯫ ꯅꯪꯒꯤ ꯈꯟꯕꯗ ꯂꯩꯀꯥꯏꯒꯤ ꯃꯤꯅ ꯁꯨꯃꯥꯏꯅ ꯈꯟꯈꯤꯕꯁꯨ ꯈꯜꯍꯟꯅꯤꯡꯗꯦ꯫ ꯑꯩꯈꯣꯏꯒꯤ ꯇꯨꯡꯒꯤ ꯈꯨꯌꯥ ꯇꯨꯁꯤꯅ ꯍꯤꯡꯒꯗꯕꯁꯦ ꯅꯪꯒꯤ ꯅꯈꯨꯠꯇ ꯂꯩꯕꯅꯤ ꯁꯅꯥ꯫ ꯅꯪ ꯁꯨꯃꯥꯏꯅ ꯇꯧꯕꯁꯦ ꯅꯨꯡꯉꯥꯏꯇꯦ ꯈꯣꯠꯇꯦ" ꯀꯥꯏꯅ ꯄꯤꯒꯗꯨ ꯏꯔꯥꯒ ꯆꯦꯜꯂꯗꯅ, ꯃꯗꯒꯤꯗꯤ ꯄꯤꯗꯨ ꯃꯈꯖꯥꯏꯗ ꯇꯨꯞꯀ ꯇꯥꯕ ꯉꯝꯃꯕ꯫ ꯅꯣꯡꯉꯥꯜꯂꯒ ꯑꯉꯥꯡꯗꯨ ꯀꯣꯏꯔ ꯁꯤꯕꯤꯈ꯭ꯔꯦ꯫ ꯁꯤ ꯊꯃꯣꯏꯗꯒꯤ ꯋꯥꯔꯛꯄ ꯀꯧꯏ꯫ ꯊꯃꯣꯏꯗꯒꯤ ꯋꯥꯔꯛꯄ, ꯅꯨꯡꯁꯤꯅ ꯇꯧꯕꯁꯦ, ꯅꯨꯡꯁꯤꯅ ꯇꯧꯕꯁꯦ, ꯁꯥꯇ꯭ꯔꯁꯤꯡꯁꯦ ꯑꯩꯅ ꯌꯥꯝ ꯂꯨꯅ ꯇꯧꯕ, ꯆꯩꯗꯅ ꯈꯣꯠꯇꯅ ꯂꯥꯎꯕ ꯃꯍꯨꯠꯇꯅꯦ, ꯑꯩꯅ ꯌꯥꯝ ꯅꯨꯡꯉꯥꯏꯇꯅ ꯇꯨꯃꯤꯟꯅ ꯂꯩꯕ꯫ ꯃꯣꯏ ꯂꯣꯏ ꯍꯪꯉꯛꯀꯅꯤ, "ꯁꯥꯔ, ꯀꯩꯗꯧꯔꯒꯦ? ꯑꯩꯈꯣꯏ ꯀꯩꯗꯧꯔꯒꯦ? ꯀꯔꯤ ꯂꯥꯟꯈ꯭ꯔꯒꯦ ꯁꯥꯔ? ꯀꯩꯗꯧꯔꯒꯦ ꯁꯥꯔ?" ꯀꯥꯏ ꯁꯨꯝ ꯍꯪꯉꯛꯀꯅꯦꯕ꯫ ꯀꯩꯒꯤꯅꯣꯗꯣ ꯊꯃꯣꯏꯒꯤ ꯄꯣꯠ ꯑꯃꯅꯦꯕ꯫ ꯑꯗꯣ ꯑꯩꯅ ꯗꯤ ꯗꯤ ꯉꯥꯡꯕꯀꯣ, ꯐꯨꯗꯠꯇ꯭ꯔꯒ ꯇꯧꯕ ꯑꯣꯏꯔꯗꯤ ꯑꯩꯅ ꯁꯨꯊ ꯂꯩꯀꯥꯟꯗ ꯃꯣꯏ ꯍꯔꯥꯎꯗꯣꯏꯅꯤ꯫ "ꯑꯁ, ꯑꯩꯈꯣꯏ ꯑꯣꯖꯥꯁꯦ ꯉꯁꯤꯗꯤ ꯃꯊꯥ ꯁꯥ ꯃꯥꯜꯂꯤ, ꯅꯨꯡꯉꯥꯏ ꯉꯁꯤꯗꯤ, ꯅꯨꯡꯉꯥꯏ" ꯀꯥꯏꯅꯀꯣ꯫ ꯑꯗꯣ ꯊꯃꯣꯏꯒꯤ ꯄꯣꯠꯇꯨꯒꯤ ꯋꯥꯡꯃꯒꯤ ꯄꯣꯠꯅꯦꯕꯀꯣ꯫ ꯑꯗꯨꯅ ꯑꯣꯖꯥꯁꯤꯡꯅ ꯑꯉꯥꯡ ꯂꯥꯏꯔꯤꯛ ꯇꯥꯛꯄꯗ ꯊꯃꯣꯏꯗꯒꯤ ꯇꯥꯛꯄꯤꯌꯨꯅ꯫ ꯑꯗꯨꯒ ꯌꯥꯝ ꯀꯦꯕꯁꯤꯃ ꯃꯊꯧ ꯇꯥꯏꯀꯣ, ꯌꯥꯝ ꯀꯦꯕ꯫ ꯑꯉꯥꯡ ꯂꯥꯏꯔꯤꯛ ꯇꯥꯛꯄꯗꯤ ꯅꯨꯄꯤꯗꯤ ꯌꯥꯝ ꯀꯦꯗꯧꯅꯤ꯫ ꯑꯩꯈꯣꯏꯒꯤ, ꯑꯩꯅ ꯍꯣꯂꯦꯟꯗ, ꯅꯦꯗꯔꯂꯦꯟꯗ ꯂꯩꯔꯤꯉꯩꯗꯀꯣ, ꯃꯣꯏꯒꯤ ꯁ꯭ꯀꯨꯜꯁꯤ ꯌꯦꯡꯉꯦꯕ ꯑꯩꯅ꯫ ꯌꯦꯡꯕ ꯆꯠꯄꯗ ꯃꯣꯏꯒꯤ ꯀ꯭ꯂꯥꯁ ꯃꯆꯥ ꯃꯆꯥ ꯇꯥꯛꯄ ꯅꯨꯄꯤꯁꯤꯡꯁꯦ ꯂꯥꯛꯑꯒ ꯃꯣꯏꯒꯤ ꯗ꯭ꯔꯦꯁꯤꯡ ꯔꯨꯝ ꯂꯩ, ꯑꯗ ꯇꯥꯞ ꯇꯥꯏ ꯀꯦꯔ ꯄꯥꯒ ꯍꯥꯞꯄꯗꯅꯀꯣ, ꯂꯤꯞꯁꯇꯤꯛꯀꯁꯦ ꯃꯆꯨꯝ ꯇꯥꯍꯜꯂꯗꯅꯀꯣ, ꯐꯤꯖꯣꯜꯒꯁꯦ ꯂꯣꯏ ꯍꯣꯡꯗꯣꯛꯑ ꯑꯉꯥꯡ ꯂꯥꯏꯔꯤꯛ ꯇꯥꯛꯑꯦꯕ꯫ ꯑꯉꯥꯡ ꯃꯆꯥꯁꯦ ꯀꯦꯕꯁꯦ ꯌꯥꯝ ꯄꯥꯝꯃꯦꯕ ꯃꯣꯏꯁꯦ꯫ ꯅꯨꯄꯤꯅ ꯀꯦꯕꯁꯦ ꯃꯣꯏ ꯌꯥꯝ ꯅꯨꯡꯉꯥꯏꯁꯦ꯫ ꯂꯤꯞꯁꯇꯤꯛꯀ ꯉꯥꯡꯁꯛ ꯉꯥꯡꯇ꯭ꯔꯒ ꯑꯥꯏꯕ꯭ꯔꯣꯒꯁꯦ ꯃꯑꯣꯡ ꯇꯥ ꯇꯥ ꯌꯦꯛꯄꯁꯦ꯫ ꯃꯁꯤ ꯑꯃꯨꯛ ꯃꯣꯏ ꯄꯥꯝꯖꯕ ꯂꯩꯇ꯭ꯔꯦ ꯃꯣꯏꯅ꯫ ꯑꯗꯣ ꯑꯗꯨꯃꯥꯏꯅ ꯇꯥ ꯇꯥ ꯀꯦꯔꯒꯕ, "ꯅꯪ ꯁꯤ ꯂꯥꯏꯔꯤꯛꯁꯤ ꯍꯣꯝꯋꯥꯔꯛꯁꯤ ꯇꯧꯀꯣ, ꯅꯪ ꯁꯤ ꯇꯧꯀꯣ, ꯑꯗꯨ ꯇꯧꯀꯣ" ꯍꯥꯏ ꯀꯥꯟꯗ, ꯃꯣꯏ ꯑꯗꯨꯝ "ꯌꯦꯁ ꯃꯦꯝ, ꯌꯦꯁ ꯃꯦꯝ" ꯂꯣꯏ ꯇꯧꯈꯤꯅꯦꯕ꯫ ꯆꯥꯛ ꯊꯣꯡꯉꯝꯕꯗꯩ ꯅꯪꯕꯣꯏ ꯅꯪꯗꯕꯣꯏ ꯁꯥꯔꯤꯗꯨ ꯌꯦꯠꯁꯜꯂꯒ, ꯐꯨꯔꯤꯠꯀꯗꯨ ꯃꯑꯣꯡ ꯇꯥꯕꯣꯏ ꯇꯥꯗꯕꯣꯏ ꯇꯧꯔꯒ, ꯄꯗ꯭ꯔ ꯄꯗ꯭ꯔ ꯁꯝꯒ ꯍꯜꯂꯛꯇꯕꯣꯏ ꯆꯪꯉꯒ ꯑꯉꯥꯡ ꯑꯣꯏꯅ ꯍꯀꯥꯝ ꯋꯥ ꯋꯥ ꯆꯟꯕꯅꯦꯕ꯫ ꯃꯁꯤꯃꯒ ꯇꯧꯕꯤꯗꯕ, ꯌꯥꯝ ꯅꯥꯟꯕꯀꯣ꯫ ꯑꯗꯣ ꯃꯃꯥ ꯃꯄꯥꯁꯤꯡꯒꯤ ꯃꯔꯛꯇꯁꯨ ꯃꯃꯥꯁꯦ ꯌꯨꯝꯗꯁꯨ ꯌꯥꯝ ꯅꯥꯟꯅ ꯂꯩꯕꯤꯒꯗꯕꯅꯦ, ꯌꯥꯝ ꯀꯦꯅ ꯀꯦꯅ ꯂꯩꯒꯗꯕꯅꯦ꯫ ꯅꯨꯄꯤꯁꯤꯡꯅ ꯈꯪꯒꯗꯕ, ꯀꯦꯔꯤꯉꯩ ꯀꯥꯟꯅꯕ ꯀꯌꯥꯝ ꯂꯩꯒꯦꯁꯦ ꯌꯥꯝ ꯀꯦꯕ ꯅꯨꯄꯤꯅ ꯈꯪꯅꯤ, ꯀꯌꯥꯝ ꯀꯥꯟꯅꯒꯦꯁꯦ꯫ ꯅꯨꯄꯥꯅꯁꯨ ꯑꯗꯨꯝ ꯂꯨꯅ ꯇꯧꯅꯤ, ꯑꯉꯥꯡ ꯋꯥꯔꯛꯄꯗꯁꯨ ꯑꯗꯨꯝ ꯌꯥꯅꯤ꯫ ꯁꯨꯝ ꯀꯦꯁꯜꯂꯛꯇ꯭ꯔꯕꯀꯣ, ꯅꯨꯄꯥꯗꯨꯁꯨ ꯀꯌꯥ ꯀꯧꯔꯛꯑꯔꯣꯏ꯫ ꯑꯗꯨꯒ ꯑꯉꯥꯡꯁꯨ ꯄꯥꯈꯣꯟ ꯁꯤꯕ ꯀꯌꯥ ꯏꯌꯥ ꯌꯥꯔꯣꯏ꯫ ꯌꯥꯝ ꯌꯥꯝ ꯀꯦꯕꯤꯌꯨ꯫ ꯑꯁ, ꯑꯩꯗꯤ ꯑꯩꯈꯣꯏ ꯆꯤꯡꯈꯩꯊꯪꯕꯤ ꯑꯩ ꯌꯨꯝꯗ ꯂꯩ ꯀꯦꯔꯖꯥꯠꯅꯤ꯫ ꯑꯩ ꯂꯝꯕꯤ ꯊꯣꯛꯂꯛꯄꯗ ꯀꯌꯥ ꯀꯦꯗꯦꯕꯀꯣ꯫ ꯅꯨꯡꯗꯥꯡ ꯑꯩ ꯇꯨꯝꯃꯝꯗꯥꯏꯁꯦ ꯐꯣꯇꯣꯕꯨ ꯅꯝꯍꯟꯅꯤꯡꯉꯤ꯫ ꯈꯨꯠ ꯅꯥꯟꯅ ꯑꯩ ꯇꯨꯝꯃꯤꯁꯦꯀꯣ꯫ ꯀꯦꯕꯒꯤ ꯀꯥꯟꯅꯕ ꯌꯥꯝ ꯂꯩꯕꯅꯤꯀꯣ꯫ ꯑꯩ ꯑꯗꯨꯃꯥꯏꯅ ꯊꯝꯖꯒꯦ꯫ ꯑꯗꯨꯒ ꯑꯣꯖꯥꯁꯤꯡꯅ ꯁꯤꯒꯤ ꯋꯥꯐꯝꯁꯤ ꯈꯪꯕꯤꯔꯒꯅꯦ, ꯑꯉꯥꯡꯁꯤꯡꯁꯤ ꯌꯥꯝ ꯐꯖꯅ ꯁꯦꯝꯕꯤꯌꯨ꯫ ꯑꯗꯨꯒ ꯑꯌꯥꯝꯕ ꯃꯇꯝꯗ ꯑꯉꯥꯡꯁꯤꯡꯁꯤꯒꯤ ꯃꯥꯒꯤ ꯂꯥꯏꯔꯤꯛ ꯇꯥꯛꯄ ꯃꯇꯝꯗ ꯃꯥꯒꯤ ꯀꯩꯅꯣꯁꯦ, ꯁꯦꯂꯦꯕꯁꯀꯁꯤꯗꯤ ꯌꯥꯝ ꯍꯦꯟꯅ ꯊꯋꯥꯏ ꯌꯥꯎꯔꯨꯕ ꯌꯥꯄꯣꯟꯇꯦꯗ꯫ ꯖꯄꯥꯟꯗ ꯇꯧꯗꯦꯀꯣ꯫ ꯖꯄꯥꯟꯁꯤ one of the most educated countries in the world ꯍꯥꯏꯁꯦ꯫ ꯃꯣꯏ ꯂꯥꯏꯔꯤꯛꯀꯤ ꯁꯦꯂꯦꯕꯁꯀ ꯃꯦꯟ ꯇꯥꯕꯖꯥꯠ ꯅꯠꯇꯦ ꯑꯉꯥꯡꯒꯤꯀꯣ꯫ ꯑꯉꯥꯡ ꯀ꯭ꯂꯥꯁ 5, 6 ꯐꯥꯎꯗꯤ ꯃꯣꯏꯗꯤ ꯑꯦꯄ꯭ꯂꯥꯏꯠ ꯑꯦꯖꯨꯀꯦꯁꯟꯅꯤꯅ ꯃꯣꯏ ꯑꯦꯄ꯭ꯂꯥꯏꯠꯇ ꯂꯣꯏ ꯇꯧꯏ꯫ ꯁꯦ, ꯈꯨꯗꯝ ꯑꯣꯏꯅ ꯅꯔꯁꯔꯤ ꯇꯝꯕ, KG 1 ꯇꯝꯕ, ꯀ꯭ꯂꯥꯁ 1 ꯇꯝꯕ ꯑꯉꯥꯡꯁꯦ, ꯀ꯭ꯂꯥꯁ 2 ꯇꯝꯕ ꯑꯉꯥꯡꯁꯦ ꯃꯣꯏ ꯆꯦ ꯀꯣꯂꯣꯝ ꯇꯧꯔꯒ ꯑꯪꯀꯒ ꯇꯧꯕꯁꯤ ꯃꯣꯏ ꯀꯌꯥ ꯇꯧꯗꯦ ꯃꯣꯏꯗꯤ꯫ ꯃꯣꯏꯗꯤ ꯃꯃꯥꯗꯨꯅ ꯄ꯭ꯂꯦꯠ 10 ꯄꯨꯊꯣꯔ ꯆꯥꯝꯍꯜꯂꯅꯤꯀꯣ, ꯒ꯭ꯂꯥꯁ ꯃꯉꯥ ꯄꯨꯊꯣꯔ ꯆꯥꯝꯍꯜꯂꯅꯤ, ꯑꯗꯒꯤ ꯀꯞ 5, 10 ꯄꯨꯊꯣꯔ ꯆꯥꯝꯍꯜꯂꯅꯤꯀꯣ, ꯃꯉꯥꯒꯨꯝꯕ꯫ ꯑꯗꯩꯗꯤ ꯆꯥꯝꯅ ꯆꯥꯝꯅ ꯃꯥꯁꯨ ꯊꯕꯛ ꯌꯥꯎꯗꯣꯏꯅꯤꯀꯣ ꯁꯦ꯫ ꯑꯉꯥꯡ ꯂꯣꯏ ꯆꯥꯝ ꯂꯣꯏꯔꯀꯥꯟꯗ ꯄ꯭ꯂꯦꯠ ꯀꯌꯥ ꯆꯥꯝꯃꯦ? ꯃꯁꯤꯡ ꯊꯤꯍꯜꯂꯅꯤ, 10 ꯆꯥꯝꯃꯦ꯫ ꯒ꯭ꯂꯥꯁ ꯀꯌꯥ ꯆꯥꯝꯃꯦ? ꯃꯉꯥ꯫ ꯑꯗꯒꯤꯗꯤ ꯀꯞ ꯀꯌꯥ ꯆꯥꯝꯃꯦ, ꯃꯉꯥ, ꯄꯨꯂꯞꯅ ꯀꯌꯥ ꯆꯥꯝꯃꯦ, ꯃꯥ ꯉꯥꯏꯍꯥꯛ ꯈꯜꯂꯒ 20 ꯇꯤꯟꯖꯟꯕ ꯑꯗꯨꯃꯥꯏꯅ ꯇꯝꯕꯤꯌꯦꯕ꯫ ꯊꯕꯛꯁꯨ ꯑꯗꯨꯝ ꯇꯧꯕ꯫ ꯑꯗꯩ ꯅꯣꯡꯉꯥꯜꯂꯒꯅ ꯑꯃꯨꯛ ꯆꯥꯝꯃꯤꯕ ꯄꯣꯠꯇꯣ ꯑꯗꯨꯝ ꯁꯦꯝ, ꯀꯩꯀꯩ ꯊꯕꯛ ꯃꯌꯥꯝ ꯑꯃ ꯆꯥꯝꯍꯜꯂꯤꯅ꯫ ꯀꯌꯥ ꯆꯥꯝꯃꯦ? 25 ꯆꯥꯝꯃꯦ꯫ ꯉꯔꯥꯡ ꯉꯁꯤꯅ ꯀꯌꯥ ꯍꯦꯜꯂꯤ? 5꯫ ꯈꯥꯏꯗꯣꯛꯄ ꯑꯗꯨꯃꯥꯏꯅ ꯇꯝꯕꯤ ꯃꯣꯏꯗꯤ꯫ ꯑꯗꯒꯤ ꯆꯥꯅꯕꯁꯤ ꯑꯊꯨꯝ ꯑꯍꯥꯎꯁꯤ ꯄꯨꯔꯛꯑꯒ ꯃꯇꯨꯝ ꯃꯇꯨꯝꯁꯤ ꯃꯣꯏ ꯏꯃꯨꯡ ꯃꯤ 10 ꯆꯥꯔꯤꯅꯦꯕ꯫ 50ꯁꯤ ꯊꯝꯃꯦꯅ ꯃꯥꯟꯅꯅ ꯌꯦꯜꯂꯨꯒ ꯑꯉꯥꯡꯁꯤ ꯌꯦꯜꯍꯟꯕ꯫ ꯑꯉꯥꯡꯁꯤꯅ ꯀꯣꯛ ꯊꯥꯗꯔꯗꯣꯏꯅꯤ꯫ ꯕꯕꯥꯅ ꯄꯨꯔꯛꯏꯁꯤ ꯑꯆꯥꯄꯣꯠ ꯃꯇꯨꯝ 50, ꯑꯩꯈꯣꯏ ꯏꯃꯨꯡ ꯃꯤ 10 ꯆꯞ ꯃꯥꯟꯅꯅ ꯌꯦꯟꯕ ꯀꯥꯏꯅ ꯈꯜꯂꯒ ꯃꯉꯥ ꯃꯉꯥꯒ ꯌꯦꯜꯂꯛꯏꯁꯤ ꯌꯦꯟꯅꯕ ꯇꯝꯕꯤꯔꯤꯅꯦꯕ꯫ ꯃꯣꯏ ꯌꯥꯝ ꯇꯣꯉꯥꯜꯂꯦ꯫ ꯑꯗꯨꯅ ꯃꯣꯏꯁꯦ ꯉꯁꯤ ꯄ꯭ꯔꯤꯊꯤꯕꯤꯗ ꯈ꯭ꯋꯥꯏꯗꯒꯤ ꯂꯥꯏꯔꯤꯛ ꯍꯩꯕꯗ ꯐꯥꯎꯔꯤ ꯍꯥꯏꯁꯦ ꯑꯇꯩ ꯅꯠꯇꯦꯕ, ꯑꯦꯄ꯭ꯂꯥꯏꯠ ꯏꯖꯨꯀꯦꯁꯟ꯫ ꯃꯣꯏꯗꯤ ꯑꯦꯄ꯭ꯂꯥꯏ ꯂꯣꯏ ꯇꯧꯅꯦꯕ꯫ ꯑꯩꯈꯣꯏꯅ ꯂꯥꯏꯔꯤꯛꯁꯤꯗ ꯈꯪꯉꯤ ꯃꯌꯥꯝꯁꯦ ꯊꯕꯛ ꯑꯃꯠꯇ ꯄꯥꯡꯊꯣꯛꯑꯣꯏꯕ, ꯑꯃꯠꯇ ꯑꯦꯄ꯭ꯂꯥꯏ ꯇꯧꯔꯣꯏꯕ꯫ ꯑꯗꯨꯅꯅꯤ ꯏꯟꯗꯤꯌꯥꯅ ꯃꯤꯊꯤ ꯇꯥꯔꯤꯁꯦꯀꯣ꯫ ꯑꯗꯨꯅ ꯑꯩꯅ ꯈꯟꯖꯕꯗ ꯑꯉꯥꯡꯁꯤꯡꯁꯤꯗ ꯌꯥꯔꯤꯉꯩ ꯑꯩꯈꯣꯏꯒꯤ ꯃꯣꯏꯗ ꯀꯥꯟꯅꯒꯗꯕ ꯃꯑꯣꯡ ꯌꯦꯡꯕꯤꯔꯒ ꯈꯨꯗꯝ ꯄꯤꯕ, ꯋꯥꯔꯤ ꯂꯤꯕꯤꯕ ꯌꯥꯝ ꯇꯧꯕꯤꯕ꯫ ꯃꯣꯏ ꯑꯉꯥꯡꯁꯤ ꯋꯥꯔꯤ ꯌꯥꯝ ꯄꯥꯝꯕꯅꯦ꯫ ꯁꯦ, ꯉꯁꯤꯁꯦ ꯑꯉꯥꯡꯁꯤꯡꯗ ꯑꯩꯅ ꯀ꯭ꯂꯥꯁ 10ꯒꯤ ꯐꯤꯖꯤꯛꯁ ꯇꯥꯛꯀꯗꯕꯅꯤꯗꯅ, ꯑꯗꯣ ꯈꯣꯡꯖꯣꯝ ꯗꯦꯒ ꯃꯔꯤ ꯂꯩꯅꯕ ꯅꯣꯡ ꯅꯤꯅꯤ ꯋꯥꯠꯂꯤꯉꯩ ꯑꯣꯏꯔꯦꯅ ꯈꯣꯡꯖꯣꯝꯒꯤ ꯋꯥꯔꯤ ꯑꯗꯨꯝ ꯂꯤꯕꯤꯕ, ꯏꯔꯥꯕꯣꯠꯀꯤ ꯋꯥꯔꯤ ꯂꯤꯕꯤꯕ ꯑꯗꯨꯝ ꯌꯥꯏ, ꯍꯤꯁꯇ꯭ꯔꯤꯒꯤ ꯀꯩꯒꯤ ꯂꯩꯔꯤꯕ ꯑꯀꯣꯏꯕꯗ ꯂꯩꯔꯤꯁꯤꯡꯁꯦ, ꯁꯦ ꯑꯗꯨꯝ ꯃꯣꯏꯗ ꯋꯥꯔꯤ ꯂꯤꯕꯤꯕ ꯌꯥꯏ, ꯈꯪꯍꯟꯕ꯫ ꯌꯥꯔꯤꯉꯩ ꯈꯪꯈꯤꯗꯣꯏꯅꯤ ꯃꯣꯏꯗꯤꯀꯣ꯫ ꯑꯗꯨꯅ ꯖꯄꯥꯟꯒꯤꯗꯤ ꯑꯩꯅ ꯁꯤꯗ ꯊꯝꯖꯅꯤꯡꯉꯤꯁꯦ ꯑꯇꯩ ꯅꯠꯇꯕ, ꯂꯥꯏꯔꯤꯛ ꯇꯝꯕꯗ ꯆꯪꯉꯤꯁꯦ ꯄꯣꯠ ꯑꯍꯨꯝꯅꯦꯕ꯫ IQꯁꯦ, ꯏꯟꯇꯦꯂꯤꯖꯦꯟꯁ ꯀꯣꯁꯦꯟꯁꯤꯃ, ꯁꯤ ꯂꯥꯏꯔꯤꯛꯇꯩ ꯐꯪꯅꯤ꯫ ꯑꯗꯨꯒ EQ ꯍꯥꯏꯁꯦ, ꯏꯃꯣꯁꯅꯦꯜ ꯀꯣꯁꯦꯟꯁꯦ, ꯁꯤꯗꯤ ꯃꯃꯥ ꯃꯄꯥꯒ ꯂꯣꯏꯅꯕ, ꯊꯕꯛ ꯏꯪꯈꯥꯡ ꯇꯧꯃꯤꯟꯅꯕ, ꯀꯩꯔꯣꯜ ꯂꯩꯀꯥꯏꯒꯤ ꯃꯤꯒ ꯇꯤꯟꯅꯍꯟꯕꯗꯤ ꯑꯗꯩ ꯅꯠꯇ꯭ꯔꯗꯤ ꯐꯪꯉꯣꯏꯕ, EQꯁꯦ, ꯏꯃꯣꯁꯅꯦꯜ ꯀꯣꯁꯦꯟꯁꯦ꯫ ꯑꯗꯨꯒ SQꯁꯦ, ꯁꯣꯁꯦꯜ ꯀꯣꯁꯦꯟ ꯍꯥꯏꯁꯦ, ꯁꯤꯅ ꯁꯃꯥꯖꯒꯤ, ꯈꯨꯟꯅꯥꯏꯒꯤ ꯊꯕꯛ ꯊꯅꯥ ꯊꯣꯛꯂꯛꯄꯗ ꯈꯔ ꯌꯥꯎꯍꯟꯕꯁꯦ, ꯁꯤꯗꯒꯤ ꯐꯪꯅꯦꯕ꯫ ꯑꯍꯨꯝꯁꯤ ꯕꯦꯂꯦꯟꯁ ꯑꯣꯏꯅ ꯂꯩꯕꯗꯨꯅꯦꯕ ꯑꯩꯈꯣꯏꯅ ꯀ꯭ꯋꯥꯂꯤꯇꯤ ꯏꯗꯨꯀꯦꯁꯟ ꯍꯥꯏꯁꯦ꯫ ꯑꯍꯨꯝꯁꯤ ꯑꯃꯅ ꯌꯥꯝ ꯐꯪꯕ, ꯑꯅꯤ ꯑꯃꯅ ꯌꯥꯎꯗ꯭ꯔꯕ, ꯂꯩꯕꯥꯛꯇꯣ ꯀꯔꯤꯝ ꯀꯥꯟꯅꯔꯣꯏ꯫ ꯅꯈꯣꯏ ꯂꯥꯏꯔꯤꯛ ꯃꯇꯝꯁꯤꯗꯤ ꯏꯟꯗꯤꯌꯥꯒꯤ ꯑꯌꯥꯝꯕꯅ ꯍꯧꯖꯤꯛꯀꯤ IQꯗꯣ, ꯏꯟꯇꯦꯂꯤꯖꯦꯟꯁ ꯀꯣꯁꯦꯟꯗꯅꯦ ꯃꯃꯥ ꯃꯄꯥꯅ ꯉꯥꯎꯖꯔꯤꯁꯦ꯫ EQ ꯗꯔꯀꯥꯔ ꯂꯩꯇꯦ ꯃꯣꯏꯗ, ꯑꯗꯒꯤꯗꯤ SQ ꯗꯔꯀꯥꯔ ꯂꯩꯇꯦ꯫ ꯍꯧꯖꯤꯛ ꯀꯣꯏꯁꯟ ꯂꯦꯞꯄꯤꯕ ꯑꯉꯥꯡ ꯃꯌꯥꯝꯁꯤꯗ ꯑꯝꯇ ꯍꯪꯕꯤꯌꯣꯕ, ꯅꯪ ꯈꯣꯡꯖꯣꯝ ꯗꯦ ꯀꯌꯥꯔꯛ ꯌꯥꯎꯔꯛꯑꯦꯅ? ꯑꯝꯇ ꯆꯠꯂꯝꯃꯣꯏ꯫ 13 ꯑꯥꯒꯁ ꯌꯥꯎꯔꯛꯄ꯭ꯔꯥ ꯍꯪꯉꯨ, ꯌꯥꯎꯔꯛꯑꯣꯏ ꯃꯣꯏ꯫ ꯂꯩꯀꯥꯏꯒꯤ ꯑꯍꯜ ꯂꯃꯟ ꯃꯤ ꯇꯤꯟꯅꯕ꯭ꯔꯥ? ꯃꯣꯏ ꯑꯝꯇ ꯇꯤꯟꯅꯔꯝꯃꯣꯏ꯫ ꯃꯃꯥ ꯃꯄꯥꯁꯤꯡꯅ ꯇꯤꯟꯅꯍꯟꯗꯕꯅꯦ, ꯆꯥꯎꯈꯠꯇꯦ ꯀꯥꯏꯅ꯫ ꯑꯗꯨꯅ ꯍꯌꯦꯡ ꯃꯣꯏ ꯗꯣꯁꯥ ꯇꯥꯗꯣꯏꯅꯦ꯫ ꯂꯥꯏꯔꯤꯛꯇꯤ ꯌꯥꯝ ꯐꯕ, ꯃꯅꯤꯄꯨꯔꯗ ꯂꯥꯏꯔꯤꯛ ꯐꯕ ꯃꯤ ꯃꯌꯥꯝꯁꯤꯅ ꯗꯣꯛꯇꯔ ꯑꯣꯏꯔꯛꯀꯅꯤ, ꯏꯟꯖꯤꯅꯤꯌꯥꯔ ꯑꯣꯏꯔꯛꯀꯅꯤ, IAS officer ꯑꯣꯏꯔꯛꯀꯅꯤ, ꯑꯆꯧ ꯑꯁꯥꯡ ꯂꯣꯏ ꯑꯣꯏꯔꯛꯀꯅꯤ, IPS, MCS, ꯃꯣꯏ ꯃꯌꯥꯝꯅꯤꯗꯅ ꯑꯣꯏꯔꯤ ꯃꯌꯥꯝꯁꯦ꯫ ꯑꯗꯣ ꯃꯣꯏꯁꯤ ꯀꯔꯤ ꯀꯥꯟꯅꯒꯦ? ꯃꯌꯨꯝꯒꯤꯕꯨ ꯀꯥꯟꯅꯗꯕꯅꯤ꯫ ꯂꯩꯀꯥꯏ ꯃꯤ ꯑꯃ ꯀꯧꯅꯔꯣꯏ, ꯀꯥꯔ ꯑꯃꯨꯕ ꯒ꯭ꯂꯥꯁ ꯍꯥꯞꯆꯤꯜꯂꯅꯤꯀꯣ, ꯋꯥꯜ ꯈꯥꯖꯤꯜꯂꯅꯤ, ꯍꯨꯏꯖꯥꯎ ꯂꯣꯏꯔꯅꯤ, ꯑꯗꯨꯒ ꯀꯥꯔ ꯑꯃꯝꯕꯗꯨꯗ ꯑꯗꯨꯝ ꯆꯠꯈꯤꯅꯤ꯫ ꯂꯩꯀꯥꯏ ꯃꯤ ꯁꯨꯡꯀꯧ ꯀꯧꯅꯔꯣꯏ꯫ ꯂꯩꯀꯥꯏ ꯃꯤ ꯀꯧꯅꯕꯁꯤ ꯃꯣꯏ ꯆꯥꯎꯈꯠꯇꯦ ꯂꯧꯏ꯫ ꯇꯣꯂꯣꯞ ꯐꯪꯕ ꯅꯨꯃꯤꯠꯇꯣ ꯅꯨꯄꯤ ꯃꯄꯥꯝꯗ, ꯃꯃꯥ ꯃꯄꯥꯒ ꯄꯤꯖꯅꯤꯡꯖꯥꯠꯇꯦ꯫ ꯃꯌꯥꯝꯗꯤ ꯌꯦꯡꯕꯤꯌꯨ, ꯈꯔ ꯈꯔ ꯆꯥꯎꯕ ꯃꯤꯁꯦ, ꯑꯣꯐꯤꯁꯥꯔ ꯑꯆꯧ ꯑꯆꯧꯕꯁꯦ, ꯇꯣꯂꯣꯞ ꯀꯨꯏꯅ ꯐꯪꯕ ꯅꯨꯃꯤꯠꯇꯣ ꯅꯨꯄꯤ ꯃꯄꯥꯝꯗ꯫ ꯑꯗꯩ ꯃꯟꯇ꯭ꯔꯤꯅ ꯁꯤ ꯂꯥꯛꯈꯤꯗ꯭ꯔꯤꯁꯦ ꯃꯣꯏ ꯏꯃꯨꯡ ꯃꯆꯤꯟ ꯃꯅꯥꯎ ꯀꯔꯤꯝ ꯁꯦꯝꯃꯣꯏ, ꯇꯨꯄꯥꯝꯒꯤ꯫ ꯃꯟꯇ꯭ꯔꯤꯒꯤ ꯊꯕꯛ ꯏꯪꯈꯥꯡ ꯇꯧꯕꯗ ꯄꯩꯁꯥ ꯆꯥꯔꯤ ꯃꯌꯥꯝꯁꯦ ꯅꯨꯄꯤ ꯃꯄꯥꯝ ꯉꯥꯛꯇꯅꯤ꯫ ꯑꯗꯨꯅ ꯁꯤꯒꯤ ꯃꯑꯣꯡꯁꯤꯗ ꯑꯩꯈꯣꯏꯅ ꯑꯉꯥꯡ ꯁꯦꯝꯃꯗꯤꯀꯣ, ꯑꯩꯗꯤ ꯃꯣꯏ ꯐꯥꯔꯁ ꯇꯥꯔꯦ, ꯁꯦꯀꯦꯟ ꯇꯥꯔꯦꯒ ꯑꯣꯛꯄ ꯅꯨꯃꯤꯠꯁꯦ, ꯑꯣꯛꯄꯁꯦ ꯑꯩ ꯀꯌꯥ ꯕꯤꯠ ꯂꯩꯇꯦ꯫ ꯑꯗ ꯑꯩꯅ ꯍꯥꯏꯔꯒ ꯃꯃꯥ ꯃꯄꯥꯁꯨ ꯈꯔ ꯑꯗꯨꯝ ꯋꯥꯔꯧꯋꯦꯕ꯫ ꯑꯩꯗꯤ ꯑꯗꯨꯝ ꯍꯥꯏꯕ, "ꯀꯩꯝ ꯀꯥꯟꯅꯔꯣꯏ꯫ ꯑꯗꯨꯒꯨꯝꯕ ꯑꯉꯥꯡꯗꯨꯅ ꯗꯣꯛꯇꯔ, ꯏꯟꯖꯤꯅꯤꯌꯥꯔ ꯑꯣꯏꯔꯦꯅ, ꯍꯌꯦꯡ ꯌꯨ 15,000 ꯄꯤꯕꯗꯨ ꯊꯛꯇꯣꯛꯑꯅꯤ꯫ ꯌꯦꯟ ꯊꯣꯡꯕ, ꯑꯣꯛ ꯊꯣꯡꯕ, ꯁꯟ ꯊꯣꯡꯕ ꯆꯥꯕ ꯌꯥꯕ ꯆꯥꯔꯅꯤ꯫ ꯃꯌꯨꯝꯗ ꯑꯃꯨꯛ ꯍꯜꯂꯛꯑꯒꯕ ꯉꯁꯥꯏ ꯊꯤꯜꯂꯛꯄ ꯁꯔꯦꯡꯗꯨ ꯊꯣꯡꯉꯒ ꯊꯣꯡꯍꯜꯂꯅꯤ꯫ ꯑꯗꯨꯒ ꯁꯣꯝꯗꯅ ꯃꯤ ꯆꯥꯛ ꯆꯥꯅꯤꯡꯉꯥꯏ ꯇꯧꯕ ꯃꯤ ꯃꯌꯥꯝ ꯂꯩꯅꯤꯗꯅ, ꯁꯔꯦꯡ ꯊꯣꯡꯕꯗꯨ ꯇꯪꯃꯨꯛ ꯇꯪꯃꯣꯏ ꯂꯨꯃꯥꯟꯗꯨ ꯏꯟꯁꯤꯜꯂꯒꯕ, ꯃꯥꯒꯤ ꯈꯣꯡꯎꯞ ꯌꯥꯎ ꯌꯥꯎꯅ ꯂꯕꯔ ꯃꯊꯤ ꯃꯄꯥ ꯑꯍꯨꯝ ꯂꯣꯟꯕꯗ ꯇꯨꯝ ꯂꯩꯈꯤꯗꯣꯏꯅꯤ꯫ ꯑꯗꯨꯒꯤ ꯏꯟꯖꯤꯅꯤꯌꯥꯔ ꯃꯌꯥꯝꯗꯨꯅꯦ ꯁꯦ꯫ ꯗꯥꯛꯇꯔ ꯑꯣꯏꯔꯦ ꯀꯩꯗꯧꯅꯤ? ꯃꯤ ꯃꯌꯥꯝ ꯂꯥꯛꯏꯕꯁꯤꯡꯗꯨ ꯁꯦꯕꯥ ꯇꯧꯒꯦ ꯀꯥꯏ ꯈꯟꯗꯕꯤꯗꯀꯣ, ꯄ꯭ꯔꯥꯏꯚꯦꯠꯀꯤ ꯈꯔ ꯈꯔ ꯋꯥꯡꯕ ꯐꯤ ꯐꯪꯕꯁꯤꯗ ꯃꯣꯏ ꯂꯣꯏ ꯂꯩꯔꯝꯅꯤ ꯍꯧꯖꯤꯛ꯫ ꯑꯗꯨꯒ ꯃꯈꯥꯗ ꯂꯩꯕ ꯁꯥꯇ꯭ꯔ ꯃꯌꯥꯝꯗꯣ, ꯑꯗꯨꯅ ꯃꯤꯌꯥꯝ ꯂꯥꯏꯌꯦꯡꯉꯝꯒꯅꯤ ꯍꯧꯖꯤꯛ꯫ ꯁꯤ ꯀꯩꯗꯧꯅꯗꯣꯏꯅꯣ? ꯁꯤ ꯂꯩꯕꯥꯛꯁꯤꯗ ꯃꯣꯏꯒꯨꯝꯕ ꯃꯌꯥꯝꯅ ꯂꯥꯏꯔꯤꯛ ꯈ꯭ꯋꯥꯏꯗꯒꯤ ꯐꯈꯤꯕꯅꯤ, ꯅꯈꯣꯏꯅ ꯁꯨꯃꯥꯏꯅ ꯐꯪꯁꯟ ꯇꯧꯔꯒ ꯃꯣꯏꯗ ꯄꯩꯁꯥꯒ ꯄꯤꯗꯅ ꯂꯩꯒ ꯍꯨꯛꯇꯅ, ꯑꯩꯗꯤ ꯃꯁꯤ ꯀꯌꯥ ꯌꯥꯅꯤꯡꯗꯦ꯫ ꯀꯔꯤꯒꯤꯅꯣꯁꯦ, ꯑꯩꯈꯣꯏ ꯂꯥꯏꯔꯤꯛ ꯃꯇꯝꯁꯤꯅ ꯁꯣꯏꯕꯅꯦꯕ꯫ IQ ꯈꯛꯇꯗ ꯏꯝꯄꯣꯔꯇꯦꯟꯁ ꯄꯤꯈꯤꯕ, EQꯒ SQꯒꯁꯦ ꯃꯣꯏꯗ ꯌꯥꯎꯗꯕꯒꯤ ꯗꯣꯁꯅꯦꯕ꯫ ꯑꯗꯣ ꯃꯁꯤ ꯑꯣꯖꯥꯁꯤꯡꯅ ꯑꯦꯛꯁꯇ꯭ꯔꯥ ꯀꯔꯤꯀꯨꯂꯔꯒꯤ ꯄꯣꯠ ꯍꯦꯛ ꯌꯥꯎꯔꯛꯏꯗꯣ ꯁꯤꯗꯅꯦ꯫ ꯁꯤꯗ ꯑꯣꯖꯥꯁꯤꯡꯅ ꯃꯃꯥ ꯃꯄꯥꯅꯁꯨ ꯈꯔ ꯇꯧꯕꯤ ꯇꯥꯔꯦꯅ꯫ ꯖꯄꯥꯟꯗ ꯇꯧꯔꯤꯁꯤ ꯑꯉꯥꯡꯁꯤꯡꯗꯨꯒ ꯊꯕꯛ, ꯑꯉꯥꯡꯗꯤ ꯂꯣꯏ ꯊꯕꯛ ꯁꯨꯃꯤꯟꯅꯒꯗꯕꯅꯤ꯫ ꯑꯩꯅ ꯀꯥꯔ ꯆꯥꯝꯕ ꯃꯇꯝꯗ ꯀ꯭ꯂꯥꯁ 1 ꯇꯝꯕꯒꯤ ꯏꯁꯨꯗꯨꯁꯨ ꯑꯗꯨꯝ ꯀꯥꯔ ꯆꯥꯝꯕ ꯌꯥꯎꯍꯟꯕ ꯌꯥꯏ ꯀꯩꯅꯣ꯫ ꯑꯗꯨꯒ ꯃꯥꯅ ꯆꯥꯝꯗꯅ ꯀꯔꯤ ꯐꯖꯗꯣꯏꯅꯣ? ꯌꯥꯎꯍꯜꯂꯤꯅꯦ꯫ ꯍꯤꯡꯒꯣꯜ ꯍꯤꯟꯖꯥꯡ ꯊꯥꯕ ꯃꯇꯝꯗ ꯑꯗꯨꯝ ꯌꯥꯎꯍꯟꯒꯗꯧꯕꯅꯤ꯫ ꯑꯗꯨꯅ ꯍꯣꯔꯦꯟ ꯂꯣꯏꯔꯒ ꯍꯩ ꯃꯍꯤ ꯑꯃ ꯅꯠꯇ꯭ꯔꯒ ꯆꯥ ꯉꯥꯡ ꯑꯃ ꯑꯣꯏꯔꯁꯨ, ꯑꯉꯧꯕ ꯑꯣꯏꯔꯁꯨ ꯊꯛꯃꯤꯟꯅꯔꯒ ꯑꯆꯥꯄꯣꯠ ꯈꯔꯒ ꯋꯥꯔꯤ ꯐꯖ ꯐꯖꯕ ꯂꯤꯕꯤꯕꯁꯦ ꯖꯄꯥꯟꯗ ꯌꯥꯝ ꯇꯧꯋꯦꯕ꯫ ꯊꯕꯛ ꯁꯨꯃꯤꯟꯅꯔꯨꯔꯅꯤ, ꯁꯨꯃꯤꯟꯅꯕꯗꯨꯅ ꯃꯣꯏ EQ maintain ꯇꯧꯔꯦ, ꯏꯃꯣꯁꯅꯦꯜ ꯀꯣꯁꯦꯟ ꯂꯩꯔꯅꯤ꯫ ꯑꯗꯨꯒ ꯍꯣꯔꯦꯟ ꯀꯩꯀꯩ ꯊꯛꯃꯤꯟ ꯆꯥꯃꯤꯟꯅꯕꯗ ꯅꯨꯡꯉꯥꯏꯕ ꯋꯥꯔꯤ ꯑꯃ ꯂꯤꯅꯤ꯫ ꯑꯉꯥꯡꯁꯤꯡꯗꯣ ꯅꯨꯡꯉꯥꯏꯕ ꯋꯥꯔꯤ ꯂꯤꯅꯤ ꯈꯜꯂꯨꯕꯗ ꯊꯕꯛ ꯁꯨꯅꯤꯡꯕ, ꯃꯃꯥ ꯃꯄꯥꯒꯁꯨ ꯂꯣꯏꯅꯅꯤꯡꯕ꯫ ꯑꯗꯨꯒ ꯍꯣꯔꯦꯟ ꯅꯨꯡꯇꯤꯒꯤ ꯑꯗꯨꯃꯥꯏꯅ ꯋꯥꯔꯤ ꯑꯃꯃꯝ ꯂꯤꯕꯗ ꯆꯍꯤ ꯑꯃꯗ 365 ꯂꯤꯗ꯭ꯔꯁꯨ, 300ꯇ ꯂꯤꯔꯁꯨ ꯑꯩꯈꯣꯏ ꯂꯥꯏꯔꯤꯛꯇ ꯌꯥꯎꯔꯤꯕ ꯋꯥꯔꯤꯁꯤꯗꯤ 10ꯃꯨꯛꯇꯅꯦꯕ꯫ ꯃꯤꯒꯤꯗꯤ ꯑꯗꯨꯃꯥꯏꯅ ꯂꯩꯈꯤꯗꯣꯏꯅꯦꯕ꯫ ꯑꯗꯨꯅ ꯑꯩꯅ ꯍꯥꯏꯖꯅꯤꯡꯕꯗ ꯒꯥꯔꯖꯤꯌꯟꯁꯤꯡꯅꯁꯨ, ꯑꯣꯖꯥꯅꯁꯨꯀꯣ, ꯑꯍꯨꯝꯁꯦ, IQꯅꯦ, EQꯅꯦ, SQꯅꯦ, ꯑꯍꯨꯝꯁꯦ ꯄꯤꯅꯅꯕ ꯀꯟꯅ ꯍꯣꯠꯅꯕꯁꯤ ꯑꯣꯖꯥꯒꯤ ꯃꯊꯧ ꯇꯥꯏ ꯍꯥꯏꯗꯅ ꯑꯩ ꯊꯝꯖꯒꯦ꯫ ꯑꯉꯥꯡ ꯌꯥꯝ ꯅꯨꯡꯁꯤꯅ ꯂꯥꯏꯔꯤꯛ ꯇꯥꯛꯄꯤꯌꯨ, ꯊꯃꯣꯏꯗꯒꯤ ꯇꯥꯛꯄꯤꯌꯨ꯫ ꯑꯩꯈꯣꯏꯒꯤ ꯈꯕꯔꯗꯒ ꯑꯦꯗꯚꯔꯇꯥꯏꯁ ꯇꯧꯗꯅ ꯑꯩ ꯑꯗꯨ ꯅꯣꯡꯉꯥꯟꯕꯒ ꯍꯧꯖꯤꯛ ꯄꯣꯖꯤꯁꯟ ꯑꯩ ꯂꯥꯎꯊꯣꯛꯈꯤꯕꯒꯀꯣ, ꯃꯥꯏ ꯁ꯭ꯀꯨꯜ ꯁ꯭ꯀꯨꯜꯒꯤ ꯄ꯭ꯔꯤꯟꯁꯤꯄꯥꯜ ꯃꯌꯥꯝꯁꯦ ꯃꯀꯣꯛ ꯊꯦꯡꯒꯥꯏꯅꯗꯅꯕ, "ꯑꯩ ꯂꯧꯒꯦ, ꯑꯩ ꯂꯧꯒꯦ"ꯗꯅꯀꯣ, ꯄꯣꯖꯤꯁꯟ ꯂꯦꯕꯦꯜ ꯃꯌꯥꯝꯗꯣ꯫ ꯑꯗꯣ "ꯑꯁ, ꯑꯩ ꯂꯥꯈ 3 ꯄꯤꯅꯤ, ꯑꯗꯥ ꯇꯧꯅꯤ, ꯑꯗꯨ ꯇꯧꯅꯤ"ꯅ ꯃꯣꯏ ꯃꯨꯟꯅꯕꯗꯕ ꯑꯉꯥꯡꯁꯤꯡꯗꯣ, ꯀꯩꯒꯤꯅꯣ ꯃꯤꯡ ꯆꯜꯂꯛꯅꯕ꯫ ꯑꯗꯨꯃꯥꯏꯅ ꯀꯔꯕꯥꯔꯒꯤ ꯃꯑꯣꯡꯗ ꯃꯤꯡ ꯆꯜꯍꯜꯂꯒ ꯑꯉꯥꯡ ꯂꯥꯏꯔꯤꯛ ꯇꯝꯍꯟꯕꯒꯤ ꯃꯍꯨꯠꯇ, ꯃꯣꯏ ꯁ꯭ꯀꯨꯜꯗꯨ ꯖꯥꯠ ꯑꯃꯅꯤ, ꯁꯥꯇ꯭ꯔꯁꯨꯅꯦ ꯑꯉꯥꯡ ꯌꯥꯝ ꯌꯥꯝꯗꯕꯅꯤ, ꯑꯗꯣ ꯂꯥꯏꯔꯤꯛꯁꯨ ꯐꯖꯅ ꯇꯥꯛꯄꯅꯤ, ꯌꯥꯝ ꯅꯨꯡꯁꯤꯅ ꯂꯣꯏꯅꯕꯅꯤ, ꯑꯣꯟꯊꯣꯛꯄ, ꯁꯝꯊꯤꯡ ꯗꯤꯐ꯭ꯔꯦꯟ, ꯃꯇꯧ ꯌꯥꯝ ꯃꯥꯟꯗꯅ ꯌꯥꯝ ꯐꯕꯅꯤꯀꯣ ꯀꯥꯏꯅ ꯁꯨꯝ ꯃꯤꯅ ꯁꯨꯝ ꯁꯟꯗꯣꯛꯍꯟꯕꯗꯨꯅ ꯍꯦꯟꯅ ꯐꯩꯌꯦꯕ꯫ ꯑꯩꯗꯤ ꯑꯗꯨꯃꯥꯏꯅ ꯌꯥꯝ ꯄꯥꯝꯖꯩ꯫ ꯑꯗꯨꯒ ꯌꯥꯝ ꯀꯃꯔꯁꯤꯌꯦꯜ ꯑꯣꯏꯕ ꯄꯣꯠꯁꯤꯗꯤ, ꯑꯣꯖꯥꯁꯤ ꯌꯥꯝ ꯍꯔꯥꯎꯕ, ꯌꯥꯝ ꯅꯨꯡꯉꯥꯏꯕꯅꯦ꯫ ꯑꯩꯈꯣꯏ ꯆꯍꯤ ꯑꯩ 67 ꯁꯨꯔꯦꯕꯀꯣ꯫ ꯍꯧꯖꯤꯛꯁꯦ ꯑꯃꯗ ꯆꯪꯉꯨꯔꯦ, ꯑꯩ ꯁꯥꯇ꯭ꯔꯗ ꯂꯩꯔꯝꯃꯤ, ꯑꯃꯗ ꯆꯪꯉꯨꯔꯦ, ꯁꯥꯇ꯭ꯔꯗ ꯂꯩꯔꯝꯃꯤ꯫ ꯅꯍꯥꯟꯁꯦ ꯄꯥꯁꯄꯣꯔꯠ ꯑꯩꯒꯤ ꯔꯤꯅ꯭ꯌꯨ ꯇꯧꯕꯒꯤꯗꯣ ꯃꯄꯥꯟꯗ ꯆꯠꯀꯗꯕ ꯄ꯭ꯔꯣꯒ꯭ꯔꯥꯝ ꯂꯩꯕ ꯇꯥꯡ 20ꯗ꯫ ꯑꯗ ꯔꯤꯅ꯭ꯌꯨ ꯇꯧꯕꯗꯣ ꯀꯨꯏꯅ ꯆꯪꯉꯦꯗ ꯇꯧꯅꯤ ꯀꯥꯏꯅ ꯃꯣꯏꯒꯤ ꯑꯣꯐꯤꯁꯥꯔ, ꯏꯟꯆꯥꯔꯖ ꯄꯨꯂꯤꯁ ꯑꯣꯐꯤꯁꯥꯔꯗꯣ ꯅꯨꯄꯤꯅꯤ꯫ ꯃꯌꯥꯝꯁꯨ ꯕꯦꯔꯥꯁꯨ ꯌꯥꯝ ꯇꯧꯒꯜꯂꯦ ꯍꯥꯏ ꯃꯥꯁꯦꯀꯣ, ꯃꯔꯩ ꯌꯥꯝ ꯌꯦꯠꯀꯜꯂꯤ ꯀꯥꯏꯅ꯫ ꯑꯗ ꯑꯩ ꯏꯃꯥꯟꯅꯕꯁꯤꯅ ꯍꯥꯏꯔꯛꯑꯦꯕ, "ꯑꯁ, ꯅꯪ ꯄꯥꯛ ꯌꯥꯔꯣꯏꯗꯕꯅꯤ ꯏꯕꯨꯡꯉꯣ, ꯑꯣꯐꯤꯁꯥꯔ ꯅꯨꯄꯤ ꯑꯃ ꯂꯩꯕꯅꯦꯅ"꯫ ꯑꯩ ꯆꯪꯀꯥꯟꯗ ꯑꯩ ꯁꯥꯇ꯭ꯔꯤ ꯑꯣꯏ ꯂꯩꯔꯝꯃꯤ꯫ "ꯑꯣꯖꯥ" ꯑꯩ ꯇꯧꯅ, "ꯑꯁ, ꯆꯥꯛ ꯀꯩ ꯊꯛꯅꯤ, ꯑꯗꯨ ꯇꯧꯅꯤ"ꯒ ꯇꯧꯔꯒ ꯀꯣꯏꯆꯦꯟ ꯆꯦꯟꯗꯅ ꯃꯥ ꯆꯥꯅ ꯊꯛꯅꯕ ꯄꯨꯁꯜꯂꯦ꯫ ꯑꯗꯨꯒ ꯀꯩꯅꯣꯒ ꯁꯨꯌꯦꯡ ꯌꯦꯡꯗꯦ, ꯀꯩꯝ ꯇꯧꯗ꯭ꯔꯦ꯫ ꯑꯗꯒꯤ ꯋꯥꯔꯤ ꯋꯥꯇꯥꯏ ꯈꯔ ꯁꯥꯔꯒ ꯁꯣꯏ ꯄꯣꯠꯇꯣ ꯇꯧꯋꯤ, ꯁꯤꯜ ꯑꯃ ꯑꯗꯨꯝ ꯊꯥꯗꯣꯔꯛꯑꯦꯕ꯫ ꯁꯤ ꯑꯣꯖꯥꯒꯤ, ꯑꯗꯨꯅ ꯑꯩꯅ ꯂꯩꯖꯔꯤꯕ ꯈꯔꯁꯦ ꯃꯃꯨꯠ ꯇꯥꯅ ꯅꯨꯡꯁꯤꯅ ꯁꯦꯝꯈꯤꯕ ꯃꯌꯥꯝꯁꯦ ꯍꯌꯦꯡ ꯑꯩꯈꯣꯏꯅ ꯆꯍꯤ ꯈꯔ ꯌꯥꯝꯃꯀꯥꯟꯗ ꯑꯀꯣꯏꯕꯗ ꯂꯣꯏ ꯂꯩꯔꯝꯕꯅꯦꯕ꯫ ꯑꯗ ꯑꯩꯅ ꯑꯩꯒꯤ ꯄꯥꯟꯗꯝ ꯑꯃꯒ ꯂꯣꯏꯅꯅ ꯁꯦꯝꯈꯤꯕꯗꯨꯅ, ꯑꯩꯅ ꯂꯥꯏꯔꯤꯛ ꯇꯥꯛꯆꯕꯗ MPS ꯑꯣꯏꯕ ꯑꯉꯥꯡꯗꯨꯅ ꯁꯦꯟꯒ ꯆꯥꯗꯗꯅ ꯌꯥꯝ ꯁ꯭ꯃꯥꯔꯠ ꯑꯣꯏꯅ ꯄꯨꯂꯤꯁ ꯑꯣꯐꯤꯁꯥꯔꯒ ꯑꯣꯏꯔꯝꯕꯗꯨ ꯅꯨꯡꯉꯥꯏꯕ ꯐꯥꯎꯏꯗꯅꯀꯣ꯫ ꯃꯃꯥꯏ ꯃꯃꯤꯠꯀ ꯏꯄꯣꯝ ꯄꯣꯝꯕ ꯅꯨꯄꯤꯒ ꯂꯣꯜꯂꯗꯅ, ꯌꯨꯒ ꯐꯖꯅ ꯊꯛꯑꯗꯅ, ꯑꯩꯗꯤ ꯄꯨꯂꯤꯁ ꯆꯥꯎꯔꯕꯅꯤ, DSPꯅꯤꯒ ꯂꯩꯔꯝꯕꯗꯨꯗꯤ ꯕꯤꯠ ꯂꯩꯇꯦꯕꯀꯣ꯫ ꯑꯗꯨ ꯇꯥꯗꯅꯕ ꯑꯣꯖꯥꯁꯤꯡꯅ ꯃꯣꯜ ꯇꯧꯕ ꯑꯃ ꯆꯪꯉꯦꯕ꯫ ꯑꯗꯨꯅꯤ ꯑꯩꯅ ꯊꯝꯖꯅꯤꯡꯉꯤꯁꯦ꯫ ꯑꯗꯩ ꯑꯃꯅ, ꯃꯃꯥ ꯃꯄꯥꯁꯤꯡꯒꯤꯗꯤ ꯒꯥꯔꯖꯤꯌꯥꯟ ꯈꯔ ꯌꯥꯎꯕꯤꯕ ꯅꯠꯇ꯭ꯔꯥ? ꯌꯥꯎ, ꯌꯥꯎ꯫ ꯑꯉꯥꯡꯒꯤ ꯃꯃꯥ ꯃꯄꯥ ꯈꯔ ꯌꯥꯎꯋꯤꯀꯣ꯫ ꯅꯨꯄꯥ ꯌꯥꯎꯔꯝꯃꯗꯤ ꯌꯥꯝ ꯅꯨꯡꯉꯥꯏꯗꯧꯅꯤ꯫ ꯑꯩꯈꯣꯏꯒꯤ ꯏꯃꯨꯡꯁꯤꯗꯅꯦ, ꯑꯩꯅ ꯑꯉꯥꯡ ꯑꯐꯕ ꯑꯃ ꯄꯨꯊꯣꯛꯅꯤꯡꯉꯗꯤꯅꯦ, ꯏꯃꯨꯡꯁꯤꯒꯤ ꯅꯨꯄꯤꯒ ꯅꯨꯄꯥꯒꯁꯦ ꯑꯉꯛꯄꯗ ꯅꯨꯡꯁꯤꯅꯕꯤꯕ, ꯑꯉꯛꯄꯗ ꯍꯥꯏꯂꯤ ꯔꯣꯃꯥꯟꯁ꯫ ꯍꯧꯖꯤꯛꯀꯥꯟꯒꯤ ꯃꯄꯥꯁꯤꯡꯁꯤꯗꯤ, ꯃꯄꯥ ꯑꯌꯥꯝꯕꯁꯤ ꯕꯦꯔꯥꯗꯤ ꯈꯔ ꯂꯩꯔꯦꯕ꯫ ꯃꯣꯕꯥꯏꯜꯁꯦ ꯊꯣꯡꯒꯥꯟ ꯊꯣꯛꯑ ꯊꯣꯛꯑꯒ ꯃꯤꯠꯌꯦꯡ ꯅꯥꯔꯒ ꯌꯦꯡꯉꯒ ꯌꯥꯝ ꯃꯦꯁꯦꯖ ꯊꯥꯕꯒꯨꯝꯕ ꯇꯧꯕꯒꯨꯝꯕꯁꯤ ꯃꯄꯥ ꯑꯌꯥꯝꯕ ꯂꯣꯏ ꯇꯧꯋꯦꯕ꯫ ꯃꯄꯥꯗꯨꯅ ꯑꯗꯨꯃꯥꯏꯅ ꯇꯧꯔꯕꯅꯤꯅ ꯃꯆꯥ, ꯃꯥꯒꯤ ꯃꯃꯥꯗꯨꯁꯨ ꯍꯤꯟꯖꯥꯡ ꯊꯣꯡꯕꯗꯨ ꯊꯨꯝ ꯊꯥꯛꯀꯅꯤ, ꯊꯋꯥꯏ ꯒ꯭ꯌꯥꯟ ꯑꯃ ꯇꯥꯗ꯭ꯔꯦꯕ꯫ ꯀꯩꯒꯤꯅꯣ ꯃꯁꯤꯅ ꯍꯨꯔꯥꯟ ꯍꯨꯔꯥꯟꯗ ꯃꯣꯕꯥꯏꯜ ꯇꯧꯔꯤꯁꯤꯕꯨ ꯍꯥꯏꯅ ꯃꯥꯁꯨ ꯊꯃꯣꯏꯁꯦ ꯈꯞꯄꯦꯕꯀꯣ꯫ ꯑꯉꯥꯡ ꯂꯥꯏꯔꯤꯛ ꯄꯥꯏ ꯄꯥꯗꯦ ꯌꯦꯡꯄꯣꯠꯇꯦ ꯃꯃꯥ ꯃꯄꯥ ꯁꯦꯟꯅꯕꯗꯀꯣ꯫ ꯑꯗ ꯑꯗꯨꯒꯤ ꯏꯃꯨꯡꯗꯣ, ꯑꯗꯨꯗ ꯂꯥꯏꯔꯤꯛ ꯇꯝꯖꯔꯤꯕ ꯑꯉꯥꯡꯗꯨꯒꯤ ꯃꯔꯥꯏꯕꯛꯇꯣ ꯑꯝꯇ ꯌꯦꯡꯕꯤꯌꯨ ꯍꯥꯏꯕꯅꯤꯗ꯫ ꯑꯗ ꯍꯣꯔꯦꯟ ꯃꯥꯅꯁꯨ ꯆꯥꯛ ꯊꯣꯡ ꯊꯣꯡꯅ ꯁꯨꯝ ꯁꯥꯎꯔꯛꯄꯅꯤꯅ, ꯆꯥꯛ ꯆꯥꯔꯝꯗꯥꯏꯁꯤꯗ ꯀꯗꯥꯏꯗꯅꯣ ꯃꯦꯠꯂꯨꯏꯗꯨꯕꯣ, ꯑꯗꯨ ꯇꯧꯔꯤꯗꯨꯕꯣ ꯁꯪꯒꯠꯂꯦꯗꯣ꯫ ꯑꯗꯩ ꯑꯃꯗꯨꯅ ꯑꯃꯨꯛ ꯃꯥꯅ ꯁꯨꯝ ꯗꯤꯁꯇꯔꯕ ꯇꯧꯕꯒꯤ ꯐꯔꯛ ꯇꯥꯕꯒꯤ ꯁꯥꯎꯅꯤꯡꯗꯅ ꯈꯨꯄꯥꯛꯅ ꯁꯦꯠ ꯍꯦꯛ ꯊꯥꯔꯨꯔꯅꯤ ꯃꯈꯖꯥꯏꯗꯀꯣ꯫ ꯑꯗꯣ ꯃꯃꯥꯒꯤ ꯅꯧꯈ꯭ꯔꯕ ꯃꯈꯖꯥꯏꯗꯨꯗ ꯃꯄꯥꯅ ꯈꯨꯄꯥꯛ ꯊꯥꯕꯗꯨ ꯂꯥꯏꯔꯤꯛ ꯑꯐꯥꯛꯄ ꯈꯨꯗꯤꯡ ꯎꯅꯦꯕ꯫ ꯀꯗꯥꯏꯗ ꯂꯥꯏꯔꯤꯛ ꯄꯥꯗꯣꯏꯅꯣ? 10 ꯊꯥꯔꯝꯗꯥꯏꯗꯁꯨ ꯄꯥꯔꯔꯣꯏ, 12 ꯊꯥꯕ ꯑꯉꯥꯡ ꯑꯣꯏꯔꯁꯨ ꯄꯥꯔꯔꯣꯏ꯫ ꯑꯉꯥꯡꯅ ꯈ꯭ꯋꯥꯏꯗꯒꯤ ꯅꯨꯡꯉꯥꯏꯕꯁꯦ, ꯃꯃꯥ ꯃꯄꯥꯅ ꯌꯥꯝ ꯅꯨꯡꯁꯤꯅ ꯂꯩꯕꯁꯦ, ꯃꯁꯤ ꯄꯔꯥꯒꯁꯨ ꯌꯥꯝ ꯐꯥꯒꯜꯂꯦꯕ꯫ ꯑꯗꯒꯤ ꯌꯥꯝꯁꯨ ꯅꯨꯡꯉꯥꯏꯖꯩ꯫ ꯁ꯭ꯀꯨꯜꯗꯒꯤ ꯌꯨꯝ ꯊꯨꯅ ꯌꯧꯅꯤꯡꯅꯦꯕ꯫ ꯑꯗ ꯄꯥꯈꯪꯒ ꯂꯩꯔꯤꯁꯤꯡꯁꯦ ꯀꯣꯏꯔꯣꯏ ꯀꯩꯝꯐꯥꯎ꯫ ꯑꯩꯈꯣꯏꯒꯤ ꯑꯉꯥꯡ ꯄꯥꯈꯪ ꯃꯆꯥꯁꯤꯡꯅꯒ ꯄꯨꯡ 10 ꯇꯥꯕꯧꯒ ꯌꯨꯝꯗ ꯍꯟꯖꯤꯟꯗ꯭ꯔꯤꯁꯦ, ꯌꯨꯝꯗ ꯍꯟꯅꯤꯡꯕ ꯄꯣꯛꯇꯕ꯫ ꯃꯄꯥ ꯌꯨ ꯉꯥꯎꯔꯒ ꯃꯔꯩ ꯌꯦꯠꯇꯒꯤ ꯇꯧꯕ ꯀꯥꯡꯕꯨ, ꯑꯗꯩ ꯃꯃꯥ ꯃꯆꯤꯟ ꯊꯤꯈ꯭ꯔꯕ ꯀꯥꯡꯕꯨ ꯀꯣ, ꯃꯃꯥꯗꯨꯁꯨ ꯀ꯭ꯋꯥ ꯎꯝꯕꯒꯤ ꯄꯩꯊꯣꯛꯄꯗꯤ ꯑꯗꯨꯝ ꯈꯔ ꯇꯣꯏꯕꯅꯤ꯫ ꯁꯨꯝ ꯂꯦꯡꯒ ꯊꯩꯅꯕꯗ ꯄꯥꯟ ꯗꯨꯀꯥꯟ ꯃꯅꯝ ꯋꯥ ꯋꯥ ꯅꯝꯕꯀꯣ꯫ ꯑꯗꯨꯅꯒ ꯑꯉꯥꯡ ꯋꯥꯔꯛꯄꯒꯗꯤ ꯈꯔꯗꯤ ꯕꯦꯔꯥ ꯂꯩꯅꯦꯕꯀꯣ꯫ ꯑꯗꯨꯒꯨꯝꯕ ꯃꯌꯥꯝꯗꯣ ꯎꯕꯗ ꯑꯉꯥꯡꯁꯦ ꯆꯪꯅꯤꯡꯗꯦꯕ ꯌꯨꯝꯗꯀꯣ꯫ ꯑꯗ ꯑꯉꯥꯡꯅ ꯆꯪꯅꯤꯡꯗꯦꯗꯣ ꯃꯃꯥ ꯃꯄꯥꯅ ꯁꯥꯎꯔꯤ, ꯃꯃꯥ ꯃꯄꯥꯒꯤ ꯗꯣꯁꯅꯦ, ꯑꯉꯥꯡꯒꯤ ꯅꯠꯇꯦꯕ꯫ ꯑꯁ, ꯑꯩꯈꯣꯏ ꯏꯃꯨꯡꯕꯨ ꯅꯨꯡꯉꯥꯏꯕꯗꯤ ꯀꯔꯤ ꯑꯣꯏꯔꯅꯤ ꯀꯥꯏꯅ ꯈꯟꯕꯗꯤ, ꯁ꯭ꯀꯨꯜꯒꯤ ꯍꯦꯛ ꯃꯥꯒꯤ ꯑꯔꯣꯏꯕ ꯕꯦꯜ ꯈꯤꯡꯕ ꯀꯥꯟꯗ ꯌꯨꯝ ꯌꯧꯅꯕ ꯆꯠꯄꯁꯦ ꯈꯣꯡꯀꯥꯞ ꯂꯥꯎ ꯂꯥꯎ ꯊꯥꯡꯉꯛꯇꯣꯏꯅꯦ꯫ ꯃꯔꯝꯗꯤ ꯌꯨꯝ ꯌꯥꯝ ꯌꯧꯅꯤꯡꯕꯗꯣ꯫ ꯑꯗ ꯌꯨꯝ ꯌꯧꯅꯤꯡꯗꯗꯅ ꯃꯁꯤꯗ ꯅꯨꯄꯤ ꯃꯆꯥ ꯑꯣꯏꯒꯦꯔꯥ ꯑꯃ ꯇꯧꯒꯦꯔꯥ ꯄꯩꯊ ꯄꯩꯊꯗꯅ ꯃꯇꯝ ꯃꯥꯡꯉ ꯂꯩꯔꯤ ꯃꯌꯥꯝꯗꯣ, ꯌꯨꯝ ꯕꯦꯔꯥ ꯈꯔ ꯂꯩꯔꯝꯃꯦ꯫ ꯐꯖꯅ ꯔꯤꯁꯥꯔꯆ ꯑꯃ ꯇꯧꯔꯒ ꯑꯦꯁꯇꯤꯃꯦꯠ ꯑꯃ ꯇꯧꯔꯗꯤ ꯃꯗꯨꯒꯤ ꯃꯁꯤꯡꯗꯣ ꯌꯥꯝ ꯌꯥꯝꯃꯦꯕꯀꯣ꯫ ꯑꯗꯨ ꯃꯃꯥ ꯃꯄꯥꯁꯤꯡꯁꯦ ꯈꯔ ꯅꯨꯡꯁꯤꯅ ꯑꯗꯨꯃꯥꯏꯅ ꯂꯣꯏꯅꯕꯤꯕ꯫ ꯑꯗꯒꯤ ꯑꯃꯅ ꯌꯨꯝꯁꯦ, ꯑꯩ ꯌꯥꯝ ꯁꯥꯡꯅ ꯍꯥꯏꯔꯔꯣꯏꯀꯣ, ꯌꯨꯝꯁꯦ ꯃꯈꯜ ꯃꯔꯤ ꯂꯩ꯫ ꯑꯍꯥꯟꯕꯒꯤ ꯌꯨꯝꯁꯦ, ꯃꯁꯤꯅ ꯗꯤꯛꯇꯦꯇꯔꯁꯤꯞ ꯇꯥꯏꯞ ꯑꯣꯐ ꯐꯦꯃꯤꯂꯤꯅ꯫ ꯏꯃꯨꯡꯗꯨꯗ ꯅꯨꯄꯥꯗꯨꯅꯅꯦ ꯃꯥꯅ ꯍꯦꯛ ꯄꯥꯝꯕꯗ ꯇꯧꯕ, ꯃꯥꯅ ꯄꯥꯝꯕ ꯅꯠꯇ꯭ꯔꯗꯤ ꯇꯧꯗꯕ꯫ ꯍꯤꯟꯖꯥꯡ ꯐꯥꯎꯕ ꯀꯩ ꯊꯣꯡꯉꯤ ꯍꯥꯏꯅ, ꯍꯋꯥꯏ ꯊꯣꯡꯉꯤ ꯀꯩꯗꯣ ꯊꯥꯡꯗꯧ, ꯏꯔꯣꯜꯂꯨ ꯀꯥꯏꯅ, ꯃꯥꯅ ꯍꯦꯛ ꯄꯥꯝꯕ ꯅꯠꯇ꯭ꯔꯗꯤ ꯌꯥꯗꯕꯀꯣ꯫ ꯑꯗ ꯑꯉꯥꯡꯗꯨ ꯃꯤ ꯑꯥꯔꯠꯁ ꯇꯝꯖꯒꯦ ꯇꯧꯕꯗꯨ ꯃꯥ ꯁꯥꯏꯟꯁ ꯇꯝꯅ ꯍꯦꯛ ꯇꯝꯍꯟꯕ꯫ ꯑꯗꯣ ꯍꯧꯖꯤꯛꯁꯤ ꯆꯥꯎꯔꯛꯑꯒ ꯃꯅꯤꯄꯨꯔꯗ ꯋꯥꯊꯣꯛ ꯑꯣꯏꯕ ꯌꯥꯝ ꯂꯩꯌꯦꯕ꯫ ꯗꯥꯛꯇꯔ ꯇꯝꯕ ꯆꯠꯂꯨꯔꯕ ꯑꯉꯥꯡ ꯑꯃ, ꯆꯍꯤ 2.5 ꯁꯨꯔꯕ, ꯊꯣꯛꯂꯛꯑꯕ꯫ ꯑꯗꯨꯒ ꯃꯄꯥꯗꯨꯁꯨ ꯑꯣꯐꯤꯁꯥꯔꯅꯤꯀꯣ, ꯗꯥꯏꯔꯦꯛꯇꯔꯅꯤꯀꯣ꯫ ꯑꯗꯨꯒ ꯑꯉꯥꯡꯁꯦ ꯍꯥꯏꯁꯦ, "ꯑꯩ ꯗꯥꯛꯇꯔ ꯇꯝꯕ ꯆꯠꯂꯔꯣꯏ" ꯁꯤꯅꯤ, ꯃꯨꯈꯥꯏꯔꯒ꯫ ꯑꯗ ꯃꯥ ꯍꯥꯏꯁꯦ, "ꯑꯩ ꯗꯥꯛꯇꯔ ꯇꯝꯃꯣꯏꯅ ꯀ꯭ꯂꯥꯁ 10 ꯇꯝꯕꯗꯩ ꯍꯥꯏꯔꯛꯄ ꯅꯠꯇ꯭ꯔꯥ? ꯅꯣꯏ ꯅꯝꯅ ꯇꯝꯍꯜꯂꯦꯗꯅ, ꯆꯍꯤ 5ꯅꯦꯅ ꯇꯝꯗꯣꯏꯁꯦ, 2.5 ꯅꯣꯏ ꯁꯔꯨꯛ ꯇꯝꯕꯤꯔꯕꯅꯤ, 2.5 ꯑꯃꯗꯤ ꯑꯩ ꯁꯔꯨꯛꯅꯤ, ꯁꯤ ꯆꯠꯂꯔꯣꯏ" ꯁꯤꯅꯦꯕ꯫ ꯃꯄꯥꯗꯨ ꯂꯥꯛꯑꯒ ꯑꯩꯉꯣꯟꯗ "ꯀꯥꯎꯟꯁꯤꯂꯤꯡ ꯑꯝꯇꯪ ꯇꯧꯕꯤꯌꯨ ꯑꯣꯖꯥ, ꯑꯗꯨꯒ ꯑꯃꯨꯛꯇ ꯆꯠꯅꯅꯕ ꯍꯣꯠꯅꯕꯤꯌꯨ"ꯅ ꯑꯩ ꯑꯅꯤꯔꯛꯀꯨꯝꯕ ꯋꯥꯔꯤ ꯁꯥꯏ ꯕꯥꯃꯣꯟ ꯂꯩꯀꯥꯏꯗꯒꯤꯀꯣ꯫ ꯍꯧꯖꯤꯛꯄꯨꯗꯤ ꯆꯠꯈ꯭ꯔꯦ꯫ ꯋꯥꯔꯤ ꯁꯥꯔ ꯃꯇꯨꯡ ꯅꯨꯃꯤꯠ 4-5ꯅꯤ ꯂꯩꯔ ꯆꯠꯈꯤ꯫ ꯑꯗꯣ ꯃꯥꯅ ꯄꯥꯝꯖꯔꯤꯕ ꯄꯣꯠꯇꯨꯗꯤ ꯃꯃꯥ ꯃꯄꯥꯅ ꯈꯪꯕꯤꯗ ꯇꯧꯔꯤꯅꯦꯕ꯫ ꯑꯩꯅ ꯈꯪꯉꯦꯕ꯫ ꯈꯪꯉꯀꯥꯟꯗ ꯑꯩꯅ ꯑꯗꯨ ꯗꯣꯛꯇꯔ ꯇꯝꯃꯁꯨ ꯌꯥꯕꯒꯤ ꯃꯌꯥꯝꯗꯨ ꯄꯤ ꯃꯉꯣꯟꯗ꯫ ꯑꯗꯨꯒ ꯃꯥꯅ ꯀꯦꯔꯤꯕ ꯈꯣꯠꯂꯤꯕ ꯇꯧꯕꯗꯣ ꯑꯩꯅ ꯃꯉꯣꯟꯗ ꯌꯥꯝ ꯑꯦꯄ꯭ꯔꯤꯁꯤꯌꯦꯠ ꯇꯧꯕ꯫ ꯌꯥꯝ ꯅꯛꯁꯤꯟꯅꯔꯛꯄ ꯑꯩꯈꯣꯏꯅꯤꯁꯦ, ꯑꯗꯒꯤ ꯌꯥꯔꯤꯅꯦ ꯍꯥꯏꯕ꯫ ꯑꯉꯥꯡꯁꯦ ꯃꯁꯛ ꯌꯥꯝ ꯐꯖꯩ, ꯃꯇꯣꯝ ꯄꯣꯛꯄꯅꯤ, 18 ꯄꯣꯖꯤꯁꯟꯗ ꯀꯩꯅꯣ ꯂꯦꯞꯈꯤꯕꯅꯤ꯫ ꯑꯗꯣ ꯃꯥꯁꯦ ꯈꯔꯗꯤ ꯀꯨꯏꯔꯕ, ꯃꯁꯝꯁꯦ ꯁꯤ ꯂꯣꯏ ꯇꯦꯟꯅ ꯈꯛꯑꯒ ꯁꯤꯒꯤꯁꯦ, ꯁꯤ ꯌꯧꯅ ꯁꯨꯃꯥꯏꯅ ꯁꯥꯡꯊꯖꯥꯠꯅꯤ ꯁ꯭ꯋꯥꯏꯐꯥꯎ꯫ ꯌꯦꯡꯕꯗꯒ ꯌꯥꯝ ꯐꯨꯅꯤꯡꯕ ꯁꯛꯇꯣ꯫ ꯑꯗ ꯑꯩꯗꯤ ꯌꯥꯝ ꯐꯩꯌꯦꯅ, ꯃꯔꯝꯗꯤ ꯀꯩꯅꯣꯗ ꯑꯉꯥꯡꯗꯣ ꯂꯥꯏꯗꯦꯕ꯫ ꯑꯉꯥꯡꯗꯣ ꯁꯝꯊꯤꯡ ꯗꯤꯐ꯭ꯔꯦꯟ ꯍꯥꯏꯕꯅꯦꯕ꯫ ꯑꯩꯒꯤ ꯈꯨꯀꯦ ꯂꯥꯛꯀꯦ, ꯐꯤꯖꯦꯠ ꯆꯥꯖꯦꯠ, ꯋꯥꯉꯥꯡ ꯁꯉꯥꯡ, ꯑꯩꯅ ꯇꯧꯕ ꯊꯕꯛꯁꯦ, ꯃꯁꯤ ꯃꯌꯥꯝꯗꯒꯤ ꯈꯔ ꯇꯣꯉꯥꯟꯒꯗꯕꯅꯦꯁꯦ 21ꯁꯨꯕ ꯆꯍꯤꯆꯥꯒꯤ ꯑꯉꯥꯡꯁꯤꯡꯒꯤ ꯑꯦꯖꯦꯟꯗꯥꯅꯦ꯫ I have to be little bit different from others. ꯁꯤ ꯃꯤ ꯈꯨꯗꯤꯡꯃꯛ ꯇꯧꯒꯗꯕꯅꯤ꯫ ꯏꯃꯥ ꯏꯄꯥ ꯂꯣꯏꯅꯕꯗꯁꯨ, "ꯃꯥꯏ ꯃꯆꯥꯁꯤꯗꯤ" ꯍꯥꯏꯍꯟꯕꯀꯣ, ꯀꯦꯊꯣꯔꯛꯑꯁꯨꯀꯣ, "ꯑꯦ, ꯃꯥꯏ ꯃꯆꯥꯁꯤꯗꯤ" ꯃꯥ ꯍꯥꯏꯕ꯫ ꯂꯥꯏꯔꯤꯛ ꯄꯥꯊꯣꯔꯛꯑꯦꯗꯅ, ꯑꯗꯨꯁꯨ ꯍꯦꯛꯇ ꯇꯣꯉꯥꯟꯕ, ꯁꯝꯊꯤꯡ ꯗꯤꯐ꯭ꯔꯦꯟ ꯍꯥꯏꯁꯦ꯫ ꯇꯣꯉꯥꯟꯒꯗꯕꯅꯤ ꯂꯣꯏꯅꯕ ꯍꯤꯔꯝ ꯈꯨꯗꯤꯡꯃꯛꯇꯀꯣ꯫ ꯃꯌꯥꯝꯒꯤ ꯃꯥꯟꯅꯔꯤꯕꯁꯤꯗꯒꯤ ꯍꯦꯟꯅ ꯍꯦꯟꯅ ꯇꯣꯉꯥꯟꯅ ꯆꯠꯈꯤꯗꯧꯅꯦꯕ꯫ ꯑꯗꯨꯒꯤ ꯑꯦꯖꯦꯟꯗꯥꯗꯨ ꯌꯥꯎꯕ ꯑꯉꯥꯡꯅꯦꯕ꯫ ꯑꯗ ꯑꯩꯅ ꯑꯦꯄ꯭ꯔꯤꯁꯤꯌꯦꯠ ꯌꯥꯝ ꯇꯧꯔꯛꯑꯦ꯫ ꯑꯩꯅ ꯑꯦꯄ꯭ꯔꯤꯁꯤꯌꯦꯠ ꯇꯧꯔꯀꯥꯟꯗ ꯃꯥ ꯈꯨꯅꯨꯡꯉꯥꯏ ꯑꯃ ꯇꯧꯖꯈ꯭ꯔꯦꯕ꯫ ꯃꯥꯁꯦ ꯆꯩꯊꯗꯅ ꯂꯩꯕ ꯖꯥꯠꯅꯤ, ꯅꯝꯊꯕꯤꯕ ꯍꯥꯏꯇꯥꯔꯦꯅꯦ꯫ ꯑꯗ "ꯑꯁ, ꯑꯣꯖꯥꯁꯦ ꯑꯩꯒꯤ ꯃꯣꯠ ꯃꯥꯟꯅꯩꯌꯦ" ꯀꯥꯏꯅ ꯃꯥꯅꯀꯣ "ꯋꯥꯎ" ꯀꯥꯏꯅ ꯇꯧꯕ꯫ ꯑꯩꯅꯁꯨ "ꯋꯥꯎ" ꯀꯥꯏ ꯍꯥꯏꯖꯤꯟꯕ, ꯃꯥ ꯅꯨꯡꯉꯥꯏꯕꯤꯗꯨꯅꯦꯕ꯫ ꯑꯉꯥꯡ ꯁꯠꯂꯦ ꯁꯥꯖꯟꯕ꯫ ꯑꯩꯈꯣꯏ ꯑꯣꯖꯥꯗꯤ ꯑꯉꯥꯡ ꯑꯗꯨꯝ ꯁꯥꯗꯧꯅꯦ꯫ ꯑꯩꯅ ꯑꯉꯥꯡ ꯃꯆꯥ ꯃꯌꯥꯝꯁꯤꯡꯁꯦ ꯀꯩꯒꯨꯝꯕ ꯀꯥꯟꯗ ꯋꯥꯔꯤ ꯁꯥꯕ ꯃꯇꯝꯗ ꯑꯩ ꯐꯝꯃꯒ ꯂꯣꯏ ꯁꯥꯏꯌꯦꯕ꯫ ꯑꯩꯅ ꯁꯨꯃꯥꯏꯅ ꯋꯥꯡꯉ ꯉꯥꯡꯉ ꯁ꯭ꯋꯥꯏ ꯂꯩ ꯋꯥꯔꯤ ꯁꯥꯕ ꯌꯥꯄꯣꯠꯇꯦ꯫ ꯐꯝꯊꯔꯒ ꯁꯥꯕꯀꯣ꯫ ꯃꯣꯏ ꯌꯥꯝ ꯅꯨꯡꯉꯥꯏꯖꯕꯅꯦ, ꯃꯥꯏ ꯃꯥꯏ ꯂꯦꯚꯦꯜ ꯃꯥꯟꯅꯕꯁꯦ꯫ ꯑꯗꯣ ꯑꯉꯥꯡꯒꯤ ꯇꯦꯛꯅꯤꯛ ꯌꯥꯝ ꯂꯩ, ꯇꯣꯉꯥꯟ ꯇꯣꯉꯥꯟꯕꯀꯣ꯫ ꯑꯗꯨꯅ ꯃꯃꯥ ꯃꯄꯥꯁꯤꯡꯁꯦ ꯗꯤꯛꯇꯦꯇꯔꯒꯤ ꯃꯑꯣꯡꯁꯤꯃ ꯑꯣꯏꯕꯤꯔꯅꯨ, ꯑꯉꯥꯡ ꯁꯨꯛꯆꯥꯎ ꯆꯥꯎꯈꯠꯂꯣꯏ꯫ ꯑꯉꯥꯡꯗꯨꯒꯤ ꯀ꯭ꯔꯤꯌꯦꯇꯤꯚꯤꯇꯤ, ꯃꯥꯒꯤ ꯏꯐꯤꯁꯤꯌꯦꯟꯁꯤ, ꯍꯩꯅꯤꯡꯕ, ꯃꯉꯣꯟꯗ ꯌꯥꯎꯔꯤꯕ ꯋꯥꯈꯜ ꯃꯌꯥꯝ ꯑꯃ ꯈꯜꯂꯒ ꯊꯕꯛ ꯇꯧꯖꯔꯛꯀꯗꯕ ꯃꯌꯥꯝꯗꯣ ꯁꯨꯝ ꯅꯝꯁꯤꯟꯈꯤꯅꯦꯕ꯫ ꯑꯩꯈꯣꯏꯅ ꯁꯨꯝ ꯍꯥꯏꯕꯗꯤ ꯀꯤ ꯀꯤꯗꯅ, ꯑꯉꯥꯡ ꯃꯆꯥꯁꯦ ꯈꯨꯠ ꯌꯥꯝ ꯂꯦꯡꯕ ꯑꯉꯥꯡꯁꯦ ꯌꯥꯝ ꯐꯕ ꯑꯉꯥꯡꯅꯦ, ꯃꯈꯨꯠ ꯌꯥꯝ ꯂꯦꯡꯕꯁꯦ꯫ ꯑꯗ ꯑꯩꯈꯣꯏꯗꯤ ꯃꯈꯨꯠ ꯂꯦꯡꯕꯁꯤ ꯐꯨꯖꯟꯕꯤꯕ ꯌꯥꯎ, ꯑꯗꯩ ꯐꯥꯖꯟꯕꯤꯕ ꯌꯥꯎ ꯇꯧꯕꯗꯒꯤ ꯑꯉꯥꯡꯅ ꯃꯈꯨꯠ ꯂꯦꯡꯕ ꯍꯥꯏꯁꯦ ꯃꯥ ꯊꯕꯛ ꯇꯧꯔꯤꯅꯤ꯫ ꯑꯉꯥꯡ ꯃꯆꯥ ꯄꯤꯁꯛꯅ ꯆꯥꯛꯁꯦ ꯊꯣꯡꯉꯣꯏꯗꯅꯀꯣ, ꯆꯠꯄꯒ ꯍꯩꯔꯛꯄ ꯑꯉꯥꯡ ꯃꯈꯨꯠ ꯌꯥꯝ ꯂꯦꯡꯕꯗꯣ, ꯑꯩꯗꯤ ꯃꯈꯨꯠ ꯌꯥꯝ ꯂꯦꯡꯕ ꯑꯉꯥꯡꯁꯦ ꯁꯥꯊꯤ ꯅꯨꯡꯉꯥꯏꯕꯀꯣ꯫ ꯄꯪꯂꯦꯡꯗ ꯂꯦꯡꯍꯟꯕ, ꯃꯩꯒ ꯄꯥꯏꯔꯕꯨꯗꯤ ꯐꯠꯇꯦ, ꯉꯥꯏꯍꯥꯛ ꯇꯥꯔꯦꯅꯀꯣ꯫ ꯃꯥꯏ ꯊꯕꯛ ꯇꯧꯔꯤꯅꯦ꯫ ꯅꯣꯡꯉꯥꯟꯕ ꯅꯨꯃꯤꯠ ꯇꯥꯕ ꯑꯉꯥꯡꯁꯦ ꯑꯗꯨꯝ ꯁꯨꯛꯂꯦꯞ ꯂꯦꯞꯇꯕ ꯂꯩꯕꯅꯦꯕ꯫ ꯍꯦꯛ ꯇꯨꯝ ꯍꯧꯒꯠꯂꯒ ꯀꯩꯅꯣꯝ ꯇꯥꯏ ꯄꯥꯏ, ꯀꯩꯅꯣꯝ ꯇꯥꯏ ꯇꯧ ꯁꯨꯝ ꯇꯧꯕꯗꯣ꯫ ꯑꯗꯣ ꯃꯥꯅ ꯇꯧꯅꯤꯡꯕꯗꯣ ꯁꯨꯝ ꯇꯧꯍꯟꯕ, ꯀꯥꯏꯒꯗꯕ ꯈꯣꯠꯀꯗꯕ, ꯃꯩ ꯆꯥꯛꯀꯗꯕ ꯑꯗꯨꯝ ꯇꯣꯛꯍꯟꯕ, ꯃꯥꯏ ꯊꯕꯛ ꯇꯧꯖꯔꯤꯅꯦꯕ꯫ ꯑꯗ ꯑꯩꯈꯣꯏꯅ ꯇꯧꯅꯨ ꯇꯧꯅꯨ ꯂꯥꯎꯊꯠꯂꯒ ꯁꯨꯝ ꯆꯩꯕꯤꯕꯁꯤꯅꯅꯦ, ꯑꯉꯥꯡꯗꯣ ꯊꯕꯛ ꯇꯧꯖꯒꯦꯅ ꯇꯧꯍꯟꯈꯤꯗꯕꯗꯨꯒꯤ ꯍꯩꯅꯕꯤꯗꯨꯅ ꯄꯥꯈꯪ ꯂꯩꯁꯥꯕꯤ ꯐꯥꯔꯁꯨ ꯀꯣꯜ ꯂꯤꯛ ꯐꯦꯡꯉꯣꯐꯥꯎ ꯌꯥꯗꯦꯕ꯫ ꯁꯨꯝ ꯐꯥꯖꯤꯟꯈ꯭ꯔꯕ꯫ ꯑꯩꯈꯣꯏ ꯐꯥꯖꯤꯟꯈꯤꯕꯗꯣ꯫ ꯑꯗꯩ ꯑꯉꯥꯡꯒꯤ ꯃꯔꯩ ꯌꯦꯠꯄ ꯑꯉꯥꯡꯁꯦ ꯀ꯭ꯂꯥꯁꯇꯁꯨ ꯉꯥꯏꯔꯦ, ꯌꯨꯝꯗꯁꯨ ꯉꯥꯏꯔꯦ, ꯂꯨꯅ ꯇꯧꯗꯧꯅꯦ꯫ ꯑꯗꯣ ꯍꯥꯏꯔꯤꯉꯩ ꯌꯥꯕ ꯑꯉꯥꯡ ꯂꯩꯗꯅꯀꯣ, ꯑꯩꯈꯣꯏꯅ ꯌꯥꯝ ꯐꯩ ꯐꯩ ꯍꯥꯏꯕꯗꯣ, ꯑꯗꯣ ꯑꯉꯥꯡꯗꯣ ꯌꯥꯗ꯭ꯔꯕ, ꯕꯨꯙꯨ ꯆꯨꯔꯕ꯫ ꯃꯤ ꯑꯣꯏꯔꯣꯏꯗꯕꯅꯦ ꯑꯗꯣ꯫ ꯃꯌꯥꯝꯗꯤ ꯂꯥꯟꯅ, "ꯑꯁ, ꯑꯩ ꯏꯆꯥꯗꯤ ꯀꯌꯥꯝ ꯐꯩ, ꯅꯣꯡꯃꯇ ꯅꯤꯡꯉꯥꯏ ꯇꯧꯗꯦ, ꯅꯣꯡꯃꯇ ꯑꯗꯨ ꯇꯧꯗꯦ, ꯁꯦꯠꯀꯦꯁꯨ ꯍꯥꯏꯗꯦ, ꯆꯥꯒꯦꯁꯨ ꯍꯥꯏꯗꯦ, ꯃꯕꯨꯛꯅ ꯃꯔꯣꯟ ꯀꯌꯥꯝ ꯐꯔꯤꯕ, ꯄꯥꯈꯣꯟꯁꯤꯅ ꯁꯤꯒꯤ ꯌꯥꯏꯗꯣ", ꯑꯉꯥꯡꯗꯣ ꯄꯨꯔꯥ ꯕꯨꯙꯨꯅꯦꯕ꯫ ꯈꯔ ꯋꯥꯔꯛꯄꯗꯒ ꯀꯩꯅꯣꯝ ꯑꯩꯉꯣꯟꯗꯒ ꯄꯥꯈꯣꯟ ꯄꯪꯁꯤ ꯑꯩꯁꯨ ꯋꯥꯔꯤꯅꯦꯒ ꯍꯥꯏꯔ ꯑꯉꯥꯡ ꯐꯔꯤꯅꯦꯕ꯫ ꯑꯗꯣ ꯃꯥꯏ ꯃꯕꯨꯛ ꯃꯅꯨꯡꯗ ꯂꯩꯕ, "ꯃꯥꯏꯗꯤ ꯍꯦꯟꯖꯜꯂꯛꯑꯦꯁꯦ, ꯁꯤꯗꯤ ꯔꯤꯌꯦꯛꯁꯟ ꯗꯔꯀꯥꯔ ꯂꯩꯇ꯭ꯔꯥ" ꯀꯥꯏꯅ ꯇꯧꯔꯛꯏꯗꯣ ꯐꯔꯕꯅꯤ꯫ ꯑꯗ ꯑꯗꯨꯝ ꯍꯥꯏꯕꯤꯗꯧꯕ, "ꯑꯁ, ꯆꯨꯝꯃꯤ, ꯆꯨꯝꯃꯤ, ꯏꯆꯥ ꯉꯁꯤ ꯊꯕꯛ ꯈꯔ ꯌꯥꯝ ꯍꯥꯏꯈ꯭ꯔ ꯃꯥꯅꯦ, ꯇꯣ, ꯇꯣ, ꯌꯥꯔꯦ, ꯍꯌꯦꯡ ꯑꯃꯨꯛ ꯇꯧꯔꯁꯤꯀꯣ" ꯀꯥꯏꯅ ꯍꯥꯏꯕꯤꯗꯧꯕ꯫ ꯑꯗꯨꯗ ꯑꯃꯨꯛ ꯑꯩꯅ ꯀꯔꯤ ꯑꯗꯥ ꯇꯧꯕ, ꯑꯗꯨ ꯇꯧꯕ, ꯑꯗꯨ ꯇꯧꯔꯗꯤ ꯑꯃꯨꯛ ꯆꯦꯂꯦꯟꯖꯤꯡ ꯃꯥꯒꯤ ꯀꯩꯅꯣꯝꯃ ꯂꯥꯛꯀꯅꯦꯕꯀꯣ꯫ ꯑꯗꯨꯅ ꯗꯤꯛꯇꯦꯇꯔꯁꯤꯞꯁꯤ ꯈꯔ ꯇꯣꯛꯄꯤꯕ꯫ ꯑꯩꯈꯣꯏꯁꯦ ꯈꯔ ꯋꯥꯡꯃꯜꯂꯦ꯫ ꯑꯉꯥꯡꯁꯦ ꯕꯣꯟ ꯁꯥꯏꯖ ꯑꯃ ꯂꯣꯏ ꯂꯩꯅꯦꯕ ꯏꯃꯨꯡꯗꯣ꯫ ꯌꯦꯡꯕꯗꯗꯤ ꯈꯣꯡꯅꯥꯡ ꯌꯥꯝ ꯃꯥꯟꯕ, ꯋꯥꯡꯕꯗꯤ ꯁ꯭ꯋꯥꯏ ꯑꯗꯨꯝ ꯋꯥꯡꯕ, ꯃꯔꯤ ꯃꯔꯤꯒ ꯁꯝꯊꯔꯗꯅ, ꯃꯈꯨꯟ ꯃꯈꯨꯟꯒ ꯂꯩꯕ ꯈꯣꯡꯅꯥꯡ ꯌꯥꯝ ꯂꯤꯕ ꯑꯃ ꯂꯩꯗꯥꯏꯅꯦ, ꯑꯗꯨꯒ ꯃꯥꯜꯂꯅ, ꯑꯗꯨꯒ ꯋꯥꯡꯕꯗꯤ ꯁ꯭ꯋꯥꯏ ꯑꯗꯨꯝ ꯋꯥꯡꯕꯒꯤ ꯃꯑꯣꯡꯗꯣ ꯑꯉꯥꯡꯁꯤꯗꯣ ꯑꯗꯨꯝ ꯐꯔꯛ ꯂꯣꯏ ꯇꯥꯔꯗꯧꯅꯤ ꯁꯤꯒꯤ ꯗꯤꯛꯇꯦꯇꯔꯁꯤꯞ ꯇꯥꯏꯞ ꯐꯦꯃꯤꯂꯤꯁꯦ꯫ ꯁꯤ ꯐꯦꯃꯤꯂꯤꯗ ꯂꯩꯍꯟꯗꯕꯀꯣ꯫ ꯑꯅꯤꯁꯨꯕꯗ ꯑꯩꯈꯣꯏꯒꯤ ꯔꯦꯁꯇꯨꯔꯥꯟ ꯇꯥꯏꯞ ꯑꯣꯐ ꯐꯦꯃꯤꯂꯤꯅ ꯍꯣꯇꯦꯜ ꯃꯥꯟꯕ꯫ ꯍꯧꯖꯤꯛꯀꯤ ꯃꯅꯤꯄꯨꯔꯒꯤ ꯌꯨꯝ ꯃꯌꯥꯝꯁꯦ ꯍꯣꯇꯦꯜꯒꯤ ꯃꯑꯣꯡꯗ ꯂꯣꯏ ꯇꯧꯏ꯫ ꯍꯣꯇꯦꯜꯒꯤ ꯃꯑꯣꯡꯗ ꯇꯧꯕꯩꯗꯤ ꯑꯉꯥꯡ ꯀ꯭ꯂꯥꯁ 10 ꯇꯝꯕ ꯅꯨꯄꯤ ꯃꯆꯥ ꯅꯠꯇ꯭ꯔꯒ ꯅꯨꯄꯥ ꯃꯆꯥꯗꯣ ꯍꯜꯂꯛꯑꯒ ꯐꯤꯁꯤ ꯌꯥꯟꯕꯗ ꯐꯩꯔꯦꯡ ꯇꯨꯔꯦꯡ ꯌꯥꯟꯕꯁꯤ ꯃꯃꯥ ꯃꯄꯥꯅ ꯁꯦꯝꯍꯟꯗꯦꯕ, ꯑꯗꯨꯝ ꯌꯥꯜꯍꯜꯂꯦ꯫ ꯈꯣꯡꯎꯞꯁꯤ ꯁ꯭ꯋꯥꯏꯗ ꯑꯃ ꯊꯝ, ꯁ꯭ꯋꯥꯏꯗ ꯑꯃ ꯊꯝ ꯇꯧꯕꯗꯣ ꯑꯗꯨꯝ ꯁꯦꯝꯍꯜꯂꯦ, ꯇꯧꯍꯟꯗꯦꯕ꯫ ꯀꯔꯤꯒꯤꯅꯣ? ꯃꯣꯏ ꯏꯃꯨꯡꯁꯦ ꯍꯣꯇꯦꯜꯅꯦꯕ꯫ ꯍꯣꯔꯦꯟ ꯃꯣꯏꯗ ꯋꯦꯇꯔ ꯑꯃ ꯂꯩꯔꯤ, ꯑꯗꯨ ꯂꯣꯏꯁꯤꯟꯅꯕ꯫ ꯃꯃꯥꯁꯦ ꯃꯣꯏ ꯋꯦꯇꯔꯅꯤ꯫ ꯃꯃꯥꯗꯣ ꯂꯣꯏ ꯂꯣꯏꯁꯟꯗꯣꯏꯅꯤ꯫ ꯃꯃꯥꯗꯨꯅꯕꯨꯗꯤ ꯑꯗꯨꯝ ꯅꯨꯡꯁꯤꯗꯅ ꯂꯣꯏꯁꯟꯕꯤꯔꯤꯕ ꯃꯃꯥꯗꯨꯅ꯫ ꯑꯗꯨꯃꯥꯏꯅ ꯁꯨꯝ ꯇꯧꯔꯤꯉꯩ ꯑꯉꯥꯡꯗꯣ ꯖꯨꯠ ꯆꯥꯗꯕ ꯁꯨꯝ ꯇꯧꯅꯤ ꯀꯩꯅꯣꯗ ꯃꯥ ꯏꯃꯨꯡꯗꯨꯗ ꯃꯥꯒꯤ ꯔꯦꯁꯄꯣꯟꯁꯤꯕꯤꯂꯤꯇꯤ ꯐꯤꯛꯁ ꯇꯧꯗꯦꯅ ꯃꯥ ꯈꯜꯂꯦꯕ꯫ ꯇꯣꯏꯂꯦꯠꯁꯤ ꯅꯣꯡ ꯆꯤꯡ ꯇꯥꯕ ꯃꯇꯝꯗ ꯃꯥ ꯂꯩꯈꯣꯝ ꯑꯃ ꯆꯪꯁꯤꯜꯂꯒ ꯑꯗꯨꯝ ꯃꯈꯣꯡ ꯍꯥꯝꯃꯤ꯫ ꯀꯩꯒꯤꯅꯣ? ꯍꯣꯔꯦꯟ ꯃꯃꯥꯅ ꯑꯗꯨꯝ ꯁꯦꯡꯗꯣꯛꯇꯣꯏꯕ꯫ ꯑꯗ ꯁꯨꯝ ꯑꯩꯈꯣꯏꯅ ꯃꯣꯏꯒꯤ ꯔꯦꯁꯄꯣꯟꯁꯤꯕꯤꯂꯤꯇꯤ ꯗꯥꯏꯇ ꯁꯨꯝ ꯄꯤꯈꯤꯗꯕꯁꯦ, ꯁꯤꯅ ꯀꯩꯗꯧꯔꯒꯦꯗ, ꯍꯌꯦꯡ ꯅꯨꯄꯤ ꯊꯤꯔ ꯐꯥꯎꯕꯗ ꯃꯆꯟꯅꯨꯄꯤ ꯍꯪꯆꯤꯠ ꯂꯨꯍꯣꯡꯅꯦ ꯑꯗꯨꯗꯅꯦ, ꯈꯩꯅꯤ ꯎꯝꯃꯒ ꯀ꯭ꯂꯕ ꯃꯃꯥꯡꯗ ꯅꯨꯄꯤ ꯂꯛꯅꯕ ꯂꯩꯕ ꯃꯕꯨꯡ ꯚꯥꯔꯤ ꯂꯩꯕꯅꯦ꯫ ꯑꯗꯣ ꯏꯃꯨꯡꯗꯨꯗ ꯑꯉꯥꯡꯗꯨꯒꯤ ꯔꯦꯁꯄꯣꯟꯁꯤꯕꯤꯂꯤꯇꯤ ꯐꯤꯛꯁ ꯇꯧꯗꯕꯒꯤꯅꯦꯕ꯫ ꯍꯧꯖꯤꯛ ꯑꯌꯥꯝꯕ ꯂꯩꯁꯥꯕꯤ ꯃꯆꯥꯁꯨ ꯉꯥꯏꯔꯦ, ꯀ꯭ꯂꯥꯁ 10 ꯇꯝꯕ, 12 ꯇꯝꯕꯁꯦ ꯆꯥꯛꯆꯥ ꯇꯣꯛꯑꯒ ꯀꯣꯜ ꯂꯤꯛ ꯐꯦꯡꯉꯤ ꯈꯪꯗ꯭ꯔꯦꯕ꯫ ꯐꯦꯡꯍꯟꯒꯗꯕꯅꯤ, ꯐꯦꯡꯍꯟꯒꯗꯕꯅꯤ, ꯊꯕꯛ ꯇꯧꯍꯟꯒꯗꯕꯅꯤꯀꯣ꯫ ꯊꯕꯛ ꯇꯧꯕꯗꯨꯅꯤ ꯌꯥꯝ ꯃꯔꯨ ꯑꯣꯏꯔꯤꯁꯦ꯫ ꯂꯥꯏꯔꯤꯛꯇꯨꯗꯤ ꯑꯃꯔꯣꯝꯗ IQꯗꯨ ꯑꯃꯅꯤ, ꯏꯃꯣꯁꯅꯦꯜ ꯀꯣꯁꯦꯟꯁꯦ ꯌꯥꯝ ꯃꯔꯨ ꯑꯣꯏꯌꯦꯕ꯫ ꯑꯗꯨꯝ ꯃꯥꯒꯤ ꯔꯨꯇꯤꯟ ꯑꯃ ꯑꯣꯏꯅ ꯑꯗꯨꯝ ꯇꯧꯍꯟꯒꯗꯧꯕꯅꯤ꯫ ꯁꯤꯅ ꯍꯌꯦꯡ ꯃꯉꯣꯟꯗ ꯑꯉꯛꯄꯗ ꯀꯥꯟꯅꯔꯛꯀꯅꯦꯕ꯫ ꯑꯗ ꯑꯩꯈꯣꯏꯗꯤ ꯑꯣꯐꯤꯁꯇꯒ ꯋꯥꯔꯤ ꯁꯥꯟꯅꯕꯁꯦ ꯇꯥꯕ ꯌꯥꯝ ꯇꯜꯂꯦ꯫ ꯀ꯭ꯂꯥꯁ 10 ꯇꯝꯕꯤ ꯃꯥꯏ ꯃꯆꯥꯅꯨꯄꯤꯗꯣ ꯀꯌꯥꯃꯨꯛ ꯏꯅꯣꯁꯦꯟ ꯑꯣꯏ, ꯀꯌꯥꯃꯨꯛ ꯐꯒꯦꯗꯅꯦ, ꯍꯧꯖꯤꯛ ꯐꯥꯎꯕ ꯑꯩꯅ ꯑꯉꯥꯡꯗꯣ ꯆꯥꯃꯁꯅ ꯆꯥꯛ ꯏꯜꯂꯤ ꯍꯥꯏꯕꯁꯦ ꯃꯃꯥꯅ꯫ ꯃꯌꯥꯝ ꯆꯪꯗꯅ, "ꯑꯁ, ꯐꯩꯅꯦ ꯅꯪ ꯅꯆꯥꯅꯨꯄꯤꯗꯨꯗꯤ, ꯄꯥꯝꯖꯈ꯭ꯔꯦꯗ ꯑꯗꯨꯃꯥꯏꯅ ꯇꯧꯕꯗꯣꯒ" ꯍꯥꯏꯅꯦꯕ꯫ ꯃꯃꯥꯗꯨꯒ ꯑꯉꯥꯡꯗꯨꯒ ꯂꯦꯅꯤꯟꯒꯤ ꯃꯅꯥꯛꯇ ꯄꯨꯗ ꯌꯥꯔꯣꯏꯗꯅ, ꯇꯁꯦꯡꯕꯒꯤꯗꯤꯀꯣ꯫ ꯑꯗꯣ ꯑꯩꯈꯣꯏꯗ ꯁꯤꯒꯤ ꯔꯦꯁꯄꯣꯟꯁꯤꯕꯤꯂꯤꯇꯤ ꯐꯤꯛꯁ ꯇꯧꯗꯕꯁꯦ, ꯁꯤ ꯔꯦꯁꯇꯣꯔꯥ ꯇꯥꯏꯞ ꯑꯣꯐ ꯐꯦꯃꯤꯂꯤ ꯑꯣꯏꯕꯒꯤꯅꯦꯕ, ꯍꯣꯇꯦꯜ ꯑꯣꯏꯕꯒꯤꯅꯦꯕ꯫ ꯁꯤꯃ ꯇꯧꯕꯤꯗꯕ꯫ ꯑꯩꯅ ꯌꯥꯝ ꯉꯛꯄ ꯂꯩꯌꯦ, ꯕꯨꯗꯤꯁꯀꯤ ꯑꯉꯥꯡꯁꯤꯡꯁꯦ, ꯀꯣꯂꯦꯖꯀꯤ ꯑꯉꯥꯡꯁꯤꯡ ꯕꯨꯗꯤꯁ ꯆꯠꯄ ꯂꯝꯗꯅꯦ, ꯆꯤꯅꯥꯗ ꯑꯣꯏꯒꯦꯔꯥ, ꯚꯨꯇꯥꯟꯗ ꯑꯣꯏꯒꯦꯔꯥ, ꯅꯦꯄꯥꯜꯗ ꯑꯣꯏꯒꯦꯔꯥ, ꯃꯣꯏꯒꯤ ꯁ꯭ꯀꯨꯜ ꯃꯃꯥꯡꯗ ꯀꯩꯅꯣꯁꯦ, ꯈꯣꯡꯎꯞꯁꯦ ꯄꯔꯦꯡ ꯊꯝꯕꯁꯦ, ꯈꯣꯡꯎꯞ 1000ꯃꯨꯛ ꯊꯝꯕꯗꯣ ꯑꯃꯒ ꯑꯃꯒ ꯍꯦꯟꯗꯣꯛꯅꯗꯖꯥꯠꯅꯤ, ꯆꯞ ꯃꯥꯟꯅ ꯊꯝꯖꯥꯠꯅꯤ꯫ ꯃꯣꯏ ꯗꯤꯁꯤꯄ꯭ꯂꯤꯟꯁꯦ꯫ ꯑꯉꯥꯡꯁꯦ ꯑꯗꯨꯝ ꯈꯪꯕꯅꯦ, ꯈꯣꯡꯎꯞ ꯑꯗꯨꯝ ꯇꯝꯕꯤꯒꯗꯕꯅꯦ, ꯈꯣꯡꯎꯞ ꯊꯝꯕꯗꯤ ꯑꯗꯨꯝ ꯇꯝꯕꯤꯒꯗꯕꯅꯦ, ꯃꯥꯟꯅꯗ꯭ꯔꯤꯉꯩ ꯑꯗꯨꯝ ꯇꯧꯍꯟꯕ꯫ ꯑꯦ, ꯃꯥꯟꯅꯗꯦ ꯇꯧ, ꯃꯔꯤ ꯃꯉꯥ ꯇꯧꯍꯟꯒꯗꯧꯅꯤ꯫ ꯃꯗꯨ ꯍꯦꯕꯤꯠ ꯑꯃ ꯂꯩꯍꯟꯒꯗꯕꯅꯤ꯫ ꯁꯤꯅ ꯈꯣꯡꯎꯞ ꯊꯝꯕꯗ ꯆꯞ ꯆꯥꯅ ꯊꯝꯕ ꯑꯉꯥꯡꯗꯣ, ꯑꯗꯣ ꯑꯩꯈꯣꯏꯅ ꯈꯣꯡꯎꯞ ꯊꯝꯕꯗ ꯆꯞ ꯆꯥꯅ ꯊꯝꯃꯦ ꯍꯥꯏꯕ ꯋꯥꯅꯤ, ꯃꯉꯣꯟꯗ ꯃꯥꯏ ꯄ꯭ꯔꯤꯟꯁꯤꯄꯜ ꯑꯃ ꯂꯩꯔꯛꯀꯗꯧꯅꯤ꯫ ꯁꯤꯅ ꯍꯌꯦꯡ ꯊꯕꯛ ꯇꯧꯔꯛꯄꯗꯁꯨ ꯃꯥ ꯑꯇꯣꯞꯄꯒꯤ ꯍꯦꯟꯗꯣꯛ ꯍꯦꯟꯖꯤꯟ ꯐꯔꯛ ꯇꯥꯕꯁꯨ ꯇꯧꯔꯛꯑꯣꯏ꯫ ꯑꯗꯣ ꯃꯣꯏ ꯁꯨꯃꯥꯏꯅ ꯁꯦꯝꯕꯤꯕ ꯑꯃ ꯆꯪꯉꯦ ꯑꯩꯈꯣꯏꯅ ꯑꯉꯥꯡꯁꯦ ꯃꯃꯥ ꯃꯄꯥꯅꯀꯣ꯫ ꯑꯗꯒꯤ ꯌꯥꯝ ꯁꯥꯊꯤꯅ ꯇꯧꯔꯣꯏꯗꯕ ꯌꯨꯝ ꯑꯃꯗꯤ, ꯑꯩꯈꯣꯏꯒꯤ ꯍꯧꯖꯤꯛ ꯍꯧꯖꯤꯛ ꯏꯝꯐꯥꯜ ꯃꯅꯨꯡꯗ ꯌꯥꯝ ꯂꯩꯔꯦ꯫ ꯀꯔꯝꯕ ꯌꯨꯝꯅꯣꯗ, ꯑꯩꯈꯣꯏꯒꯤ ꯁꯦꯃꯤꯇ꯭ꯔꯤ ꯇꯥꯏꯞ ꯑꯣꯐ ꯐꯦꯃꯤꯂꯤꯅ ꯃꯤ ꯁꯤꯕꯒꯤ ꯃꯣꯡꯐꯝ ꯃꯥꯟꯕ꯫ ꯀꯃꯥꯏꯅ? ꯇꯨꯃꯤꯟ ꯇꯨꯃꯤꯟ ꯂꯩꯅꯕ, ꯇꯨꯃꯤꯟꯅ ꯂꯩꯔꯤꯉꯩ ꯂꯦꯝꯅꯗꯣꯏꯅꯤꯀꯣ ꯏꯃꯨꯡꯁꯦ꯫ ꯁꯦꯃꯤꯇ꯭ꯔꯤꯁꯨ ꯌꯥꯝ ꯆꯤꯛꯏꯗꯅꯀꯣ, ꯎꯆꯦꯛꯐꯥꯎ ꯈꯣꯡꯗꯕꯅꯤ, ꯂꯥꯛꯄ ꯈꯔ ꯄꯥꯏꯕ꯫ ꯑꯗ ꯃꯣꯏ ꯅꯨꯄꯥꯗꯣ ꯑꯣꯐꯤꯁꯇ ꯃꯌꯨꯝ ꯊꯕꯛ ꯍꯜꯂꯅꯤ, ꯇꯨꯃꯤꯟꯅ ꯃꯥꯏ ꯀꯥ ꯆꯪꯉꯤ꯫ ꯃꯥꯏ ꯅꯨꯄꯤꯗꯨꯁꯨ ꯊꯕꯛ ꯍꯜꯂꯅꯤ, ꯃꯥꯏ ꯀꯥꯗ ꯇꯨꯃꯤꯟꯅ ꯑꯗꯨꯝ ꯆꯪꯉꯤ꯫ ꯃꯆꯥꯅꯨꯄꯥꯁꯨ ꯌꯨꯅꯤꯚꯔꯁꯤꯇꯤ ꯂꯥꯏꯔꯤꯛ ꯇꯝꯍꯜꯂꯦꯅ, ꯇꯨꯃꯤꯟꯅ ꯑꯗꯨꯝ ꯆꯪꯉꯤꯅꯤ, ꯋꯥ ꯑꯝꯇ ꯉꯥꯡꯅꯔꯣꯏ꯫ ꯃꯕꯣꯛꯇꯨꯁꯨ ꯃꯥꯡꯒꯣꯟꯗꯅ ꯍꯪꯒꯥꯝꯗꯣ ꯇꯨꯃꯤꯟꯅ ꯑꯗꯨꯝ ꯃꯟꯅꯤ꯫ ꯋꯥ ꯑꯝꯇ ꯉꯥꯡꯉꯣꯏ꯫ ꯋꯥ ꯍꯦꯛ ꯉꯥꯡꯅꯔꯤꯉꯩ ꯂꯦꯝꯗꯦ꯫ ꯂꯥꯡꯕꯁꯤ ꯂꯦꯝꯗꯦ꯫ ꯑꯗꯣ ꯇꯨꯃꯤꯟ ꯇꯨꯃꯤꯟ ꯂꯩꯅꯒꯗꯕꯅꯦ꯫ ꯇꯨꯃꯤꯟ ꯂꯩꯕ ꯏꯃꯨꯡ ꯌꯥꯝ ꯂꯩꯔꯦꯕ ꯍꯧꯖꯤꯛꯁꯦꯀꯣ꯫ ꯆꯥꯛꯅ ꯅꯦꯄꯥꯜ ꯅꯨꯄꯤ ꯃꯆꯥ ꯑꯃ ꯊꯝꯅꯤ, ꯊꯣꯡꯍꯟꯅꯤ, ꯀꯥ ꯀꯥ ꯄꯤꯅꯤ, ꯀꯥꯗ ꯇꯤꯚꯤꯒ ꯂꯣꯏ ꯂꯩꯅ ꯑꯝꯇ ꯀꯧꯅꯔꯣꯏ꯫ ꯁꯨꯃꯥꯏꯅ ꯇꯧꯕꯁꯤꯅꯤ ꯃꯄꯥꯅ ꯃꯆꯥꯅꯨꯄꯤ ꯆꯦꯟꯈ꯭ꯔꯦ ꯀꯥꯏ ꯇꯧꯔꯤꯁꯦ꯫ ꯁꯨꯝ ꯁꯨꯝ ꯂꯥꯞꯊꯣꯛꯅꯔꯛꯄꯗꯒꯤ ꯃꯤꯇꯣꯞ ꯑꯣꯏꯔꯕ ꯅꯤꯡꯉꯛꯑꯕ꯫ ꯁꯤꯒꯤ ꯌꯨꯝ ꯋꯥꯈꯜꯁꯦ ꯃꯁꯤꯃ ꯃꯨꯊꯠꯄꯤꯕ ꯐꯩ꯫ ꯋꯦꯁꯇꯔꯟꯒꯤ ꯃꯣꯗꯦꯜꯅꯤ꯫ ꯁꯤ ꯇꯧꯗꯕ ꯌꯥꯝ ꯐꯩ꯫ ꯁꯦꯃꯤꯇꯤꯛ ꯇꯥꯏꯞ ꯑꯣꯐ ꯐꯦꯃꯤꯂꯤꯁꯦ ꯈ꯭ꯋꯥꯏꯗꯒꯤ ꯐꯕ ꯐꯦꯃꯤꯂꯤꯁꯦ ꯗꯦꯃꯣꯀ꯭ꯔꯦꯇꯤꯛ ꯇꯥꯏꯞ ꯑꯣꯐ ꯐꯦꯃꯤꯂꯤ꯫ ꯏꯃꯨꯡꯁꯦ ꯗꯦꯃꯣꯀ꯭ꯔꯦꯇꯤꯛ ꯑꯣꯏꯕ꯫ ꯑꯗꯣ ꯃꯃꯥ ꯃꯄꯥꯁꯤꯡꯅ ꯈꯪꯕꯤꯒꯗꯕꯁꯦ, ꯌꯨꯝꯒ ꯏꯃꯨꯡꯒ ꯌꯥꯝ ꯈꯦꯠꯅꯩꯕ ꯑꯅꯤꯁꯦ꯫ ꯑꯩꯈꯣꯏ ꯃꯅꯤꯄꯨꯔꯗꯗꯤ ꯑꯌꯥꯝꯕꯅ ꯌꯨꯝꯁꯦ ꯌꯥꯝ ꯄꯥꯝꯃꯦꯕ꯫ ꯌꯨꯝ ꯋꯥꯡ ꯋꯥꯡ ꯁꯥꯕ, ꯃꯆꯨ ꯃꯆꯨ ꯇꯩꯕ, ꯃꯊꯣꯟ ꯇꯔꯨꯛ ꯇꯔꯦꯠꯀ ꯋꯥꯡꯕꯁꯦ ꯂꯝꯕꯤ ꯆꯠꯄ ꯃꯤꯅ ꯁꯣꯟꯅꯩꯌꯦ꯫ "ꯑꯣ, ꯑꯁꯤꯒꯤ ꯌꯨꯝꯁꯦ ꯄꯨꯟꯁꯤꯗ ꯂꯩ ꯐꯪꯗꯧ ꯃꯥꯟꯗꯦꯗ, ꯁꯤꯒꯨꯝꯕꯁꯦ ꯁꯥꯕ" ꯀꯥꯏꯅ꯫ ꯑꯁ, ꯄꯥꯝꯅꯈ꯭ꯔ ꯄꯣꯠꯅꯤ ꯌꯨꯝ ꯑꯁꯥꯕꯁꯦꯀꯣ, ꯑꯋꯥꯡꯕꯁꯦ꯫ ꯌꯨꯝꯗꯨꯒꯤ ꯃꯅꯨꯡꯗ ꯏꯃꯨꯡ ꯑꯅ ꯑꯃ ꯂꯩꯔꯤꯕ꯫ ꯑꯩꯒꯤ ꯅꯨꯄꯤ, ꯑꯩ ꯏꯃꯥ, ꯑꯩꯒꯤ ꯏꯆꯥ ꯏꯁꯨ, ꯏꯆꯟ, ꯏꯆꯦ, ꯏꯅꯥꯎ, ꯃꯁꯤꯒꯤ ꯃꯔꯤꯁꯦ ꯑꯉꯛꯄꯗ ꯐꯖꯅ ꯅꯨꯡꯁꯤꯅ ꯊꯃꯣꯏꯒꯤ ꯃꯔꯤ ꯂꯩꯔꯒ ꯌꯥꯝ ꯅꯨꯡꯉꯥꯏꯅ ꯅꯣꯡꯃꯇ ꯈꯠꯅꯗꯅꯅꯦ, ꯃꯣꯠ ꯇꯤꯟꯅꯅ ꯂꯩꯕ ꯏꯃꯨꯡ ꯂꯩꯌꯦꯕ꯫ ꯑꯗꯨꯒꯤ ꯏꯃꯨꯡꯗꯣ ꯑꯗꯨ ꯀꯜꯂꯛꯅꯗꯦꯕ ꯃꯌꯥꯝ꯫ ꯌꯨꯝ ꯑꯋꯥꯡ ꯑꯋꯥꯡꯕꯗꯨ ꯀꯜꯂꯛꯅꯩꯕ꯫ ꯃꯌꯥꯝꯅ ꯈꯪꯒꯗꯕꯁꯤ ꯌꯨꯝ ꯋꯥꯡꯅ ꯁꯥꯔꯕ ꯍꯨꯔꯥꯜꯂꯝꯃꯦ꯫ ꯌꯨꯝꯁꯤ ꯋꯥꯡꯅ ꯐꯖꯅ ꯁꯥꯔꯕ ꯃꯌꯥꯝ ꯈꯪꯕꯤꯔꯣ, ꯏꯃꯨꯡꯗꯨꯒꯤ ꯃꯤꯗꯣ ꯍꯨꯔꯥꯜꯂꯝꯃꯦ꯫ ꯑꯣꯐꯤꯁꯥꯔ ꯑꯣꯏꯔꯁꯨ ꯍꯨꯔꯥꯜꯂꯝꯃꯅꯤ, ꯀꯩꯅꯣꯝ ꯇꯧꯔꯁꯨ ꯍꯨꯔꯥꯜꯂꯝꯃꯅꯤ꯫ ꯊꯤꯀꯥ ꯇꯧꯔꯦꯗꯅ, ꯂꯨꯄꯥ ꯀ꯭ꯔꯣꯔ 1 ꯆꯪꯒꯗꯕꯗꯣ ꯂꯥꯈ 20 ꯈꯛ ꯆꯪꯍꯜꯂꯒ 80 ꯑꯗꯨꯝ ꯈꯞꯄꯝꯃꯗꯕꯅꯤ꯫ ꯑꯗꯨ ꯅꯠꯇ꯭ꯔꯗꯤ ꯌꯨꯝ ꯁꯥ ꯉꯝꯄꯣꯟꯇꯦ꯫ ꯌꯨꯅꯤꯚꯔꯁꯤꯇꯤ ꯑꯣꯖꯥꯁꯤꯡ ꯇꯣꯂꯣꯞ ꯆꯥꯎꯔꯕꯅꯤ, ꯂꯥꯈ 1 ꯊꯛ ꯂꯣꯏ ꯐꯪꯉꯤꯅꯦ꯫ ꯌꯨꯅꯤꯚꯔꯁꯤꯇꯤ ꯑꯣꯖꯥ ꯃꯌꯥꯝꯒꯤ ꯇꯣꯂꯣꯞ ꯌꯨꯝ ꯑꯝꯇ ꯌꯦꯡꯉꯨ꯫ ꯍꯣꯏ, ꯈꯔ ꯁꯥꯔꯝꯅꯤꯀꯣ, ꯑꯗꯨꯒ ꯌꯥꯝ ꯐꯖꯕ ꯌꯨꯝꯗꯤ ꯑꯣꯏꯗꯦꯕ꯫ ꯑꯗꯨꯅ ꯑꯩꯈꯣꯏꯅ ꯈꯪꯕꯤꯒꯗꯕꯁꯤ ꯌꯨꯝꯗꯨ ꯅꯠꯇꯕ ꯏꯃꯨꯡꯗꯣ ꯑꯗꯨ ꯍꯥꯟꯅ ꯑꯝꯇ ꯀꯜꯂꯛꯄꯤꯌꯣꯕ꯫ ꯅꯨꯄꯥꯒ ꯅꯨꯄꯤꯒ ꯂꯩꯅꯔꯤꯕ ꯃꯔꯤ, ꯏꯆꯤꯟ ꯏꯅꯥꯎꯁꯤꯡꯒꯤ ꯃꯔꯤ, ꯃꯃꯥ ꯃꯄꯥꯒꯤ ꯃꯔꯤ, ꯍꯧꯖꯤꯛꯇꯤ ꯌꯥꯝ ꯐꯠꯇ꯭ꯔꯦ ꯌꯨꯝꯁꯤꯀꯣ꯫ ꯑꯩꯈꯣꯏ ꯏꯃꯨꯡ ꯃꯅꯨꯡꯁꯦ, ꯏꯃꯨꯡ ꯑꯌꯥꯝꯕ, ꯑꯩꯅ ꯃꯧ ꯅꯍꯥꯁꯤꯡꯗ ꯌꯥꯝ ꯅꯨꯡꯁꯤꯗꯕ ꯑꯃ ꯂꯩꯌꯦꯕ꯫ ꯃꯕꯨꯕꯣꯛ ꯃꯅꯦꯝꯕꯣꯛꯅꯅꯦ, ꯃꯥꯒꯤ ꯃꯁꯨ ꯅꯨꯄꯥꯗꯨꯗ, "ꯏꯕꯨꯡꯉꯣ, ꯑꯁꯤ ꯑꯝꯇ ꯄꯨꯔꯛꯑꯣ ꯁꯅꯥ" ꯀꯥꯏꯅ ꯄꯥꯈꯣꯟ ꯁꯤꯕꯁꯦ, ꯃꯥꯒꯤ ꯃꯃꯧꯗꯣ, ꯃꯧ ꯅꯍꯥꯗꯣ, ꯑꯗꯨꯅꯅꯦ, ꯑꯉꯥꯡꯗꯨꯗꯅꯦ ꯃꯈꯨꯠ ꯍꯥꯏꯖꯥꯠꯅꯤ, ꯇꯧꯔꯨꯅꯣꯅ꯫ ꯃꯕꯨꯡ ꯃꯕꯣꯛꯅ ꯁꯤꯕ ꯄꯥꯈꯣꯟꯗꯨꯗ ꯇꯧꯔꯨꯅꯣꯅ ꯏꯟꯁꯤꯜꯂꯤꯕ ꯍꯧꯖꯤꯛꯀꯥꯟꯒꯤ ꯃꯧꯁꯤꯕꯨ ꯀꯔꯤꯅꯣ ꯇꯧꯗꯣꯏꯁꯤ ꯌꯦꯡꯉꯨꯗꯅ ꯁꯥꯔ꯫ ꯐꯤꯕꯝ ꯑꯃꯗꯅꯦ ꯑꯩꯈꯣꯏ ꯂꯩꯔꯤꯁꯦ꯫ ꯑꯗꯨꯅ ꯑꯩꯗꯤ ꯍꯧꯖꯤꯛꯀꯤ ꯑꯔꯣꯏꯕꯒꯤ ꯗꯦꯃꯣꯀ꯭ꯔꯦꯇꯤꯛ ꯐꯦꯃꯤꯂꯤꯁꯦ ꯌꯥꯝ ꯑꯣꯏꯍꯟꯅꯤꯡꯉꯦ꯫ ꯗꯦꯃꯣꯀ꯭ꯔꯦꯇꯤꯛ ꯇꯥꯏꯞ ꯑꯣꯐ ꯐꯦꯃꯤꯂꯤ ꯍꯥꯏꯗꯤ ꯑꯩꯈꯣꯏ ꯑꯦꯁꯦꯝꯕ꯭ꯂꯤ ꯐꯝꯅꯤ, ꯊꯥ ꯊꯥꯒꯤ ꯑꯩꯈꯣꯏ ꯃꯌꯥꯝ ꯑꯉꯥꯡ ꯃꯆꯥ ꯄꯤꯁꯛ ꯀ꯭ꯂꯥꯁ 1, 2 ꯇꯝꯕꯁꯨ ꯌꯥꯎꯍꯟꯗꯧꯅꯤ꯫ ꯃꯣꯏꯅ ꯀꯔꯤ ꯄꯥꯝꯕ, ꯃꯣꯏꯒꯤ ꯑꯋꯥꯠ ꯑꯄꯥ ꯀꯔꯤ ꯂꯩꯕ ꯊꯥ ꯊꯥꯒꯤ ꯈꯟꯅꯔꯦꯅ꯫ ꯅꯨꯃꯤꯠꯇꯨꯗꯤ ꯉꯥꯒ ꯊꯣꯡ ꯇꯥꯔꯦ, ꯏꯔꯣꯝꯕꯒ ꯇꯧꯔꯒ ꯈꯔ ꯇꯣꯉꯥꯟꯕ ꯅꯨꯃꯤꯠ ꯑꯃ ꯑꯣꯏꯍꯜꯂꯦꯅ꯫ ꯅꯨꯡꯗꯥꯡꯁꯦ ꯐꯖꯅ ꯈꯟꯅꯔꯕ, ꯑꯗꯨ ꯃꯥꯏ ꯃꯥꯏ ꯑꯄꯥꯝꯕ ꯃꯌꯥꯝ ꯐꯣꯡꯗꯣꯛꯅꯔꯦꯅ꯫ ꯑꯦꯁꯦꯝꯕ꯭ꯂꯤ ꯐꯝꯕꯗ ꯋꯥꯔꯦꯞ ꯂꯧꯔꯤ ꯑꯗꯨꯃꯥꯏꯅ ꯋꯥꯔꯦꯞꯀ ꯂꯧꯕ꯫ ꯁꯤꯒꯤ ꯄꯣꯠꯁꯤ ꯁꯨꯝ ꯇꯧꯔꯀꯥꯟꯗꯅꯦ, ꯑꯉꯥꯡꯁꯤꯡꯗꯨꯁꯨ ꯃꯣꯏꯅ ꯄꯥꯝꯕꯗꯨꯗ ꯑꯩꯈꯣꯏꯅ ꯋꯥꯔꯦꯞꯀ ꯂꯧꯕꯤꯔꯒ ꯊꯕꯛ ꯇꯧꯕꯤꯔꯕ, ꯑꯉꯥꯡꯁꯤꯡꯅ ꯈꯟꯅꯦꯕ꯫ ꯑꯩꯈꯣꯏꯒꯤ ꯏꯃꯨꯡꯗ ꯑꯩꯁꯨ ꯑꯣꯊꯣꯔꯤꯇꯤ ꯑꯃꯅꯤ, ꯑꯩꯒꯤꯁꯨ ꯗꯤꯁꯤꯖꯟ ꯂꯧꯕꯗ ꯑꯩꯒꯤ ꯔꯣꯜ ꯂꯩ꯫ ꯑꯗꯣ ꯏꯃꯨꯡꯁꯤꯒꯤ ꯗꯥꯏꯇ ꯑꯩꯁꯨ ꯂꯩꯔꯤꯁꯤ ꯃꯥ ꯈꯪꯕ ꯍꯧꯔꯛꯀꯅꯦꯕ꯫ ꯑꯩ ꯀꯨꯝ ꯑꯃ, ꯑꯩꯗꯤ ꯍꯩꯖꯤꯡꯄꯣꯠꯀꯁꯦ ꯃꯃꯤꯡꯗ ꯑꯣꯏꯅ ꯇꯧꯋꯦꯕ꯫ ꯑꯩ ꯏꯆꯥꯁꯤꯡ ꯂꯨꯍꯣꯡꯕꯗ ꯑꯩ ꯏꯆꯥ ꯑꯅꯤ ꯈꯛꯇꯅꯤ, ꯅꯨꯄꯥ ꯑꯃ ꯅꯨꯄꯤ ꯑꯃꯀꯣ꯫ ꯑꯗꯨꯕꯨ ꯏꯆꯥ 16ꯅꯤ꯫ ꯑꯩꯗꯤ 15, 16 ꯁꯨꯔꯦ ꯍꯧꯖꯤꯛꯇꯤ꯫ ꯑꯩ ꯏꯅꯥꯎꯄꯥ ꯃꯔꯤ ꯂꯩꯈꯤꯗꯕ, ꯃꯣꯏꯅ ꯊꯝꯂꯝꯕ ꯃꯌꯥꯝꯗꯣ ꯂꯣꯏ ꯁꯦꯝꯃꯦꯕ꯫ ꯄꯨꯂꯞꯁꯦ ꯃꯁꯤ ꯑꯩ ꯂꯣꯏ ꯁꯦꯝꯃꯤꯅꯤ꯫ ꯑꯗ ꯑꯩꯈꯣꯏ ꯑꯉꯥꯡ ꯃꯆꯥ ꯄꯤꯁꯛ ꯌꯥꯎꯔꯤ꯫ ꯑꯗ ꯂꯨꯍꯣꯡꯕ ꯑꯃꯗ ꯑꯩꯗꯤ ꯍꯩꯖꯤꯡꯄꯣꯠꯀꯁꯦ ꯄꯤꯁꯛ ꯄꯤꯁꯛ ꯄꯨꯏꯕ, ꯄꯨꯒꯟꯗꯦꯕ꯫ ꯃꯣꯏ ꯂꯨꯍꯣꯡꯕ ꯅꯨꯄꯥ ꯃꯌꯨꯝꯅ ꯌꯥꯝ ꯋꯥꯅꯒ ꯇꯧꯖꯕꯗꯣ, ꯑꯗꯩ ꯄꯩꯁꯥꯁꯨ ꯀꯥꯟꯅꯗꯕ ꯇꯤꯡꯅꯕꯅꯦꯅ ꯂꯨꯍꯣꯡꯕ ꯅꯨꯃꯤꯠꯇꯨꯗ ꯑꯃꯨꯛ ꯇꯧꯁꯟꯁꯤ, ꯀꯥꯟꯅ ꯄꯣꯟꯇꯦꯅ ꯑꯗꯨꯝ ꯀꯩꯀꯩ ꯈꯔ ꯂꯥꯟꯅꯔ ꯑꯗꯨꯝ ꯇꯣꯛꯊꯣꯛꯑꯦ꯫ ꯁ꯭ꯋꯥꯔꯀꯁꯦ ꯑꯩ ꯌꯥꯝ ꯂꯥꯏ ꯂꯥꯏ ꯁꯣꯜꯂꯦ, ꯌꯥꯝ ꯆꯝꯅꯀꯣ꯫ ꯑꯩꯈꯣꯏ ꯄꯥꯕꯒꯤꯗꯣ ꯀꯩꯊꯦꯜꯗ ꯌꯣꯟꯕ ꯄꯣꯠ ꯆꯩ ꯃꯌꯥꯝ ꯑꯃ ꯂꯧꯔꯨꯔꯒ ꯗꯣꯅꯥ ꯁꯥꯔꯒ ꯑꯔꯥꯛꯄ ꯃꯤꯗ ꯑꯗꯨꯝ ꯄꯤ꯫ ꯕꯥꯇꯣꯟꯗꯒꯁꯦ ꯑꯩ ꯃꯅꯤꯡꯗꯅꯦ, ꯀꯅꯥꯒꯨꯝꯕꯅ ꯊꯕꯛ ꯆꯤꯟꯕꯤꯔꯗꯤ ꯌꯨꯝꯗ ꯑꯋꯥꯕ ꯐꯣꯡꯗꯣꯛꯑ ꯂꯦꯡꯉꯛꯇ꯭ꯔꯁꯨ ꯌꯥꯏꯅ ꯊꯥꯕꯖꯥꯠꯅꯤ꯫ ꯈꯔ ꯈꯔ ꯁꯦꯝꯗꯣꯛꯄ ꯗꯔꯀꯥꯔꯁꯨ ꯑꯣꯏꯗꯅꯀꯣ꯫ ꯑꯗꯩ ꯄꯣꯌꯦꯡꯁꯦ ꯂꯧꯗꯦ, ꯗꯈꯤꯅꯥ ꯇꯧꯗꯦ ꯀꯩꯝꯐꯥꯎ꯫ ꯄꯥꯕꯅ ꯐꯤꯂꯝ ꯏꯁꯩ ꯐꯖꯕ ꯑꯃꯅꯤ ꯇꯥꯔ ꯇꯧꯔꯒ ꯇꯣꯛꯊꯣꯛꯑꯦꯅ ꯐꯤꯂꯝ ꯏꯁꯩ ꯑꯅꯤ ꯑꯍꯨꯝ ꯈꯣꯡꯉꯒ ꯑꯗꯨꯝ ꯇꯣꯛꯊꯣꯛꯑꯦ꯫ ꯂꯥꯏꯒꯤ ꯀꯩꯀꯩ ꯈꯔꯗꯤ ꯇꯧꯕꯀꯣ꯫ ꯑꯗꯣ ꯂꯩꯀꯥꯏ ꯃꯤ ꯆꯍꯤ ꯑꯃ ꯉꯥꯡꯅꯕ ꯂꯣꯏꯗꯦ꯫ ꯑꯗ ꯑꯩꯒꯤ ꯃꯥꯡꯗ ꯉꯥꯡꯅꯕꯗꯩ ꯀꯧꯁꯤꯜꯂ ꯍꯥꯏ, "ꯅꯉꯣꯟꯗ ꯑꯩ ꯌꯥꯝ ꯍꯦꯟꯅ ꯈꯪꯗ꯭ꯔꯥ, ꯍꯩꯇ꯭ꯔꯥ? ꯑꯩꯅ ꯇꯧꯕꯁꯤꯗ ꯅꯪ ꯋꯥ ꯉꯥꯡꯅꯨ, ꯅꯪꯗꯤ ꯀꯩꯁꯨ ꯈꯪꯕ ꯅꯠꯇꯦꯕꯀꯣ꯫" ꯍꯥꯏꯗꯤ, ꯗꯦꯠ ꯏꯁ ꯃꯥꯒꯤ ꯑꯉꯥꯡꯗꯨꯅ ꯍꯩꯖꯤꯡꯄꯣꯠ ꯑꯃ, ꯄꯨꯖꯤꯅ ꯗꯥꯏꯔꯦꯛ ꯄ꯭ꯔꯄꯣꯁ ꯇꯧꯔꯛꯄ ꯑꯩꯈꯣꯏ ꯏꯃꯨꯡꯗ, ꯇꯟ ꯇꯧꯅꯦꯅ꯫ ꯑꯗꯨ ꯀꯨꯝꯗꯣ ꯇꯟ ꯇꯧꯈꯤ, ꯍꯩꯖꯤꯡꯄꯣꯠꯁꯨ ꯄꯨꯈꯤ꯫ ꯀꯅꯥꯅ ꯍꯥꯏꯅꯣ? ꯑꯉꯥꯡ ꯑꯃꯅꯤꯗꯨꯅ ꯍꯥꯏꯔꯛꯏꯅꯦꯕ ꯑꯩꯈꯣꯏ ꯏꯃꯨꯡꯗ, ꯑꯩꯈꯣꯏ ꯁꯨꯝ ꯈꯟꯅꯕꯗꯀꯣ꯫ ꯑꯗꯨꯅ ꯑꯦꯁꯦꯝꯕ꯭ꯂꯤꯁꯤ ꯌꯥꯝ ꯃꯔꯨ ꯑꯣꯏ꯫ ꯁꯤꯗ ꯑꯉꯥꯡꯁꯤꯡꯒꯤ ꯀꯔꯤ ꯀꯔꯤ ꯂꯣꯏ ꯈꯪꯕꯅꯤ, ꯊꯥ ꯊꯥꯒꯤ ꯁꯨꯝ ꯐꯝꯕꯀꯣ꯫ ꯑꯗꯨꯒ ꯕꯖꯦꯠ ꯍꯥꯏꯅ ꯑꯃ ꯂꯩ, ꯑꯗꯨꯁꯨ ꯁꯦꯝꯕꯤꯕ꯫ ꯕꯖꯦꯠꯁꯤ ꯂꯩꯔꯗꯤ ꯅꯪꯗꯕꯅꯤ꯫ ꯑꯩ ꯊꯥ ꯑꯃꯗ ꯂꯨꯄꯥ 10,000ꯗ ꯐꯪꯉꯦ ꯈꯜꯂꯣꯅꯦ, ꯑꯗꯣ ꯆꯥꯕꯅ ꯀꯌꯥ? 2,000, ꯑꯉꯥꯡꯒꯤ ꯂꯥꯏꯔꯤꯛ ꯇꯝꯕꯅ 2,000 ꯀꯥꯏꯅ ꯁꯨꯝ ꯊꯧꯗꯣꯛ ꯋꯥꯊꯣꯛꯀꯤꯅ ꯂꯨꯄꯥ 2,000ꯒ ꯈꯥꯏꯗꯣꯛꯑꯒꯀꯣ, ꯃꯩ ꯅꯨꯡ ꯁꯦꯝꯕꯒꯤ ꯏꯁꯤꯡꯒꯤ ꯂꯨꯄꯥ 1,000, ꯑꯅꯥ ꯑꯌꯦꯛꯀꯤ 1,000 ꯊꯝꯕ ꯀꯥꯏꯅ ꯁꯨꯝ ꯇꯧꯔꯒ ꯃꯥꯏ ꯕꯖꯦꯠ ꯑꯃ ꯊꯝꯕꯤꯌꯣꯕ꯫ ꯑꯗꯨ ꯍꯌꯦꯡ ꯑꯩꯒꯤ ꯏꯃꯨꯡꯒꯤ ꯆꯥꯕꯗ ꯆꯦꯡ ꯁꯦꯔ 100 ꯆꯥꯔꯦ ꯈꯜꯂꯁꯦꯕ ꯊꯥ ꯑꯃꯗ꯫ ꯂꯩꯁꯥꯕꯤ ꯃꯣꯏ ꯇꯔꯦꯠ ꯅꯤꯄꯥꯜ ꯂꯥꯛꯑꯦꯕ, ꯏꯆꯥꯒꯤ ꯃꯃꯥꯟꯅꯕꯤ꯫ ꯆꯥꯛ ꯆꯥꯊꯣꯛꯈ꯭ꯔꯦ, ꯆꯦꯡ ꯁꯦꯔ 3ꯃꯨꯛ ꯊꯣꯡꯈ꯭ꯔꯦꯕ꯫ ꯆꯦꯡ ꯁꯦꯔ 2, 1 ꯊꯣꯡꯒꯗꯕꯗ ꯑꯍꯨꯝ ꯊꯣꯡꯗꯣꯛꯈ꯭ꯔꯦ, ꯃꯔꯤꯒꯨꯝꯕ꯫ ꯆꯦꯡ ꯁꯦꯔ 3ꯒꯨꯝꯕ ꯐꯔꯛ ꯇꯥꯔꯦꯕꯀꯣ꯫ ꯃꯗꯣ ꯅꯨꯡꯗꯥꯡ ꯅꯨꯡꯗꯥꯡ ꯈꯔ ꯈꯔ ꯇꯥ ꯇꯥ ꯊꯣꯡꯗꯧꯅꯤ꯫ ꯄꯨꯛ ꯊꯟꯗ ꯊꯟꯗ ꯇꯣꯛꯀꯗꯕꯅꯤ꯫ ꯉꯁꯥꯏꯗꯣ ꯀꯨꯞꯈꯠꯅꯕ꯫ ꯆꯦꯡ ꯁꯦꯔ 4ꯃꯨꯛ ꯋꯥꯠꯂꯝꯃꯅꯤꯒ ꯍꯥꯞꯆꯟꯕ ꯌꯥꯗꯦꯀꯣ꯫ ꯕꯖꯦꯠꯇꯗꯤ ꯍꯥꯞꯄ ꯁꯨꯡꯌꯥ ꯌꯥꯗꯦ꯫ ꯑꯗꯒꯤꯗꯤ ꯑꯩ ꯁꯣꯔꯥꯠ ꯅꯨꯡꯂꯥꯠ ꯆꯠꯄꯒꯤ ꯂꯨꯄꯥ ꯂꯤꯁꯤꯡ ꯑꯩꯒꯤ ꯑꯣꯏꯅ 8 ꯀꯥꯏꯔꯦ ꯈꯜꯂꯁꯦꯕ, ꯂꯨꯍꯣꯡꯕꯒꯤ ꯍꯟꯗꯛ ꯊꯥꯒꯤ꯫ ꯇꯥꯡ 25ꯒ ꯌꯧꯔꯛꯄꯗ ꯂꯣꯏꯈ꯭ꯔꯕ꯫ ꯁꯣꯔꯥꯠ ꯑꯃꯒ ꯂꯨꯍꯣꯡꯕ ꯑꯃꯒ ꯋꯥꯠꯂꯤꯕ, ꯆꯠꯇ꯭ꯔ ꯂꯣꯏꯔꯦ꯫ ꯀꯩꯅꯣꯗ ꯑꯗꯨꯒꯤ ꯊꯥꯒꯤ ꯕꯖꯦꯠꯇꯨ ꯂꯣꯏꯈ꯭ꯔꯦꯕ꯫ ꯑꯗꯣ ꯏꯃꯥꯟꯅꯕ ꯊꯦꯡꯅꯍꯜꯂꯨꯔ, "ꯑꯁ ꯚꯥꯏ, ꯁꯥꯎꯔꯗꯤ ꯑꯩ ꯅꯣꯏ ꯂꯨꯍꯣꯡ ꯅꯨꯃꯤꯠꯇꯨ ꯀꯜꯇꯥꯗꯅ ꯁꯦꯃꯤꯅꯥꯔ ꯑꯃ ꯆꯠꯇꯅꯅꯦ, ꯃꯇꯨꯡ ꯆꯥꯕ ꯂꯩ" ꯍꯥꯏꯔꯒ ꯇꯣꯛꯑ ꯂꯣꯏꯔꯦ꯫ ꯑꯗ ꯑꯃꯗꯨꯝꯁꯨ ꯀꯣ ꯏꯃꯥ ꯅꯥꯗꯅ ꯄꯨꯈꯠꯇ꯭ꯔꯕꯗ ꯐꯔꯛ ꯇꯥꯔꯦ, ꯂꯥꯛꯇ꯭ꯔꯦ, ꯑꯗꯨꯝ ꯍꯥꯏꯖꯤꯜꯂ ꯂꯣꯏꯔꯦ꯫ ꯑꯗꯨ ꯃꯤꯉꯣꯟꯗꯗꯤ ꯄꯩꯁꯥꯗꯤ ꯍꯪꯉꯔꯣꯏ꯫ ꯁꯤꯅꯤ ꯕꯖꯦꯠ ꯍꯥꯏꯁꯦ꯫ ꯑꯗꯨꯅ ꯕꯦꯡꯒꯣꯂꯤꯅ ꯃꯩꯈꯦꯠ ꯈꯥꯏ ꯍꯥꯏꯁꯦ ꯑꯇꯩꯒꯤ ꯅꯠꯇꯦꯕ꯫ ꯃꯩꯈꯦꯠ 60, ꯃꯔꯨ 60 ꯆꯪꯗꯣꯏꯅꯤꯗꯅ ꯊꯥ ꯑꯃꯒꯤ ꯑꯌꯨꯛ ꯑꯃ ꯅꯨꯡꯗꯥꯡ ꯑꯃ꯫ ꯃꯔꯤ ꯁꯥꯟꯅꯕꯗ ꯑꯉꯥꯡꯅ ꯃꯥꯡꯈ꯭ꯔꯕ꯫ ꯃꯣꯏꯗꯤ ꯃꯔꯤ ꯍꯥꯞꯆꯤꯜꯂꯣꯏꯕ꯫ ꯃꯩꯈꯦꯠ ꯃꯔꯨ ꯃꯌꯥꯝꯗꯨ ꯂꯣꯏ ꯄꯨꯊꯣꯛꯑꯦꯅ, ꯑꯆꯧꯕꯗꯣ ꯕ꯭ꯂꯦꯗ ꯁꯨꯃꯥꯏꯅ ꯈꯥꯏꯔꯒ ꯃꯔꯤ ꯂꯧꯊꯣꯛꯑꯒ ꯈꯦꯠꯀꯅꯦꯕ꯫ ꯕꯖꯦꯠꯅꯦ ꯁꯤ꯫ ꯁꯨꯃꯥꯏꯅ ꯌꯨꯝꯒꯤ ꯕꯖꯦꯠ ꯂꯩꯕ ꯃꯊꯧ ꯇꯥꯏ꯫ ꯑꯗ ꯑꯉꯥꯡꯁꯤꯡꯁꯨ ꯉꯥꯏꯔꯦ, ꯄꯥꯈꯪ ꯐꯥꯔꯛꯄ ꯏꯆꯥꯗꯣ, ꯍꯟꯗꯛꯀꯤ ꯆꯍꯤꯒꯤ ꯅꯪꯒꯤ ꯄꯣꯠ ꯆꯩ ꯂꯩꯕꯒꯤ ꯄꯩꯁꯥꯁꯦ ꯂꯨꯄꯥ 7,000ꯇꯤ ꯀꯥꯏꯔꯦ ꯍꯥꯏꯔꯣ꯫ ꯃꯥ 7ꯁꯤ ꯌꯦꯡꯉꯦ ꯂꯩꯔꯛꯀꯅꯤ꯫ ꯐꯨꯔꯤꯠ 1,000 ꯄꯤꯕ ꯑꯃ ꯂꯩꯊꯣꯛꯈ꯭ꯔꯕ, ꯑꯁ, 6ꯇ ꯉꯥꯏꯔꯦ ꯀꯥꯏꯅꯀꯣ꯫ ꯑꯗꯩ ꯈꯣꯡꯎꯞ, ꯑꯁ, ꯃꯣꯏꯁꯦ ꯌꯥꯝ ꯇꯥꯡꯕ ꯇꯣꯡꯕ ꯌꯥꯄꯣꯠꯇꯦ, ꯕꯖꯦꯠ ꯂꯣꯏꯈꯤꯅꯤ ꯀꯥꯏꯅ꯫ 500 ꯄꯤꯕꯒ ꯂꯩꯔꯒꯗꯤ ꯈꯣꯡꯎꯞ ꯃꯥꯅ ꯑꯣꯏꯅ ꯂꯤꯛꯁꯜꯂꯛꯀꯅꯦꯕ꯫ ꯑꯗꯩꯗꯤ ꯃꯥꯅ ꯈꯜꯂꯛꯀꯅꯤ, ꯀꯔꯤꯒꯤꯅꯣ ꯑꯩꯈꯣꯏ ꯏꯃꯨꯡꯗ ꯕꯖꯦꯠꯁꯦ ꯄꯤꯁꯛ ꯄꯤꯁꯦꯁꯦ? ꯕꯖꯦꯠ ꯄꯤꯗꯨ ꯀꯩꯒꯤꯅꯣ? ꯏꯟꯀꯝ ꯌꯥꯝ ꯂꯥꯛꯇꯕꯩꯅꯦꯕ, ꯍꯥꯏꯗꯤ ꯄꯩꯁꯥ ꯌꯥꯝ ꯂꯥꯛꯇꯕꯩꯅꯦꯕ꯫ ꯑꯗꯨꯗꯤ ꯑꯩꯈꯣꯏ ꯂꯦꯝꯅ ꯂꯩꯕ ꯌꯥꯕ꯭ꯔꯥ? ꯑꯩꯈꯣꯏ ꯃꯌꯥꯝꯁꯦ ꯊꯕꯛ ꯁꯨꯖꯜꯂꯒ ꯏꯟꯀꯝꯁꯦ ꯆꯥꯎꯅ ꯂꯥꯛꯑꯗꯤ ꯕꯖꯦꯠ ꯆꯥꯎꯈꯠꯂꯛꯀꯅꯤꯀꯣ ꯀꯥꯏꯅ ꯈꯜꯂꯛꯀꯅꯦꯕ꯫ ꯑꯗ ꯑꯩꯈꯣꯏ ꯈꯟꯗꯦ, ꯑꯩꯈꯣꯏ ꯇꯧꯗꯦꯕ ꯑꯗꯨ꯫ ꯑꯗꯨꯅ ꯕꯖꯦꯠꯁꯤꯃ ꯇꯧꯕꯤꯔꯣ꯫ ꯁꯤꯒꯤ ꯗꯦꯃꯣꯀ꯭ꯔꯦꯇꯤꯛ ꯇꯥꯏꯞ ꯐꯦꯃꯤꯂꯤꯁꯦ, that is the best family. ꯃꯁꯤꯃ ꯂꯩꯕꯤꯅꯕ ꯁꯨꯝ ꯍꯣꯠꯅꯕꯤꯌꯨ, ꯌꯥꯝ ꯅꯨꯡꯉꯥꯏꯕꯅꯦ꯫ ꯂꯩꯕꯥꯛꯁꯨ ꯗꯦꯃꯣꯀ꯭ꯔꯦꯁꯤꯅꯤ, ꯑꯦꯁꯦꯝꯕ꯭ꯂꯤ ꯐꯝꯃꯤ, ꯂꯩꯕꯥꯛꯀꯤꯁꯨ ꯕꯖꯦꯠ ꯇꯧꯔꯤ, ꯌꯨꯝꯒꯤꯁꯨ ꯑꯦꯁꯦꯝꯕ꯭ꯂꯤ ꯐꯝꯗꯣꯛꯁꯤ, ꯌꯨꯝꯁꯨ ꯕꯖꯦꯠ ꯂꯩꯍꯟꯕꯤꯌꯣꯕ, ꯑꯗꯨ ꯑꯣꯏꯔꯗꯤ ꯅꯨꯡꯉꯥꯏꯅꯦꯕ ꯒꯥꯔꯖꯤꯌꯥꯟꯁꯤꯡꯅꯀꯣ꯫ ꯁꯨꯃꯥꯏꯅ ꯑꯉꯥꯡꯒꯤ ꯇꯤꯞꯁ ꯑꯃ ꯄꯤꯖꯒꯦ ꯁꯥꯇ꯭ꯔꯒꯤꯀꯣ꯫ ꯃꯃꯥ ꯃꯄꯥꯒꯤꯗꯤ ꯊꯣꯏꯗꯣꯛꯅ ꯍꯥꯏꯅꯤꯡꯉꯥꯏ ꯂꯩꯖꯗ꯭ꯔꯦ꯫ ꯊꯃꯣꯏꯗꯒꯤ ꯑꯉꯥꯡ ꯋꯥꯔꯛꯄꯤꯔꯣ, ꯑꯉꯥꯡꯒ ꯊꯕꯛ ꯇꯣꯏꯅ ꯑꯩꯈꯣꯏꯒꯤ ꯁꯨꯍꯟꯕꯤꯌꯨ꯫ ꯑꯗꯣ ꯈꯪꯕꯤꯒꯗꯕ ꯑꯃꯅ, ꯑꯉꯥꯡ ꯂꯥꯏꯔꯤꯛ ꯄꯥꯕꯗ ꯄꯪꯄꯥ ꯄꯥꯍꯟꯕꯤꯔꯨꯅꯨ, ꯀꯥꯟꯅꯔꯣꯏ꯫ ꯑꯉꯥꯡꯁꯦ, ꯑꯉꯥꯡ ꯄꯤꯛꯈ꯭ꯔꯕ ꯅꯔꯁꯔꯤꯒꯤ ꯑꯉꯥꯡꯁꯦ, ꯃꯥꯅ ꯄꯥꯕ ꯌꯥꯕ ꯂꯥꯏꯔꯤꯛꯀꯤ ꯃꯇꯝꯁꯦ ꯃꯤꯅꯤꯠ 12 ꯈꯛꯇꯅꯦ, ꯑꯣꯟꯂꯤ 12 ꯃꯤꯅꯤꯠꯁ ꯃꯥꯅ ꯄꯔꯥ ꯐꯥꯕ ꯌꯥꯔꯤꯁꯦ꯫ ꯑꯗꯨꯅ ꯃꯥꯁꯦ ꯁꯨꯝ ꯄꯥꯍꯜꯂꯣꯕ, ꯑꯪꯀ ꯀꯩ ꯀꯩꯅꯣ ꯏꯍꯜꯂꯣꯕ ꯁꯨꯝ ꯀꯣ, ꯃꯤꯅꯤꯠ 12 ꯌꯧꯔꯛꯄ, 10 ꯌꯧꯔꯛꯄꯗ ꯍꯧꯔꯅꯤ, ꯀꯥꯡ ꯆꯤꯛꯑꯦ ꯑꯗꯨꯁꯦ ꯇꯣꯛꯇꯒꯤ꯫ ꯀꯩꯒꯤꯅꯣ, ꯃꯥꯒꯤ ꯕ꯭ꯔꯦꯟꯒꯤ ꯔꯤꯁꯦꯞꯇꯤꯞ ꯀꯦꯄꯥꯁꯤꯇꯤꯁꯦ ꯁꯤꯅ ꯃꯤꯅꯤꯠ 12ꯗꯤ ꯍꯦꯟꯗꯦꯕ꯫ ꯑꯗꯨꯅ ꯀ꯭ꯂꯥꯁ ꯑꯃꯃꯝ ꯍꯥꯞꯄꯗꯤ ꯃꯤꯅꯤꯠ 2-2 ꯍꯥꯞꯄ꯫ ꯑꯗꯨꯅ ꯀ꯭ꯂꯥꯁ 10 ꯇꯝꯕ ꯑꯉꯥꯡꯅ ꯄꯥꯕ ꯌꯥꯕ ꯂꯥꯏꯔꯤꯛꯁꯦ 45 ꯃꯤꯅꯤꯠꯁꯅꯦꯕ꯫ ꯑꯗꯨꯅ ꯑꯩꯈꯣꯏꯅ ꯄꯦꯔꯠ 45 ꯁꯥꯔꯤꯁꯦ꯫ ꯁꯦ ꯌꯨꯅꯦꯁꯀꯣꯅ ꯄ꯭ꯔꯤꯊꯤꯕꯤꯒꯤ ꯑꯣꯏꯅ ꯗꯤꯔꯦꯛꯁꯟ ꯄꯤꯔꯤꯅꯦꯕ꯫ ꯑꯉꯥꯡ ꯑꯃꯅ ꯂꯧꯁꯤꯟꯕ ꯌꯥꯕ ꯄꯣꯠꯁꯦ 45 ꯃꯤꯅꯤꯠꯁ ꯈꯛꯇꯅꯤ ꯀ꯭ꯂꯥꯁ 10 ꯐꯥꯎꯀꯤꯅ꯫ ꯑꯗꯩ ꯈꯔ ꯋꯥꯡꯉꯒꯗꯤ ꯄꯨꯡ 1 ꯂꯣꯏ ꯌꯥꯔꯦ MA ꯐꯥꯎꯀꯣ꯫ ꯑꯗꯣ ꯃꯣꯏꯁꯦ 45 ꯁꯥꯔꯤꯁꯦ ꯑꯗꯨꯒꯤꯅꯦꯕ꯫ ꯑꯗꯨꯅ ꯒꯦꯞ ꯂꯩꯍꯟꯕꯤ ꯇꯥꯔꯦ꯫ ꯑꯉꯥꯡꯁꯦ ꯃꯦꯇ꯭ꯔꯤꯛ ꯊꯥꯕ ꯑꯉꯥꯡ ꯑꯃ ꯂꯥꯏꯔꯤꯛ ꯄꯥꯕꯁꯦ ꯀꯥꯟꯅꯗꯕꯗ ꯁꯨꯝ ꯐꯝꯍꯟꯒꯅꯣ꯫ ꯄꯨꯡ 1 ꯐꯥꯅꯤꯡꯁꯤ ꯄꯥꯔꯗꯤ ꯃꯣꯏ ꯄꯔꯥ ꯐꯥꯔꯔꯣꯏꯕ꯫ ꯐꯥꯔꯛꯇ꯭ꯔꯒ ꯃꯣꯏ ꯁꯨꯝ ꯐꯝꯖꯜꯂꯤꯗꯣ ꯇꯟꯗꯣꯏꯅꯦꯕ꯫ ꯃꯣꯏ ꯂꯥꯏꯔꯤꯛꯇꯣ ꯐꯥꯛꯇꯣꯛꯑꯅꯤ, ꯑꯗꯨꯒ ꯍꯣꯔꯦꯟꯗꯤ ꯕꯕꯥ ꯍꯦꯛ ꯂꯥꯛꯄꯒ ꯈꯜꯂꯤꯅꯤ, ꯃꯥꯅ ꯂꯥꯏꯔꯤꯛ ꯄꯥꯕꯗꯤꯀꯣ, ꯂꯥꯏꯔꯤꯛꯇꯤ ꯄꯥꯕ ꯃꯥꯟꯕ, ꯍꯣꯔꯦꯟ ꯕꯕꯥ ꯍꯦꯛ ꯂꯥꯛꯄ ꯒꯥꯔꯤꯗꯨ ꯂꯧꯔꯕ, ꯑꯗꯩꯗꯤ ꯔꯤꯆꯥꯔꯖ ꯍꯥꯞꯆꯜꯂꯕ, ꯑꯗꯩ ꯍꯥꯏꯊꯔꯕ ꯀꯥꯏꯅ ꯑꯗꯨꯝ ꯈꯜꯂꯤꯅꯦꯕ꯫ ꯑꯗ ꯑꯩꯈꯣꯏꯅ ꯂꯥꯏꯔꯤꯛ ꯄꯥꯕ ꯑꯣꯏꯅꯗꯅ ꯌꯦꯔꯨꯝꯒ ꯐꯨꯠꯂ ꯄꯤꯖꯕ ꯋꯥꯅꯦꯕ꯫ ꯑꯗꯨ ꯖꯄꯥꯟꯗ ꯁꯨꯡꯇꯧ ꯇꯧꯔꯣꯏ꯫ ꯄꯨꯡꯗꯨ ꯍꯦꯟꯒ ꯃꯣꯏꯗꯤ ꯀꯧꯈꯠꯂ ꯊꯕꯛ ꯑꯗꯨꯝ ꯁꯤꯖꯤꯟꯅꯔꯅꯤ꯫ ꯑꯗꯨꯒ ꯑꯃꯨꯛ ꯄꯥꯍꯟꯕ ꯌꯥꯏ, ꯀꯩꯁꯨ ꯀꯥꯏꯗꯦ꯫ ꯑꯉꯥꯡꯗꯣ ꯕ꯭ꯔꯦꯛ ꯇꯧꯕ, ꯈꯔ ꯊꯨꯒꯥꯏꯔꯦꯗꯅ, ꯑꯗꯨꯒ ꯃꯥꯒꯤ ꯁꯦꯝ ꯃꯇꯝꯗꯨ ꯑꯗꯨꯝ ꯄꯥꯍꯟꯕ ꯑꯗꯨꯝ ꯌꯥꯏꯑꯕꯀꯣ꯫ ꯑꯗꯨꯅ ꯑꯌꯨꯛꯇ ꯕ꯭ꯔꯦꯛ ꯇꯧꯔꯒ ꯑꯃꯨꯛ ꯑꯅꯤꯔꯛ, ꯅꯨꯡꯗꯥꯡ ꯋꯥꯏꯔꯝꯗ ꯄꯨꯡ 1ꯃꯨꯛ, ꯅꯨꯡꯗꯥꯡꯁꯨ ꯑꯌꯨꯛ ꯆꯥꯛ ꯆꯥꯃꯥꯡꯗ ꯄꯨꯡ 1, ꯇꯨꯝꯃꯝꯗꯥꯏꯗ ꯄꯨꯡ 1 ꯑꯗꯨꯝ ꯄꯥꯍꯟꯕ ꯌꯥꯏ ꯃꯦꯇ꯭ꯔꯤꯛ ꯊꯥꯕ ꯑꯉꯥꯡꯁꯦꯀꯣ꯫ ꯑꯗꯨ ꯅꯠꯇꯅ ꯂꯥꯏꯔꯤꯛ ꯐꯥꯛꯇꯅ ꯁꯨꯝ ꯐꯝ ꯂꯩꯕꯗꯣ, ꯑꯗꯨ ꯇꯧꯍꯟꯕꯤꯔꯨꯅꯨ꯫ ꯑꯗꯨꯅ ꯍꯦꯟꯅ ꯕ꯭ꯔꯦꯟ ꯁꯣꯛꯂꯛꯀꯅꯤ꯫ ꯑꯗꯨꯅ ꯑꯉꯥꯡ ꯂꯥꯏꯔꯤꯛ ꯌꯥꯝ ꯐꯩꯅꯦ, ꯂꯥꯏꯔꯤꯛ ꯌꯥꯝ ꯐꯩꯅꯦ, ꯂꯥꯏꯔꯤꯛ ꯌꯥꯝ ꯄꯥꯏꯅꯦ, ꯄꯥꯏꯅꯦ ꯍꯥꯏꯔꯒ ꯁꯣꯔꯣꯛ ꯆꯠꯈꯠꯂꯛꯄꯗꯣ, ꯋꯥ ꯉꯥꯡ ꯃꯨꯔꯨꯝ ꯃꯨꯔꯨꯝꯒ ꯁꯣꯜꯂ ꯆꯠꯈꯠꯂꯛꯄꯗꯣ, ꯑꯗꯨꯒꯤ ꯃꯑꯣꯡꯗ ꯂꯥꯛꯄꯗꯨꯁꯨ ꯍꯦꯟꯖꯤꯟꯅ ꯃꯥꯒꯤ ꯀꯥꯟꯅꯗꯕꯗ ꯁꯤꯖꯤꯟꯅꯕꯒꯤꯅꯦꯕꯀꯣ꯫ ꯁꯤꯁꯨ ꯃꯃꯥ ꯃꯄꯥꯅ ꯈꯪꯕꯤꯌꯣꯕꯀꯣ꯫ ꯑꯗꯨꯒ ꯁꯥꯇ꯭ꯔꯁꯤꯡꯒꯤꯗꯤ, ꯃꯔꯨꯑꯣꯏꯅ ꯑꯉꯥꯡ ꯃꯆꯥꯁꯤꯡꯒꯤꯗꯤ, ꯌꯥꯝꯅ ꯍꯦꯟꯅ ꯂꯩꯇ꯭ꯔꯁꯨ 8, 9, 10ꯒꯤꯗꯤ ꯑꯩ ꯌꯥꯝ ꯐꯖ ꯐꯖꯕ ꯇꯤꯞꯁ ꯈꯔ ꯄꯤꯒꯦꯀꯣ꯫ ꯑꯍꯥꯟꯕꯗꯅꯦ, ꯑꯩꯅ ꯅꯣꯏꯗ ꯂꯤꯅꯤꯡꯕ ꯋꯥꯔꯤ ꯑꯃ ꯂꯩꯌꯦ꯫ ꯕꯐꯦꯠ ꯍꯥꯏꯅ ꯑꯃꯦꯔꯤꯀꯥꯒꯤ ꯌꯥꯝ ꯏꯅꯥꯛ ꯈꯨꯟꯕꯗ ꯁꯦꯀꯦꯟ ꯇꯥꯕꯗꯣ, ꯃꯥꯅ ꯃꯥꯒꯤ ꯄꯤꯌꯔ ꯀꯣꯟꯁꯦꯞ ꯍꯥꯏꯅ ꯑꯃ ꯂꯩ, ꯄꯤꯌꯔ ꯀꯣꯟꯁꯦꯞ ꯑꯣꯐ ꯇꯥꯏꯝ ꯍꯥꯏꯅ꯫ ꯀꯃꯥꯏꯅ ꯇꯧꯒꯦꯗ, ꯃꯥ ꯍꯥꯏꯁꯦ, ꯃꯤꯅꯤꯠ ꯑꯃꯁꯦ ꯃꯤꯅꯤꯠ ꯀꯌꯥ ꯑꯣꯟꯊꯣꯛꯄ ꯌꯥꯒꯦ ꯁꯤꯅꯦ ꯑꯃꯦꯔꯤꯀꯟ ꯅꯍꯥꯁꯤꯡꯅ ꯇꯝꯕꯤꯔꯤꯁꯦ꯫ ꯍꯥꯏꯗꯤ ꯃꯤꯅꯤꯠ ꯑꯃꯁꯤ ꯃꯤꯅꯤꯠ ꯀꯌꯥ ꯑꯣꯟꯊꯣꯛꯄ ꯌꯥꯒꯦ ꯍꯥꯏꯗꯤꯅꯦ, ꯅꯨꯄꯤ ꯃꯆꯥꯁꯤꯅ ꯄ꯭ꯔꯦꯁꯔ ꯀꯨꯀꯔꯗ ꯆꯥꯛ ꯊꯣꯡꯉꯦꯅꯦ, ꯐꯤ ꯐꯤ ꯀꯥꯝꯃꯦꯅ, ꯐꯤ ꯏꯁꯇꯤꯁꯨ ꯇꯛꯏꯅꯤ, ꯃꯣꯝꯄꯥꯛꯁꯨ ꯑꯃꯨꯛꯀ ꯇꯛꯏꯅꯤ, ꯔꯦꯗꯤꯑꯣ ꯌꯥꯝ ꯀꯥꯟꯅꯕꯁꯨ ꯇꯥꯔꯤ ꯃꯥꯁꯦꯀꯣ꯫ ꯃꯉꯣꯟꯗ ꯃꯤꯅꯤꯠ ꯑꯃꯁꯦ ꯃꯤꯅꯤꯠ 5ꯅꯦꯕ꯫ ꯅꯣꯡꯃꯁꯦ ꯃꯉꯣꯟꯗ ꯅꯨꯃꯤꯠ 5ꯅꯤ ꯊꯣꯛꯂꯛꯀꯗꯣꯏꯅꯦ꯫ ꯊꯕꯛꯁꯦ ꯑꯃꯈꯛ ꯇꯧꯕ ꯅꯠꯇꯕ, ꯌꯥꯝ ꯌꯥꯝ ꯇꯧꯕ꯫ ꯃꯤꯅꯤꯠ ꯑꯃꯒꯤ ꯃꯅꯨꯡꯗ ꯃꯤꯅꯤꯠ 5, ꯌꯥꯝ ꯉꯝꯖꯔꯗꯤ ꯌꯥꯝ ꯊꯣꯛꯄ ꯌꯥꯏꯀꯣ꯫ ꯈꯣꯡ ꯍꯥꯝ ꯍꯥꯝꯅ ꯆꯤꯟꯁꯨ ꯁꯦꯡꯕ, ꯈꯕꯔꯁꯨ ꯄꯥꯕ꯫ ꯑꯗꯨꯗꯤ ꯍꯣꯔꯦꯟ ꯈꯣꯡ ꯍꯥꯝ ꯂꯣꯏꯔ ꯊꯣꯛꯂꯛꯄꯗ ꯆꯤꯟ ꯁꯦꯡꯕꯒꯤ ꯃꯤꯅꯤꯠ 5, 10ꯁꯨ ꯀꯜꯂꯦ, ꯈꯕꯔ ꯄꯥꯕꯒꯤ ꯃꯤꯅꯤꯠ 20ꯃꯨꯛꯁꯨ ꯀꯜꯂꯦ, ꯑꯗ ꯁꯨꯝ ꯂꯣꯏꯁꯤꯟꯈ꯭ꯔꯦꯅ꯫ ꯁꯤ ꯃꯤꯅꯤꯠ ꯀꯜꯂꯛꯏꯅꯤ, ꯁꯦꯞ ꯇꯧꯔꯤꯅꯤ꯫ ꯁꯨꯃꯥꯏꯅ ꯄꯤꯌꯔ, ꯄꯤꯌꯔ, ꯄꯤꯌꯔꯁꯦ ꯃꯣꯏ ꯑꯃꯦꯔꯤꯀꯟ ꯑꯉꯥꯡꯁꯤꯡ, ꯖꯄꯅꯤꯁ ꯑꯉꯥꯡꯁꯤꯡ, ꯑꯗꯨꯒ ꯆꯥꯏꯅꯤꯁ ꯑꯉꯥꯡꯁꯤꯡ ꯇꯧꯋꯦꯕ꯫ ꯆꯥꯏꯅꯤꯁꯅ ꯌꯥꯝ ꯏꯐꯦꯛꯇꯤꯞ ꯑꯣꯏꯔꯤꯁꯦ꯫ ꯑꯗꯨꯅ ꯍꯧꯖꯤꯛꯁꯦ ꯑꯃꯦꯔꯤꯀꯥꯅ ꯍꯧꯗꯣꯛꯑꯒ ꯆꯤꯅꯥꯅ ꯍꯦꯟꯅ ꯏꯐꯦꯛꯇꯤꯞ ꯑꯣꯏꯕ꯫ ꯑꯗꯨꯅꯅꯦ ꯍꯟꯗꯛꯀꯤ ꯏꯅꯥꯛ ꯈꯨꯟꯕꯒꯤ ꯔꯦꯡꯀꯤꯡꯗ ꯆꯤꯅꯥꯅ ꯐꯥꯔꯁ, ꯑꯃꯦꯔꯤꯀꯥꯅ ꯁꯦꯀꯦꯟ, ꯖꯄꯥꯟꯅ ꯊꯥꯔꯠ ꯇꯥꯔꯤꯁꯦ꯫ ꯅꯍꯥꯟꯃꯨꯛꯅ ꯑꯃꯨꯛ ꯑꯃꯦꯔꯤꯀꯥꯅ ꯐꯥꯔꯁ ꯇꯥꯔꯒ ꯆꯤꯅꯥꯅ ꯁꯦꯀꯦꯟ ꯇꯥꯕ, ꯖꯄꯥꯟꯅ ꯊꯥꯔꯠ ꯇꯥꯕꯀꯣ꯫ ꯑꯗꯣ ꯆꯤꯅꯥ ꯌꯥꯝ ꯀꯨꯏꯅ ꯇꯥꯈ꯭ꯔꯅꯤ꯫ ꯑꯃꯦꯔꯤꯀꯥꯅ ꯆꯤꯅꯥ ꯅꯝꯕ ꯉꯝꯃꯔꯣꯏꯀꯣ꯫ ꯀꯩꯅꯣ, ꯃꯣꯏ ꯅꯍꯥꯁꯤꯡꯁꯦ ꯑꯁꯨꯛꯀꯤ ꯃꯇꯤꯛ ꯑꯩꯈꯣꯏꯒꯤ ꯀꯝꯄꯤꯇꯤꯁꯟꯁꯤꯗ ꯊꯋꯥꯏ ꯌꯥꯝ ꯌꯥꯎꯈ꯭ꯔꯦꯕ꯫ ꯃꯣꯏ ꯄꯤꯌꯔ, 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 ꯑꯗꯩ ꯆꯠꯄꯒꯁꯦ, ꯁꯦ ꯑꯩ ꯁꯨꯝ ꯌꯦꯡꯉꯤꯅꯦ꯫ ꯑꯩꯈꯣꯏ ꯇꯤꯖꯤꯗꯒꯤ ꯁ꯭ꯀꯨꯜ ꯊꯣꯛꯂꯛꯄ ꯑꯉꯥꯡꯁꯦ, ꯕꯖꯥꯔ ꯐꯥꯎ ꯃꯥꯅ ꯑꯣꯇꯣ ꯐꯥꯕꯁꯤꯗ ꯃꯤꯅꯤꯠ 10 ꯆꯪꯉꯦ ꯈꯜꯂꯁꯦꯕ꯫ ꯃꯣꯏꯒꯤ ꯑꯉꯥꯡ ꯑꯣꯏꯔꯗꯤ ꯃꯤꯅꯤꯠ 7 ꯆꯪꯅꯕ ꯍꯣꯠꯅꯔꯛꯀꯅꯤ꯫ ꯆꯠꯄꯒꯤ ꯆꯥꯡꯁꯦ ꯍꯦꯟꯒꯠꯂꯛꯀꯅꯦꯕ꯫ ꯆꯠꯂꯞ, ꯆꯠꯂꯞ, ꯆꯠꯂꯞ ꯆꯠꯂꯛꯀꯅꯦꯕ꯫ ꯃꯣꯏ, they always try to save minute. Minute ꯀꯟꯅꯕ ꯂꯣꯏ ꯍꯣꯠꯅꯔꯛꯀꯅꯦꯕ꯫ ꯑꯩꯈꯣꯏ ꯑꯉꯥꯡꯁꯤꯡꯗꯤ ꯖꯤꯄꯤꯗ, ꯇꯤꯖꯤꯗ ꯑꯩ ꯁꯨꯝ ꯌꯦꯡꯕ, ꯅꯨꯄꯤ ꯃꯆꯥ ꯍꯦꯛ ꯊꯣꯛꯂꯛꯄꯁꯦ ꯁꯟ ꯋꯥꯏꯅꯔ ꯊꯣꯛꯂꯛꯇꯧ ꯊꯣꯛꯂꯛꯑꯦ꯫ ꯑꯃꯒ ꯑꯃꯒ ꯃꯔꯦꯡ ꯏꯟꯅ ꯏꯟꯅꯔꯒꯅꯦ, ꯇꯞ ꯇꯞꯅ, ꯑꯗꯒꯤ ꯃꯇꯨꯡꯒ ꯇꯥꯛꯀ ꯑꯣꯟꯁꯤꯜꯂꯒ ꯋꯥꯔꯤ ꯁꯥꯔꯒ ꯑꯗꯨꯝ ꯂꯩꯊꯣꯛꯄ꯫ ꯑꯗꯒꯤ ꯀꯣꯂꯦꯖ ꯀꯥꯔꯕ ꯅꯨꯄꯤ ꯃꯆꯥꯁꯦ ꯃꯃꯥꯟꯅꯕꯤ ꯃꯌꯨꯝꯗ ꯂꯥꯛꯄꯁꯦ ꯄꯨꯡ 10 ꯑꯗꯨꯋꯥꯏꯗ ꯂꯥꯛꯑꯒ ꯐꯃꯨꯡ ꯃꯊꯛꯇ ꯐꯝꯃ ꯋꯥꯔꯤ ꯁꯥꯕꯁꯤꯅꯅꯦ, ꯄꯨꯡ 5 ꯑꯗꯨꯋꯥꯏꯗ ꯍꯟꯈꯤꯕ ꯌꯥꯝ ꯌꯥꯎꯋꯦꯕ꯫ ꯑꯩꯈꯣꯏꯅ ꯇꯧꯔꯤꯁꯤꯅ ꯃꯇꯝꯁꯦ ꯃꯥꯡꯍꯟꯕꯗꯅꯤ, ꯃꯇꯝꯁꯦ ꯃꯥꯡꯍꯟꯕ꯫ ꯃꯤꯒꯤꯅ ꯃꯥꯡꯍꯟꯕꯗꯨ ꯇꯣꯛꯑꯒ ꯅꯣꯡꯃꯁꯦ ꯅꯨꯃꯤꯠ 5ꯅꯤ ꯃꯥꯟꯅꯅꯕ ꯍꯣꯠꯅꯔꯛꯏꯅꯦꯕ꯫ ꯑꯗꯨꯅ ꯑꯩꯅ ꯆꯍꯤ 100 ꯍꯤꯡꯉꯝꯕꯗ ꯃꯥꯗꯤ ꯆꯍꯤ 500 ꯍꯤꯡꯕꯒꯨꯝꯅꯦꯕ ꯃꯥꯅ ꯇꯧꯔꯤꯁꯦ꯫ ꯁꯤ ꯅꯣꯏ ꯑꯉꯥꯡ ꯃꯆꯥ ꯂꯥꯏꯔꯤꯛ ꯄꯥ ꯄꯥ ꯊꯕꯛ ꯇꯧꯕ ꯌꯥꯝ ꯅꯨꯡꯉꯥꯏꯕꯅꯤ, ꯌꯥꯕꯅꯦ ꯑꯗꯨꯝ꯫ ꯆꯥꯛ ꯊꯣꯡ ꯊꯣꯡ ꯂꯥꯏꯔꯤꯛ ꯄꯥꯕ ꯌꯥꯏꯀꯣ꯫ ꯑꯩ ꯆꯥꯛꯇꯣ ꯅꯪ ꯁꯨꯝ ꯌꯦꯡ ꯂꯩꯗꯧ ꯅꯠꯇꯦꯕ꯫ ꯃꯥ ꯍꯤꯟꯖꯥꯡ ꯀꯩꯅꯣꯝ ꯇꯧꯁꯜꯂꯅꯤ, ꯑꯃꯨꯛ ꯄꯥꯔꯅꯤ, ꯇꯧꯔꯅꯤ꯫ ꯑꯩ ꯉꯥꯏꯍꯥꯛ ꯇꯧꯔꯒ ꯑꯃꯨꯛ ꯁꯧꯕ ꯈꯣꯠꯄ ꯉꯥꯏꯔꯅꯤ꯫ ꯁꯤ ꯑꯅꯤ ꯀꯥꯟꯅꯔꯛꯏꯅꯦ꯫ ꯁꯨꯃꯥꯏꯅ ꯇꯧꯕꯒꯤ ꯍꯦꯕꯤꯠꯁꯦ ꯂꯩꯌꯣꯕ, ꯅꯠꯇ꯭ꯔꯗꯤ ꯃꯥꯂꯦꯝꯒꯤ ꯑꯉꯥꯡ ꯃꯌꯥꯝꯁꯤꯡꯁꯤꯒꯤ ꯆꯥꯎꯈꯠ ꯂꯝꯖꯦꯜꯗ ꯆꯦꯜꯂꯤꯕ ꯂꯝꯖꯦꯜꯁꯦ ꯅꯣꯏ ꯌꯥꯎꯕ ꯉꯝꯃꯣꯏꯕꯀꯣ꯫ ꯑꯗꯨꯅ ꯃꯇꯝ ꯃꯥꯡꯍꯟꯒꯅꯨ, ꯅꯝꯕꯔ 1꯫ ꯌꯥꯔꯒꯗꯤ ꯃꯇꯝ ꯃꯤꯅꯤꯠ 1ꯒꯤ ꯃꯅꯨꯡꯗ ꯇꯧꯕ ꯌꯥꯕ ꯊꯕꯛ ꯑꯅꯤ ꯑꯍꯨꯝ ꯇꯧꯅꯕ ꯍꯣꯠꯅꯧ ꯀꯣ꯫ ꯁꯤꯅꯤ ꯍꯧꯖꯤꯛ ꯄꯤꯌꯔ ꯀꯣꯟꯁꯦꯞ, ꯄꯤꯌꯔ ꯀꯣꯟꯁꯦꯞꯅ ꯕꯐꯦꯠꯅ ꯍꯥꯏꯔꯤꯁꯦ꯫ ꯑꯗꯩ ꯕꯤꯜ ꯒꯦꯠꯅ ꯑꯃꯁꯨ ꯍꯥꯏ, ꯕꯤꯜ ꯒꯦꯠꯇꯤ ꯏꯅꯥꯛ ꯈꯨꯟꯕ, ꯂꯥꯏꯔꯕꯁꯦ ꯌꯥꯝ ꯁꯥꯎꯋꯦ ꯃꯥꯅ꯫ ꯀꯩꯗꯧ ꯂꯥꯏꯔꯕꯤꯅꯣ? ꯂꯥꯏꯔꯕꯩ ꯃꯋꯥ ꯇꯥꯕꯤꯕꯖꯥꯠ ꯅꯠꯇꯦ꯫ ꯅꯪ ꯀꯅꯥ ꯂꯥꯏꯔꯕꯤꯌꯨꯒꯦ? ꯃꯥꯅ ꯂꯥꯏꯔ, ꯑꯗꯩ ꯂꯥꯏꯔꯤꯛ ꯍꯩꯇꯦꯒ ꯍꯥꯏꯔꯨꯕꯀꯣ, ꯃꯥ ꯌꯥꯝ ꯁꯥꯎꯔꯛꯀꯅꯤ꯫ ꯀꯩꯅꯣꯗ ꯃꯥ ꯍꯥꯏꯅ, ꯄ꯭ꯔꯤꯊꯤꯕꯤꯗ ꯂꯩꯕ ꯃꯤ ꯂꯣꯏꯅꯃꯛꯁꯦ, ꯂꯣꯏꯅꯃꯛꯁꯦ ꯃꯤꯅꯤꯠꯅꯦ 1440 ꯐꯪꯗꯕ ꯃꯤ ꯑꯝꯇ ꯌꯥꯎꯔꯣꯏ꯫ Each of the individual who are living in the world, they should get, you know, this 1440 minutes without fail. ꯁꯣꯏꯗꯅꯃꯛ ꯐꯪꯒꯗꯕꯅꯤꯀꯣ, ꯃꯤꯅꯤꯠ 1440ꯁꯦ꯫ ꯃꯁꯤ ꯐꯪꯗꯦ ꯍꯥꯏꯔꯗꯤ ꯑꯉꯥꯎꯕ ꯂꯥꯌꯦꯡꯕꯒꯤꯗ ꯄꯨ ꯌꯥꯔꯦ ꯀꯣ꯫ 60 ꯃꯤꯅꯤꯠꯁꯀ 24 ꯑꯋꯥꯔꯁꯀ ꯄꯨꯔꯤꯌꯣꯕ, 1440 ꯇꯥꯒꯅꯤ ꯃꯤꯅꯤꯠꯁ꯫ ꯑꯗꯨꯒꯤ ꯃꯤꯅꯤꯠꯇꯨ ꯅꯪ ꯂꯨꯄꯥ ꯑꯃꯃꯝꯗ ꯑꯣꯟꯊꯣꯛꯑꯁꯤ, ꯅꯪ ꯂꯨꯄꯥ 1240 ꯇꯥꯟ ꯉꯝꯅꯦꯕ꯫ ꯑꯗꯨꯒꯤ ꯃꯤꯅꯤꯠꯇꯨ ꯅꯪꯅ ꯐꯖꯅ ꯁꯤꯖꯤꯟꯅꯔꯒꯗꯤꯀꯣ, ꯅꯪ ꯂꯥꯏꯔꯤꯛ ꯀꯌꯥꯝ ꯐꯥꯒꯗꯒꯦ ꯌꯦꯡꯉꯣ ꯅꯣꯡꯃꯗ꯫ ꯁꯤꯅꯤ ꯃꯥ ꯍꯥꯏꯔꯛꯏꯁꯦ꯫ ꯑꯗ ꯃꯤꯗꯤ ꯑꯗꯨ ꯑꯃꯈꯛ ꯅꯠꯇ ꯃꯉꯥ ꯑꯣꯟꯊꯣꯔꯛꯑꯕꯅꯦꯕ꯫ ꯀꯌꯥꯝ ꯈꯪꯉꯝꯗꯒꯦ ꯌꯦꯡꯉꯨ ꯁꯤꯅꯦꯕ꯫ ꯑꯗ ꯅꯪꯅ ꯃꯇꯤꯛ ꯆꯥꯖꯗꯕ ꯅꯪꯅ ꯅꯪꯕꯕꯨ ꯑꯩꯉꯣꯟꯗ ꯍꯪꯉꯤ ꯀꯩꯒꯤꯅꯣ? ꯑꯩꯉꯣꯟꯗ ꯇꯥꯏꯅꯔꯤ ꯀꯩꯒꯤꯅꯣ? ꯍꯥꯏꯅꯦꯕ ꯃꯥꯗꯤꯀꯣ꯫ ꯑꯗꯨꯅ ꯑꯩꯈꯣꯏ 1440 ꯃꯤꯅꯤꯠꯁꯦ ꯅꯨꯃꯤꯠ ꯈꯨꯗꯤꯡꯒꯤ ꯑꯩꯒꯤ ꯐꯪꯉꯦ, ꯃꯁꯤ ꯐꯖꯅ ꯁꯤꯖꯤꯟꯅꯔ ꯊꯥꯒꯦꯁꯦ ꯈꯟꯒꯗꯧꯅꯦꯕ ꯑꯩꯈꯣꯏꯅꯀꯣ꯫ ꯁꯦ, ꯌꯦꯡꯉꯨꯀꯣ꯫ ꯉꯔꯥꯡꯗꯨ ꯉꯁꯤ ꯁꯣꯏꯗꯅ ꯍꯜꯂꯛꯑꯔꯣꯏ꯫ ꯉꯁꯥꯏ ꯑꯌꯨꯛꯇꯣ ꯑꯗꯨꯐꯥꯎꯕ ꯄꯨꯟꯁꯤꯗ ꯍꯜꯂꯛꯑꯔꯣꯏꯀꯣ꯫ ꯑꯩꯈꯣꯏꯅ ꯈ꯭ꯋꯥꯏꯗꯒꯤ ꯆꯦꯛꯁꯤꯟꯒꯗꯕꯁꯦ ꯍꯜꯂꯛꯑꯣꯏꯗꯕ ꯄꯣꯠꯁꯤꯡꯁꯦ꯫ ꯍꯜꯂꯛꯑꯣꯏꯗꯕ ꯄꯣꯠ ꯑꯍꯨꯝ ꯈꯛꯇꯅꯤ꯫ ꯅꯝꯕꯔ 1, ꯉꯥꯡꯈꯤꯕ ꯋꯥꯁꯦ ꯑꯃꯨꯛ ꯍꯟꯖꯤꯟꯕ ꯌꯥꯔꯔꯣꯏ꯫ ꯁꯤ ꯌꯥꯝ ꯆꯦꯛꯁꯤꯟꯅ ꯉꯥꯡꯒꯗꯕ꯫ ꯑꯅꯤꯁꯨꯕꯗꯅꯦ, ꯄꯨꯟꯁꯤꯁꯦ, ꯑꯩꯁꯦ ꯁꯤꯔꯒ ꯑꯃꯨꯛ ꯍꯜꯂꯛꯑꯔꯣꯏ꯫ ꯁꯤ ꯌꯥꯝ ꯆꯦꯛꯁꯤꯟꯒꯗꯕ꯫ ꯑꯍꯨꯝꯁꯨꯕꯗꯅ ꯃꯇꯝꯁꯦ, ꯉꯁꯥꯏ ꯑꯌꯨꯛꯇꯣ ꯄꯨꯟꯁꯤꯗ ꯍꯜꯂꯛꯑꯔꯣꯏꯗꯕ, ꯍꯜꯂꯛꯄ ꯌꯥꯔꯔꯣꯏꯗꯕ꯫ ꯑꯗꯨꯅ ꯄ꯭ꯔꯤꯊꯤꯕꯤꯒꯤ ꯑꯁꯤꯒꯨꯝꯕ ꯑꯉꯥꯡꯁꯤꯡꯅ ꯑꯍꯨꯝꯁꯦ ꯌꯥꯝ ꯆꯦꯛꯁꯤꯜꯂꯦꯕ, ꯍꯜꯂꯛꯑꯔꯣꯏꯗꯕ ꯄꯣꯠ ꯃꯌꯥꯝꯁꯦꯀꯣ, ꯃꯅꯨꯡꯗ ꯑꯍꯨꯝꯁꯦꯀꯣ꯫ ꯑꯗꯨꯅ ꯑꯩꯅ ꯈꯟꯕꯗꯀꯣ, ꯅꯣꯏꯅ ꯃꯇꯝꯁꯤ, ꯃꯇꯝꯒꯤ ꯚꯦꯂꯨꯁꯦ ꯑꯟꯗꯔꯁꯇꯦꯟ ꯇꯧꯔꯕ, ꯑꯗꯨ ꯑꯣꯏꯔꯗꯤ ꯌꯥꯝ ꯐꯅꯤ꯫ ꯀꯃꯥꯏꯅ ꯐꯅꯤꯗ, ꯍꯧꯖꯤꯛꯀꯤꯁꯦ ꯆꯨ ꯁꯨꯝꯕꯗꯅꯦ, ꯆꯨꯁꯦ ꯁꯥꯡꯅ ꯏꯟꯁꯤꯜꯂꯦꯀꯣ, ꯑꯃꯨꯛꯁꯨ ꯑꯃꯨꯛ ꯊꯨꯞꯆꯜꯂꯦ, ꯑꯃꯨꯛꯁꯨ ꯑꯃꯨꯛ ꯏꯟꯁꯤꯜꯂꯦ, ꯕꯣꯟꯃꯨꯛ ꯇꯥꯔ ꯆꯨꯍꯤꯡ ꯂꯣꯏ ꯂꯧꯊꯣꯛꯑꯒ ꯗꯁꯕꯤꯟꯗ ꯊꯥꯗꯕ ꯑꯗꯨꯃꯥꯏꯅꯅꯦ, ꯅꯣꯡꯃꯁꯦ ꯁꯨꯝ ꯇꯠꯂꯒ ꯊꯥꯒꯗꯕ꯫ ꯅꯣꯡꯃꯁꯦ ꯁꯨꯝꯕ ꯂꯣꯏꯍꯧꯗ꯭ꯔꯕ ꯑꯍꯤꯡꯗꯨ ꯇꯨꯝꯃꯨꯅꯨ꯫ ꯃꯔꯝꯗꯤ ꯄꯨꯟꯁꯤꯗ ꯍꯜꯂꯔꯣꯏꯗꯕ ꯑꯍꯤꯡ ꯑꯃꯅꯦꯕ꯫ ꯒ꯭ꯌꯥꯟ ꯇꯥꯏꯀꯣ? ꯑꯗꯨꯅ ꯅꯣꯡꯃꯁꯦ ꯑꯩꯒꯤ ꯇꯧꯐꯝ ꯊꯣꯛꯄ, ꯄꯥꯒꯗꯕ ꯂꯥꯏꯔꯤꯛ, ꯐꯥꯅꯤꯡꯉꯤꯕ ꯖꯒꯥꯗꯨꯕꯨ ꯐꯥꯗꯣꯛꯄ, ꯏꯃꯥ ꯏꯄꯥꯒꯤ ꯃꯇꯦꯡ ꯄꯥꯡꯕ, ꯉꯥꯏꯍꯥꯛ ꯀꯣꯏꯔꯨꯕ, ꯑꯦꯛꯁꯔꯁꯥꯏꯁ ꯉꯥꯏꯍꯥꯛ ꯇꯧꯕ, ꯕꯣꯜ ꯁꯥꯟꯅꯒꯦꯔꯥ ꯑꯃ ꯇꯧꯒꯦꯔꯥ ꯉꯥꯏꯍꯥꯛ ꯇꯧꯔꯨꯕꯀꯣ꯫ ꯁꯥꯟꯅꯗꯕꯒ ꯌꯥꯄꯣꯟꯇꯦ, ꯀꯣꯏꯗꯕꯒ ꯌꯥꯄꯣꯟꯇꯦ, ꯀꯣꯏꯗ꯭ꯔꯗꯤ ꯉꯥꯎꯔꯛꯇꯣꯏꯅꯤ꯫ ꯊꯥ ꯑꯃꯗ ꯀꯣꯏꯕ ꯅꯨꯃꯤꯠꯁꯦ, ꯁꯤꯒꯤ ꯇꯥꯡꯁꯦ 15ꯗ ꯀꯣꯏꯒꯦ, 2ꯗ ꯀꯣꯏꯒꯦ ꯀꯥꯏꯅ ꯑꯃ ꯑꯅꯤ ꯊꯝꯕ ꯌꯥꯏꯀꯣ, ꯑꯗꯩ ꯍꯦꯟꯅ ꯀꯣꯏꯕ ꯌꯥꯗꯦ꯫ ꯀꯣꯏꯁꯨ ꯀꯣꯏꯒꯗꯕꯅꯤ꯫ ꯊꯥꯕꯜꯒꯁꯨ ꯆꯣꯡꯒꯗꯕꯅꯤ ꯆꯍꯤ ꯈꯨꯗꯤꯡꯒꯤꯀꯣ꯫ ꯍꯟꯗꯛꯀꯤ ꯊꯥꯕꯜꯗꯤ ꯏꯃꯥ ꯏꯄꯥꯒ ꯇꯥꯟꯅꯔꯒ ꯁꯦꯡꯁꯟ ꯍꯪꯒꯗꯕ꯫ "ꯃꯃꯥ, ꯍꯟꯗꯛꯀꯤ ꯊꯥꯕꯜ ꯆꯣꯡꯕꯒꯤ ꯁꯦꯡꯁꯟ ꯀꯌꯥꯅꯣ?" ꯃꯃꯥꯅ, "ꯑꯃꯈꯛꯇꯪ꯫" "ꯀꯥꯏꯗ?" "ꯅꯣꯏ ꯁꯥꯏꯒꯤꯗ꯫" "ꯌꯥꯔꯦ ꯑꯗꯨꯝ, ꯗꯦꯠ ꯃꯁ꯫" ꯑꯗꯒꯤ ꯁꯥꯏ ꯂꯩꯇ꯭ꯔꯒꯅꯅꯦ, ꯏꯆꯥꯁꯤꯗꯤ ꯁꯥꯏꯁꯨ ꯂꯩꯇꯕꯅꯤ, ꯇꯣꯛꯀꯦꯁꯨ ꯇꯣꯛꯎ꯫ ꯌꯥꯗ ꯌꯥꯗ꯭ꯔꯒꯅ ꯈ꯭ꯋꯥꯏꯗꯒꯤ ꯆꯥꯎꯕ ꯐꯖꯕ ꯑꯃꯗ ꯆꯣꯡꯕꯁꯨ ꯅꯨꯃꯤꯠ ꯑꯃꯈꯛꯇꯪ ꯉꯥꯏ ꯄꯤꯒꯗꯕꯅꯤ꯫ ꯑꯩ ꯏꯆꯥꯅꯨꯄꯥꯒꯤ, ꯏꯆꯥꯅꯨꯄꯥ ꯏꯆꯥꯅꯨꯄꯤ ꯂꯩꯔꯤꯉꯩꯗ ꯑꯩ ꯂꯣꯏ ꯄꯤ꯫ ꯍꯟꯗꯛ ꯆꯍꯤꯒꯤ ꯑꯅꯤꯒ, ꯍꯟꯗꯛ ꯆꯍꯤꯒꯤ ꯑꯃꯒ, 12 ꯊꯥꯒꯗꯕ ꯀꯨꯝꯗꯣ ꯑꯅꯤ ꯄꯤ꯫ ꯃꯣꯏ ꯁꯥꯏꯒꯤ ꯑꯅꯤ, ꯃꯐꯝ ꯑꯅꯤ ꯆꯣꯡꯉꯦꯅ ꯑꯅꯤ ꯑꯗꯨꯝ ꯄꯤ꯫ ꯊꯤꯡꯖꯤꯜꯂꯨꯔꯒ ꯍꯣꯔꯦꯟ ꯂꯥꯏꯔꯤꯛ ꯄꯥꯔꯣꯏ ꯈꯪꯉꯦꯕꯀꯣ꯫ ꯍꯥꯏꯗꯤ ꯊꯥꯕꯜ ꯆꯣꯡꯕꯗꯨ ꯆꯠꯍꯟꯗ꯭ꯔꯒ ꯑꯁ ꯃꯄꯥꯗꯨ ꯋꯥꯔꯛ ꯆꯦꯜꯂꯕꯅꯤ ꯀꯥꯏ ꯀꯟꯅ ꯇꯧꯔꯤ꯫ ꯁꯣꯝꯗꯅ ꯃꯆꯥꯅꯨꯄꯥꯗꯨꯅ ꯂꯥꯏꯔꯤꯛꯇꯨ ꯐꯥꯛꯇꯣꯛꯑꯒ ꯃꯥꯏ ꯁꯥꯏꯗꯨ ꯃꯤ ꯄꯥꯏꯔꯝꯕꯅꯤꯅ ꯂꯥꯏꯔꯤꯛ ꯁꯨꯡꯄꯥ ꯄꯥ ꯌꯥꯔꯣꯏꯗꯣꯏ꯫ ꯅꯣꯡꯉꯥꯜꯂꯒ ꯃꯣꯕꯥꯏꯜꯗ ꯑꯃꯨꯛ, "ꯑꯁ, ꯅꯪ ꯂꯥꯛꯇꯗꯅ ꯉꯔꯥꯡ ꯑꯃꯅ ꯑꯃꯨꯛ ꯁꯤꯟ ꯄꯥꯏ, ꯑꯃꯅ ꯑꯃꯨꯛ ꯁꯤꯟ ꯄꯥꯏ, ꯅꯣꯏ ꯁꯥꯏꯗꯨ ꯉꯔꯥꯡ ꯂꯣꯏꯈ꯭ꯔꯕꯅꯦ, ꯑꯗꯨ ꯅꯨꯃꯤꯠ ꯊꯥ ꯑꯃ ꯂꯥꯏꯔꯤꯛ ꯄꯥ ꯌꯥꯔꯣꯏ ꯑꯉꯥꯡꯗꯣ꯫" ꯁꯤꯗ ꯃꯄꯥꯗꯨ ꯋꯥꯔꯛ ꯆꯦꯜꯂꯤꯅꯤ ꯀꯥꯏꯅ ꯑꯩꯈꯣꯏ ꯌꯥꯝꯅ ꯒ꯭ꯌꯥꯟ ꯇꯥꯗꯦꯕ꯫ ꯑꯩꯗꯤ ꯊꯤꯜꯂꯦ ꯊꯑꯣꯏꯅ꯫ ꯊꯤꯜꯂꯒ ꯆꯣꯡꯍꯜꯂꯦ꯫ ꯄꯨꯡ ꯀꯌꯥꯐꯥꯎ ꯆꯣꯡꯅꯤ, ꯑꯗꯨꯐꯥꯎ ꯆꯣꯡꯅꯤ, ꯑꯗ ꯊꯣꯛꯂꯛꯑꯦ, ꯑꯗꯨꯝ ꯄꯣꯔꯛꯑꯦ, ꯆꯥꯛ ꯆꯥꯃꯤꯟꯅꯩ꯫ ꯑꯁ, ꯃꯗꯨ ꯃꯊ꯭ꯋꯥꯏ ꯌꯥꯎꯅ ꯄꯥꯍꯧꯕ ꯂꯥꯏꯔꯤꯛ ꯃꯌꯥꯝꯁꯤꯗꯤꯀꯣ꯫ ꯑꯗ ꯑꯩꯅ ꯋꯥꯔꯛ ꯆꯦꯜꯂꯤꯅꯤ ꯀꯥꯏꯅ ꯇꯧꯔ ꯊꯥ ꯑꯃ ꯂꯥꯏꯔꯤꯛ ꯄꯥꯔꯣꯏ ꯑꯉꯥꯡꯗꯨꯀꯣ꯫ ꯑꯩꯗꯤ ꯏꯆꯥꯅꯨꯄꯤ ꯆꯦꯟꯕꯁꯨ ꯑꯗꯨꯝ ꯌꯥꯎꯋꯦ꯫ ꯑꯩꯗꯤ ꯌꯥꯎꯋꯦꯗꯤꯀꯣ, ꯑꯩꯗꯤ ꯑꯗꯨꯝ ꯍꯥꯏ꯫ ꯑꯩ ꯏꯆꯥꯅꯨꯄꯤ ꯃꯌꯥꯝꯗꯣ, ꯑꯩꯈꯣꯏ ꯅꯨꯄꯥ ꯌꯥꯝ ꯇꯥꯡꯉꯦꯕ, ꯅꯨꯄꯤꯗꯤ ꯌꯥꯝ ꯌꯥꯝꯕ꯫ ꯆꯍꯤ ꯑꯃꯗ ꯑꯍꯨꯝꯂꯛ ꯂꯨꯍꯣꯡꯕꯒ ꯌꯥꯎꯖꯥꯠꯅꯤ꯫ ꯂꯩꯀꯥꯏ ꯃꯤ ꯃꯌꯥꯝ ꯃꯊꯕꯥꯛ ꯐꯨꯕꯖꯥꯠꯅꯤ꯫ ꯑꯩ ꯍꯥꯏꯌꯦ, "ꯍꯥꯏꯅꯒꯦꯒꯅ ꯍꯥꯏꯅꯔꯣ, ꯅꯪ ꯈꯪꯅꯕꯗꯣꯀꯣ꯫ ꯑꯗꯨꯒ ꯍꯥꯏꯅ ꯁꯤꯡꯅꯕ ꯑꯃ ꯑꯩ ꯁꯨꯡꯂꯨ ꯂꯨꯍꯣꯡꯉꯣꯏ, ꯅꯨꯡꯁꯤꯅꯕ ꯑꯗꯨꯝ ꯂꯨꯍꯣꯡꯅꯤ" ꯑꯗꯨꯝ ꯍꯥꯏ꯫ ꯑꯩꯒꯤ ꯏꯆꯥꯅꯨꯄꯤ ꯑꯍꯟꯗꯣ ꯀꯨꯏꯗ꯭ꯔꯤ ꯍꯣꯡꯈꯤꯕ꯫ ꯃꯥꯁꯦ ꯂꯩꯇꯗꯅ ꯌꯥꯝ ꯀꯨꯏ ꯂꯩꯔꯝꯃꯦ ꯌꯨꯝꯗ꯫ ꯑꯗꯣ ꯍꯥꯏꯅꯕ ꯂꯥꯛꯄ ꯑꯝꯇ ꯄꯤꯗꯦ꯫ ꯑꯩ ꯁꯨꯡꯄꯤ ꯄꯤꯗꯦ꯫ ꯑꯩ ꯀꯩꯅꯣꯗ ꯄꯥꯟꯗꯁꯨ ꯂꯩꯖꯁꯅꯨꯅ꯫ ꯑꯗꯣ ꯀꯣꯟꯅꯊꯪꯗ ꯈꯪꯅꯗꯅ ꯑꯃ ꯂꯥꯛꯑꯦ꯫ ꯑꯗꯣ ꯃꯥꯅ, ꯑꯩꯅ ꯍꯥꯏꯅꯕ ꯂꯥꯛꯀꯦ ꯂꯥꯛꯑꯣ, ꯅꯣꯏ ꯈꯪꯅꯖꯕꯅꯤꯅ ꯀꯥꯏꯗꯦ, ꯑꯗꯨꯒ ꯍꯥꯏꯅꯔꯣꯏ ꯍꯥꯏꯔꯒꯗꯤꯀꯣ, ꯆꯦꯟꯕ ꯌꯥꯎꯅꯤ ꯁꯤꯅꯤ ꯑꯩꯗꯤ꯫ ꯑꯗ ꯑꯩ ꯏꯆꯥꯅꯨꯄꯤꯗꯣ ꯍꯥꯏ, "ꯑꯁ, ꯕꯥꯆꯧ, ꯑꯩ ꯉꯁꯤ ꯆꯦꯟ ꯇꯥꯔꯦ꯫" "ꯑꯦ, ꯑꯗꯨꯗꯤ ꯌꯥꯎꯔꯦ" ꯁꯤꯅꯤ꯫ ꯃꯣꯏ ꯌꯥꯎꯕ ꯑꯗꯨꯝ ꯍꯥꯏꯔꯛꯑꯦ, ꯑꯗꯨꯝ ꯌꯥꯎꯁꯜꯂꯛꯑꯦ ꯑꯩꯗꯤꯀꯣ꯫ ꯎꯔꯤꯄꯣꯛꯇ ꯊꯩꯖꯥꯠꯅꯤ꯫ ꯊꯩꯐꯝꯗꯨꯗꯀꯣ, ꯌꯦꯟ ꯊꯣꯡꯕ ꯂꯩꯔꯧꯔꯥ, ꯑꯗꯩ ꯉꯥ ꯂꯩꯔꯧꯔꯥꯒ ꯍꯪꯉꯦ꯫ ꯃꯣꯏ ꯂꯩꯕꯤꯅꯨ ꯍꯥꯏ꯫ ꯑꯗꯨꯗꯤ ꯆꯥ ꯑꯍꯥꯎꯕ ꯑꯃ ꯊꯛꯀꯦ, ꯊꯛꯑ ꯂꯥꯛꯑꯦ꯫ ꯑꯩꯅ ꯍꯥꯏꯅꯤꯡꯉꯤꯗꯤꯅꯦ, ꯏꯆꯥꯅꯨꯄꯤ ꯐꯤꯖꯤꯒꯤ ꯂꯟ ꯇꯥꯡꯈ꯭ꯔꯕ ꯑꯌꯨꯛꯇ ꯁꯥꯠꯄ ꯒꯨꯂꯥꯞ ꯂꯤꯛꯂꯥ ꯇꯥꯛꯇ꯭ꯔꯤꯕꯒꯨꯝꯕꯗꯣ, ꯃꯤꯇꯣꯞ ꯑꯃꯅ ꯅꯨꯡꯁꯤꯅꯒꯦ ꯅꯨꯡꯁꯤꯅꯣꯏ ꯇꯣꯛꯑꯣ, ꯅꯨꯡꯗꯥꯡꯋꯥꯏꯔꯝꯗꯒꯤ ꯄꯨꯔꯒ ꯑꯍꯤꯡ ꯆꯨꯞꯄ ꯃꯥꯏ ꯃꯈꯨꯠꯇ ꯊꯝꯃꯒ ꯅꯣꯡꯉꯥꯜꯂꯒ ꯐꯛ ꯋꯥꯏ ꯇꯩꯔꯒ ꯆꯨꯔꯨꯞ ꯆꯥ ꯄꯨꯊꯣꯛꯑ ꯉꯥꯏ ꯂꯩꯔꯤꯁꯤꯕꯨ ꯇꯣꯔꯕꯥꯟꯗ ꯁꯤꯗꯅ ꯂꯩꯔꯦꯅ ꯍꯥꯏꯔꯗꯤ ꯀꯃꯥꯏꯅ ꯇꯧꯅꯤ? ꯌꯥꯎꯔꯤꯁꯤꯗꯤ꯫ ꯍꯥꯠꯂꯝꯃꯦ ꯌꯥꯝ ꯌꯥꯎꯗ꯭ꯔꯣ? ꯃꯌꯨꯝꯗ ꯆꯦꯟꯈꯤꯕꯅꯦꯅ ꯉꯥꯏ ꯂꯩꯇ꯭ꯔꯥ? ꯑꯗꯨꯒ ꯆꯤꯡꯌꯥꯗ ꯇꯥꯔꯦ, ꯅꯪ ꯅꯆꯥꯅꯨꯄꯤꯗꯣ ꯇꯨꯔꯦꯟꯗ ꯇꯥꯔꯦꯅ ꯍꯥꯏꯗꯣ, ꯃꯥ ꯆꯦꯟꯕ ꯌꯥꯎꯔꯝꯃꯗꯤ ꯇꯧꯒꯗ꯭ꯔꯣ? ꯑꯩꯗꯤ ꯌꯥꯎꯅꯤ, ꯍꯧꯖꯤꯛꯁꯨ ꯑꯅꯤ ꯂꯦꯝꯃꯤ꯫ ꯍꯥꯏꯖꯅꯤꯡꯉꯤꯗꯤ, ꯉꯁꯥꯏ ꯗꯦꯃꯣꯀ꯭ꯔꯦꯇꯤꯛ ꯐꯦꯃꯤꯂꯤꯅ ꯑꯃꯨꯛ ꯍꯥꯏꯈꯤꯕꯗꯣ, ꯑꯉꯥꯡꯁꯤꯡꯗꯨꯒ ꯑꯩꯒ ꯑꯦꯇꯦꯆꯃꯦꯟ ꯌꯥꯝ ꯂꯩꯕꯤꯌꯣꯕꯀꯣ, ꯑꯗꯨꯗ ꯐꯒꯗꯧꯅꯦꯕ꯫ ꯑꯗꯨꯅ ꯅꯣꯏꯒꯤ ꯑꯣꯏꯅ ꯃꯇꯝꯁꯦ ꯃꯁꯤꯃ ꯂꯦꯝꯅ ꯃꯥꯡꯍꯟꯕ ꯌꯥꯗ꯭ꯔꯦꯀꯣ꯫ ꯑꯗꯩ ꯑꯅꯤꯁꯨꯕꯗꯅꯦ, ꯑꯩꯒꯤ ꯊꯕꯛ ꯏꯪꯈꯥꯡ ꯂꯣꯏꯔꯦꯅ ꯈꯜꯂꯀꯥꯟꯗ ꯇꯨꯝꯒꯗꯕꯅꯤ꯫ ꯐꯩꯖꯨꯞ ꯐꯖꯅ ꯆꯤꯡꯈꯠꯂꯒ꯫ ꯑꯗ ꯐꯩꯖꯨꯞꯇꯨ ꯆꯤꯡꯈꯠꯂꯛꯄꯗ ꯉꯁꯤ ꯀꯔꯤ ꯀꯔꯤ ꯑꯁꯣꯏꯕ ꯇꯧꯈꯤꯒꯦ ꯈꯟꯕ ꯑꯗꯨꯝ ꯌꯥꯏꯀꯣ, ꯍꯌꯦꯡ ꯆꯨꯝꯊꯣꯛꯅꯕ꯫ ꯑꯗꯨꯒ ꯅꯣꯡꯉꯥꯜꯂꯝꯗꯥꯏ ꯍꯧꯒꯠꯂꯝꯗꯥꯏꯗꯣ, ꯑꯗꯨꯗꯁꯨ ꯉꯁꯤ ꯀꯔꯤ ꯀꯔꯤ ꯇꯧꯁꯤꯒꯦꯅ ꯀꯣꯛꯇ ꯍꯥꯞꯆꯤꯟꯕ꯫ ꯍꯣꯔꯦꯟ ꯃꯊꯪ ꯆꯥꯅ ꯆꯥꯅ ꯑꯗꯨꯝ ꯇꯧꯔꯛꯄꯅꯦ꯫ ꯀꯣꯛꯅ ꯑꯗꯨꯝ ꯅꯤꯡꯁꯤꯡꯉꯛꯀꯅꯤ, "ꯅꯪ ꯉꯁꯥꯏ ꯑꯗꯨ ꯇꯧꯅꯤ ꯍꯥꯏꯈꯤꯗꯥꯏꯅꯦ, ꯑꯗꯥ ꯇꯧꯒꯦ ꯍꯥꯏꯈꯤꯗꯥꯏ꯫" ꯃꯣꯕꯥꯏꯜꯗ ꯁꯦꯞ ꯇꯧꯕꯒꯨꯝꯅꯤ, ꯅꯣꯏ ꯄꯥꯏ ꯃꯣꯕꯥꯏꯜꯗꯨꯗꯀꯣ꯫ ꯕ꯭ꯔꯦꯟꯗ ꯑꯣꯏꯅ ꯁꯦꯞ ꯇꯧꯁꯤꯟꯕꯤꯕ ꯋꯥꯅꯤ꯫ ꯄꯥꯔꯥ ꯑꯃ ꯁꯦꯞ ꯇꯧ ꯌꯥꯕꯅꯦ ꯑꯗꯨꯝ꯫ ꯍꯣꯔꯦꯟ ꯑꯣꯖꯥꯅ ꯑꯗꯨ ꯍꯪꯉꯗꯤ ꯑꯩꯅ ꯑꯗꯨ ꯈꯨꯝꯕ ꯀꯥꯏꯅ ꯁꯦꯞ ꯑꯗꯨꯝ ꯇꯧꯕ ꯌꯥꯕꯅꯤꯀꯣ꯫ ꯁꯨꯃꯥꯏꯅ ꯁꯦꯜꯐ ꯁ꯭ꯇꯗꯤꯁꯦ, ꯑꯩꯅ ꯈꯜꯂꯒ ꯏꯇꯣꯝꯇ ꯄꯥꯔꯥꯒꯤ ꯀꯩꯒꯤ ꯏꯇꯣꯝꯇ ꯈꯟꯕꯁꯦ, ꯃꯁꯤ ꯇꯧꯔꯤꯉꯩ ꯅꯪꯒꯤ ꯂꯣꯖꯤꯛꯇꯨ ꯁꯨꯝ ꯋꯥꯡꯗꯣꯏꯅꯦꯕꯀꯣ꯫ ꯑꯗꯨꯅ ꯃꯇꯝꯁꯤꯃ ꯃꯥꯡꯍꯟꯕ ꯌꯥꯗ꯭ꯔꯦ꯫ ꯑꯅꯤꯁꯨꯕꯗ ꯄꯨꯟꯁꯤ ꯌꯥꯝ ꯃꯔꯨ ꯑꯣꯏꯈ꯭ꯔꯦ꯫ ꯁꯦ, ꯈꯨꯟꯅꯥꯏꯁꯤꯅ ꯐꯤ ꯁꯦꯠꯄ ꯍꯩꯇ꯭ꯔꯤꯉꯩ, ꯄ꯭ꯔꯤꯃꯤꯇꯤꯞ ꯁꯣꯁꯥꯏꯇꯤꯗꯒꯤ ꯇ꯭ꯔꯥꯟꯁꯐꯣꯔꯃꯦꯁꯟꯁꯦ, ꯐꯤ ꯁꯦꯠꯄ ꯍꯩꯇꯕꯗꯒꯤ ꯇ꯭ꯔꯥꯏꯕꯦꯜ ꯁꯣꯁꯥꯏꯇꯤ ꯂꯥꯛꯑꯦꯀꯣ꯫ ꯇ꯭ꯔꯥꯏꯕꯦꯜ ꯁꯣꯁꯥꯏꯇꯤꯗꯒꯤꯗꯤ ꯐ꯭ꯌꯨꯗꯦꯜ ꯁꯣꯁꯥꯏꯇꯤ ꯅꯤꯡꯊꯧ ꯄꯥꯜꯂꯦꯀꯣ꯫ ꯐ꯭ꯌꯨꯗꯦꯜꯗꯒꯤꯗꯤ ꯀꯦꯄꯤꯇꯦꯂꯤꯁ ꯁꯣꯁꯥꯏꯇꯤ ꯂꯥꯛꯑꯦ꯫ ꯀꯦꯄꯤꯇꯦꯂꯤꯁ ꯁꯣꯁꯥꯏꯇꯤꯗꯒꯤꯗꯤ ꯀꯩ ꯂꯥꯛꯑꯦ? ꯁꯣꯁꯤꯌꯦꯂꯤꯁ ꯁꯣꯁꯥꯏꯇꯤ ꯂꯥꯛꯑꯦ꯫ ꯁꯣꯁꯤꯌꯦꯂꯤꯁ ꯁꯣꯁꯥꯏꯇꯤꯗꯒꯤꯗꯤ ꯒ꯭ꯂꯣꯕꯦꯜ ꯁꯣꯁꯥꯏꯇꯤ ꯂꯥꯛꯑꯦ꯫ ꯑꯁꯨꯛꯀꯤ ꯃꯇꯤꯛ ꯃꯇꯝ ꯁꯥꯡꯈ꯭ꯔꯦ ꯅꯠꯇ꯭ꯔꯥ? ꯆꯍꯤ ꯃꯁꯤꯡ ꯊꯤꯕ ꯉꯝꯗꯕꯗꯒꯤ ꯃꯤꯑꯣꯏꯕ ꯈꯨꯟꯅꯥꯏ ꯂꯩꯈ꯭ꯔꯦꯕ꯫ ꯍꯥꯏꯅꯤꯡꯉꯤꯗꯤ, ꯑꯩꯈꯣꯏꯁꯦ ꯃꯃꯥꯡꯗ ꯑꯃꯦꯔꯤꯀꯥꯗ ꯑꯃꯦꯔꯤꯀꯟ ꯑꯣꯏꯅ, ꯖꯄꯥꯟꯗ ꯖꯄꯅꯤꯁ ꯑꯣꯏꯅ, ꯆꯤꯅꯥꯗ ꯆꯥꯏꯅꯤꯁ ꯑꯣꯏꯅ ꯄꯣꯛꯇꯕꯅꯦꯕ꯫ ꯍꯟꯗꯛ ꯄꯣꯛꯏꯁꯤꯅ ꯂꯣꯏꯔꯦꯕ꯫ ꯇꯤꯀꯦꯠ ꯑꯃꯨꯛꯇꯪ ꯐꯪꯕꯅꯦꯕ꯫ ꯅꯣꯏꯅ ꯇꯤꯀꯦꯠ ꯐꯪꯉꯤꯗꯨꯁꯨ ꯀꯔꯤ, ꯀꯅꯥꯒꯤ ꯀꯥꯎꯟꯇꯔꯗꯒꯤ ꯐꯪꯉꯤꯅꯣ? ꯅꯣꯏ ꯃꯥꯒꯤ ꯀꯥꯎꯟꯇꯔꯗꯒꯤ ꯇꯤꯀꯦꯠ ꯐꯪꯉꯤꯅꯦꯕ꯫ ꯑꯗꯨꯅ ꯏꯃꯥꯁꯦ ꯌꯥꯝ ꯂꯨꯅ ꯇꯧꯗꯧꯅꯤ꯫ ꯏꯃꯥ ꯂꯩꯔꯝꯗ꯭ꯔꯗꯤ ꯅꯪ ꯄ꯭ꯔꯤꯊꯤꯕꯤꯗ ꯊꯣꯛꯂꯣꯏ ꯀꯣ꯫ ꯏꯃꯥ ꯊꯤꯅ ꯂꯨꯅ ꯇꯧꯒꯗꯕꯅꯤ꯫ ꯑꯗꯨꯅ ꯅꯪꯅ ꯄꯣꯛꯂꯛꯏꯁꯦ, ꯍꯟꯗꯛ ꯄꯣꯛꯏꯁꯦ, ꯁꯤꯔꯦꯗꯅ ꯑꯃꯨꯛ ꯍꯜꯂꯛꯑꯔꯣꯏ꯫ ꯇꯥꯡꯈ꯭ꯔꯕ꯫ ꯑꯃꯨꯛꯇꯪ ꯇꯤꯀꯦꯠ ꯐꯪꯉꯒ ꯄ꯭ꯔꯤꯊꯤꯕꯤꯗ ꯂꯥꯛꯄꯅꯦ꯫ ꯃꯃꯥꯡꯗꯁꯨ ꯄꯣꯛꯇꯦ, ꯃꯇꯨꯡꯗꯁꯨ ꯄꯣꯛꯑꯔꯣꯏ꯫ ꯑꯗꯨꯅꯅꯦ, ꯑꯩꯒꯤ ꯍꯟꯗꯛꯀꯤ ꯄꯨꯟꯁꯤꯁꯦ ꯂꯦꯝꯅ ꯃꯥꯡꯍꯟꯕ ꯌꯥꯗꯦ꯫ I have to do something. ꯀꯔꯤꯒꯨꯝꯕ ꯈꯔꯗꯤ ꯇꯧꯒꯗꯕꯅꯦꯁꯦ ꯄ꯭ꯔꯣꯃꯤꯁ ꯇꯧꯒꯗꯕꯅꯦꯕ꯫ ꯃꯔꯝꯗꯤ ꯄꯨꯟꯁꯤꯁꯦ ꯌꯥꯝ ꯄ꯭ꯔꯦꯁꯤꯌꯁ ꯑꯣꯏꯕꯀꯣ, ꯌꯥꯝ ꯇꯥꯡꯕ꯫ ꯍꯥꯟꯅꯁꯨ ꯄꯣꯛꯇꯕ, ꯃꯇꯨꯡꯗꯁꯨ ꯑꯃꯨꯛ ꯍꯟꯅ ꯄꯣꯛꯑꯔꯣꯏꯗꯕ꯫ ꯑꯃꯨꯛꯇꯪ ꯄꯣꯛꯄ ꯃꯄꯣꯛ, ꯇꯤꯀꯦꯠ ꯐꯪꯉꯒ ꯑꯃꯨꯛꯇꯪ ꯄ꯭ꯔꯤꯊꯤꯕꯤꯗ ꯂꯥꯛꯄ, ꯍꯟꯈ꯭ꯔꯗꯤ ꯑꯃꯨꯛ ꯍꯜꯂꯔꯣꯏꯗꯕ, ꯍꯥꯟꯅꯁꯨ ꯄꯣꯛꯇꯕ꯫ ꯑꯗꯨꯅ ꯅꯤꯁꯥ ꯆꯥꯗꯅ, ꯈꯩꯅꯤ ꯆꯥꯗꯅ, ꯌꯨ ꯊꯛꯇꯅ, ꯗ꯭ꯔꯒ ꯆꯥꯗꯅ, ꯄꯨꯟꯁꯤꯒ ꯃꯥꯡꯍꯟꯕ ꯌꯥꯄꯣꯟꯇꯦꯀꯣ꯫ ꯐꯖ ꯐꯖꯕ ꯆꯥꯗꯅ ꯃꯤꯅ ꯌꯦꯡꯕꯗ ꯀꯂꯛꯍꯟꯗꯅ ꯂꯦꯛ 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 ꯂꯥꯎ ꯂꯩꯒꯗꯕꯅꯤ, ꯂꯩꯁꯥꯕꯤꯁꯨ ꯄꯥꯈꯪꯁꯨ ꯀꯣ꯫ ꯑꯗꯨꯒ ꯃꯅꯨꯡꯗ ꯌꯥꯎꯔꯤꯕ ꯑꯩꯗꯣ, ꯅꯣꯏꯒꯤ ꯑꯣꯖꯥ ꯑꯁꯦꯡꯕꯁꯦ, ꯑꯍꯥꯟꯕꯁꯦ, ꯃꯅꯨꯡꯗ ꯌꯥꯎꯔꯤꯕ ꯑꯩꯗꯨꯅꯤꯀꯣ, ꯑꯩ ꯑꯅꯤꯁꯨꯕꯅꯤꯀꯣ꯫ ꯃꯅꯨꯡꯗ ꯑꯩ ꯑꯃ ꯌꯥꯎꯕꯅꯦ, ꯀꯣꯟꯁꯥꯏꯟꯁ ꯍꯥꯏꯁꯦ꯫ ꯃꯥꯒ ꯋꯥꯔꯤ ꯌꯥꯝ ꯁꯥꯗꯧꯅꯤ꯫ ꯁꯤꯅꯤ ꯁꯦꯜꯐ ꯁ꯭ꯇꯗꯤ ꯍꯥꯏꯁꯦ꯫ ꯁꯦ, ꯏꯃꯥꯟꯅꯕ ꯈꯔ ꯂꯥꯛꯑꯦ ꯈꯜꯂꯦꯅ, ꯅꯪ ꯑꯗꯨꯝ ꯁꯥꯖꯧ ꯑꯗꯨꯝ꯫ ꯏꯃꯥꯟꯅꯕꯁꯤꯡꯁꯤꯅ ꯍꯦꯛ ꯍꯧ ꯂꯥꯛꯏꯁꯤꯕꯨ ꯑꯩ ꯆꯠꯄꯗ ꯀꯥꯟꯅꯕ꯭ꯔꯥ ꯀꯥꯟꯅꯗꯕ꯭ꯔꯥ? ꯑꯃꯗꯨ ꯑꯗꯨꯝ ꯍꯥꯏꯔꯛꯀꯅꯤ꯫ "ꯀꯔꯤ ꯀꯥꯟꯅꯗꯣꯏꯅꯣ? ꯄꯔꯤꯈꯥ ꯃꯌꯥꯁꯤꯗ ꯀꯣꯏꯁꯤ ꯂꯥꯛꯏꯁꯤꯡꯁꯤ ꯅꯪꯅ ꯆꯠꯃꯤꯟꯅ ꯀꯩꯗꯧꯅꯗꯣꯏꯅꯣ? ꯆꯠꯍꯟꯈꯣ" ꯀ ꯍꯥꯏꯔꯛꯀꯅꯦꯕ꯫ ꯑꯩ ꯅꯪ ꯊꯣꯛꯂꯛꯑ ꯑꯗꯨꯝ ꯍꯥꯏꯖꯤꯟꯅ ꯇꯥꯔꯦ꯫ "ꯑꯁ, ꯏꯃꯥ ꯃꯁꯥ ꯉꯝꯗꯦꯀꯣ, ꯉꯁꯤꯗꯤ ꯂꯩꯍꯧꯔꯒꯦ"꯫ ꯑꯃꯨꯛ ꯑꯅꯤꯔꯛ ꯁꯨꯝ ꯌꯥꯗ꯭ꯔꯕ ꯃꯣꯏ ꯂꯥꯛꯑꯔꯣꯏꯗꯕꯅꯤ꯫ ꯑꯗ ꯅꯪꯅ ꯇꯥꯛ ꯇꯥꯛ ꯆꯠꯂꯨꯕꯩ ꯁꯨꯝ ꯀꯣꯏ ꯃꯇꯝ ꯃꯥꯡꯕ ꯋꯥꯅꯦꯕꯀꯣ꯫ ꯑꯉꯥꯡꯁꯤ ꯃꯥꯅ ꯇꯧꯒꯦꯅ ꯇꯧꯕ ꯅꯠꯇꯕ, ꯃꯔꯨꯞ ꯃꯄꯥꯡꯁꯤꯡꯗꯨꯗꯒꯤ ꯌꯥꯔꯣꯏ, ꯅꯨꯡꯉꯥꯏꯔꯣꯏꯅ ꯁꯨꯝ ꯇꯧꯈꯤꯕꯗ ꯑꯉꯥꯡ ꯃꯥꯡꯕꯁꯨ ꯌꯥꯝ ꯂꯩꯌꯦꯕ꯫ ꯑꯗ ꯃꯇꯝꯗꯨꯗ ꯅꯪ ꯑꯣꯜꯋꯦꯁ ꯋꯥꯔꯤ ꯁꯥꯎ ꯑꯗꯨꯝ, ꯅꯁꯥ ꯅꯇꯣꯝꯗꯀꯣ꯫ ꯑꯗꯨꯅꯤ ꯑꯩꯈꯣꯏꯅ ꯀꯣꯟꯁꯥꯏꯟꯁ ꯍꯥꯏꯁꯦ, ꯃꯅꯨꯡꯗ ꯌꯥꯝ ꯁꯥꯊꯤꯕ ꯑꯩ ꯑꯃ ꯌꯥꯎꯔꯤꯕꯅꯦꯕ꯫ ꯑꯗꯨꯒꯤ ꯑꯩꯗꯨ ꯚꯦꯔꯤ ꯃꯆ ꯄꯥꯋꯔꯐꯨꯜ ꯀꯣ꯫ ꯑꯗꯨꯒꯤ ꯑꯩꯗꯣ, ꯑꯗꯨꯒ ꯑꯩꯒꯤ ꯃꯄꯥꯟꯒꯤ ꯑꯩꯒ ꯑꯅꯤꯁꯦ, ꯃꯁꯤ ꯄꯨꯟꯅ ꯋꯥꯔꯤ ꯁꯥꯕ ꯉꯝꯃꯗꯤ ꯁꯦꯜꯐ ꯁ꯭ꯇꯗꯤ ꯍꯥꯏꯁꯦ ꯑꯗꯨꯅꯦꯕ꯫ ꯑꯗꯨꯅ ꯑꯩꯅ ꯈꯟꯕꯗ ꯂꯣꯖꯤꯛ ꯌꯥꯝ ꯂꯩꯔꯛꯀꯅꯤꯀꯣ꯫ ꯑꯗꯨ ꯑꯣꯏꯔꯗꯤ ꯂꯣꯖꯤꯛ ꯈꯪꯉꯤꯀꯣ? ꯑꯃꯒ ꯑꯅꯤꯒ ꯇꯤꯟꯅ ꯀꯌꯥ ꯇꯥꯏ? ꯍꯥ? ꯑꯍꯨꯝ꯫ ꯅꯣꯏ ꯈꯔ ꯈꯔ ꯆꯥꯎꯕ ꯑꯝꯇ ꯍꯥꯏꯔꯣꯅꯦ꯫ 1 ꯄ꯭ꯂꯁ 2 ꯀꯌꯥꯅꯣꯕ? ꯍꯥ? ꯑꯃꯒ ꯑꯅꯤꯒ ꯇꯤꯟꯅ ꯀꯌꯥ ꯇꯥꯒꯦꯕ? ꯑꯃꯒ ꯑꯅꯤꯒ ꯇꯤꯟꯖꯟꯅꯕꯁꯦ, ꯃꯁꯤ ꯑꯩꯅ ꯅꯦꯗꯔꯂꯦꯟꯗꯅꯦ, ꯑꯩ ꯅꯦꯗꯔꯂꯦꯟꯗ ꯇ꯭ꯔꯦꯅꯤꯡ ꯂꯣꯏꯔꯛꯄꯗ ꯍꯣꯂꯦꯟꯗ ꯑꯩꯅ ꯀ꯭ꯂꯥꯁ 6ꯀꯤ ꯑꯉꯥꯡꯗ ꯍꯪꯉꯦꯕ, 1 ꯄ꯭ꯂꯁ 2 ꯀꯌꯥꯅꯣ? ꯑꯗꯨꯗ ꯑꯉꯥꯡꯁꯤꯡꯗꯨ ꯈꯨꯝꯗꯦ ꯑꯃꯐꯥꯎ꯫ ꯑꯩꯅ "1 ꯄ꯭ꯂꯁ 2 ꯀꯌꯥꯅꯣꯅꯦ?" ꯍꯪꯉꯦ꯫ ꯑꯉꯥꯡ ꯑꯃꯅ ꯁꯠ ꯂꯦꯞꯈꯠꯂ ꯍꯥꯏꯕ ꯋꯥꯅꯤ, "Sir, can you tell me particulars for that?" "ꯁꯥꯔ, ꯀꯔꯤ ꯀꯔꯤꯅꯣ ꯇꯤꯟꯖꯟꯅꯗꯣꯏꯗꯣ ꯑꯝꯇ ꯍꯥꯏꯕꯤꯌꯨꯕ" ꯍꯥꯏꯅ꯫ ꯑꯗ ꯑꯍꯨꯝ ꯀꯥꯏꯗ ꯍꯥꯏꯗꯣꯛꯎꯅꯣꯕ, ꯄꯣꯠꯁꯨ ꯍꯥꯏꯗꯅ꯫ ꯑꯃꯒ ꯑꯅꯤ ꯇꯤꯟꯖꯟꯅꯔꯒ ꯑꯃꯈꯛ ꯇꯥꯔꯗꯤ ꯀꯃꯥꯏꯅ ꯇꯧꯅꯤ? ꯆꯨꯝꯗ꯭ꯔꯥ? ꯑꯦꯄꯜ ꯑꯃꯗ ꯑꯦꯄꯜ ꯑꯅꯤ ꯇꯤꯟꯖꯜꯂꯗꯤ ꯑꯦꯄꯜ ꯀꯌꯥ ꯇꯥꯏ? ꯑꯍꯨꯝ꯫ ꯆꯨꯝꯗ꯭ꯔꯥ? ꯑꯍꯨꯝ ꯆꯨꯝꯃꯤꯗꯅ ꯁꯤꯗꯤ꯫ ꯑꯦꯄꯜ ꯑꯃꯗ ꯑꯦꯄꯜ ꯑꯅꯤ ꯍꯥꯞꯆꯜꯂꯗꯤ ꯑꯦꯄꯜ ꯑꯍꯨꯝ ꯇꯥꯗ꯭ꯔꯅꯦ? ꯇꯣ ꯄꯣꯠꯇꯣ ꯍꯥꯏꯔꯗꯤ ꯆꯨꯝꯃꯦꯕ꯫ ꯅꯣꯡꯁꯥ ꯑꯃꯗ ꯌꯦꯟꯕꯥ ꯑꯅꯤ ꯇꯤꯟꯖꯜꯂꯗꯤ ꯅꯣꯡꯁꯥꯗꯨꯅ ꯌꯦꯟꯕꯥ ꯑꯅꯤꯗꯨ ꯇꯣꯛ ꯇꯣꯛ ꯆꯥꯊꯣꯛꯈ꯭ꯔꯗꯤ ꯑꯃꯗ ꯑꯅꯤ ꯊꯤꯟꯖꯤꯜꯂꯒ ꯑꯃꯈꯛ ꯂꯩꯇ꯭ꯔꯥ? 1 + 2 = 1 ꯅꯠꯇ꯭ꯔꯥ? ꯇꯣ, ꯑꯗꯨꯅꯤ ꯈꯪꯗ ꯇꯧꯔꯤꯅꯦꯕ꯫ ꯈꯜꯂꯗꯤ, ꯈꯜꯂꯗꯤ, ꯋꯥꯈꯜ ꯈꯜꯂꯗꯤ, ꯅꯪꯅ ꯑꯗꯨꯃꯥꯏꯅ ꯈꯜꯂꯗꯤ, ꯑꯗꯨ ꯂꯣꯖꯤꯛ ꯍꯥꯏꯁꯦ꯫ ꯑꯗꯣ ꯍꯌꯦꯡ ꯑꯩꯈꯣꯏꯅ ꯈꯪꯉꯤꯕ ꯊꯤꯌꯔꯤ ꯃꯌꯥꯝꯁꯦ, ꯅꯪꯒꯤ ꯍꯧꯖꯤꯛ ꯋꯥꯈꯜ ꯈꯜꯕ ꯂꯣꯖꯤꯛꯇꯨꯅ ꯊꯥꯗꯔꯀꯥꯟꯗ ꯏꯟꯇꯔꯄ꯭ꯔꯤꯇꯦꯁꯟ ꯃꯌꯥꯝ ꯊꯣꯛꯂꯛꯇꯣꯏꯅꯦꯕ꯫ ꯑꯗꯨꯅꯤ ꯑꯩꯈꯣꯏꯅ ꯂꯥꯏꯔꯤꯛ ꯍꯩꯕ ꯍꯥꯏꯁꯦꯀꯣ꯫ ꯑꯗꯨꯅ ꯋꯥꯈꯜ ꯈꯟꯕꯁꯤꯃ ꯌꯥꯝ ꯇꯝꯃꯣ꯫ ꯋꯥꯈꯜ ꯈꯟꯕꯗ ꯍꯧꯖꯤꯛꯀꯤ A ꯑꯅꯤꯗꯣ, ꯑꯗꯨ ꯋꯥꯔꯤ ꯁꯥꯗ꯭ꯔꯒꯗꯤ ꯁꯨꯡꯊꯣꯛ ꯊꯣꯛꯑꯣꯏ꯫ ꯁꯥꯎ, ꯑꯗꯨꯕꯨꯅꯦ ꯑꯩꯈꯣꯏꯅ ꯁꯦꯜꯐ ꯁ꯭ꯇꯗꯤ ꯍꯥꯏꯁꯦꯀꯣ꯫ ꯋꯥꯈꯜ ꯈꯜꯂꯤꯅꯤ, ꯋꯥꯔꯤ ꯁꯥꯔꯤꯅꯤ, ꯂꯝꯕꯤ ꯆꯠꯄꯗꯗꯤ ꯁꯥꯎꯔꯨꯅꯨ, ꯃꯤꯅ ꯂꯩꯈꯠꯂꯦꯅ ꯑꯃꯨꯛ ꯐꯔꯛ ꯇꯥꯅꯤ꯫ ꯍꯥ? ꯂꯩꯁꯥꯕꯤ ꯃꯆꯥꯒ ꯐꯥꯔꯒ, ꯄꯥꯈꯪ ꯃꯆꯥꯒ ꯐꯥꯔꯒ ꯂꯝꯕꯤꯗꯒ ꯋꯥꯔꯤ ꯁꯥ ꯁꯥ ꯏꯇꯣꯝ ꯆꯠꯈꯠꯂꯗꯤ ꯐꯔꯛ ꯇꯥꯅꯦꯕꯀꯣ꯫ ꯑꯗꯨꯅ ꯁꯤꯒꯤ ꯔꯤꯖꯅꯤꯡꯁꯦ ꯁꯤꯁꯨ ꯂꯩꯌꯨꯕꯀꯣ꯫ ꯑꯗꯨꯅ ꯃꯇꯝ ꯃꯥꯡꯍꯜꯂꯅꯨ, ꯄꯨꯟꯁꯤꯒꯤ ꯚꯦꯂꯨꯁ ꯈꯪꯉꯨ, ꯑꯗꯨꯒ ꯔꯤꯖꯅꯤꯡ ꯂꯩꯌꯨ, ꯌꯥꯝ ꯃꯔꯨ ꯑꯣꯏꯅ ꯂꯣꯖꯤꯛꯁꯦꯀꯣ꯫ ꯑꯗꯨꯒ ꯁꯦꯜꯐ ꯁ꯭ꯇꯗꯤꯁꯤꯃ ꯌꯥꯝ ꯃꯔꯨ ꯑꯣꯏ꯫ ꯅꯣꯏꯅ ꯄꯥꯔꯤꯕ ꯂꯥꯏꯔꯤꯛꯇꯣ, ꯑꯗꯅꯦ ꯅꯪꯅ ꯀꯣꯏꯁꯟ ꯃꯌꯥꯝ ꯑꯃ ꯅꯇꯣꯝꯗ ꯍꯪꯕ, ꯋꯥꯍꯪ ꯍꯪꯕ, ꯋꯥꯍꯪ ꯍꯪꯕ ꯂꯦꯞꯀꯅꯨ꯫ ꯑꯥꯏꯟꯁꯇꯥꯏꯟꯅ ꯍꯥꯏꯗ꯭ꯔꯥ, ꯋꯥꯍꯪ ꯍꯦꯛ ꯍꯪꯉꯤꯉꯩ ꯅꯪ ꯅꯁꯥꯒꯤ ꯁꯦꯜꯐ ꯁ꯭ꯇꯗꯤ ꯔꯤꯁꯔꯆꯅꯤ, ꯁꯦꯜꯐ ꯔꯤꯁꯔꯆꯅꯤ꯫ ꯁꯦ ꯃꯣꯝꯕꯇꯤ ꯆꯨꯈꯠꯂꯤꯁꯦ, ꯊꯧꯔꯝ ꯈꯨꯗꯤꯡ ꯍꯦꯛ ꯆꯨꯈꯠꯇ꯭ꯔꯥ? ꯆꯨꯈꯠꯂꯤ ꯃꯤꯗꯨꯗ ꯍꯪꯉꯣꯕ, "ꯀꯔꯤꯒꯤꯅꯣ ꯅꯪꯅ ꯃꯣꯝꯕꯇꯤ ꯆꯨꯈꯠꯂꯤꯁꯦ?" ꯃꯥꯁꯨ ꯈꯪꯉꯝꯗꯕ ꯌꯥꯏ꯫ ꯑꯩꯈꯣꯏꯁꯦ ꯍꯪꯗꯦꯕ, ꯈꯪꯗꯦꯕꯀꯣ꯫ ꯑꯗꯨꯅ ꯃꯣꯝꯕꯇꯤ ꯆꯨꯈꯠꯂꯤꯁꯦ ꯑꯇꯩ ꯑꯃꯒꯤ ꯅꯠꯇꯦꯕ, ꯀꯦꯟꯗꯜꯁꯦ ꯔꯕꯤꯟꯗ꯭ꯔꯅꯥꯊ ꯇꯦꯒꯣꯔꯒꯤ ꯅꯣꯕꯦꯜ ꯄ꯭ꯔꯥꯏꯖ ꯐꯪꯕ ꯁꯩꯔꯦꯡ ꯑꯃ ꯂꯩꯌꯦ꯫ ꯑꯗꯨꯗ ꯅꯨꯃꯤꯠ ꯃꯥꯅ ꯇꯥꯔꯀꯥꯟꯁꯤꯗ ꯀꯅꯥꯝꯇ ꯃꯉꯥꯜ ꯄꯤꯕꯤꯅꯕ ꯂꯩꯇ꯭ꯔꯕ ꯀꯣ꯫ ꯑꯗꯨꯗ ꯀꯅꯥꯅ ꯃꯉꯥꯜ ꯄꯤꯅꯤ, ꯑꯩꯈꯣꯏ ꯃꯤꯑꯣꯏꯕ ꯈꯨꯟꯅꯥꯏꯁꯤ ꯋꯥꯔꯦ ꯀꯥꯏꯅ ꯂꯥꯎꯔꯛꯄꯁꯦ, ꯁꯤꯗ ꯈꯣꯏꯔꯨ ꯊꯥꯎꯃꯩ ꯊꯣꯛꯂꯛꯑꯦ, "ꯑꯩ ꯄꯤꯖꯒꯦ ꯃꯩ ꯃꯉꯥꯜꯗꯣ"꯫ ꯑꯗ ꯃꯌꯥꯝꯅ, "ꯑꯁ, ꯅꯨꯃꯤꯠ ꯃꯥꯅ ꯇꯥꯔꯒ ꯅꯪꯒꯨꯝꯕꯅ ꯀꯔꯤ ꯃꯉꯥꯜ ꯄꯤ ꯉꯝꯗꯣꯏꯕ? ꯅꯪꯗꯤ ꯁꯃꯨꯗ꯭ꯔꯒ ꯏꯁꯤꯡ ꯆꯥꯃꯁꯝꯒꯒꯨꯝꯕꯅꯦꯕꯀꯣ"꯫ ꯑꯗ ꯃꯥꯅ ꯀꯣꯛꯇ ꯃꯩꯗ ꯆꯨꯅꯦ, "ꯑꯩ ꯃꯉꯥꯜ ꯄꯤꯒꯦꯅ" ꯃꯀꯣꯛꯇ ꯆꯨꯍꯜꯂꯦꯅ ꯉꯥꯜꯂꯦ꯫ ꯁꯨꯝ ꯆꯥꯛꯈꯤꯕꯁꯤꯅ, ꯁꯨꯝ ꯆꯥꯛꯈꯤꯕꯁꯤꯅ ꯃꯈꯣꯡ ꯌꯧꯕꯁꯤ ꯂꯣꯏ ꯆꯥꯛꯊꯣꯛꯈ꯭ꯔꯦꯕ꯫ ꯄꯨꯡ 2-3ꯁꯦ ꯃꯉꯥꯜ ꯄꯤꯔꯝꯃꯦꯕ ꯃꯥꯅ꯫ ꯑꯩꯈꯣꯏ ꯆꯥꯛ ꯆꯥꯍꯧꯋꯤ, ꯂꯥꯏꯔꯤꯛ ꯄꯥꯍꯧꯋꯤ ꯅꯠꯇ꯭ꯔꯥ? ꯀꯩꯁꯨ ꯅꯠꯇꯕ ꯈꯣꯏꯔꯨ ꯊꯥꯎꯃꯩꯗꯨꯅꯀꯣ꯫ ꯀꯔꯤꯒꯤꯅꯣ? ꯀꯠꯊꯣꯛꯑꯒꯅꯦꯕ꯫ ꯃꯁꯥ ꯂꯣꯏ ꯃꯩ ꯊꯥꯗꯣꯛꯏꯅꯦꯕ꯫ ꯀꯔꯤ ꯇꯧꯅꯕ? ꯃꯉꯥꯜ ꯊꯣꯛꯂꯛꯅꯕ꯫ ꯑꯗꯨꯅ ꯅꯣꯏ ꯑꯩꯈꯣꯏꯁꯨ ꯀꯩꯁꯨ ꯅꯠꯇꯦ꯫ ꯃꯉꯥꯜ ꯌꯥꯎꯕ ꯅꯠꯇꯦ, ꯅꯨꯃꯤꯠꯀꯨꯝꯕ ꯅꯠꯇꯦ꯫ ꯑꯗꯨꯕꯨ ꯑꯩꯅ ꯇꯧꯔꯤꯕ ꯊꯕꯛꯁꯤꯡꯗꯨꯗ ꯗꯤꯚꯣꯁꯟ ꯂꯩꯔꯒꯗꯤ, ꯂꯣꯏ ꯀꯠꯊꯣꯛꯂꯒꯗꯤ ꯅꯪꯁꯨ ꯃꯉꯥꯜ ꯊꯣꯛꯂꯛꯀꯅꯤꯅ ꯃꯉꯥꯜ ꯆꯨꯈꯠꯂꯤꯅꯦꯕ꯫ ꯁꯤ ꯈꯪꯉꯒ ꯃꯩꯗꯨ ꯆꯨꯈꯠꯂꯗꯤ ꯐꯩꯗꯅꯀꯣ꯫ ꯑꯩꯈꯣꯏꯗꯤ ꯑꯩꯅ ꯁꯨꯝ ꯌꯦꯡꯕꯗ ꯋꯥꯍꯪ ꯌꯥꯝ ꯍꯪꯗꯦ꯫ ꯁꯦ ꯆꯩꯔꯥꯎꯕꯗ ꯀꯨꯁꯨꯝ ꯂꯩꯒ ꯂꯩꯔꯤꯒ ꯀꯣꯝꯕꯤꯔꯩꯒ ꯀꯠꯂꯦ꯫ ꯑꯣꯖꯥ ꯅꯨꯄꯤ ꯃꯌꯥꯝ ꯐꯝꯕꯤꯔꯤꯁꯤ ꯌꯥꯝ ꯈꯪꯕꯤꯕ꯭ꯔꯕ? ꯀꯨꯁꯨꯝ ꯂꯩ, ꯀꯣꯝꯕꯤꯔꯩ, ꯂꯩꯔꯤ ꯀꯠꯂꯤꯗꯅꯀꯣ꯫ ꯃꯃꯥ ꯃꯄꯥꯕꯨꯁꯨ ꯌꯥꯏꯌꯦ꯫ ꯀꯠꯇꯤ ꯑꯗꯨꯝ ꯀꯠꯄꯅꯦ꯫ ꯑꯗꯨꯒ ꯑꯩꯈꯣꯏ ꯀꯩꯗꯧꯕꯩ ꯀꯠꯂꯤꯅꯣ, ꯀꯔꯤꯅꯣ ꯃꯥꯅ ꯁꯤꯝꯕꯣꯂꯥꯏꯖ ꯇꯧꯔꯤꯒꯥꯏꯁꯦ ꯍꯪꯗꯦꯕ꯫ ꯀꯨꯁꯨꯝ ꯂꯩ ꯍꯥꯏꯕꯗꯤ ꯀꯨꯝ ꯍꯥꯏꯗꯤ ꯆꯍꯤꯀꯣ, ꯀꯨꯝꯗꯣ ꯁꯨꯔꯦꯗꯅ ꯇꯥꯛꯄ ꯂꯩ ꯍꯥꯏꯕꯕꯨ ꯀꯨꯁꯨꯝ ꯂꯩ ꯍꯥꯏꯕꯅꯦꯕ꯫ ꯃꯥ ꯑꯣꯏꯗ ꯂꯩꯅꯦꯕ꯫ ꯀꯨꯝ ꯆꯍꯤ ꯄꯤꯔꯦ ꯂꯥꯛꯑꯦ, New Year is coming ꯍꯥꯏꯕꯅꯤ꯫ ꯀꯨꯝ ꯄꯤꯔꯕ ꯇꯥꯛꯄ ꯂꯩꯕ ꯀꯨꯝ ꯄꯤꯔꯦ꯫ ꯍꯧꯈꯤꯕꯒ ꯂꯥꯛꯀꯗꯕꯁꯦ ꯃꯔꯤ ꯇꯠꯄ ꯌꯥꯗꯦ, ꯂꯩꯔꯤ ꯍꯥꯞꯇꯣꯏꯅꯦꯕ꯫ ꯑꯗꯨꯅ ꯑꯣꯏꯗꯅ ꯀꯨꯁꯨꯝ ꯂꯩ, ꯑꯗꯩ ꯌꯦꯠꯇꯅ ꯀꯣꯝꯕꯤꯔꯩ, ꯃꯌꯥꯏꯗ ꯂꯩꯔꯤ ꯍꯥꯞꯄꯒ ꯕꯟ ꯁꯦꯝꯃꯒ ꯁꯅꯥꯃꯍꯤ ꯃꯥꯡ ꯊꯝꯕ ꯁꯅꯥꯃꯍꯤꯅ, "ꯑꯣ, ꯉꯁꯤ ꯆꯍꯤ ꯍꯧꯕ ꯑꯣꯏꯔꯦ" ꯍꯥꯏꯅ ꯏꯃꯨꯡꯒꯤ ꯃꯤ ꯃꯌꯥꯝꯗꯣ ꯕ꯭ꯂꯦꯁꯤꯡ ꯄꯤ ꯍꯥꯏꯕ꯫ ꯑꯩꯈꯣꯏ ꯈꯪꯗ꯭ꯔꯕꯅꯤꯅ ꯀꯨꯁꯨꯝ ꯂꯩꯅ ꯊꯦꯛꯀꯠꯂꯅꯤ, ꯀꯣꯝꯕꯤꯔꯩꯅ ꯐꯩꯖꯤꯜꯂꯅꯤꯀꯣ, ꯂꯩꯗꯨꯅ ꯄꯨꯡꯆꯥꯏ ꯆꯥꯏꯔꯅꯤ꯫ ꯁꯅꯥꯃꯍꯤꯅ ꯀꯥꯎꯔꯛꯇ꯭ꯔꯤꯗꯨꯅ ꯐꯩ꯫ ꯀꯩꯒꯤꯅꯣ? ꯍꯪꯗꯕꯅꯦꯕ꯫ ꯍꯧꯖꯤꯛ ꯍꯪꯉꯗꯤ ꯂꯣꯏ, ꯅꯣꯡꯃꯥꯏꯖꯤꯡ, ꯅꯣꯡꯉꯥꯜꯕ, ꯍꯧꯖꯤꯛ ꯁꯒꯣꯜꯁꯦꯟ, ꯏꯔꯥꯏ, ꯊꯥꯡꯖ ꯀꯧꯔꯤꯁꯤ ꯀꯩꯒꯤꯅꯣ? ꯀꯅꯥꯝ ꯈꯪꯉꯔꯣꯏ꯫ ꯑꯗꯒꯤ ꯏꯉꯥ, ꯏꯉꯦꯟ, ꯊꯋꯥꯜ, ꯂꯥꯡꯕꯟ ꯀꯧꯔꯤꯁꯤ ꯀꯩꯅꯣ? ꯀꯩꯁꯨ ꯈꯪꯉꯔꯣꯏ꯫ ꯀꯩꯒꯤꯅꯣ? ꯍꯪꯗꯕꯒꯤꯅꯦꯕ꯫ ꯑꯗꯩ ꯃꯩꯇꯩ ꯄꯨꯡ, ꯃꯩꯇꯩ ꯄꯨꯡ ꯍꯥꯏꯕꯁꯦ ꯑꯩꯅ ꯊꯤꯕꯁꯦ ꯆꯍꯤ 2ꯃꯨꯛ ꯆꯪꯉꯦ꯫ ꯅꯝꯕꯣꯜꯗꯒꯤ ꯆꯤꯡꯈꯩ ꯍꯩꯇꯣꯝꯕꯤꯅ ꯑꯃ ꯂꯩꯈꯤꯗꯕ ꯑꯍꯜ ꯂꯩꯕꯗꯣ, ꯃꯥꯅ ꯇꯥꯛꯂꯛꯑꯦ꯫ ꯐꯖꯅ ꯇꯥꯛꯂꯛꯈ꯭ꯔꯖꯥꯠꯅꯤ꯫ ꯍꯧꯖꯤꯛ ꯆꯦ ꯑꯣꯟꯕꯗ ꯂꯣꯏ ꯈꯪꯉꯦꯕ, ꯇꯥꯛꯊꯣꯛꯑꯦ, ꯄꯥꯝꯃꯨꯏꯕ꯫ ꯅꯣꯏꯁꯨ ꯈꯔ ꯊꯤꯍꯟꯒꯦꯕꯀꯣ꯫ ꯃꯥ ꯍꯥꯏ, ꯑꯩꯈꯣꯏꯒꯤ ꯊꯥꯏꯅꯁꯤ ꯄꯨꯡ ꯂꯩꯔꯝꯗꯦꯗꯅꯀꯣ ꯃꯩꯇꯩꯒꯤ꯫ ꯑꯩꯈꯣꯏ ꯅꯨꯃꯤꯠꯀꯤ ꯁꯥꯏꯒꯤ ꯃꯆꯤꯟꯁꯦ, ꯅꯨꯡꯁꯥ ꯁꯨꯃꯥꯏꯅ ꯌꯩꯔꯛꯄꯒꯤ ꯁꯥꯏ ꯃꯆꯤꯟꯁꯤꯅ ꯐꯂꯥꯡ ꯇꯥꯕꯁꯦ, ꯅꯨꯃꯤꯠ ꯐꯂꯥꯡ ꯌꯧꯕ ꯀꯧꯏ꯫ ꯁꯤꯗꯐꯥꯎ ꯇꯨꯝꯕ ꯍꯧꯒꯠꯇ꯭ꯔꯗꯤ ꯑꯍꯜ ꯂꯃꯟ ꯌꯥꯝ ꯆꯩ꯫ "ꯍꯧꯒꯠꯂꯨꯅꯦ ꯅꯣꯏꯕꯣ, ꯅꯨꯃꯤꯠ ꯐꯂꯥꯡ ꯌꯧꯔꯦꯅꯦ"ꯒ ꯍꯥꯏꯁꯦ꯫ ꯑꯗꯩ ꯁꯨꯝ ꯀꯨꯝꯊꯔꯛꯄꯁꯤꯅ ꯅꯨꯃꯤꯠ ꯎꯈꯣꯡ ꯁꯨꯃꯥꯏꯅ ꯂꯩꯕꯗꯒꯤ ꯎꯈꯣꯡ ꯃꯅꯥꯛ ꯁ꯭ꯋꯥꯏꯃꯨꯛ ꯌꯧꯕꯁꯦ, ꯎꯈꯣꯡ ꯇꯩ ꯌꯧꯔꯝꯗꯥꯏꯁꯦ, ꯂꯥꯏꯔꯤꯛ ꯇꯝꯕ ꯑꯣꯐꯤꯁ ꯀꯥꯕ ꯃꯇꯝꯅꯤ, ꯆꯞ ꯆꯥꯕꯅꯤ ꯁꯤꯗ꯫ ꯑꯗꯩ ꯆꯨꯔꯤꯡꯈꯥ ꯀꯨꯝꯊꯔꯛꯄꯁꯦ, ꯃꯁꯤꯗꯅ ꯊꯕꯛꯀ ꯂꯧꯒ ꯀꯨꯝꯃꯨꯔ ꯍꯜꯂꯛꯑꯒ ꯄꯣꯊꯥꯕꯒꯤ ꯍꯧꯒꯠꯂꯛꯄ꯫ ꯑꯗꯩ ꯅꯨꯃꯤꯠꯇꯨ ꯁꯨꯃꯥꯏꯅ ꯌꯨꯝꯁꯤ ꯇꯨꯝꯃꯛꯄꯅ ꯇꯨꯁꯤꯕꯣꯡꯗ ꯁꯨꯃꯥꯏꯅ ꯃꯇꯣꯟ ꯇꯨꯝꯅꯦꯕ, ꯁ꯭ꯋꯥꯏꯁꯦ ꯂꯨꯍꯣꯡꯕ ꯆꯠꯀꯅꯤ, ꯃꯤꯇꯤꯡ ꯇꯧꯅꯤ꯫ ꯑꯗꯨꯅ ꯅꯨꯃꯤꯠ ꯌꯨꯝꯁꯤ ꯇꯨꯝꯕ ꯃꯇꯝꯗ ꯃꯤꯇꯤꯡ ꯇꯧꯔꯁꯤꯒ ꯍꯥꯏꯔꯦꯅ, ꯌꯨꯝ ꯑꯆꯧꯕꯁꯤꯅ ꯖꯔ ꯖꯔ ꯇꯨꯝꯈꯤꯕꯀꯣ, ꯃꯆꯥꯁꯤꯡꯁꯦ ꯇꯞ ꯇꯞ ꯇꯨꯝꯈꯠꯂꯛꯄ꯫ ꯑꯗ ꯄꯨꯡꯃꯨꯛ ꯑꯗꯨꯝ ꯉꯥꯏꯅꯕꯗꯣ, "ꯑꯦ, ꯉꯥꯏꯕꯤꯌꯨ, ꯉꯥꯏꯕꯤꯌꯨ, ꯃꯣꯏ ꯌꯨꯝ ꯄꯤꯛꯄꯅꯤꯅ ꯌꯨꯝꯁꯤ ꯇꯨꯝꯃꯝꯃꯔꯣꯏ" ꯀꯥꯏꯅꯀꯣ꯫ ꯑꯗ ꯃꯩꯇꯩ ꯄꯨꯡꯁꯦ ꯑꯗꯨꯃꯥꯏꯅ ꯚꯦꯔꯤꯌꯦꯁꯟ ꯂꯩꯕꯅꯤꯅ ꯍꯥꯏꯔꯛꯑꯦꯕ꯫ ꯑꯦ, it's so nice, ꯐꯖꯗ꯭ꯔꯅꯦ? ꯑꯗꯨꯃꯥꯏꯅ ꯍꯪꯉꯗꯤ ꯂꯣꯏ ꯈꯪꯕꯅꯦꯕ꯫ ꯍꯪꯕꯁꯤꯅꯦꯕ ꯌꯥꯝ ꯃꯔꯨ ꯑꯣꯏꯔꯤꯁꯦ꯫ ꯑꯗꯨꯅ ꯑꯥꯏꯟꯁꯇꯥꯏꯟꯅ "Don't stop questioning" ꯍꯥꯏꯅ, ꯋꯥꯍꯪ ꯍꯪꯕ ꯂꯦꯞꯀꯅꯨ꯫ ꯅꯪꯅ ꯁꯩꯔꯦꯡ ꯑꯃ ꯄꯥꯔꯁꯨ, ꯋꯥꯁꯣꯠ ꯄꯥꯔꯁꯨ ꯍꯪ ꯇꯥꯔꯦ, ꯀꯩꯒꯤꯅꯣ ꯃꯥꯅ ꯇꯥꯝꯅ ꯇꯥꯝꯅ ꯑꯔꯥꯞ ꯑꯔꯥꯞꯄ ꯁꯩꯔꯦꯡ ꯏꯔꯤꯁꯦ ꯀꯩꯒꯤꯅꯣ? ꯑꯇꯩꯅ ꯏꯗ꯭ꯔꯒ ꯀꯥꯏꯁꯦ ꯅꯪ ꯍꯪꯉꯗꯤ ꯑꯣꯖꯥꯅ ꯇꯥꯛꯂꯛꯑꯅꯤ꯫ ꯑꯗ ꯅꯪ ꯋꯥꯁꯣꯠꯀꯤ ꯃꯔꯝꯗ ꯈꯨꯈꯪ ꯑꯃ ꯇꯧꯔꯅꯤꯀꯣ꯫ ꯅꯣꯏꯗꯤ ꯁꯩꯔꯦꯡꯗꯣ ꯁꯥ ꯁꯣꯂꯤꯇꯔꯤ ꯔꯤꯄꯔ ꯍꯥꯏꯕ꯭ꯔꯥ? ꯍꯦꯛꯇ ꯄꯥꯕ ꯍꯧꯈ꯭ꯔꯅꯤ꯫ ꯑꯣꯗ ꯇꯨ ꯅꯥꯏꯇꯤꯡꯒꯜ ꯀꯥꯏꯅꯀꯣ꯫ ꯑꯣꯗ ꯇꯨ ꯅꯥꯏꯇꯤꯡꯒꯜꯗꯣ ꯀꯔꯤ ꯍꯥꯏꯅꯣ ꯈꯪꯉꯣꯏ꯫ ꯅꯥꯏꯇꯤꯡꯒꯜꯅ ꯃꯊꯛꯇ ꯂꯩꯔꯒ ꯃꯆꯥꯁꯤꯡꯗꯣ ꯃꯈꯥ ꯂꯩꯍꯧꯔꯒ ꯇꯥꯝꯅ ꯇꯥꯝꯅ ꯂꯩꯗꯨ ꯃꯥ ꯀꯩꯒꯤꯅꯣ ꯃꯔꯛ ꯃꯔꯛꯇ ꯀꯨꯝꯊꯔꯛꯏ ꯀꯥꯏꯁꯦ? ꯃꯥꯏ ꯇꯥꯝ ꯇꯥꯝꯅ ꯂꯩꯁꯤ ꯀꯩꯒꯤꯅꯣ ꯀꯥꯏꯁꯦ ꯍꯪꯗ꯭ꯔꯗꯤ ꯈꯪꯉꯣꯏꯕ꯫ ꯑꯩꯈꯣꯏꯅ ꯀ꯭ꯂꯥꯁ 10 ꯇꯧꯕꯗꯗꯤ ꯍꯪꯉꯦꯕ꯫ ꯑꯩꯈꯣꯏ ꯑꯣꯖꯥꯗꯣ ꯈꯪꯗꯗꯅꯀꯣ, ꯀꯩꯁꯥꯝꯄꯥꯠꯇꯒꯤ ꯄ꯭ꯔꯐꯨꯜꯂꯣ ꯍꯥꯏꯅ ꯑꯍꯜ ꯑꯃ ꯂꯩꯌꯦ, ꯑꯗꯨ ꯇꯥꯟꯅ ꯂꯥꯛꯑꯦ ꯁꯥꯏꯀꯜ ꯇꯣꯡꯉꯒ꯫ ꯑꯩ ꯍꯪꯉꯦ, ꯋꯥꯁꯣꯠꯀꯤ ꯃꯔꯝꯗ ꯃꯥꯅ ꯇꯥꯛꯄꯁꯦ ꯅꯨꯃꯤꯠꯇꯨꯃ ꯄꯨꯔꯥ ꯇꯥꯛꯆꯥꯠꯅꯤ꯫ ꯑꯗꯣ ꯊꯤꯔꯗꯤ ꯑꯗꯨꯝ ꯈꯪꯉꯛꯄꯅꯦ꯫ ꯁꯤꯃꯨꯛ ꯅꯨꯡꯉꯥꯏ ꯂꯩꯇꯕꯅꯦ꯫ ꯁꯤ ꯁꯦꯜꯐ ꯁ꯭ꯇꯗꯤ ꯀꯧꯏꯀꯣ꯫ ꯁꯤꯗꯗꯤ ꯅꯪ ꯊꯕꯛ ꯑꯇꯩꯒ ꯆꯤꯜꯂꯔꯣꯏ꯫ ꯅꯪꯅ ꯊꯤꯅꯤꯡꯉꯤꯕ, ꯍꯪꯅꯤꯡꯉꯤꯕ ꯄꯣꯠꯇꯣ ꯑꯗꯨꯝ ꯊꯤꯕꯗ꯫ ꯑꯗꯨꯅ ꯆꯥꯎꯔꯒ ꯍꯩꯅꯔꯛꯇꯅ ꯔꯤꯁꯔꯆ ꯑꯣꯔꯤꯌꯦꯟꯇꯦꯠ ꯑꯗꯨꯝ ꯑꯣꯏꯈ꯭ꯔꯅꯦꯕ ꯅꯪꯁꯦꯀꯣ꯫ ꯁꯤꯅꯤ ꯆꯥꯎꯈꯠꯄ ꯂꯝꯒꯤ ꯃꯤꯅ ꯇꯧꯔꯤꯁꯦꯀꯣ꯫ ꯑꯗꯨꯅ ꯑꯩꯅ ꯈꯟꯖꯕꯗ ꯍꯧꯖꯤꯛꯀꯤ ꯀꯣꯏꯁꯟ ꯍꯪꯕꯁꯤꯃ ꯂꯦꯞꯇ꯭ꯔꯕꯀꯣ, ꯃꯇꯝꯁꯤꯃ ꯃꯥꯡꯍꯟꯗ꯭ꯔꯕ, ꯄꯨꯟꯁꯤꯁꯤꯃꯒꯤ ꯚꯦꯂꯨꯁ ꯈꯪꯉꯕ, ꯑꯗꯨꯒ ꯏꯃꯥ ꯏꯄꯥꯒ ꯐꯖꯅ ꯂꯣꯏꯅꯕ, ꯃꯣꯏꯒꯤ ꯃꯇꯦꯡ ꯄꯥꯡꯕꯤꯕꯀꯣ, ꯑꯗꯨꯒ ꯏꯕꯨꯕꯣꯛꯀꯨꯝꯕ ꯏꯕꯣꯛꯀꯨꯝꯕ ꯂꯩꯔꯗꯤ ꯁꯦꯕꯥ ꯌꯥꯝ ꯐꯖꯅ ꯇꯧꯀꯣ, ꯃꯣꯏꯒꯤ ꯃꯈꯣꯡ ꯅꯝꯕꯤꯔꯒ ꯋꯥꯔꯤ ꯁꯥꯕ, ꯃꯣꯏꯁꯦ ꯏꯃꯨꯡꯒꯤ ꯂꯥꯏꯕ꯭ꯔꯦꯔꯤ, ꯃꯣꯏꯅ ꯈꯪꯕ ꯂꯩꯀꯥꯏꯒꯤ, ꯃꯣꯏꯅ ꯈꯪꯕ ꯑꯩꯈꯣꯏꯒꯤ ꯑꯍꯜ ꯂꯃꯟꯒꯤ, ꯃꯣꯏꯅ ꯈꯪꯕ ꯊꯧꯗꯣꯛ ꯋꯥꯊꯣꯛꯀꯤ, ꯄꯥꯠ ꯆꯤꯡ ꯇꯨꯔꯦꯟꯒꯤ ꯂꯥꯏꯔꯤꯛꯇ ꯁꯨꯡꯌꯥꯎ ꯌꯥꯎꯔꯣꯏꯗꯕꯅꯤ꯫ ꯑꯗꯣ ꯅꯣꯏꯅ ꯃꯈꯣꯡ ꯅꯝꯕꯤꯗꯅ ꯁꯨꯝ ꯁꯦꯕꯥ ꯇꯧꯕ ꯀꯥꯟꯗ ꯅꯉꯣꯟꯗ ꯅꯀꯣꯛꯇꯃꯛ ꯅꯥꯟꯗ꯭ꯔꯁꯨ ꯏꯕꯣꯛꯅ ꯈꯟꯗꯣꯏꯅꯦ, ꯏꯕꯨꯕꯣꯛꯅ ꯈꯟꯗꯣꯏꯅꯦꯕ, "ꯑꯩ ꯁꯨꯖꯤꯗꯗꯤ ꯃꯤ ꯑꯣꯏꯖꯔꯁꯅꯨꯀꯣ" ꯀꯥꯏꯅ ꯃꯥꯅ ꯕ꯭ꯂꯦꯁꯤꯡ ꯄꯤꯕꯁꯦ, ꯃꯁꯤꯒꯤ ꯑꯉꯥꯡꯁꯦ ꯂꯦꯝꯅ ꯁꯨꯡꯃꯥꯡ ꯃꯥꯡꯉꯣꯏꯕ꯫ ꯑꯁꯤ ꯌꯥꯝꯅ ꯃꯔꯨ ꯑꯣꯏꯕ ꯗꯤꯁꯤꯄ꯭ꯂꯤꯟ ꯑꯃꯅꯤꯀꯣ꯫ ꯑꯗꯣ ꯕꯣꯕꯣꯛ ꯄꯨꯄꯨ ꯂꯩꯔꯗꯤ ꯃꯣꯏꯒꯤ ꯁꯦꯕꯥ ꯐꯖꯅ ꯇꯧꯕꯤꯕꯀꯣ꯫ ꯁꯤꯗꯒꯤ ꯐꯪꯕ ꯗꯤꯁꯤꯄ꯭ꯂꯤꯟꯁꯦ, ꯃꯁꯤ ꯊꯥꯏꯅꯒꯤ ꯑꯩꯈꯣꯏꯒꯤ ꯃꯩꯇꯩꯒꯤ ꯀꯜꯆꯔꯗ ꯌꯥꯎꯔꯛꯄ ꯄꯣꯠ ꯑꯃꯅꯦ꯫ ꯑꯗꯨ ꯂꯣꯏ ꯃꯥꯡꯈ꯭ꯔꯦ꯫ ꯁꯤꯁꯨ ꯔꯤꯒꯦꯟ ꯇꯧꯒꯗꯕꯅꯤꯀꯣ꯫ ꯑꯩꯅ ꯑꯉꯥꯡ ꯑꯣꯏꯔꯤꯉꯩꯗ ꯀ꯭ꯂꯥꯁ 10 ꯀꯟꯅ ꯊꯥꯕ ꯃꯇꯝꯗꯨꯗ ꯑꯩꯈꯣꯏ ꯄꯨꯄꯨꯁꯦ, ꯑꯩꯈꯣꯏ ꯏꯕꯣꯛꯁꯦ, ꯃꯇꯝꯗ ꯄꯨꯄꯨ ꯀꯧꯗꯦ, ꯏꯕꯣꯛ꯫ ꯏꯕꯣꯛꯁꯤ ꯃꯥꯅ ꯃꯥꯏ ꯃꯈꯣꯡꯁꯦ ꯅꯝꯃꯦꯕꯀꯣ꯫ ꯑꯗꯩ ꯑꯩꯅ ꯍꯪꯕ, "ꯏꯕꯣꯛ, ꯅꯣꯏ ꯊꯥꯏꯅ ꯅꯨꯡꯁꯤꯅꯔꯛꯄ꯭ꯔꯥ?" ꯍꯥꯏꯗꯤ ꯀ꯭ꯂꯥꯁ 10ꯒ ꯇꯝꯃꯛꯄꯒꯤ ꯌꯥꯝ ꯔꯣꯃꯥꯟꯇꯤꯛ ꯔꯤꯚꯔ ꯑꯣꯏꯕ ꯃꯇꯝꯗꯨꯅꯦ꯫ ꯑꯗ ꯑꯩꯈꯣꯏ ꯏꯕꯣꯛꯁꯦ ꯑꯍꯟ ꯄꯪꯉꯥ ꯑꯣꯏꯔꯕꯗꯣ ꯅꯨꯡꯁꯤ ꯅꯨꯡꯉꯣꯟꯒꯤ ꯋꯥ ꯄꯜꯂꯛꯄꯗꯣ ꯃꯈꯖꯥꯏꯗꯣ ꯉꯁꯪ ꯉꯥꯏ ꯏꯀꯥꯏꯔꯤ ꯄꯣꯠꯅꯤ꯫ ꯑꯩ ꯍꯧꯖꯤꯛꯐꯥꯎ ꯁꯪꯁꯪ ꯎꯏ꯫ ꯗꯦꯠ ꯏꯁ ꯌꯥꯝ ꯚꯤꯚꯤꯗ ꯑꯣꯏꯅ, ꯌꯥꯝ ꯊꯤꯅ ꯅꯨꯡꯁꯤꯕ ꯃꯃꯥꯏꯗ ꯈꯨꯏꯔꯕꯗꯣ, ꯔꯣꯃꯥꯟꯇꯤꯛ ꯑꯣꯏꯔꯛꯄꯗꯣ꯫ ꯑꯗ ꯌꯥꯝ ꯅꯨꯡꯉꯥꯏꯕ ꯑꯃ ꯐꯤꯜ ꯇꯧꯋꯦꯕ ꯑꯩꯅꯀꯣ꯫ ꯑꯩꯗꯤ ꯈꯔ ꯔꯣꯃꯥꯟꯇꯤꯛ ꯑꯣꯏꯒꯜꯂꯤ, ꯈꯔꯁꯨ ꯌꯥꯝ ꯄꯥꯝꯒꯜꯂꯤ ꯁꯤꯒꯨꯝꯕꯁꯦꯀꯣ꯫ ꯑꯗꯒꯤꯗꯤ ꯑꯩ ꯂꯤꯂꯥ ꯌꯥꯝ ꯏꯗꯅꯀꯣ꯫ ꯑꯗ ꯑꯩꯅ ꯏꯕꯣꯛꯇ ꯍꯪꯕꯗ ꯏꯕꯣꯛꯅ "ꯀꯔꯤꯒꯤꯅꯣꯅꯦ?"ꯅ ꯍꯥꯏ꯫ ꯑꯩ ꯌꯥꯝ ꯈꯪꯅꯤꯡꯉꯤ ꯅꯣꯏ ꯊꯥꯏꯅ ꯀꯃꯥꯏꯅ ꯇꯧꯒꯦꯅ꯫ ꯑꯗ ꯑꯩꯈꯣꯏ ꯏꯕꯣꯛꯅ ꯂꯤꯔꯛꯄ ꯋꯥꯔꯤꯁꯦ ꯂꯥꯏꯔꯤꯛꯇꯁꯨ ꯅꯣꯏ ꯐꯪꯉꯔꯣꯏ, ꯑꯩꯅ ꯉꯁꯤ ꯂꯤꯔꯝꯗ꯭ꯔꯒꯗꯤ ꯈꯪꯁꯨ ꯈꯪꯉꯔꯣꯏ꯫ ꯑꯩꯅ ꯂꯤꯔꯝꯗꯣꯏꯁꯤꯁꯨ ꯅꯣꯏꯅ ꯑꯃꯨꯛ ꯑꯇꯩꯗ ꯂꯤꯅꯅꯕꯅꯤ, ꯃꯥꯡꯈꯤꯗꯅꯕꯀꯣ꯫ ꯀꯃꯥꯏꯅ ꯍꯥꯏꯒꯦꯗ ꯑꯩꯈꯣꯏ ꯏꯕꯣꯛꯅ ꯑꯁ ꯌꯥꯝ ꯅꯨꯡꯁꯤꯖꯥꯠꯅꯤ꯫ ꯅꯨꯄꯤꯁꯤ ꯁꯨꯃꯥꯏꯅ ꯀꯣꯏꯕ ꯂꯥꯛꯄꯁꯦ ꯁꯨꯃꯥꯡ ꯃꯆꯤꯟꯁꯤꯗ ꯈꯣꯡꯎꯞꯁꯤ ꯊꯝꯃꯦ, ꯑꯗꯨꯒ ꯈꯧꯗꯦꯝꯃꯦ ꯍꯥꯏꯅ꯫ ꯁꯨꯃꯥꯡ ꯃꯆꯤꯟꯗ ꯊꯝꯃꯤꯁꯦ ꯑꯇꯩꯒꯤ ꯅꯠꯇꯦꯀꯣ, ꯌꯥꯝ ꯂꯥꯞꯅ ꯂꯥꯞꯅ ꯇꯤꯟꯅꯕ ꯃꯤꯁꯤꯅ ꯁꯨꯃꯥꯡ ꯃꯆꯤꯟꯗ ꯈꯣꯡꯎꯞ ꯊꯝꯅꯦꯕ, ꯑꯗꯨꯒ ꯉꯥꯏꯗꯤ ꯆꯪꯕꯁꯤꯅ ꯑꯃꯨꯛ ꯁꯨꯔꯤꯡꯈꯥ ꯊꯝꯅꯦꯕ꯫ ꯑꯗꯣ ꯁꯨꯃꯥꯡ ꯃꯆꯤꯟ ꯊꯝꯃꯤꯁꯦ ꯑꯔꯥꯞꯄꯁꯤꯡ ꯊꯝꯃꯒ ꯑꯍꯝ ꯍꯥꯏꯕꯁꯤꯗ ꯅꯨꯄꯤꯁꯤꯅ ꯐꯛ ꯊꯥꯅꯤꯀꯣ꯫ ꯑꯗ ꯃꯥꯏ ꯅꯨꯄꯥꯁꯦ ꯐꯝꯃꯕ, ꯅꯨꯄꯤꯁꯤꯅ ꯅꯨꯡꯁꯤꯗ꯭ꯔꯕꯀꯣ, ꯅꯨꯄꯥꯁꯦ ꯎꯕꯗ ꯄꯥꯝꯗ꯭ꯔꯕ, ꯑꯗꯨꯗꯤ ꯃꯥꯒꯤ ꯍꯤꯗꯥꯛ ꯍꯥꯜꯂꯒ ꯄꯤꯊꯛꯇꯣꯏꯁꯦ ꯁꯤꯗꯅꯦ ꯐꯣꯞ ꯐꯣꯞ ꯂꯥꯎꯅ ꯍꯥꯟꯅꯦꯕ꯫ ꯇꯤꯀꯤꯁꯦ ꯊꯨꯝꯅꯕ ꯊꯥꯗꯣꯛꯀꯅꯦꯕ, ꯑꯗꯨꯒ ꯄꯤꯊꯛꯀꯅꯦꯕ꯫ ꯑꯅꯤꯔꯛ ꯑꯍꯨꯝꯂꯛ ꯆꯤꯡꯕꯗ ꯂꯣꯏꯔꯅꯤ꯫ ꯆꯠꯈ꯭ꯔꯅꯤ꯫ ꯊꯨꯅ ꯑꯗꯨꯝ ꯆꯠꯈ꯭ꯔꯅꯤ꯫ ꯑꯗꯨ ꯅꯨꯄꯥꯗꯨꯅ ꯈꯪꯉꯦꯕ, "ꯑꯣ, ꯃꯥꯅ ꯑꯩꯕꯨ ꯄꯥꯝꯗꯦ, ꯅꯨꯡꯁꯤꯗꯦ" ꯑꯩꯁꯦ꯫ ꯃꯇꯨꯡꯗ ꯑꯃꯨꯛ ꯍꯜꯂꯛꯑꯔꯣꯏ꯫ ꯍꯜꯂꯛꯑꯕ, ꯀꯔꯤꯒꯨꯝꯕ ꯍꯜꯂꯛꯑꯕ ꯁꯣꯏꯗꯅ ꯅꯨꯄꯤꯁꯤꯅ ꯑꯃꯨꯛꯅꯦ, ꯍꯧꯖꯤꯛ ꯍꯤꯗꯥꯛ ꯍꯥꯜꯂꯤꯗꯨ ꯃꯔꯛꯇ ꯋꯥꯏꯀꯨꯞ ꯍꯥꯞꯆꯤꯟꯅꯦꯕ꯫ ꯑꯆꯤꯡ ꯈꯨꯗꯤꯡ ꯍꯥꯗꯣꯏꯕ꯫ ꯍꯧꯖꯤꯛ ꯇꯥꯔꯦ ꯏꯪꯂꯤꯁꯇ "I hate you" ꯒ ꯍꯥꯏꯕꯗꯨꯅꯦꯕ꯫ ꯅꯨꯄꯥꯗꯣ ꯑꯃꯨꯛ ꯍꯟꯅ ꯁꯣꯏꯗꯅ ꯍꯜꯂꯛꯑꯔꯣꯏ, ꯑꯗꯨ ꯌꯧꯔꯗꯤꯀꯣ꯫ ꯑꯗꯩ ꯃꯥꯅ ꯄꯥꯝꯖꯕ ꯅꯨꯄꯥ ꯂꯥꯛꯑꯕ, ꯄꯥꯝꯖꯩꯅ ꯈꯜꯂꯕ, ꯑꯗꯨ ꯑꯣꯏꯗꯤ ꯍꯤꯗꯥꯛꯁꯦ ꯀꯤꯠ ꯀꯤꯠ ꯅꯝꯅꯦꯕ, ꯀꯨꯏꯅ ꯐꯝꯅꯕ꯫ ꯑꯗꯣ ꯇꯤꯀꯤꯁꯦ ꯈꯤꯇꯪ ꯊꯥꯅꯦꯕ, ꯑꯗꯨ ꯄꯤꯅꯦꯕ꯫ ꯑꯗꯣ ꯅꯨꯄꯥꯁꯤ ꯑꯗꯨꯝ ꯊꯛꯑꯒ ꯈꯪꯅꯦꯕ, "ꯑꯣ, ꯃꯥꯅ ꯑꯩꯕꯨ ꯅꯨꯡꯁꯤꯌꯦ"꯫ ꯀꯔꯤꯝ ꯉꯥꯡꯅꯕ ꯅꯠꯇꯦꯀꯣ, ꯃꯣꯕꯥꯏꯜꯒ ꯂꯩꯕꯁꯨ ꯅꯠꯇꯦ, ꯋꯥ ꯑꯃ ꯉꯥꯡꯅꯗꯅ ꯁꯨꯝ ꯂꯣꯏ ꯈꯪꯗꯣꯏꯅꯤ, ꯋꯥ ꯑꯝꯇ ꯉꯥꯡꯅꯗꯅ ꯂꯣꯏꯁꯤꯟꯗꯣꯏꯅꯤꯀꯣ꯫ ꯑꯗꯩꯗꯤ ꯑꯗꯨꯃꯥꯏꯅ ꯁꯨꯝ ꯆꯪꯉꯛꯄꯁꯦ, ꯅꯨꯄꯥꯁꯤꯅ ꯆꯪꯉꯛꯄꯁꯤꯗ ꯅꯨꯄꯤꯁꯤꯅꯅꯦ, ꯃꯥꯅ ꯑꯃꯨꯛꯅꯦ, ꯈꯔ ꯀꯨꯏꯔꯛꯑꯀꯥꯟꯗ ꯁꯥꯔꯩꯅ ꯁꯨꯃꯥꯏꯅ ꯑꯃ ꯂꯥꯗ ꯁꯨꯃꯥꯏꯅ ꯁꯦꯝꯃꯒ ꯂꯥꯟꯊꯛꯁꯤ ꯃꯆꯤꯟ ꯑꯃ ꯊꯤꯡꯇꯣꯛꯄꯅꯦꯕ, ꯑꯗꯣ ꯑꯅꯤ ꯂꯣꯡꯍꯜꯂꯤ ꯊꯝꯕ꯫ ꯍꯪꯉꯤꯅꯦ, "ꯑꯩ ꯏꯇꯣꯝꯗꯔꯥ? ꯃꯤ ꯀꯌꯥꯝ ꯌꯥꯝꯒꯦ ꯅꯪꯁꯤꯕꯨ?" ꯍꯥꯏꯅ꯫ ꯅꯨꯄꯥꯗꯨꯅ ꯑꯃꯗꯨ ꯃꯦꯟ ꯇꯥꯅ ꯂꯧꯊꯣꯛꯑꯒ ꯊꯛꯑꯕ꯫ "ꯀꯔꯤꯝ ꯄꯥꯈꯠꯀꯅꯨ, ꯏꯇꯣꯝꯗꯅꯤ, ꯅꯪ ꯅꯇꯣꯝꯗꯅꯤ" ꯀꯥꯏꯅ꯫ ꯃꯥꯗꯤ ꯅꯨꯄꯤꯁꯤ ꯈꯨꯅꯨꯡꯉꯥꯏ ꯑꯃ ꯇꯧꯖꯕꯖꯥꯠꯅꯤ ꯑꯗꯨ ꯎꯖꯕꯗꯀꯣ꯫ ꯑꯗꯩ ꯅꯣꯡꯉꯥꯜꯂꯒ ꯅꯨꯄꯤꯁꯤꯅ ꯅꯣꯡ ꯅꯤꯅꯤꯁꯤ ꯃꯅꯨꯡꯁꯤꯗ ꯈꯨꯅꯤꯡ ꯀꯥꯗꯅ ꯈꯨꯕꯥꯛ ꯂꯥꯏꯈꯟ ꯁꯥꯗ ꯂꯩ ꯐꯖ ꯐꯖꯕ ꯌꯦꯛꯑꯒ ꯁꯝꯖꯤꯔꯩ ꯁꯦꯝꯃꯕꯀꯣ꯫ ꯑꯗꯨꯒ ꯅꯥꯗ ꯊꯦꯠꯇꯣꯏꯅꯤꯀꯣ꯫ ꯂꯩꯁꯥꯕꯤꯅꯅꯦ, ꯂꯩ ꯅꯥꯆꯣꯝ ꯆꯤꯟꯕꯗꯅꯦ, ꯑꯣꯏꯗ ꯆꯤꯟꯒꯗꯕ꯫ ꯑꯣꯏꯗ ꯆꯤꯜꯂꯤꯁꯦ, ꯌꯦꯠꯁꯤ ꯅꯨꯄꯥꯅꯤꯗꯅ, ꯑꯣꯏꯅ ꯅꯨꯄꯤꯅꯤꯗꯅ꯫ ꯂꯩꯁꯥꯕꯤꯅ ꯌꯦꯠꯇ ꯆꯤꯜꯂꯤꯁꯦ, ꯑꯩꯁꯤ ꯍꯥꯡꯉꯤ ꯍꯥꯏꯅꯤ꯫ ꯂꯩꯁꯥꯕꯤꯅꯤ, ꯅꯨꯄꯥ ꯂꯩꯇ꯭ꯔꯤ ꯍꯥꯏꯅꯤꯀꯣ꯫ ꯃꯧꯅ ꯆꯤꯟ ꯀꯥꯟꯗꯅ ꯌꯦꯠꯇ ꯆꯤꯟꯅꯤ꯫ ꯁꯤꯠ ꯁꯪꯗ꯭ꯔꯦ, ꯂꯩꯈ꯭ꯔꯦ ꯍꯥꯏꯕꯅꯤꯀꯣ ꯁꯦ꯫ ꯑꯗ ꯑꯩꯈꯣꯏ ꯃꯧꯁꯤꯡꯗꯤ ꯈꯪꯗꯕꯅꯤ, ꯂꯥꯏ ꯍꯔꯥꯎꯕꯁꯤꯗꯀꯣ, ꯃꯧ ꯅꯍꯥ ꯃꯌꯥꯝ ꯅꯥꯆꯣꯝ ꯆꯤꯜꯂ ꯆꯤꯜꯂ ꯊꯣꯛꯂꯛꯄꯗꯕ, ꯑꯣꯏꯗ ꯆꯤꯜꯂ ꯆꯤꯜꯂ ꯊꯣꯛꯂꯛꯄꯗ ꯐꯔꯛ ꯇꯥꯕꯁꯨ ꯌꯥꯝ ꯌꯥꯎꯋꯦ꯫ ꯍꯪꯗꯕꯅꯦ ꯑꯩꯈꯣꯏꯁꯦ, ꯌꯥꯝꯅ ꯐꯠꯇꯦ ꯌꯥꯝꯅꯀꯣ꯫ ꯑꯗꯩ ꯅꯥꯆꯣꯝꯁꯤ ꯋꯥꯟꯁ ꯁꯦꯝꯈ꯭ꯔꯕ, ꯑꯗꯨꯒ ꯅꯨꯄꯥꯁꯤꯗ ꯄꯤꯈ꯭ꯔꯕ, ꯑꯗꯨꯒꯤ ꯅꯥꯆꯣꯝꯗꯨꯅꯦꯕ ꯃꯣꯟ ꯃꯈꯥꯗꯒ ꯊꯝꯕꯗ ꯆꯍꯤ ꯑꯃ ꯃꯅꯝ ꯀꯣꯛꯇꯦ ꯍꯥꯏꯁꯦ꯫ ꯃꯣꯂꯥꯡꯈꯥꯗ ꯂꯣꯠꯂꯝꯕꯤ ꯅꯨꯔꯥꯒꯤ ꯁꯝꯖꯤꯒꯤ ꯅꯥꯆꯣꯝ ꯏꯁꯩ ꯁꯛꯂꯛꯏꯁꯦ꯫ Is very artistic ꯀꯣ꯫ ꯑꯗ ꯃꯄꯥꯁꯤꯅ ꯅꯥꯆꯣꯝ ꯄꯤꯕ ꯍꯦꯛ ꯎꯈ꯭ꯔꯕ, ꯑꯗꯨꯗꯤ ꯅꯨꯄꯥꯁꯤꯗ ꯀ꯭ꯋꯦꯔꯤ ꯍꯧꯔꯛꯑꯅꯦꯕ꯫ "ꯏꯕꯨꯡꯉꯣ, ꯈꯨꯟꯊꯛꯇꯩꯔ ꯈꯨꯟꯈꯥꯗꯩꯔ? ꯂꯧ ꯀꯌꯥꯝ ꯆꯥꯏ? ꯀꯔꯤ ꯊꯕꯛ ꯇꯧꯔꯤ? ꯌꯨꯝꯅꯥꯛꯅ ꯀꯩꯅꯣ? ꯌꯦꯛꯅ ꯀꯩꯅꯣ? ꯏꯄꯥ ꯂꯩꯔꯤꯀꯣ? ꯏꯃꯥ ꯂꯩꯔꯤꯀꯣ?" ꯂꯣꯏ ꯍꯪꯉꯛꯑꯅꯤ꯫ ꯑꯗꯨ ꯍꯪꯕ ꯂꯣꯏꯔꯦꯗꯅ, ꯃꯄꯥꯁꯤꯅ ꯄꯥꯝꯃꯕ ꯃꯆꯥꯅꯨꯄꯤꯁꯤꯗ ꯑꯃꯨꯛ ꯍꯥꯏꯔꯛꯀꯅꯦꯕ, "ꯏꯕꯦꯝꯃ, ꯅꯕꯣꯛ ꯍꯣꯏ ꯋꯥꯔꯤ ꯈꯔ ꯁꯥꯎ, ꯌꯨꯝꯕꯥꯟꯕꯈꯩ ꯁꯅꯥ ꯇꯨꯔꯦꯜ ꯂꯩꯉꯣꯏꯗ ꯍꯦꯟꯅ ꯀꯨꯞꯄꯅꯤꯀꯣ, ꯄꯣꯠ ꯆꯩ ꯂꯥꯡꯁꯤꯜꯂꯨ" ꯀꯥꯏꯅ ꯍꯥꯏꯅꯦꯕ꯫ ꯁꯤ ꯃꯄꯥꯅ ꯍꯥꯏꯗꯣ, "ꯅꯪ ꯈꯪꯅꯩꯁꯤ ꯌꯥꯔꯦ" ꯍꯥꯏꯅꯤ꯫ ꯑꯗꯅꯦꯕ ꯈꯨꯂꯪ ꯏꯁꯩ ꯍꯩꯕꯣꯏ ꯍꯩꯇꯕꯣꯏ ꯁꯥꯕꯤ ꯏꯕꯨꯡꯉꯣ ꯀꯥꯏꯅ ꯐꯤ ꯁꯥꯔ ꯁꯥꯔ ꯁꯛꯏꯁꯦ, ꯃꯣꯟꯗꯥꯗꯨ ꯅꯨꯡꯉꯥꯏꯈꯤꯗꯅꯀꯣ꯫ ꯁꯤꯒꯤ ꯋꯥꯔꯤꯁꯦ ꯂꯥꯏꯔꯤꯛꯇ ꯐꯪꯉꯔꯣꯏꯗꯕꯅꯤ꯫ But I have got it from my ꯄꯨꯄꯨ ꯀꯣ꯫ ꯑꯩꯅ ꯑꯩꯈꯣꯏ ꯕꯨꯕꯣꯛꯅ ꯋꯥꯔꯤ ꯂꯤꯕꯗ ꯈꯪꯍꯧꯕꯅꯤ꯫ ꯁꯤꯒꯨꯝꯕ ꯃꯌꯥꯝ ꯂꯩꯔꯤ꯫ ꯑꯩꯅ ꯃꯈꯣꯡ ꯅꯝꯕ, ꯏꯕꯣꯛꯇ ꯅꯝꯕꯗ ꯈꯪꯍꯧꯕꯁꯦ꯫ ꯑꯗꯣ ꯑꯩꯅ ꯍꯥꯏꯅꯤꯡꯉꯤꯗꯤ, ꯃꯣꯏꯁꯦ ꯅꯣꯏꯒꯤꯅꯦ, ꯏꯃꯨꯡꯒꯤ ꯑꯦꯁꯦꯠꯅꯦ, ꯂꯥꯏꯕ꯭ꯔꯦꯔꯤꯅꯦꯕ꯫ ꯑꯗꯣ ꯍꯧꯖꯤꯛꯀꯥꯟ ꯑꯉꯥꯡꯁꯤꯗꯤ ꯃꯕꯨꯡ ꯃꯕꯣꯛꯀ ꯌꯥꯝ ꯂꯥꯞꯅꯔꯦꯕ ꯀꯣ꯫ ꯑꯩ ꯍꯥꯏꯅ ꯅꯨꯡꯇꯤꯒꯤ ꯃꯣꯏ ꯁꯦꯕꯥ ꯇꯧꯕ, ꯏꯪꯊꯝꯊꯥꯗ ꯐꯩꯖꯨꯞꯀ ꯂꯨꯝꯅꯕ ꯍꯣꯠꯅꯕꯤꯕ, ꯏꯔꯨꯖꯅꯕ ꯏꯁꯤꯡ ꯐꯖꯅ ꯄꯤꯕꯤꯕ, ꯆꯥꯅ ꯊꯛꯅ ꯄꯨꯊꯣꯛꯄꯤꯕ, ꯑꯗꯩ ꯆꯥꯛ ꯃꯛꯇ ꯊꯣꯡꯉꯁꯨꯅꯦ, ꯊꯣꯡꯉꯤꯕꯗ ꯀꯩꯅꯣꯝ ꯍꯦꯛ ꯉꯥꯜꯂꯒ ꯍꯥꯞꯄꯤꯕ, ꯌꯥꯝ ꯍꯔꯥꯎꯖꯕꯅꯤꯀꯣ꯫ ꯑꯗꯒꯤ ꯉꯥꯃꯛꯇ ꯃꯌꯥꯝ ꯆꯥꯗ꯭ꯔꯁꯨ ꯃꯣꯏꯒꯤ ꯍꯥꯞꯄꯤꯕ, ꯌꯥꯝ ꯍꯔꯥꯎꯕꯅꯤ꯫ ꯃꯣꯏꯅ ꯅꯨꯡꯉꯥꯏꯅ ꯇꯨꯝꯃꯝꯗꯥꯏꯗ ꯃꯣꯟꯗꯥ ꯅꯨꯡꯉꯥꯏꯅꯒ ꯇꯨꯝꯊꯈꯤꯕꯁꯦ, ꯏꯃꯨꯡꯗꯨ ꯁꯣꯏꯗꯅ ꯆꯥꯎꯈꯠꯂꯗꯧꯅꯤꯀꯣ꯫ ꯑꯗ ꯃꯣꯏꯅ ꯃꯃꯤꯠꯇꯒꯤ ꯃꯄꯤꯗꯨ ꯃꯣꯟ ꯆꯣꯠꯅ ꯇꯨꯝꯈꯤꯕꯗꯣ, ꯏꯃꯨꯡꯗꯨ ꯋꯥꯔꯗꯧꯅꯤ꯫ ꯑꯗꯨꯅ this is very much important discipline you have to observe and you have to follow in your family ꯀꯣ, each of the family, because this is our tradition, this is our culture ꯀꯣ꯫ ꯑꯗꯨꯅ ꯑꯩꯗꯤ ꯁꯨꯃꯥꯏꯅ ꯇꯧꯍꯟꯅꯤꯡꯉꯦꯀꯣ꯫ ꯑꯗꯣ ꯂꯣꯏꯁꯤꯜꯂꯁꯤꯔꯥ? ꯇꯜꯂꯤ ꯀꯥꯏ꯫ ꯇꯟꯕ ꯌꯥꯔꯣꯏ꯫ ꯄꯨꯡ 1:30 ꯐꯥꯔꯦ꯫ ꯑꯗꯨꯅ ꯑꯩꯅ ꯅꯣꯏꯗ ꯍꯥꯏꯅꯤꯡꯕꯗꯤꯀꯣ, ꯅꯣꯡꯃꯁꯨ ꯂꯥꯛꯈꯤꯅꯤꯗ꯫ ꯀ꯭ꯂꯥꯁ 10 ꯊꯥꯒꯗꯕ 9 ꯇꯝꯕꯁꯤꯡꯗꯤ ꯌꯥꯝ ꯁꯦꯔꯤꯌꯁꯂꯤ ꯂꯥꯏꯔꯤꯛ ꯄꯥꯔꯣꯀꯣ꯫ ꯌꯥꯝ ꯃꯔꯨ ꯑꯣꯏꯅ ꯑꯌꯨꯛꯇ ꯄꯨꯡ 1 ꯐꯖꯅ ꯄꯥꯕ ꯉꯝꯃꯕ, ꯊꯋꯥꯏ ꯌꯥꯎꯅ, ꯅꯨꯡꯊꯤꯟ ꯍꯜꯂꯒ ꯄꯨꯡ 1 ꯐꯖꯅ ꯄꯥꯕ ꯉꯝꯃꯕ, ꯅꯨꯡꯗꯥꯡꯋꯥꯏꯔꯝ ꯇꯨꯝꯃꯝꯗꯥꯏꯗ ꯆꯥꯛ ꯃꯃꯥꯡꯗ ꯑꯃ ꯄꯥꯔꯕ, ꯇꯨꯝꯃꯝꯗꯥꯏꯗ ꯄꯨꯡ 1 ꯄꯥꯔꯕꯀꯣ, ꯑꯗꯨꯒ ꯑꯇꯩ ꯃꯇꯝꯗꯨꯅ ꯁꯥꯟꯅꯕꯣꯏ ꯀꯩꯕꯣꯏ ꯍꯣꯝꯋꯥꯔꯛ ꯁꯨꯝ ꯌꯦꯡꯕ꯫ ꯄꯔꯤꯈꯥꯒꯤꯅꯤꯀꯣ ꯑꯩꯅ ꯄ꯭ꯔꯤꯄꯦꯔꯦꯁꯟ ꯐꯖꯅ ꯇꯧꯕꯁꯦ, ꯅꯣꯡꯃꯗ ꯄꯨꯡ 4, 4ꯁꯦ ꯁꯨꯡꯂꯦꯞ ꯂꯦꯞꯇꯅ ꯇꯧꯒꯗꯕ꯫ ꯑꯗꯨꯅ ꯅꯥꯔꯁꯨꯅꯦ, ꯂꯥꯏꯕꯛ ꯇꯧꯔꯁꯨ ꯃꯣꯟꯗ ꯁꯨꯃꯥꯏꯅ ꯇꯧꯔ ꯌꯦꯡ ꯇꯥꯔꯦ꯫ ꯑꯗꯨꯃꯥꯏꯅ ꯍꯦꯛ ꯇꯧꯕꯗꯅꯦ, ꯄꯣꯖꯤꯁꯟ ꯌꯥꯎꯔꯛꯇ꯭ꯔꯗꯤ ꯁꯤ ꯀꯣ꯫ ꯎꯕꯗꯤ ꯂꯩꯔꯅꯤ꯫ ꯑꯗꯨꯒ ꯑꯔꯦꯝꯕ ꯃꯇꯝꯗꯣ, ꯑꯗꯨꯅ ꯕꯕꯥ ꯃꯃꯥꯒꯤ ꯃꯇꯦꯡ ꯄꯥꯡꯕ, ꯀꯩꯔꯣꯏ ꯂꯩꯀꯥꯏꯒꯤ ꯊꯕꯛ ꯁꯨꯕ ꯌꯥꯎꯕ ꯀꯣ, ꯑꯗꯨꯃꯥꯏꯅ ꯇꯧꯒꯗꯕ꯫ ꯑꯗꯨꯅ ꯃꯇꯝꯒꯤ ꯚꯦꯂꯨꯁꯤꯃ ꯑꯟꯗꯔꯁꯇꯦꯟ ꯇꯧꯔꯣ, ꯄꯨꯟꯁꯤꯒꯤꯁꯤꯃ ꯚꯦꯂꯨꯁꯤꯃ ꯑꯟꯗꯔꯁꯇꯦꯟ ꯇꯧꯔꯣ꯫ ꯑꯗꯨ ꯉꯁꯥꯏꯒꯤ ꯄ꯭ꯔꯦꯌꯔꯗꯣ ꯉꯝꯗ꯭ꯔ ꯐꯥꯎꯕ ꯑꯅꯤ ꯇꯧꯔꯁꯨ ꯌꯥꯏ, ꯂꯥꯏꯔꯤꯛ ꯄꯥ ꯄꯥꯅ ꯀꯩꯅꯣꯝ ꯇꯧꯕ ꯀꯣ꯫ ꯑꯩꯗꯤ ꯌꯥꯝ ꯅꯪꯉꯦ, ꯀ꯭ꯂꯥꯁ 6ꯇ ꯌꯨꯝ ꯄꯨꯔꯦꯀꯣ꯫ ꯑꯩꯅ ꯁꯥꯕ ꯀꯣꯟ ꯍꯧꯖꯤꯛꯐꯥꯎ ꯂꯩꯌꯦ ꯑꯩꯒꯤ꯫ ꯐꯤꯒ ꯖꯨꯔꯥ ꯃꯉꯥ ꯃꯉꯥ ꯁꯥꯖꯥꯠꯅꯤ꯫ ꯐꯤ ꯃꯊꯛꯇ ꯂꯥꯏꯔꯤꯛꯁꯦ ꯊꯝꯃꯒ ꯂꯥꯏꯔꯤꯛꯀ ꯄꯥꯔꯛꯆꯥꯠꯅꯤ꯫ ꯑꯩ ꯖꯨꯔꯥ ꯃꯉꯥ ꯁꯥꯗ꯭ꯔꯗꯤ ꯑꯩꯈꯣꯏ ꯏꯃꯨꯡ ꯆꯔꯥ ꯍꯦꯜꯂꯦ꯫ ꯃꯇꯝꯗꯨꯗ ꯑꯩꯅ ꯁꯥꯕ ꯐꯤꯁꯤ ꯄꯥꯡꯁꯤ ꯆꯥꯎꯕꯅꯤꯅ ꯈ꯭ꯋꯥꯡꯗꯧꯅꯒ ꯑꯅꯤꯔꯛ ꯌꯦꯠꯁꯤꯜꯂꯒ ꯍꯪ ꯇꯤꯡꯅ ꯁꯥꯕꯁꯦ ꯀꯩꯊꯦꯜ ꯀꯥꯕꯤ ꯃꯌꯥꯝ ꯃꯨꯟꯅꯕꯤꯅꯤ꯫ ꯑꯗꯩ ꯀꯣꯂꯦꯖ ꯀꯥꯔꯀꯥꯟꯗ ꯂꯪ ꯁꯪꯉꯤ, ꯃꯇꯝꯗꯨꯗ ꯕꯤꯖꯦꯟꯇꯤ ꯃꯂꯥ ꯃꯆꯨ ꯒꯥꯏꯕ, ꯆꯤꯡꯌꯥ ꯇꯝꯌꯥ ꯒꯥꯏꯕ ꯑꯩꯅ ꯂꯣꯏ ꯄꯨꯊꯣꯛꯏ ꯉꯥꯛꯇꯅꯦ꯫ ꯂꯝ ꯁꯪꯕ ꯑꯉꯥꯡꯁꯤꯡꯗꯣ ꯂꯥꯏꯔꯤꯛ ꯍꯩꯇꯕ, ꯑꯩꯈꯣꯏꯅ ꯈꯔ ꯋꯥꯈꯜ ꯈꯟꯕ꯫ ꯑꯗꯩ ꯐꯅꯦꯛꯀ ꯁꯥꯕꯁꯦ ꯃꯤꯗꯤ ꯍꯤꯒꯣꯛ ꯁꯥꯔ ꯍꯤꯒꯣꯛ ꯉꯥꯛꯇ, ꯁꯂꯨꯋꯥꯡ ꯁꯥꯔ ꯁꯂꯨꯋꯥꯡ ꯉꯥꯛꯇ ꯁꯥꯏꯗꯅ, ꯑꯩꯗꯤ ꯑꯉꯧꯕꯅ ꯃꯌꯨꯝ ꯀꯥꯏꯅ, ꯑꯗꯣ ꯐꯅꯦꯛ ꯑꯃꯃꯝꯒꯤ ꯃꯆꯨ ꯃꯆꯨ ꯂꯣꯏ ꯐꯦꯟꯕ꯫ ꯑꯗꯨꯅ ꯐꯅꯦꯛ ꯐꯤꯕꯨ ꯑꯃꯗ ꯐꯅꯦꯛ ꯃꯆꯨ 30ꯃꯨꯛꯀ ꯇꯣꯉꯥꯟ ꯄꯨꯊꯣꯛꯀꯅꯦꯕ꯫ ꯑꯗ ꯀꯩꯊꯦꯜ ꯀꯥꯕꯤ ꯃꯌꯥꯝꯅ, "ꯃꯣꯏ ꯏꯃꯨꯡꯁꯤꯕꯨ ꯀꯣꯟ ꯀꯌꯥꯝ ꯂꯩꯖꯥꯠꯅꯣ?" ꯍꯪꯉꯦ ꯍꯥꯏꯁꯦ꯫ ꯗꯦꯠ ꯃꯤꯟꯁ ꯈꯟꯒꯗꯧꯅꯦꯕ, ꯁꯝꯊꯤꯡ ꯗꯤꯐ꯭ꯔꯦꯟ꯫ ꯃꯌꯥꯝꯅ ꯇꯧꯔꯤꯁꯤꯗꯤ ꯑꯩꯅ ꯀꯔꯤ ꯍꯦꯟꯖꯤꯟꯁꯤꯒꯦ? ꯍꯥꯕꯤ ꯖꯥꯕꯤ ꯀꯥꯏꯅ ꯌꯥꯝ ꯇꯥꯕꯤꯔꯝꯒꯅꯤ ꯅꯍꯥꯟꯋꯥꯏ꯫ ꯑꯩ ꯄꯨꯊꯣꯛꯏꯅꯦ ꯑꯗꯨꯁꯨ꯫ ꯑꯩꯈꯣꯏꯒꯤ ꯑꯉꯧꯕ ꯗꯣꯂꯥꯏꯁꯦ ꯁꯨꯃꯥꯏꯅ ꯄꯥꯛꯅ ꯊꯝꯃꯒ ꯋꯥꯁꯦ ꯊꯨꯒꯥꯏꯔꯦꯅ, ꯍꯤꯒꯣꯛ, ꯑꯉꯥꯡꯕ, ꯑꯁꯪꯕꯁꯦ, ꯚꯥꯏꯂꯦꯠꯀꯨꯝꯕꯁꯦ ꯇꯧꯔꯒ ꯂꯨꯞꯄꯦꯅ, ꯇꯣꯛ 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 ꯌꯩꯕ, ꯃꯆꯨ ꯃꯆꯨ ꯇꯣꯉꯥꯟꯕꯁꯦ ꯑꯃꯨꯛ ꯂꯣꯡꯊꯣꯛꯑꯒ ꯅꯨꯡꯁꯥ ꯐꯧꯕ, ꯍꯣꯔꯦꯟ ꯐꯤ ꯁꯥꯔꯀꯥꯟꯗ ꯂꯣꯏ ꯆꯥꯏꯊꯣꯛꯈꯤꯅꯦꯕ꯫ ꯃꯤ ꯄꯨꯡ ꯆꯥꯅ ꯀꯃꯥꯏꯅ ꯇꯧꯔꯤꯖꯥꯠꯅꯣ ꯁꯤꯕꯨ? ꯀꯣꯛꯁꯤ ꯌꯥꯝ ꯃꯔꯨ ꯑꯣꯏꯀꯣ꯫ ꯑꯩꯅ ꯇꯧꯔꯛꯇꯕ ꯊꯕꯛ ꯑꯃꯐꯥꯎ ꯌꯥꯎꯗꯦ꯫ ꯀꯣꯏꯂꯥꯁ ꯐꯥꯎ ꯆꯥꯏꯕ ꯆꯠꯂꯦ, ꯌꯨꯝ ꯁꯥꯔꯛꯏ, ꯑꯗꯒꯤ ꯆꯤꯡꯖꯤꯟꯗ ꯂꯧ ꯍꯣꯟ ꯐꯣꯏꯕ, ꯂꯧ ꯄꯦꯡꯕ, ꯂꯧ ꯂꯤꯡꯕ, ꯈꯨꯂꯪ ꯆꯠꯂꯛꯏ꯫ ꯀꯣꯂꯦꯖ ꯆꯠꯄꯗ ꯃꯤꯅ ꯏꯃꯥꯟꯅꯕ ꯇꯨꯃꯤꯟꯅ ꯅꯥꯔꯨꯝꯗ ꯂꯩꯈꯣꯝ ꯄꯩꯔꯒ ꯂꯥꯛꯑꯣ ꯍꯥꯏꯔꯛꯄ ꯌꯥꯎꯔꯅꯤ꯫ ꯑꯗꯩ ꯄꯣꯏꯅꯨꯗ ꯐꯧꯕꯤ ꯍꯥꯏꯗꯅ ꯆꯦꯔꯣꯡ ꯄꯥꯏꯗꯅ, ꯑꯩ ꯏꯁꯥꯒꯤ ꯂꯧ ꯂꯩꯕ ꯅꯠꯇꯦ꯫ ꯃꯇꯝꯗꯨ ꯂꯨꯄꯥ 2 ꯀꯩ ꯌꯦꯛꯄ ꯑꯃ ꯐꯪꯉꯗꯤ ꯂꯣꯏꯔꯦ꯫ ꯅꯨꯃꯤꯠ 4-5ꯅꯤ ꯍꯨꯏ ꯈꯣꯡꯉꯩ ꯆꯥꯗꯣꯏꯅꯤ꯫ ꯇꯧꯔꯛꯇꯕ ꯊꯕꯛ ꯑꯃꯐꯥꯎ ꯌꯥꯎꯗꯦꯀꯣ꯫ ꯑꯗꯣ ꯂꯥꯏꯔꯤꯛꯁꯨ ꯌꯥꯝꯅ ꯐꯠꯂꯛꯇꯕ ꯅꯠꯇꯦ ꯑꯩ ꯀꯣ꯫ ꯌꯥꯝ ꯊꯋꯥꯏ ꯌꯥꯎꯅ ꯌꯥꯎꯅ ꯄꯨꯡ 1-2 ꯐꯪꯕꯗꯣ ꯌꯥꯝ ꯄꯥꯔꯛꯏꯀꯣ꯫ ꯑꯗꯣ ꯑꯩ ꯑꯗꯨꯝ ꯀ꯭ꯂꯥꯁ, ꯑꯩꯅ ꯄꯩꯁꯥ ꯇꯥꯟꯕ ꯉꯝꯃꯛꯄ ꯃꯇꯝꯗꯒꯤꯗꯤ ꯂꯥꯏꯔꯤꯛꯁꯤ ꯇꯦꯛꯁ ꯕꯨꯛꯀ ꯌꯥꯝ ꯂꯩꯗꯅ ꯂꯥꯏꯔꯤꯛ ꯄꯥꯕ ꯍꯧꯔꯛꯑꯦ꯫ ꯑꯗꯨꯝ ꯐꯔꯛꯏ ꯑꯗꯨꯝ ꯈꯔ ꯀꯣ꯫ MAꯗꯒꯗꯤ ꯑꯩ ꯇꯣꯞꯄꯔꯅꯤ, ꯑꯗꯒꯤ ꯗꯤꯁꯇꯤꯡꯁꯟ ꯐꯪꯉꯛꯑꯦ, ꯑꯗꯨꯝ ꯌꯥꯝ ꯐꯔꯛꯑꯦ꯫ PhDꯒꯁꯦ ꯑꯩ ꯆꯍꯤ 2ꯗ ꯑꯗꯨꯝ ꯂꯣꯏꯁꯤꯜꯂꯦ, ꯗꯣꯛꯇꯔꯦꯠꯁꯦꯀꯣ꯫ ꯇꯧꯒꯦꯅ ꯈꯜꯂꯗꯤ ꯇꯧꯕ ꯉꯝꯗꯕ ꯂꯩꯇꯕꯅꯤ꯫ ꯑꯩ ꯌꯨꯅꯤꯚꯔꯁꯤꯇꯤ ꯑꯣꯖꯥ ꯑꯣꯏꯒꯦ ꯈꯜꯂꯦ, ꯑꯗꯨꯝ ꯑꯣꯏꯌꯦ꯫ ꯑꯩꯅ ꯈꯪꯅꯖꯔꯤꯕ ꯅꯨꯄꯤꯁꯤ ꯂꯧꯒꯦꯅ ꯈꯜꯂꯦ, ꯑꯗꯨꯝ ꯂꯧꯋꯦ꯫ ꯑꯩ ꯏꯆꯥ ꯅꯨꯄꯥ ꯑꯃ ꯍꯥꯟꯅ ꯄꯣꯛꯀꯦ, ꯑꯗꯨꯝ ꯄꯣꯛꯏ꯫ ꯅꯨꯄꯤ ꯑꯃꯒ ꯄꯣꯛꯑ ꯇꯣꯛꯀꯦ, ꯑꯗꯨꯝ ꯇꯣꯛꯏ꯫ ꯑꯅꯤꯃꯛ, ꯑꯅꯤ ꯈꯛꯇꯪ ꯄꯣꯛꯏꯀꯣ꯫ ꯑꯗꯩ ꯑꯩ ꯄꯨꯟꯁꯤꯗ ꯂꯥꯏꯔꯤꯛ ISBN international standard book 10 ꯏꯒꯦꯅ ꯈꯜꯂꯤ, 12 ꯁꯨꯔꯦꯀꯣ꯫ ꯑꯗꯨ ꯃꯥꯅ ꯍꯦꯛ ꯊꯣꯛꯈꯤꯅꯤ ꯂꯥꯏꯔꯤꯛ ꯃꯌꯥꯝꯁꯦ꯫ ꯂꯥꯏꯔꯤꯛ ꯑꯝꯗ 1500 ꯃꯊꯛ ꯉꯥꯛꯇꯅꯤ꯫ ꯃꯄꯥꯟꯗ ꯐꯣꯔꯦꯟꯗ ꯌꯥꯝ ꯂꯩꯈ꯭ꯔꯖꯥꯠꯅꯤ, ꯖꯔꯃꯟꯗ, ꯆꯤꯅꯥꯗ, ꯐ꯭ꯔꯥꯟꯁꯇꯀꯣ꯫ ꯑꯗꯣ 10 ꯈꯛ ꯇꯧꯒꯦ ꯈꯟꯕꯗ 12 ꯌꯧꯈ꯭ꯔꯦ꯫ ꯇꯧꯒꯦ ꯈꯜꯂꯗꯤ ꯇꯧꯕ ꯉꯝꯗꯕ ꯂꯩꯇꯕꯅꯤꯀꯣ꯫ ꯂꯣꯏꯁꯤꯜꯂꯒꯦ꯫ ꯋꯥꯔꯤ ꯑꯃ ꯂꯤꯔꯒ ꯂꯣꯏꯁꯤꯜꯂꯒꯦꯀꯣ꯫ ꯌꯦꯡꯉꯣ, ꯌꯥꯝ ꯃꯨꯟ ꯇꯥꯎ, ꯌꯥꯝ ꯅꯨꯡꯉꯥꯏꯕꯅꯦ꯫ ꯑꯩꯅ ꯍꯣꯂꯦꯟꯗ ꯇ꯭ꯔꯦꯅꯤꯡ ꯂꯣꯏꯔꯒ ꯍꯌꯦꯡ ꯆꯠꯀꯅꯤ ꯉꯁꯤꯒꯨꯝꯗ꯫ ꯄ꯭ꯔꯣꯐꯦꯁꯔ ꯁꯤꯜꯚꯦꯟ ꯍꯥꯏꯅ ꯌꯥꯝ ꯑꯐꯥꯎꯕ ꯑꯍꯜ ꯑꯃ ꯂꯩ ꯑꯩꯒꯤ ꯑꯣꯖꯥ꯫ ꯃꯥꯅ ꯑꯩꯈꯣꯏ ꯇꯔꯦꯠ ꯅꯤꯄꯥꯟꯗ ꯂꯤꯔꯤꯅꯤ꯫ ꯐꯖꯕꯅꯤ ꯌꯥꯝ ꯑꯗꯨꯝ ꯇꯥꯎ꯫ ꯃꯕꯨꯕꯣꯛ ꯑꯃꯒ ꯃꯁꯨ ꯅꯨꯄꯥ ꯑꯅꯤꯒ ꯃꯔꯩ ꯁꯨꯝ ꯌꯦꯠꯅꯕ, ꯁꯨꯝ ꯌꯦꯠꯅꯕ꯫ ꯃꯕꯨꯕꯣꯛꯁꯤꯗ ꯉꯝꯕ꯫ ꯑꯗꯨꯅ ꯃꯁꯨ ꯅꯨꯄꯥ ꯑꯅꯤꯁꯦ ꯅꯣꯡꯃꯗꯤ ꯁꯥꯎꯗꯅ ꯂꯩꯀꯣꯜꯗꯒꯤ ꯒꯨꯂꯥꯞ ꯐꯥꯔ ꯄꯨꯔꯛꯑꯦ꯫ "ꯄꯨꯄꯨꯁꯤꯗ ꯌꯥꯎꯔꯤꯕ ꯒꯨꯂꯥꯞꯁꯦ ꯑꯍꯤꯡꯕ꯭ꯔꯥ ꯑꯁꯤꯕ꯭ꯔꯥ?" ꯍꯥꯏꯅ ꯍꯪꯗꯣꯏꯕ꯫ ꯑꯗ ꯃꯕꯨꯕꯣꯛꯅ ꯑꯍꯤꯡꯕꯅꯤ ꯍꯥꯏꯔꯁꯨ ꯄꯥꯏꯁꯤꯜꯂ ꯍꯥꯠꯇꯣꯛꯇꯣꯏꯕ꯫ ꯁꯤꯅꯤ ꯁꯤꯗꯤ꯫ ꯑꯗꯩ ꯃꯕꯨꯕꯣꯛꯅ ꯑꯁꯤꯕꯅꯤ ꯍꯥꯏꯅ ꯊꯥꯗꯣꯛꯈꯤꯗꯣꯏꯕ, ꯄꯥꯏꯗꯣꯏꯕ꯫ ꯑꯗꯨꯃꯥꯏꯅ ꯍꯪꯕꯗꯨꯗ ꯒꯨꯂꯥꯞꯇꯨ ꯐꯥꯎꯔ ꯍꯪꯕꯅꯦ, "ꯄꯨꯄꯨ, ꯁꯤꯗ ꯌꯥꯎꯔꯤꯕ ꯒꯨꯂꯥꯞꯁꯦ ꯑꯁꯤꯕ꯭ꯔꯥ ꯑꯍꯤꯡꯕ꯭ꯔꯥ?" ꯍꯥꯏꯅ꯫ ꯑꯗ ꯃꯕꯨꯕꯣꯛꯅ ꯈꯨꯝꯃꯛꯏꯅꯦꯕ, "ꯏꯁꯨꯖꯥ, ꯑꯗꯨꯒꯤ ꯋꯥꯍꯪꯗꯣ ꯍꯪꯒꯅꯨ꯫ ꯒꯨꯂꯥꯞꯇꯨꯒꯤꯅꯦ ꯍꯤꯡꯕ ꯁꯤꯕꯗꯣ ꯅꯪꯒꯤ ꯈꯨꯕꯥꯛ ꯃꯅꯨꯡꯗ ꯂꯩꯌꯦ꯫ ꯑꯗꯨꯃꯥꯏꯅ ꯅꯪ ꯅꯁꯥ ꯐꯕ, ꯄꯨꯟꯁꯤꯗ ꯃꯇꯤꯛ ꯆꯥꯕ, ꯑꯣꯖꯥꯗ ꯕ꯭ꯂꯦꯝ ꯇꯧꯔꯨꯅꯨ, ꯏꯃꯥ ꯏꯄꯥꯗ ꯕ꯭ꯂꯦꯝ ꯇꯧꯔꯨꯅꯨ, ꯅꯪꯒꯤ ꯄꯨꯟꯁꯤꯒꯤ ꯑꯔꯪꯕ ꯁꯔꯨꯛꯇꯣ ꯑꯗꯨꯗꯤ ꯅꯪꯒꯤ ꯈꯨꯕꯥꯛ ꯃꯅꯨꯡꯗ ꯌꯥꯎꯕꯅꯦꯕꯀꯣ꯫ Thank you very much. ꯁꯤꯗ ꯆꯪꯉꯒ ꯉꯥꯡꯕꯒ ꯇꯝꯒꯗꯕꯅꯤ꯫ ꯍꯪꯒꯥꯏꯔꯣ, ꯍꯪꯒꯥꯏꯔꯣ꯫ ꯁꯥꯔ, ꯁꯥꯔꯅ ꯉꯁꯥꯏ ꯍꯥꯏꯕꯤꯈꯤꯕ ꯅꯣꯡꯃꯥꯏꯖꯤꯡ ꯅꯤꯡꯊꯧꯀꯥꯕ ꯇꯧꯕꯒꯤ ꯑꯔꯊꯗꯣ ꯑꯝꯇ ꯍꯥꯏꯕꯤꯌꯨ꯫ ꯄꯥꯝꯃꯨꯏꯅꯦ ꯑꯗꯨꯗꯤ꯫ ꯅꯣꯏ ꯊꯤꯗꯗ ꯑꯩ ꯂꯣꯏ ꯍꯥꯏꯗꯣꯛꯑꯗꯤ ꯐꯔꯛ ꯇꯥꯗ꯭ꯔꯣ? ꯌꯥꯔꯦ, ꯍꯥꯏꯒꯦ꯫ ꯑꯇꯩꯁꯨ ꯍꯪꯒꯗꯕ ꯂꯣꯏ ꯍꯪꯗꯣꯛ ꯄꯨꯂꯞ ꯈꯨꯝꯃ ꯆꯠꯈꯤꯅꯕ꯫ ꯀꯩꯁꯨ ꯈꯜꯂꯨꯅꯨ, ꯑꯩꯁꯦ ꯑꯣꯖꯥ, ꯑꯩ ꯄꯥꯈꯪꯅꯤ ꯀꯩꯗꯧꯔꯒꯦ? ꯁꯥꯔ, ꯑꯩꯈꯣꯏꯅ ꯍꯤꯡꯉꯤꯁꯦ ꯀꯩꯒꯤꯅꯣ? ꯑꯩꯈꯣꯏꯅ ꯍꯤꯡꯉꯤꯁꯦ ꯀꯩꯒꯤꯅꯣ? Good, good, good question. ꯅꯣꯏꯅ ꯍꯪꯉꯤꯁꯦ ꯀꯩꯅꯣ? ꯑꯩꯈꯣꯏꯅ ꯍꯤꯡꯉꯤꯁꯦ꯫ ꯑꯩꯈꯣꯏꯅ ꯍꯤꯡꯉꯤꯁꯦ ꯀꯩꯅꯣ? ꯌꯥꯏ, ꯑꯇꯩꯁꯨ ꯍꯪꯉꯣ꯫ ꯉꯁꯥꯏꯒꯤ ꯑꯍꯥꯟꯕꯒꯤ ꯋꯥꯍꯪꯗꯣ, ꯑꯗꯨꯅ ꯄꯥꯝꯃꯨꯏꯅꯦ ꯇꯥꯛꯊꯣꯛꯄꯁꯦꯀꯣ꯫ ꯅꯣꯏ ꯀꯔꯤꯝꯐꯥꯎ ꯊꯤꯗꯅ ꯈꯪꯈꯤꯗꯣꯏꯅꯦꯕ꯫ ꯑꯩꯅ ꯇꯥꯞ ꯇꯥꯏ ꯊꯤꯖꯕꯁꯦ ꯅꯣꯏꯅ ꯈꯪꯗꯣꯛꯈꯤꯗꯣꯏꯅꯦ, ꯄꯥꯝꯃꯨꯕ ꯋꯥꯅꯤ꯫ ꯃꯅꯤꯄꯨꯔꯗꯅꯦ ꯑꯩꯈꯣꯏꯅ ꯈꯪꯒꯗꯕ ꯑꯃ, ꯃꯤꯇꯩ ꯍꯥꯏꯕ ꯑꯃ, ꯃꯩꯇꯩ ꯍꯥꯏꯕ ꯑꯃ ꯂꯩꯇ꯭ꯔꯥ? ꯂꯩꯀꯣ? ꯁꯨꯃꯥꯏꯅ ꯃꯤꯇꯩ ꯍꯥꯏꯕ ꯀꯥꯡꯕꯨ, ꯃꯩꯇꯩ ꯍꯥꯏꯕ ꯀꯥꯡꯕꯨ ꯂꯩꯔꯤꯁꯦ ꯌꯥꯝ ꯐꯩ꯫ ꯀꯅꯥꯒꯨꯝꯕꯅ ꯈꯪꯗꯗꯅ, "ꯑꯁ, ꯑꯅꯤ ꯊꯣꯛꯏ, ꯑꯅꯤ ꯊꯣꯛꯏꯒ" ꯍꯥꯏꯗꯅ, ꯁꯤ ꯁ꯭ꯀꯨꯜ ꯑꯣꯐ ꯊꯣꯠ ꯑꯅꯤ ꯂꯩꯕ꯫ ꯑꯩꯈꯣꯏꯒꯤ ꯃꯤꯇꯩ ꯍꯥꯏꯕꯁꯤꯅ ꯃꯣꯗꯦꯀꯥꯔ ꯏꯕ ꯀꯥꯡꯕꯨꯁꯦ, ꯁꯤꯅ ꯅꯥꯎꯔꯤꯌꯥ ꯐꯨꯂꯣꯒꯤ ꯁ꯭ꯀꯨꯜ ꯑꯣꯐ ꯊꯣꯠꯅꯤ꯫ ꯐꯨꯂꯣ ꯑꯗꯨꯅ ꯃꯩꯇꯩ ꯃꯔꯨꯞ ꯍꯧꯔꯝꯕ ꯅꯨꯄꯥꯗꯨꯒꯤ ꯋꯥꯈꯜꯂꯣꯟꯅꯤꯀꯣ꯫ ꯑꯗꯩ ꯃꯩꯇꯩꯁꯤꯅ ꯃꯣ ꯑꯦꯀꯥꯔ ꯃꯩꯇꯩꯁꯦ, ꯁꯤꯅ ꯐꯨꯂꯣꯒꯤ ꯍꯣꯂꯣꯀꯣꯁ ꯑꯃ ꯂꯩ꯫ ꯃꯥꯁꯤ ꯂꯩꯈꯤꯗꯕꯗ ꯑꯔꯦꯝ ꯊꯦꯇꯔꯗ ꯅꯨꯃꯤꯠ 15ꯅꯤꯒ ꯁꯣꯔꯥꯠ ꯅꯨꯡꯇꯤꯒꯤ ꯁꯣꯟꯕꯖꯥꯠꯅꯤ꯫ ꯁꯤ ꯉꯥꯛꯇ ꯄꯥꯏꯕꯁꯦ, ꯃꯤꯊꯥꯏ ꯌꯦꯜꯂꯦ꯫ ꯑꯩꯒꯤ ꯃꯣꯏꯔꯥꯡꯒꯤ ꯏꯔꯣꯝꯕ ꯅꯨꯄꯥ ꯑꯃ ꯂꯩꯌꯦꯀꯣ, ꯃꯥꯒꯤ ꯐꯣꯂꯣꯋꯔꯁ ꯑꯃ꯫ ꯑꯗꯣ ꯀꯥꯡꯖꯤꯌꯥ ꯍꯣꯏꯗꯤ ꯀꯩꯅꯣꯒꯤ ꯐꯨꯂꯣꯒꯤ ꯒ꯭ꯔꯨꯞꯅꯤ꯫ ꯃꯣꯏꯅ ꯃꯣꯏꯒꯤ ꯋꯥꯈꯜꯗ ꯑꯅꯤꯗꯨ ꯄꯨꯊꯣꯛꯑꯦꯕꯀꯣ꯫ ꯀꯃꯥꯏꯅ ꯄꯨꯊꯣꯛꯀꯦꯗ, ꯇꯥꯎꯀꯣ ꯍꯧꯖꯤꯛꯀꯤꯁꯦ꯫ ꯐꯨꯂꯣꯅ ꯍꯥꯏꯔꯤꯁꯤ, ꯃꯇꯝ ꯑꯃ ꯏꯁꯤꯡꯅ ꯄꯨꯀꯨꯞ ꯀꯨꯞꯄꯝꯃꯦꯀꯣ꯫ ꯃꯇꯝ ꯑꯃ ꯏꯁꯤꯡꯅ ꯄꯨꯀꯨꯞ ꯀꯨꯞꯄꯝꯃꯦ꯫ ꯁꯤꯒꯤ ꯏꯁꯤꯡꯁꯦ ꯃꯁꯤ ꯀꯪꯅꯕ ꯀꯧꯕ꯭ꯔꯨꯗ ꯂꯩꯔꯤꯕ ꯂꯥꯏꯅꯤꯡꯊꯧꯁꯦ, ꯁꯤꯅ ꯕꯥꯔꯨꯅꯤ ꯈꯣꯏꯔꯝꯕ ꯆꯠꯄ ꯅꯣꯡꯃꯥꯏꯖꯤꯡ ꯆꯤꯡꯁꯦ ꯅꯣꯡ ꯃꯃꯥꯏ ꯆꯤꯡ ꯀꯧꯏ꯫ ꯅꯣꯡ ꯃꯃꯥꯏ ꯊꯦꯡꯉ ꯂꯩꯕ ꯌꯥꯝ ꯋꯥꯡꯕ ꯌꯥꯝ ꯆꯥꯎꯕ ꯆꯤꯡ꯫ ꯑꯗꯨꯒꯤ ꯃꯈꯣꯡꯗ ꯂꯥꯏꯅꯤꯡꯊꯧꯁꯤꯅ ꯌꯧꯔꯛꯄꯁꯦ, ꯁꯦ ꯅꯣꯡꯃꯥꯏ ꯆꯤꯡ, ꯅꯣꯡꯃꯥꯏ ꯆꯤꯡ ꯌꯧꯔꯛꯄꯁꯦ ꯅꯣꯡꯃꯥꯏꯖꯤꯡ ꯁꯟꯗꯦ꯫ ꯂꯥꯏꯅꯤꯡꯊꯧ ꯅꯤꯡꯊꯧꯁꯤꯅ ꯀꯥꯈꯠꯂꯛꯄꯁꯦ, ꯁꯤꯅ ꯅꯤꯡꯊꯧꯀꯥꯕ꯫ ꯀꯔꯤꯒꯤ ꯀꯥꯔꯤꯅꯣ? ꯃꯅꯥꯏ ꯃꯁꯟ ꯃꯌꯥꯝꯗꯨꯒ ꯂꯩꯄꯥꯛꯁꯦ ꯈꯣꯊꯔꯛꯄ, ꯏꯁꯤꯡꯗꯨꯒꯤ ꯃꯊꯛꯇ ꯂꯩꯕꯥꯛ ꯎꯔꯛꯄ, ꯂꯩꯕꯥꯛ ꯄꯣꯛꯄ꯫ ꯂꯩꯄꯥꯛꯁꯤ ꯂꯩꯔꯦꯅ ꯌꯨꯝꯁꯥ ꯀꯩꯁꯥꯗꯅ ꯂꯣꯏꯁꯤꯟꯅꯕ ꯍꯣꯠꯅꯕꯗꯣ ꯌꯨꯝꯁꯥ ꯀꯩꯁꯥ꯫ ꯑꯗ ꯌꯨꯝꯁꯥ ꯀꯩꯁꯥꯕꯨ ꯎꯔꯛꯄꯗꯒꯤ ꯁꯥꯂꯣꯏꯗꯅ ꯂꯝꯇꯥ ꯊꯥꯡꯁꯤꯗꯒ ꯑꯩꯈꯣꯏꯅ ꯁꯤꯡꯖꯨ ꯊꯥꯗꯣꯏꯕ ꯂꯥꯏ ꯐꯠꯇꯕꯗꯣ, ꯑꯗꯨꯅ ꯂꯥꯟꯗꯥꯔꯛꯄ꯫ ꯑꯗ ꯂꯥꯌꯥꯝꯁꯤꯅ ꯁꯒꯣꯜꯅ ꯁꯦꯜꯂꯒ ꯂꯩꯕ, ꯁꯒꯣꯜ ꯁꯦꯜꯂꯦꯅꯀꯣ꯫ ꯑꯗꯒꯤ ꯁꯒꯣꯜꯅ ꯁꯦꯟꯅ ꯁꯦꯟꯅ ꯏꯅ ꯂꯥꯏ ꯁꯥꯕ ꯂꯥꯟ ꯇꯧꯅꯕ ꯏꯔꯥꯏ, ꯀꯣꯟꯊꯪꯗ ꯅꯣꯡꯄꯣꯛ ꯅꯤꯡꯊꯧꯅ ꯅꯃꯨ ꯇꯥꯏꯕꯪ ꯃꯤꯑꯣꯏꯕ ꯂꯩꯅꯕꯅꯦꯅ ꯌꯥꯟꯅꯔꯝꯕ ꯊꯥꯡꯗꯣ ꯆꯝꯈꯤꯕ, ꯊꯥꯡꯖ ꯁꯟꯙꯤ ꯇꯧꯕ ꯍꯥꯏꯅ ꯁꯨꯃꯥꯏꯅ ꯅꯣꯡꯃꯥꯏꯖꯤꯡ ꯅꯣꯡꯃꯥꯏꯖꯤꯡ ꯂꯩꯕꯅꯦꯕꯀꯣ꯫ ꯁꯤꯒꯤ ꯁꯤꯗ ꯂꯥꯌꯥꯝꯅ ꯁꯨꯃꯥꯏꯅ ꯍꯥꯏꯌꯦ, ꯂꯥꯌꯥꯝꯅ ꯁꯣꯝꯗ ꯆꯠꯂꯨ, ꯃꯤ ꯑꯇꯩꯅ ꯁꯣꯝ ꯆꯠꯂꯨ, ꯂꯥꯌꯥꯝꯅ ꯁꯣꯝꯗ ꯆꯥꯎ, ꯃꯤ ꯑꯇꯩꯅ ꯁꯣꯝꯗ ꯆꯥꯎ ꯍꯥꯏꯕꯗꯒꯤ ꯃꯣꯗꯦꯀꯥꯗꯣ ꯃꯤꯇꯩꯅ ꯏꯈꯤꯕꯅꯦ ꯑꯗꯨꯃꯥꯏꯅ ꯍꯥꯏ꯫ ꯑꯗ ꯁꯤꯒꯤꯁꯤ ꯕꯣꯀꯨꯜ ꯀꯧꯋꯦ, ꯍꯧꯖꯤꯛꯀꯤ ꯑꯅꯤꯁꯨꯕ ꯁ꯭ꯀꯨꯜ ꯑꯣꯐ ꯊꯣꯠ ꯑꯍꯟꯁꯦ꯫ ꯑꯩꯅ ꯃꯥ ꯁꯤꯔꯝꯗꯥꯏꯗ ꯎꯅꯕ ꯆꯠꯂꯦꯕ꯫ ꯃꯇꯝꯁꯤꯗ ꯍꯤꯟꯗꯨꯁꯇꯥꯟ ꯕꯣꯏꯅꯤ, ꯇꯦꯞ ꯔꯦꯀꯣꯔꯗꯀ ꯀꯩꯝ ꯊꯣꯛꯇ꯭ꯔꯤ꯫ ꯑꯩꯅ ꯑꯣꯖꯥ ꯕꯣꯀꯨꯜꯁꯤꯗ, ꯑꯍꯟꯁꯤꯗ ꯑꯩꯅ, "ꯄꯥꯕꯨꯡ, ꯂꯥꯏꯒ ꯃꯤꯒꯁꯤꯕꯨ ꯀꯃꯥꯏꯅ ꯂꯩꯃꯤꯟꯅꯔꯝꯗꯣꯏꯅꯣꯅ?" ꯍꯥꯏꯕ꯫ ꯃꯥ ꯅꯣꯛꯐꯦꯠ ꯇꯧꯔꯒ ꯌꯥꯝ ꯂꯥꯏ ꯍꯥꯏꯕ ꯋꯥꯅꯤ꯫ "ꯅꯣꯏꯕꯨ ꯍꯧꯖꯤꯛ ꯄꯣꯠꯀ ꯊꯤꯕꯗ ꯊꯤꯔꯨ ꯇꯣ ꯇꯣ ꯂꯥꯏ ꯂꯧꯔꯝꯃꯅꯤ ꯍꯥꯏꯗꯨꯗꯤ, ꯌꯨꯝ ꯁꯥꯕꯗ ꯂꯥꯏꯔꯝ ꯇꯤꯜꯂꯝ ꯍꯥꯏꯅ ꯌꯦꯡꯉꯤꯁꯤꯗꯤ, ꯑꯗꯨꯝ ꯂꯩꯕꯅꯤ ꯏꯕꯨꯡꯉꯣ" ꯍꯥꯏꯔꯦ꯫ ꯌꯥꯝ ꯂꯥꯏ ꯂꯥꯏ ꯈꯨꯝꯃꯦ ꯃꯥꯁꯦꯀꯣ꯫ ꯑꯗ ꯑꯗꯨꯃꯥꯏꯅ ꯑꯩꯈꯣꯏꯅ ꯍꯪꯕꯁꯦ, ꯑꯩ ꯃꯇꯝꯗꯨꯗ ꯀꯩꯅꯣꯁꯦ ꯍꯪꯉꯦ, ꯑꯩꯈꯣꯏꯒꯤꯁꯦ ꯂꯣꯏ ꯂꯩꯕꯅꯤꯀꯣ, ꯃꯩꯇꯩꯒꯤꯁꯦ ꯌꯥꯝ ꯐꯖꯕꯅꯦ꯫ ꯑꯩꯈꯣꯏꯒꯤ ꯑꯦꯁꯦꯝꯕ꯭ꯂꯤꯁꯦ ꯃꯩꯇꯩꯒꯤ ꯄꯣꯡꯄꯩ ꯀꯧꯋꯦꯕ, ꯄꯣꯡꯄꯩ꯫ ꯑꯗꯒꯤꯗꯤ MLAꯁꯦ ꯑꯩꯈꯣꯏꯒꯤꯗ ꯐꯝꯗꯧ ꯀꯧꯋꯦ, ꯄꯣꯡꯕ, ꯄꯣꯡꯕ, ꯅ ꯐꯝꯗꯧ꯫ ꯄꯣꯡꯕꯁꯤꯅ ꯃꯟꯇ꯭ꯔꯤꯅꯤꯀꯣ꯫ ꯐꯝꯗꯧ 37ꯀ ꯍꯥꯏꯔꯤꯕ, ꯄꯣꯡꯕ ꯇꯔꯦꯠꯀ ꯍꯥꯏꯔꯤꯁꯦ, ꯃꯁꯤ ꯑꯃꯅ ꯃꯟꯇ꯭ꯔꯤ, ꯑꯃꯅ MLAꯒꯨꯝꯕꯅꯤ꯫ ꯑꯗꯨꯒ ꯑꯦꯁꯦꯝꯕ꯭ꯂꯤꯁꯤꯅ ꯄꯣꯡꯄꯩ ꯍꯥꯏꯁꯤꯅ ꯑꯦꯁꯦꯝꯕ꯭ꯂꯤ꯫ ꯑꯗ ꯑꯩꯈꯣꯏꯒꯤ ꯁꯒꯣꯜ ꯍꯟꯖꯕ ꯍꯥꯏꯁꯦ ꯑꯦꯅꯤꯃꯦꯜ ꯍꯁꯕꯦꯟꯗꯔꯤꯅꯦꯕ꯫ ꯑꯗꯩ ꯀꯩꯔꯨꯡꯕ ꯍꯥꯏꯁꯦ ꯐꯨꯗ ꯑꯦꯟ ꯁꯄ꯭ꯂꯥꯏ ꯄꯥꯏꯔꯤꯅꯦꯕ ꯃꯥꯅ, ꯀꯩꯗꯣ꯫ ꯁꯨꯃꯥꯏꯅ ꯑꯩꯈꯣꯏꯗ ꯁꯒꯣꯜ ꯍꯟꯖꯕ, ꯑꯦꯅꯤꯃꯦꯜ ꯍꯁꯕꯦꯟ, ꯄꯥꯈꯪ ꯂꯥꯛꯄ, ꯌꯨꯠ ꯑꯦꯐꯤꯌꯔꯁ ꯂꯣꯏ ꯂꯩ ꯑꯩꯈꯣꯏꯁꯨꯀꯣ꯫ ꯑꯁ, ꯑꯩꯈꯣꯏꯅ ꯃꯇꯝꯗ ꯍꯪꯕꯁꯦ ꯑꯍꯟꯁꯤꯡꯁꯦ ꯌꯥꯝ ꯈꯪꯉꯦꯕ꯫ ꯑꯗ ꯃꯇꯝꯗ ꯑꯩꯅ ꯁꯥꯍꯤꯇ꯭ꯌꯁꯦ, ꯂꯤꯇꯔꯦꯆꯔꯁꯦ ꯀꯔꯤ ꯍꯥꯏ ꯍꯪꯉꯦꯕ꯫ ꯃꯥꯅ ꯍꯥꯏꯔꯝꯕꯗꯨ ꯉꯁꯤ ꯄꯨꯊꯣꯛꯏꯁꯤꯒ ꯃꯥꯟꯗꯦ꯫ ꯃꯥꯅ ꯄꯨꯗꯤꯟ ꯀꯧꯏ꯫ ꯄꯨ ꯍꯥꯏꯕꯁꯤ ꯄꯣꯠ ꯃꯌꯥꯝꯗꯨꯒꯤ ꯄꯨꯜꯂꯔꯕ ꯄꯨ, ꯐꯤ ꯄꯨ ꯑꯃ ꯍꯥꯏꯕꯗꯣ, ꯑꯗꯨ ꯃꯌꯥꯝ ꯇꯤꯜꯂꯕꯗꯨ ꯄꯨꯗꯤꯟ ꯀꯧꯏꯒ ꯍꯥꯏ꯫ ꯉꯁꯤꯗꯤ ꯀꯩꯅꯣꯝ ꯍꯥꯏꯕꯅꯤ, ꯂꯤꯔꯤ, ꯀꯔꯤ, ꯏꯔꯤ, ꯀꯩꯅꯣꯝ ꯍꯥꯏꯕꯅꯤ ꯃꯣꯏꯅ ꯉꯁꯤꯒꯤ ꯑꯅꯧꯕ ꯄꯨꯊꯣꯛꯄꯁꯤꯡꯗꯨꯗꯤ꯫ ꯑꯗꯨ ꯃꯥꯗꯤ ꯑꯗꯨꯃꯥꯏꯅ ꯍꯥꯏ꯫ ꯑꯗ ꯑꯗꯨꯃꯥꯏꯅ ꯑꯩꯈꯣꯏꯒꯤꯁꯤ ꯂꯣꯏ ꯂꯩꯌꯦ꯫ ꯀꯩꯅꯣꯒꯁꯤꯁꯨ ꯑꯩꯈꯣꯏꯒꯤ ꯀꯔꯤ ꯍꯥꯏꯇꯥꯔꯦ, ꯁꯖꯤꯕꯨ ꯀꯥꯂꯦꯟ ꯏꯉꯥꯒꯁꯤ ꯌꯥꯝ ꯐꯖꯩ ꯃꯣꯏ ꯍꯥꯏꯕꯁꯦꯀꯣ꯫ ꯑꯩꯈꯣꯏꯒꯤ ꯁꯥ ꯍꯥꯏꯗꯤ ꯍꯛꯆꯥꯡꯁꯦ, ꯑꯗꯨꯒ ꯃꯗꯨꯒꯤ ꯃꯆꯤ ꯑꯣꯏꯕ ꯄꯣꯠꯁꯦ ꯐꯨꯔꯨꯞ ꯑꯃꯒꯤ, ꯃꯗꯨ ꯃꯄꯥꯒꯤ ꯃꯁꯥꯅ ꯊꯥꯅꯤ ꯃꯤꯔꯣꯟꯕꯗ ꯑꯍꯥꯟꯕ ꯊꯥꯁꯦ, ꯁꯥ ꯍꯛꯆꯥꯡ ꯐꯨꯔꯨꯞ ꯑꯃꯒꯤ ꯃꯆꯤ ꯑꯣꯏꯕ ꯃꯗꯨꯒꯤ ꯁꯖꯤꯕꯨꯗꯣ, ꯃꯗꯨ ꯃꯉꯣꯟꯗ ꯌꯥꯎꯈꯤꯕ ꯅꯨꯃꯤꯠ ꯊꯥꯗꯨꯕꯨ ꯁꯖꯤꯕꯨ ꯀꯥꯏꯅ꯫ ꯑꯩ ꯊꯣꯏꯅ ꯍꯦꯟꯅ ꯑꯩꯈꯣꯏꯒꯤ ꯑꯔꯦꯡꯕ ꯑꯣꯏꯒꯗꯕ, ꯃꯤ ꯑꯣꯏꯒꯗꯕ, ꯃꯗꯨ ꯀꯥꯈꯠꯂꯛꯄꯗ ꯀꯥꯔꯦꯟ ꯀꯥꯏꯅ꯫ ꯑꯗꯩ ꯃꯗꯨ ꯑꯃꯨꯛ ꯊꯥ ꯑꯅꯤꯗꯨ ꯂꯣꯏꯔꯒ ꯃꯃꯥꯗ ꯊꯥ 10ꯒꯤ ꯏꯗꯨ ꯉꯥꯊꯔꯒ ꯄꯤꯈꯤꯕ ꯏꯉꯥꯒ ꯌꯥꯝ ꯐꯖꯩ ꯃꯣꯏ꯫ ꯁꯨꯃꯥꯏꯅ ꯂꯣꯏ ꯂꯩꯕꯅꯤ꯫ ꯁꯤ ꯃꯌꯥꯝꯁꯦ ꯍꯪꯉꯦꯗꯅ, ꯍꯪꯉꯒ ꯁꯨꯝ ꯈꯪꯈ꯭ꯔꯗꯤ ꯌꯥꯝ ꯅꯨꯡꯉꯥꯏꯕꯅꯦ꯫ ꯁꯤ ꯃꯌꯥꯝꯁꯦ ꯁꯨꯝ ꯈꯪꯉꯗꯤ ꯀꯌꯥꯁꯨ ꯀꯤꯗꯕꯅꯤ ꯃꯤꯀꯣ꯫ ꯅꯤꯡꯊꯧꯔꯣꯜꯒꯤ ꯀꯔꯤ ꯀꯔꯤ ꯑꯃ ꯑꯃ ꯍꯪꯉꯤꯉꯩ ꯅꯨꯡꯉꯥꯏꯕꯅꯤ꯫ ꯂꯩꯀꯥꯏꯒꯤ ꯑꯈꯪ ꯑꯍꯩ ꯂꯩꯕ ꯑꯍꯟꯁꯤꯡꯗ ꯑꯗꯨꯝ ꯍꯪꯉꯣ, ꯑꯗꯨ ꯑꯣꯏꯔꯗꯤ ꯐꯅꯤ ꯈꯜꯂꯤꯀꯣ꯫ ꯑꯗꯨꯒ ꯑꯀꯣꯟꯕꯒꯤ ꯉꯁꯥꯏ ꯍꯪꯉꯤꯗꯣ, ꯑꯩ ꯀꯩꯗꯧꯕꯩ ꯍꯤꯡꯉꯤꯅꯣ? ꯌꯥꯝ ꯂꯨꯅ ꯈꯨꯝꯃꯗꯤ ꯑꯩꯅ ꯑꯃꯨꯛ ꯁꯤꯕ ꯉꯥꯏꯕꯅꯤ ꯍꯥꯏꯔꯗꯤ ꯅꯪ ꯑꯃꯨꯛ ꯒ꯭ꯌꯥꯟ ꯃꯥꯡꯉꯦꯕ꯫ ꯑꯩ ꯀꯩꯗꯧꯕꯩ ꯍꯤꯡꯉꯤꯅꯣꯅ ꯍꯥꯏꯔꯗꯤ ꯌꯥꯝ ꯂꯨꯅ ꯍꯪꯉꯦꯕ꯫ ꯑꯩꯅ ꯑꯃꯨꯛ ꯌꯥꯝ ꯂꯨꯅ ꯈꯨꯝꯖꯤꯜꯂꯗꯤ ꯁꯤꯕ ꯉꯥꯏꯕꯅꯤ ꯍꯥꯏꯔꯗꯤ ꯅꯪ ꯑꯃꯨꯛ ꯃꯊꯥ ꯁꯥꯔꯅꯦꯕ, ꯅꯠꯇ꯭ꯔꯥ? ꯑꯗꯨꯅ ꯂꯥꯏꯅ ꯈꯨꯝꯕꯁꯨ ꯌꯥꯏ, ꯂꯨꯅ ꯈꯨꯝꯕꯁꯨ ꯌꯥꯏ꯫ ꯋꯥꯍꯪ ꯍꯪꯕꯗ ꯂꯨꯅ ꯈꯨꯝꯕꯁꯨ ꯌꯥꯏ, ꯂꯥꯏꯅ ꯈꯨꯝꯕꯁꯨ ꯌꯥꯏ, ꯃꯤꯗꯥ ꯃꯤꯗꯥꯗꯨꯒꯤ ꯌꯦꯡꯉꯒ ꯇꯧꯒꯗꯕ꯫ ꯑꯗꯨꯅ ꯏꯟꯇꯔꯚ꯭ꯌꯨ ꯇꯧꯀꯥꯟꯗ ꯑꯩꯈꯣꯏꯗ ꯌꯨꯅꯤꯚꯔꯁꯤꯇꯤꯒꯤ ꯄ꯭ꯔꯣꯐꯦꯁꯔꯁꯤꯡꯅꯒ ꯋꯥ ꯍꯪꯕꯁꯦ, ꯃꯣꯏꯅ ꯑꯣꯏꯅ ꯁꯨꯝ ꯍꯪꯍꯟꯕ꯫ ꯑꯩꯉꯣꯟꯗ ꯍꯪꯉꯦꯕ, "ꯅꯪꯗꯤ ꯄꯣꯂꯤꯇꯤꯀꯦꯜ ꯏꯀꯣꯅꯣꯃꯤ ꯇꯥꯛꯄꯅꯤꯅ, ꯑꯩꯗꯤ ꯄꯣꯂꯤꯇꯤꯛꯁꯁꯨ ꯀꯩꯅꯣ, ꯏꯀꯣꯅꯣꯃꯤꯁꯨ ꯀꯩꯅꯣ ꯈꯪꯅꯤꯡꯉꯤ꯫ ꯄꯣꯂꯤꯇꯤꯛꯁ ꯍꯥꯏꯁꯤꯕꯨ ꯀꯩꯅꯣ ꯅꯪꯒꯤ ꯃꯣꯠꯇ?" ꯍꯦꯛꯇ ꯍꯪꯉꯛꯄ꯫ ꯑꯩꯅ ꯄꯣꯂꯤꯇꯤꯛꯁ ꯍꯥꯏꯁꯦ ꯄꯣꯂꯤꯇꯤꯛꯁ ꯍꯥꯏꯕꯗꯨꯒꯤ ꯑꯦꯟꯇꯥꯒꯣꯅꯤꯁꯇꯤꯛ ꯀꯣꯟꯁꯦꯞꯅꯤ ꯍꯥꯏꯕ꯫ ꯑꯗ ꯃꯥꯅ ꯄꯣꯂꯤꯇꯤꯛꯁꯁꯦ ꯈꯪꯗ꯭ꯔꯕꯅꯤꯅ, "ꯑꯦ, ꯄꯣꯂꯤꯇꯤꯛꯁ ꯍꯥꯏꯁꯦ ꯀꯩꯅꯣ?" ꯑꯃꯨꯛ ꯍꯪꯉꯛꯑꯦꯅ꯫ ꯑꯩꯅ ꯁꯨꯝ ꯍꯪꯍꯜꯂꯤꯅꯤꯀꯣ꯫ ꯑꯗꯒꯤ ꯄꯣꯂꯤꯇꯤꯛꯁ ꯍꯥꯏꯁꯦ ꯇ꯭ꯔꯤꯛꯅꯦ, ꯗꯦꯚꯤꯜꯁ ꯑꯦꯗꯚꯣꯀꯦꯠ ꯇꯧꯔ ꯃꯥ ꯗꯦꯚꯤꯜꯁ ꯑꯦꯗꯚꯣꯀꯦꯠ ꯈꯪꯗ꯭ꯔꯦꯅ꯫ ꯗꯦꯚꯤꯜꯁ ꯑꯦꯗꯚꯣꯀꯦꯠ ꯀꯅꯥꯅꯣ ꯑꯃꯨꯛ ꯍꯪꯉꯛꯑꯦꯅ꯫ ꯀꯣꯏꯁꯟ ꯇꯔꯦꯠꯃꯨꯛꯁꯦ ꯑꯩꯅ ꯁꯨꯝ ꯍꯪꯍꯟꯕ꯫ ꯑꯗꯨ ꯃꯥꯁꯦ ꯅꯣꯛꯂꯛꯄꯗꯨꯅꯦꯕ꯫ ꯈꯪꯉꯦꯕ ꯃꯥꯁꯦ ꯑꯩꯅ ꯄꯨꯔ ꯆꯠꯂꯦꯁꯦ꯫ ꯑꯗꯨꯃꯥꯏꯅ ꯋꯥꯍꯪ ꯍꯪꯕ ꯃꯇꯝꯗ ꯌꯥꯝ ꯂꯩꯈ꯭ꯔꯦ, ꯃꯑꯣꯡ ꯃꯑꯣꯡ ꯃꯑꯣꯡꯀꯣ꯫ ꯑꯗꯨꯗꯤ ꯍꯌꯦꯡ ꯀ꯭ꯂꯥꯁ ꯌꯥꯝꯕ ꯇꯥꯛꯀꯦ꯫ ꯑꯗꯨꯅ ꯍꯧꯖꯤꯛꯀꯤꯗꯣ ꯌꯥꯝ ꯐꯖꯕ ꯋꯥꯍꯪꯅꯦ꯫ ꯀꯔꯤꯒꯤ ꯄꯨꯟꯁꯤꯁꯤ ꯍꯤꯡꯉꯤꯅꯣ? ꯌꯥꯝ ꯇꯦꯟꯅ ꯁꯨꯡꯁꯣꯏ ꯁꯣꯏꯗꯅ ꯁꯤꯕꯗꯤ ꯁꯣꯏ ꯊꯣꯛꯑꯗꯕꯅꯤ, ꯑꯗꯨ ꯉꯥꯏꯔꯤꯅꯤ ꯍꯥꯏꯕꯁꯨ ꯌꯥꯏꯀꯣ꯫ ꯁꯤꯅ ꯍꯌꯦꯡ ꯄꯥꯈꯪꯒ ꯌꯥꯝ ꯐꯥꯔꯀꯥꯟꯗ ꯂꯩꯁꯥꯕꯤꯗꯒ ꯈꯨꯝꯕ ꯌꯥꯏ꯫ ꯍꯧꯖꯤꯛ ꯍꯧꯖꯤꯛꯀꯤ ꯑꯣꯏꯅꯗꯤ ꯀꯔꯤꯒꯤ ꯍꯤꯡꯉꯤꯅꯣ ꯍꯥꯏꯔꯗꯤꯀꯣ, ꯑꯩꯈꯣꯏ ꯃꯤꯑꯣꯏꯕꯗꯤ ꯑꯅꯤꯈꯛꯇꯅꯤ꯫ ꯑꯩꯈꯣꯏ ꯃꯤꯑꯣꯏꯕꯗ ꯄꯣꯛꯂꯛꯄꯁꯤꯒꯤ ꯃꯥꯒꯤ ꯃꯔꯨꯑꯣꯏꯕ ꯊꯕꯛ ꯑꯅꯤꯈꯛ꯫ ꯑꯃꯅ ꯅꯪꯒꯤ ꯅꯊꯧꯗꯣ, ꯅꯪꯒꯤ ꯅꯊꯧ ꯍꯥꯏꯕꯗꯣ, ꯗ꯭ꯌꯨꯇꯤ ꯍꯥꯏꯕꯁꯦ, ꯃꯁꯤꯃꯛ ꯉꯝꯃꯤꯉꯩ ꯇꯧꯔꯝꯃꯣ ꯍꯥꯏꯕ꯫ Do your duties, ꯑꯗꯨꯅꯤ ꯒꯤꯇꯥꯒ ꯍꯥꯏꯁꯦ꯫ ꯒꯤꯇꯥꯗ ꯑꯥꯔꯖꯨꯟꯅ ꯂꯥꯟ ꯇꯧꯒꯗꯕ ꯃꯥꯅ ꯇꯦꯟꯗꯨ ꯊꯥꯗꯣꯛꯑꯒ ꯀꯞꯇꯨꯅ ꯂꯩꯕꯗꯨꯗ ꯀ꯭ꯔꯤꯁꯅꯅ ꯁꯥꯎꯔꯒ ꯍꯥꯏꯗꯣ, "ꯄꯥꯔꯊ, ꯅꯪꯗꯤ ꯈꯦꯇ꯭ꯔꯤꯅꯤ, ꯈꯦꯇ꯭ꯔꯤ ꯃꯆꯥꯗ ꯌꯦꯛꯅꯕ ꯃꯥꯡꯍꯟꯒꯗꯕꯅꯤ, ꯂꯥꯟ ꯇꯧꯗꯧ ꯅꯠꯇ꯭ꯔꯥ? ꯇꯦꯟ ꯄꯥꯏꯈꯠꯂꯨ, ꯐꯥꯏꯠ ꯇꯧ, ꯀꯧꯔꯕꯒꯤ ꯃꯥꯌꯣꯛꯇꯒ" ꯍꯥꯏꯁꯦ꯫ Do your duties, you belongs to Kshatriya, you have to fight against the enemies, that is your bounden duty ꯍꯥꯏꯁꯦ꯫ ꯑꯗꯨꯅ ꯄꯨꯟꯁꯤꯁꯦ, ꯍꯤꯡꯉꯩꯁꯦ, ꯅꯝꯕꯔ 1 ꯂꯩꯖꯕ ꯏꯊꯧ ꯃꯌꯥꯝ ꯂꯣꯏ ꯇꯧꯅꯕ꯫ ꯑꯅꯤꯁꯨꯕꯗꯅꯦ, ꯅꯨꯡꯁꯤꯕ ꯍꯥꯏꯕ ꯄꯣꯠꯁꯤ ꯈꯪꯉꯒ ꯍꯜꯂꯛꯎ ꯍꯥꯏꯕꯅꯤꯀꯣ꯫ ꯑꯗꯨꯅ ꯑꯩꯗꯤ ꯅꯨꯡꯁꯤꯕ ꯌꯥꯝ ꯈꯪꯍꯟꯅꯤꯡꯉꯦ꯫ ꯅꯨꯡꯁꯤꯕ ꯈꯪꯗꯅ ꯍꯤꯡꯕ ꯃꯤ ꯃꯌꯥꯝ ꯌꯥꯎꯖꯥꯠꯅꯤ꯫ ꯑꯉꯥꯡ 5-6 ꯄꯣꯛꯑꯝꯃꯒ ꯑꯗꯨꯝ ꯁꯤꯈꯤꯕꯁꯨ ꯑꯗꯨꯝ ꯌꯥꯎꯖꯥꯠꯅꯤꯀꯣ꯫ ꯑꯗꯨꯅ ꯑꯅꯤꯁꯤ ꯈꯛꯇꯅꯤ ꯌꯥꯝ ꯑꯁꯤꯡꯕ ꯃꯤꯅ ꯈꯨꯝꯃꯤꯁꯦꯀꯣ꯫ ꯑꯍꯥꯟꯕꯗ ꯉꯝꯃꯤꯉꯩ ꯗ꯭ꯌꯨꯇꯤ ꯃꯌꯥꯝꯗꯣ ꯇꯧꯅꯕ ꯄꯣꯛꯂꯛꯄꯅꯤ꯫ ꯑꯅꯤꯁꯨꯕꯗ ꯅꯨꯡꯁꯤꯕ ꯃꯁꯛ ꯈꯪꯉꯨ ꯍꯥꯏꯕꯀꯣ꯫ Thank you. ꯁꯥꯔ, ꯑꯩꯈꯣꯏꯅ ꯂꯥꯏꯔꯤꯛ ꯇꯝꯂꯤꯕꯁꯦ ꯃꯇꯤꯛ ꯆꯥꯅꯕ ꯇꯝꯃꯤꯕ꯭ꯔꯥ ꯅꯠꯇ꯭ꯔꯒꯅ ꯒ꯭ꯌꯥꯟ ꯂꯧꯁꯤꯡ ꯂꯩꯅꯕ ꯇꯝꯃꯤꯕ꯭ꯔꯥ? ꯂꯥꯏꯔꯤꯛ ꯇꯝꯃꯤꯁꯤ ꯀꯔꯤꯒꯤꯅꯣ ꯁꯤ ꯍꯥꯟꯅ ꯈꯪꯕꯁꯨ ꯆꯨꯝꯃꯤꯀꯣ꯫ ꯂꯥꯏꯔꯤꯛ ꯇꯝꯕꯁꯤ ꯃꯇꯤꯛ ꯆꯥꯕꯗꯤ ꯑꯗꯨꯝ ꯀꯣꯟꯅꯔ ꯂꯥꯛꯇꯧꯅꯤ꯫ ꯑꯁꯦꯡꯕꯗꯤ ꯀꯩꯗꯧꯕꯒꯤ ꯑꯩ ꯂꯥꯏꯔꯤꯛ ꯇꯝꯃꯤꯅꯣ ꯍꯥꯏꯔꯗꯤ ꯑꯩ ꯒ꯭ꯌꯥꯟ ꯇꯥꯟꯁꯤꯟꯕ, ꯅꯣꯂꯦꯖ ꯇꯥꯟꯕ ꯍꯥꯏꯇꯥꯔꯦ꯫ ꯀꯩ ꯅꯣꯂꯦꯖꯁꯤ ꯑꯦꯀ꯭ꯋꯦꯔ ꯇꯧꯔ ꯇꯧꯔꯒ ꯃꯤꯁꯦ ꯀꯝꯄꯤꯇꯦꯟ ꯑꯣꯏꯔꯛꯇꯣꯏꯅꯤ, ꯃꯇꯤꯛ ꯆꯥꯗꯣꯏꯅꯦꯕꯀꯣ꯫ ꯅꯣꯂꯦꯖꯁꯤ ꯇꯥꯟꯗ꯭ꯔꯗꯤ ꯃꯇꯤꯛ ꯑꯗꯨꯝ ꯆꯥꯔꯣꯏ꯫ ꯃꯇꯤꯛ ꯆꯥꯕꯒ ꯑꯩꯈꯣꯏꯒꯤ ꯅꯣꯂꯦꯖ ꯇꯥꯟꯕꯒ ꯃꯔꯤ ꯌꯥꯝ ꯂꯩꯅꯩ꯫ ꯑꯗꯨꯅ ꯅꯣꯂꯦꯖꯁꯤꯒꯤ ꯃꯃꯥꯡꯗ ꯑꯃꯨꯛ ꯏꯟꯐꯣꯔꯃꯦꯁꯟ ꯑꯣꯏꯒꯗꯕ ꯄꯥꯎꯁꯦ꯫ ꯑꯗꯨꯅ ꯁꯥꯇ꯭ꯔꯒꯤ ꯑꯍꯥꯟꯕ ꯃꯊꯧꯁꯤ ꯀꯩꯅꯣ ꯍꯥꯏꯔꯗꯤ, to collect the correct information ꯍꯥꯏꯀꯣ꯫ ꯑꯆꯨꯝꯕ ꯄꯥꯎ ꯂꯧꯕꯁꯦ, ꯃꯁꯤ ꯀꯣꯛꯇ ꯐꯖꯅ ꯒ꯭ꯌꯥꯟ ꯑꯣꯏꯅ ꯂꯩꯈꯤ ꯀꯥꯟꯗ ꯄꯔꯁꯦꯞꯁꯟ ꯀꯧꯏ꯫ ꯁꯤꯒꯤ ꯄꯔꯁꯦꯞꯁꯟꯁꯤꯅꯤ ꯅꯣꯂꯦꯖ ꯍꯥꯏꯁꯦꯀꯣ꯫ ꯃꯗꯨ ꯃꯌꯥꯝꯗꯨ ꯌꯥꯝꯃꯀꯥꯟꯗꯅꯦ ꯑꯩꯈꯣꯏꯅ ꯃꯇꯤꯛ ꯆꯥꯔꯤꯁꯦ꯫ ꯑꯗꯨꯅꯤ ꯈꯥꯏꯗꯣꯛ ꯈꯥꯏꯗꯣꯛꯑꯒ ꯊꯕꯛ ꯇꯧꯕꯗ ꯁꯤꯖꯤꯟꯅꯔꯤꯕ, ꯋꯥ ꯉꯥꯡꯉꯤꯕ, ꯏꯔꯤꯕ ꯃꯌꯥꯝꯁꯦꯀꯣ꯫ ꯑꯗꯨꯅ ꯂꯥꯏꯔꯤꯛ ꯇꯝꯃꯤꯁꯦ ꯀꯔꯤꯝꯐꯥꯎꯀꯤ ꯅꯠꯇꯦ, ꯇꯨ ꯑꯦꯀ꯭ꯋꯦꯔ ꯅꯣꯂꯦꯖ, ꯅꯣꯂꯦꯖ ꯂꯧꯅꯕ꯫ ꯅꯣꯂꯦꯖꯇꯨꯗ ꯀꯃꯥꯏꯅ ꯇꯧꯔ ꯐꯪꯅꯤ? ꯏꯟꯐꯣꯔꯃꯦꯁꯟ ꯖꯥꯠ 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 ꯈꯣꯝꯕ꯫ ꯏꯟꯐꯣꯔꯃꯦꯁꯟꯁꯦ ꯑꯅꯧ ꯑꯅꯧꯕ ꯑꯅꯧꯕ ꯈꯣꯝꯃꯤꯉꯩ ꯅꯣꯂꯦꯖꯁꯦ ꯁꯨꯝ ꯁꯨꯝ ꯍꯦꯟꯒꯠꯂꯛꯀꯗꯕꯀꯣ꯫ ꯑꯗꯨꯒꯤꯗꯨꯅ ꯌꯥꯝꯃꯛꯑꯀꯥꯟꯗ ꯃꯇꯤꯛ ꯆꯥꯒꯗꯕ꯫ ꯑꯗꯨꯅ ꯑꯍꯥꯟꯕ ꯊꯕꯛꯁꯦ ꯃꯇꯤꯛ ꯆꯥꯕꯒ ꯅꯠꯇꯦ, ꯑꯆꯨꯝꯕ ꯄꯥꯎ ꯈꯣꯝꯕꯀꯣ꯫ ꯁꯦ ꯈꯨꯗꯝ ꯑꯃ ꯄꯤꯒꯦꯕ꯫ ꯑꯉꯥꯡꯗꯨꯅ "ꯃꯃꯥ, ꯅꯨꯡꯁꯤꯠ ꯁꯤꯠꯂꯤꯁꯤ ꯀꯔꯤꯒꯤꯅꯣ?" ꯍꯪꯉꯦꯕ, ꯅꯨꯡꯗꯥꯡ ꯄꯣꯔꯒ ꯁꯨꯝ ꯊꯦꯝꯕꯗ꯫ ꯃꯃꯥꯗꯨꯅ, "ꯅꯨꯡꯁꯤꯠꯁꯦ ꯁꯤ ꯁꯤꯠꯂꯤꯁꯤꯅ ꯎꯅꯥ ꯂꯦꯡꯉꯤꯁꯤ ꯀꯩꯅꯣ? ꯎ ꯂꯦꯡꯉꯤꯁꯦ, ꯅꯨꯡꯁꯤꯠ ꯑꯅ ꯑꯃ ꯁꯤꯠꯂꯤꯁꯦ, ꯁꯤꯅ ꯎꯗꯨꯗ ꯊꯦꯡꯉꯦꯗꯅ, ꯑꯗꯨ ꯍꯥꯏꯅꯤ ꯈꯣꯠꯂꯤꯅꯤ" ꯍꯥꯏꯔꯗꯤ ꯆꯨꯝꯃꯤꯗꯅ ꯁꯤ ꯄꯥꯎꯁꯦ꯫ ꯑꯗꯣ ꯑꯆꯨꯝꯕ ꯄꯥꯎꯅꯤꯅ ꯀꯥꯟꯅꯩꯌꯦꯕ꯫ "ꯍꯩ, ꯇꯨꯃꯤꯟ ꯂꯩꯌꯨ, ꯐꯨꯠꯅꯅꯤ" ꯍꯥꯏꯔꯗꯤ ꯑꯗꯨꯒꯤ ꯄꯥꯎꯗꯨ ꯂꯥꯜꯂꯤꯗꯅꯀꯣ꯫ ꯑꯗꯣ ꯑꯉꯥꯡꯗꯨꯅ ꯂꯥꯟꯅ ꯂꯥꯟꯅ ꯃꯥꯏ ꯃꯀꯣꯛꯇ ꯌꯥꯎꯈꯤꯕꯁꯦ, ꯁꯤꯅ ꯍꯌꯦꯡ ꯑꯗꯨ ꯃꯥ ꯚꯨꯠꯅꯅꯦ ꯁꯨꯝ ꯈꯟꯗꯅꯀꯣ, ꯀꯣꯟꯅꯨꯡꯗꯗꯤ ꯂꯥꯜꯂꯝꯕꯗꯒꯤ ꯃꯥ ꯏꯀꯥꯏꯗꯅ ꯋꯥ ꯁꯨꯡꯉꯥꯡ ꯉꯥꯡꯉꯣꯏꯕꯀꯣ꯫ ꯑꯗꯨꯅ ꯒ꯭ꯌꯥꯟ ꯇꯥꯔꯦꯀꯣ? ꯏꯟꯐꯣꯔꯃꯦꯁꯟ ꯀꯂꯦꯛ ꯇꯧꯕ ꯀꯔꯤꯒꯤꯅꯣꯗ, ꯑꯗꯣ ꯑꯆꯨꯝꯕ ꯑꯣꯏꯒꯗꯕ, ꯑꯆꯨꯝꯕ ꯑꯣꯏꯔꯗꯤ ꯅꯣꯂꯦꯖ ꯑꯣꯟꯗꯣꯏꯕ, ꯄꯔꯁꯦꯞꯁꯟ ꯑꯣꯏꯔꯒꯀꯣ, ꯅꯣꯂꯦꯖꯗꯣ ꯌꯥꯝꯃꯒꯗꯤ ꯃꯇꯤꯛ ꯆꯥꯗꯣꯏꯅꯤ ꯀꯣ꯫ Thank you. ꯁꯥꯔꯗꯒꯤ ꯑꯩꯁꯨ ꯀ꯭ꯋꯦꯁꯆꯟ ꯑꯃꯇꯪ ꯍꯪꯖꯍꯧꯒꯦ ꯉꯁꯤꯒꯤ ꯇꯥꯟꯖꯥꯁꯦ ꯂꯧꯖꯔꯒ꯫ ꯑꯣꯖꯥꯁꯨ ꯌꯥꯎꯖꯒꯦ꯫ ꯉꯁꯥꯏꯒꯤ ꯁꯥꯔꯅ ꯂꯝꯇꯥꯏ ꯊꯥꯡꯖ ꯀꯩꯅꯣ ꯑꯃ ꯄꯟꯈꯤꯕꯗꯣ, ꯂꯝꯇꯥꯏ ꯊꯥꯡꯖ ꯊꯥꯗꯣꯛꯄ ꯍꯧꯖꯤꯛ ꯍꯧꯖꯤꯛꯁꯦ ꯑꯗꯨꯝꯗꯤ ꯇꯧꯔꯤꯕꯀꯣ꯫ ꯑꯗꯣ ꯑꯍꯜ ꯂꯃꯟ ꯌꯥꯝꯅ, ꯌꯥꯝ ꯂꯣꯏꯅꯃꯛꯄꯨꯗꯤ ꯏꯟꯚꯣꯜꯚ ꯇꯧꯗꯦ꯫ ꯊꯥꯏꯅ ꯑꯩꯈꯣꯏ ꯏꯕꯣꯛꯍꯣꯏ ꯇꯧꯔꯛꯄꯗꯣ ꯎꯈꯤꯕꯗꯣ ꯑꯗꯨꯃꯥꯏꯅꯗꯤ ꯆꯥꯡꯗꯤ ꯌꯥꯝ ꯍꯜꯂꯦ꯫ ꯑꯗꯣ ꯁ꯭ꯋꯥꯏ ꯑꯦꯔꯤꯌꯥꯗ ꯂꯝꯇꯥꯏ ꯊꯥꯡꯖ ꯊꯥꯗꯣꯛꯄꯒ ꯅꯝꯕꯣꯜꯂꯣꯝ ꯁꯥꯏꯠꯇ ꯑꯃꯨꯛ ꯊꯥꯗꯣꯛꯄꯒꯁꯨ ꯑꯃꯨꯛꯁꯨ ꯈꯦꯠꯅꯩꯌꯦꯕ, ꯁꯨꯝ ꯌꯦꯡꯕꯗ ꯆꯠꯄꯗ꯫ ꯑꯗꯣ ꯑꯩꯅ ꯈꯪꯖꯅꯤꯡꯉꯤꯁꯦ ꯂꯝꯇꯥꯏ ꯊꯥꯡꯖ ꯊꯥꯗꯣꯛꯄꯒꯤ ꯃꯇꯥꯡꯗꯀꯣ, ꯑꯩꯒꯤ ꯍꯁꯕꯦꯟꯒ ꯑꯩꯒ ꯍꯧꯖꯤꯛ ꯑꯗꯨꯝ ꯑꯗꯨꯃꯥꯏꯅ ꯊꯦꯡꯅꯕꯁꯤꯗꯩꯗ ꯑꯗꯨꯝ ꯃꯔꯩ ꯌꯦꯠꯅꯕ ꯈꯔ ꯑꯗꯨꯝ ꯌꯥꯎꯋꯦꯕ꯫ ꯍꯥꯏꯗꯤ ꯍꯧꯖꯤꯛ ꯍꯧꯖꯤꯛ ꯂꯝꯇꯥꯏ ꯊꯥꯡꯖ ꯊꯥꯗꯣꯔꯤꯁꯦ ꯑꯩꯅ ꯃꯔꯩ ꯌꯦꯠꯅꯕꯗꯨꯒꯤ ꯀꯩꯅꯣꯒꯤ ꯁꯣꯂꯨꯁꯟꯒꯤꯗꯃꯛꯇ ꯍꯪꯖꯕꯗꯤ ꯅꯠꯇꯕ꯫ ꯑꯩꯅ ꯈꯪꯖꯅꯤꯡꯉꯤꯁꯦ ꯍꯧꯖꯤꯛ ꯍꯧꯖꯤꯛꯁꯦ ꯑꯗꯨꯒꯤ ꯇ꯭ꯔꯦꯗꯤꯁꯟꯗꯣ we are just following, ꯑꯩꯈꯣꯏꯅ ꯐꯣꯂꯣ ꯇꯧꯕꯤꯔꯤꯔꯥ, ꯑꯗꯨ ꯍꯥꯏꯗꯤ ꯆꯠꯅꯕꯤ ꯑꯃꯅꯤ ꯍꯥꯏꯕꯒꯤ ꯑꯗꯨ ꯃꯨꯠꯈ꯭ꯔꯅꯤꯅ ꯑꯩꯈꯣꯏꯁꯤꯅ ꯐꯣꯂꯣ ꯇꯧꯔꯤꯔꯥ, ꯅꯠꯇ꯭ꯔꯒ ꯇꯁꯦꯡꯅ ꯂꯥꯏ ꯐꯠꯇꯕ ꯇꯥꯟꯕꯒꯤ ꯇꯧꯔꯤꯔꯥ ꯍꯥꯏꯁꯦ, ꯁꯤꯁꯦ ꯑꯝꯇꯪ ꯈꯪꯖꯅꯤꯡꯉꯦ꯫ Thank you. ꯊꯥꯏꯅꯒꯤ ꯑꯍꯜꯁꯤꯡꯁꯤꯅ ꯁꯨꯃꯥꯏꯅ ꯇꯧꯔꯝꯃꯤꯁꯤꯡꯁꯦ ꯂꯥꯏꯒ ꯃꯔꯤ ꯑꯝꯇ ꯂꯩꯅꯕ ꯄꯣꯠꯇꯦꯗ꯫ ꯃꯣꯏ ꯂꯥꯏꯅꯤ ꯂꯥꯏꯅꯤ ꯍꯥꯏꯖꯤꯟꯕꯅꯦꯕꯀꯣ꯫ ꯑꯗꯨꯒ ꯑꯍꯟꯁꯤꯡꯗꯤ ꯌꯥꯝ ꯁꯤꯡꯖꯥꯠꯅꯤ꯫ ꯑꯩꯅ ꯑꯍꯟꯁꯤꯡꯁꯦ ꯀꯌꯥꯝ ꯁꯤꯡꯒꯦꯗ, ꯃꯣꯏꯒꯤ ꯇ꯭ꯔꯦꯗꯤꯁꯟ, ꯃꯣꯏ ꯀꯜꯆꯔꯁꯦ ꯑꯩꯈꯣꯏꯅ ꯐꯣꯂꯣ ꯇꯧꯕ ꯉꯝꯃꯗꯤ ꯌꯥꯝ ꯊꯤ ꯆꯥꯎꯈꯠꯀꯗꯕꯅꯤ꯫ ꯑꯩꯈꯣꯏꯅ ꯐꯣꯂꯣ ꯇꯧꯕ ꯉꯝꯗꯕꯁꯦ ꯂꯥꯏꯕꯛ ꯌꯥꯝ ꯊꯤꯕ꯫ ꯁꯦ, ꯂꯝꯇꯥꯒꯤ ꯊꯥꯡꯖꯗ ꯑꯩꯈꯣꯏꯁꯦ ꯃꯤ ꯈꯨꯗꯤꯡꯒꯤ ꯉꯥꯃꯨ ꯑꯃꯨꯛ ꯎꯁꯤꯟ ꯇꯧꯁꯤꯅ ꯍꯥꯏꯀꯣ꯫ ꯑꯗ ꯃꯇꯝꯗꯨꯗ ꯉꯥꯃꯨ ꯑꯃꯨꯛ ꯎꯁꯤꯟ ꯇꯧꯁꯦꯅ ꯁꯨꯝ ꯇꯧꯕꯁꯦ, ꯃꯅꯤꯄꯨꯔꯗ ꯂꯩꯕ ꯃꯤ ꯂꯣꯏꯅꯃꯛꯁꯤꯅ ꯉꯥꯃꯨ ꯑꯃꯨꯛ ꯎꯁꯤꯟ ꯇꯧꯕꯁꯤꯗ, ꯃꯇꯝꯗ ꯃꯤ ꯂꯥꯈ 5 ꯂꯩꯔꯝꯕꯁꯤꯅ ꯉꯥꯃꯨ ꯂꯥꯈ 5 ꯏꯁꯤꯡ ꯊꯥꯗꯔꯛꯄꯁꯤꯗꯀꯣ, ꯆꯍꯤ ꯑꯃꯗ ꯉꯥꯃꯨꯁꯤ ꯑꯣꯀꯥ ꯃꯆꯥ ꯄꯣꯛꯑꯦꯕ꯫ ꯉꯥ ꯉꯥꯛꯇꯅꯦ ꯑꯗꯨꯅ ꯑꯩꯈꯣꯏ ꯆꯥꯔꯤꯁꯦ꯫ ꯉꯥꯃꯨꯁꯤ ꯐꯨꯝꯂꯧ ꯑꯅꯤ ꯀꯥꯞꯄꯝꯕꯗ ꯑꯣꯅꯤꯡꯉꯦ, ꯀꯞꯄꯤꯅꯦ꯫ ꯑꯗꯩ ꯉꯁꯤꯅ ꯑꯃꯨꯛ ꯀꯔꯤ ꯈꯜꯂꯛꯀꯦꯗ, ꯑꯁ, ꯀꯔꯤ ꯊꯥꯏꯅ ꯀꯔꯤ ꯈꯪꯗꯅ ꯃꯣꯏꯅ ꯃꯤꯒꯤ ꯃꯍꯨꯠ ꯄꯨꯡꯉꯥ ꯁꯤꯟ ꯌꯥꯕ꯭ꯔꯣ? ꯇꯣꯛꯄꯗꯤ ꯉꯁꯤ ꯉꯥꯃꯨ ꯊꯤ ꯈꯪꯗ꯭ꯔꯦ꯫ ꯁꯤ ꯁꯥꯏꯟꯇꯤꯐꯤꯛ ꯔꯤꯖꯟꯁꯦ ꯌꯦꯡꯉꯣ꯫ It's so nice, ꯌꯦꯡꯉꯣ꯫ This is wonderful ꯀꯣ꯫ ꯑꯩ ꯁꯨꯝ ꯌꯦꯡꯉꯤ꯫ ꯑꯗꯒꯤ ꯀꯌꯥꯃꯨꯛ ꯃꯀꯣꯛꯁꯤ ꯂꯩꯒꯦꯗ, ꯑꯩꯈꯣꯏꯅ ꯉꯁꯤ ꯎ ꯊꯥꯁꯤ ꯊꯥꯁꯤ ꯍꯥꯏꯅ, ꯃꯣꯏꯅ ꯎ ꯌꯥꯟꯕ, ꯅꯤꯡꯊꯧꯀꯥꯕꯗ ꯌꯥꯜꯂꯨ, ꯂꯩꯕꯥꯛꯄꯣꯛꯄ ꯌꯥꯗꯦ, ꯌꯨꯝꯁꯀꯩꯁ ꯌꯥꯜꯂꯨ, ꯁꯒꯣꯜꯁꯦꯟ ꯌꯥꯗꯦ ꯀꯥꯏꯅ, ꯂꯥꯔꯖ ꯁ꯭ꯀꯦꯜꯗ ꯅꯨꯡꯇꯤꯒꯤ ꯇꯣꯞ ꯇꯣꯞ ꯀꯛꯊꯠꯄ ꯌꯥꯕꯗꯨ ꯅꯣꯡꯃ ꯅꯣꯡꯃꯒ ꯔꯤꯖꯥꯕꯀ ꯇꯧꯔꯝꯕꯁꯦ꯫ This is wonderful. ꯑꯗꯩ ꯑꯩꯈꯣꯏꯅ ꯉꯁꯤ ꯔꯦꯟ ꯋꯥꯇꯔ ꯍꯥꯔꯚꯦꯁꯇꯤꯡ ꯀꯥꯏꯅ ꯀꯟꯅ ꯇꯧꯔꯤ, ꯃꯣꯏꯅ ꯄꯨꯈ꯭ꯔꯤ ꯍꯣꯝꯕ ꯀꯥꯏꯅ ꯄꯨꯈ꯭ꯔꯤꯁꯦ ꯐꯖꯅ ꯇꯧꯔꯒ ꯂꯥꯏ ꯇꯤꯟꯒ ꯈꯨꯔꯨꯝꯗꯅ ꯏꯁꯤꯡꯒ ꯊꯝꯗꯅ ꯇꯧꯔꯝꯕ꯫ ꯑꯣ, ꯑꯣꯟꯊꯣꯛꯄ ꯑꯃꯅꯤꯀꯣ꯫ ꯑꯗꯨꯅ ꯑꯩꯗꯤ ꯂꯝꯇꯥ ꯊꯥꯡꯖꯒꯤꯁꯤꯁꯨ ꯑꯩꯅ ꯈꯟꯕꯗ ꯑꯩꯈꯣꯏ ꯈꯪꯒꯗꯣꯏꯅꯦꯕ꯫ ꯂꯝꯇꯥ ꯊꯥꯡꯖꯗ ꯁꯤꯡꯖꯨ ꯑꯃ ꯁꯨꯔꯤꯁꯦ, ꯁꯤꯗ ꯌꯥꯎꯔꯤꯕ ꯅꯥꯄꯤ ꯁꯤꯡꯕꯤꯁꯦ ꯃꯆꯜ ꯀꯩ ꯀꯩꯅꯣꯅ ꯅꯣꯡꯇ ꯍꯪꯉꯕ ꯃꯥꯏꯕꯤꯗ? ꯑꯩ ꯇꯥꯛꯊꯣꯛꯑꯔꯣꯏ, ꯍꯪꯉꯨ ꯑꯝꯇ꯫ ꯁꯤꯒꯤꯁꯦ ꯀꯩꯗꯧꯕꯒꯤ ꯃꯤꯔꯣꯟꯕꯤ ꯅꯨꯄꯤꯗꯨ ꯍꯩꯕꯤ ꯃꯅꯥꯒ ꯈꯥꯖꯤꯡꯒ ꯁꯤꯡꯖꯨ ꯆꯥꯗ꯭ꯔꯗꯤ ꯑꯉꯥꯡ ꯄꯣꯛꯄ ꯅꯨꯡꯉꯥꯏꯇꯦꯅ ꯃꯄꯥꯝꯗ ꯆꯥꯛ ꯀꯧꯔꯒ ꯄꯤꯖꯩꯗꯅ, ꯄꯤꯖꯗ꯭ꯔꯥ? ꯍꯩꯕꯤ ꯃꯅꯥꯒ ꯈꯥꯖꯤꯡꯒ ꯁꯤꯡꯖꯨ ꯆꯥꯗꯅ ꯃꯤꯔꯣꯟꯕꯤ ꯑꯝꯇ ꯑꯉꯥꯡ ꯎꯅꯗꯦꯗꯅꯀꯣ꯫ ꯑꯗꯨꯁꯨ ꯀꯔꯤꯒꯤꯅꯣ? ꯍꯩꯕꯤ ꯃꯅꯥꯁꯤ ꯀꯔꯤꯅꯣ? ꯍꯧꯖꯤꯛꯀꯤꯗꯣ ꯍꯩꯕꯤ ꯃꯅꯥ ꯌꯥꯝ ꯌꯥꯎꯕꯅꯦ ꯊꯥꯗꯣꯛꯄꯗꯣ꯫ ꯍꯩꯕꯤ ꯃꯅꯥꯁꯤ ꯃꯅꯨꯡꯗ ꯀꯔꯤ ꯌꯥꯎꯔꯤꯅꯣ ꯑꯝꯇ ꯊꯤꯌꯣꯕ꯫ ꯑꯁ, ꯈꯨꯅꯨꯡꯉꯥꯏ ꯑꯃ ꯇꯧꯔꯗꯧꯅꯦ ꯍꯩꯕꯤ ꯃꯅꯥꯁꯦ ꯀꯩꯗꯧꯔꯝꯒꯦꯁꯦ꯫ ꯑꯗꯨꯅ ꯑꯩꯗꯤ ꯑꯩꯈꯣꯏ ꯏꯃꯨꯡꯗ ꯍꯩꯕꯤ ꯑꯅꯤ ꯍꯧꯋꯦ ꯑꯩꯈꯣꯏ ꯌꯨꯝꯗ꯫ ꯑꯩ ꯅꯨꯡꯇꯤꯒꯤ ꯆꯥꯛ ꯇꯣꯛꯄꯗꯀꯣ, ꯆꯥꯛ ꯆꯥꯕꯗꯅꯦ, ꯍꯩꯕꯤ ꯃꯅꯥ ꯇꯔꯦꯠ ꯅꯤꯄꯥꯜ, ꯇꯔꯦꯠ ꯅꯤꯄꯥꯜ ꯅꯨꯡꯇꯤꯒꯤ ꯀꯣꯠꯂ ꯆꯥꯏ꯫ ꯑꯗꯨꯅ ꯄꯥꯈꯪ ꯃꯥꯜꯂꯤꯁꯦ ꯍꯧꯖꯤꯛ꯫ ꯆꯍꯤ 67ꯁꯨ ꯑꯩꯈꯣꯏ ꯏꯃꯥꯟꯅꯕꯁꯤꯡꯗꯤ ꯑꯩ ꯂꯝꯕꯤꯗ ꯊꯦꯡꯅꯕꯗ ꯀꯧꯗꯧ ꯇꯟꯕꯖꯥꯠꯅꯤ꯫ ꯚꯥꯏ ꯀꯥꯏꯅ ꯀꯧꯔꯛꯄꯁꯦ, ꯃꯌꯥ ꯇꯦꯛꯄ ꯌꯥꯎ, ꯑꯗꯨ ꯐꯔꯛ ꯌꯥꯝ ꯇꯥꯏꯌꯦꯕꯀꯣ꯫ ꯑꯩꯈꯣꯏꯗꯤ ꯖꯤꯟꯒ ꯁꯦꯠꯀꯥꯏꯗꯅ ꯍꯧꯖꯤꯛ ꯀꯣꯗ꯭ꯔꯣꯏꯒ ꯁꯦꯠ ꯂꯩꯔꯤꯁꯤꯅꯦꯕ꯫ ꯑꯗꯨꯅ ꯃꯅꯨꯡꯗ ꯂꯣꯏ ꯄꯣꯠ ꯑꯃꯃꯝ ꯌꯥꯎꯖꯕꯅꯤ꯫ ꯁꯤꯒꯤ ꯇ꯭ꯔꯦꯗꯤꯁꯟꯁꯦ ꯑꯩꯗꯤ ꯈꯔ ꯉꯥꯛꯄꯤꯕ ꯑꯗꯨꯝ ꯐꯩꯌꯦꯅ ꯈꯜꯂꯦ꯫ ꯑꯍꯟꯁꯤꯡꯁꯦ ꯑꯩꯈꯣꯏꯅ ꯐꯠꯇꯦ ꯐꯠꯇꯦꯅ ꯁꯨꯝ ꯈꯟꯕꯤꯔꯨꯅꯨ꯫ ꯃꯥꯒꯤ ꯂꯣꯖꯤꯀꯦꯜꯂꯤ ꯃꯅꯨꯡꯗ ꯌꯥꯝ ꯇꯥꯡꯕ ꯇꯥꯡꯕ ꯄꯣꯠ ꯌꯥꯎꯕꯅꯦ꯫ ꯑꯗꯨꯅꯅꯦ, ꯀꯌꯥꯃꯨꯛ ꯁꯥꯊꯤꯅ ꯆꯥꯎꯈꯠꯂꯝꯒꯦꯗ, ꯉꯁꯤ ꯄ꯭ꯔꯤꯊꯤꯕꯤꯒꯤ ꯀꯩꯊꯦꯜꯗ ꯈ꯭ꯋꯥꯏꯗꯒꯤ ꯇꯥꯡꯕ ꯚꯦꯖꯤꯇꯦꯕꯜ ꯗꯥꯏꯁꯦ, ꯃꯅꯥ ꯃꯁꯤꯡꯅ ꯁꯪꯕ ꯂꯪꯁꯦ, ꯃꯁꯤ ꯌꯣꯡꯆꯥꯛ ꯃꯀꯨꯁꯦ ꯁ꯭ꯋꯥꯏꯃꯨꯛꯅꯅꯦ, ꯇꯤ ꯁꯔꯠ ꯑꯃꯒ ꯁꯪꯃꯤꯟꯅꯕꯗ ꯀꯣꯐꯤ ꯃꯆꯨ ꯃꯥꯜꯂꯒ ꯊꯣꯛꯂꯛꯀꯅꯦꯕ ꯇꯤ ꯁꯔꯠꯁꯦ꯫ ꯄ꯭ꯔꯤꯊꯤꯕꯤ ꯀꯩꯊꯦꯜꯗ ꯌꯣꯟꯕꯗ ꯂꯨꯄꯥ 1000ꯅꯦꯕ꯫ ꯑꯗꯨꯅ ꯆꯤꯅꯥꯅ ꯌꯣꯡꯆꯥꯛ ꯃꯔꯨꯁꯦ, ꯌꯣꯡꯆꯥꯛ ꯃꯀꯨꯁꯦ, ꯉꯁꯤꯒꯤ ꯃꯀꯨꯁꯤꯒꯤ ꯀꯦꯖꯤ ꯑꯃꯗꯅ ꯂꯨꯄꯥ 5000ꯅꯦ ꯆꯤꯅꯥꯗ ꯂꯩꯔꯤꯁꯦ꯫ ꯊꯝꯕꯧꯁꯦ ꯀꯦꯖꯤꯗ 17,000꯫ ꯖꯄꯥꯟꯗꯗꯤ ꯈꯥꯃꯦꯟ ꯑꯁꯤꯟꯕ ꯁ꯭ꯋꯥꯏꯃꯨꯛ ꯆꯥꯎꯕꯁꯦ ꯂꯨꯄꯥ 95꯫ ꯁꯤꯡ ꯁ꯭ꯋꯥꯏꯃꯨꯛꯇꯪ ꯁꯥꯡꯕꯁꯦ ꯂꯨꯄꯥ 65ꯅꯦ꯫ 75꯫ ꯁꯤꯡ ꯁ꯭ꯋꯥꯏꯃꯨꯛꯇꯪ ꯁꯥꯡꯕꯁꯦ꯫ ꯑꯩꯈꯣꯏꯒꯤ ꯄꯣꯠ ꯃꯌꯥꯝꯁꯤ ꯑꯩꯈꯣꯏ ꯇ꯭ꯔꯦꯗꯤꯁꯅꯦꯜ ꯄꯣꯠ ꯃꯌꯥꯝ ꯂꯣꯏꯅꯃꯛ ꯄ꯭ꯔꯤꯖꯥꯕ ꯇꯧꯔꯝꯃꯕ꯫ ꯑꯗꯨꯒ ꯉꯁꯤꯁꯤ ꯀ꯭ꯂꯥꯔꯛꯀꯨꯝꯕ VDFꯀꯨꯝꯕ ꯇꯥꯟꯅꯕꯒꯤ ꯃꯍꯨꯠꯇꯅꯦ, ꯂꯧꯕꯨꯛ ꯂꯝꯍꯥꯡꯁꯤꯗ ꯊꯕꯛ ꯁꯨꯊꯔꯒ ꯄꯣꯠ ꯃꯌꯥꯝꯁꯦ ꯑꯦꯕ꯭ꯔꯣꯗꯇꯒ ꯌꯣꯜꯂꯝꯃꯕ, ꯁꯥꯊꯤꯅ ꯏꯅꯥꯛ ꯈꯨꯟꯅꯤ꯫ ꯍꯧꯖꯤꯛ ꯍꯧꯖꯤꯛ ꯐꯤꯂꯤꯄꯤꯟꯁꯀ ꯊꯥꯏꯂꯦꯟꯒ ꯇꯧꯔꯤꯁꯦ꯫ ꯎꯁꯣꯏꯁꯦ ꯁꯨꯛꯇꯪ ꯆꯥꯎꯋꯦ ꯃꯣꯏ ꯌꯣꯜꯂꯤꯁꯦ, 850꯫ ꯎꯁꯣꯏꯁꯦ ꯑꯩꯈꯣꯏ ꯁ꯭ꯋꯥꯏꯃꯨꯛ ꯆꯥꯎꯕꯁꯦ ꯇꯧꯋꯦ꯫ ꯑꯗꯨꯅ ꯇꯃꯦꯡꯂꯣꯡꯒꯤ ꯃꯣꯏꯅ ꯋꯥꯒꯤ ꯁꯣꯏꯕꯨꯝꯒꯤ ꯀꯠꯂꯦꯠ ꯁꯦꯝꯃꯒ ꯀꯪꯍꯜꯂꯒ ꯄꯦꯀꯤꯡꯒ ꯇꯧꯔꯤꯁꯦ, ꯖꯄꯥꯟꯗꯒ ꯌꯣꯜꯂꯗꯤ ꯑꯁ, ꯊꯝꯕꯧꯁꯤ ꯃꯌꯥꯏ ꯂꯝꯕꯤꯒ ꯊꯧꯕꯥꯜ ꯄꯔꯦꯡꯁꯤꯒ ꯊꯝꯕꯧ ꯃꯌꯥꯝꯁꯦ ꯀꯦꯖꯤ ꯀꯦꯖꯤꯗꯣ ꯐꯖꯅ ꯍꯥꯏꯖꯤꯅꯤꯛ ꯄꯦꯛ ꯇꯧꯔꯒ ꯆꯤꯅꯥꯗ ꯌꯣꯜꯂꯗꯤ ꯏꯅꯥꯛ ꯈꯨꯟꯅꯤ꯫ ꯊꯝꯆꯦꯠꯀꯤ ꯃꯔꯨ ꯑꯃꯨꯕꯗꯣ ꯑꯗꯨ ꯀꯦꯖꯤꯗ ꯂꯨꯄꯥ 5000ꯅꯤ꯫ ꯑꯩ ꯆꯠꯂꯨꯔꯕꯅꯦ, ꯎꯔꯛꯑꯕꯅꯦ꯫ ꯃꯣꯏ ꯂꯧꯕꯨꯛꯇ ꯊꯝꯕꯧ ꯀꯟꯅ ꯊꯥꯍꯧꯔꯤ ꯊꯝꯕꯥꯜ꯫ ꯍꯧꯖꯤꯛ ꯂꯧ ꯐꯧꯒ ꯊꯥꯗꯦ ꯃꯣꯏꯗꯤꯀꯣ꯫ ꯃꯣꯏꯗꯤ ꯑꯇꯥꯡ ꯑꯇꯥꯡꯕ ꯇꯥꯅ ꯇꯥꯅ ꯊꯥꯅꯦꯕ꯫ ꯑꯗꯨꯅ ꯊꯝꯖꯅꯤꯡꯕꯗꯤ ꯉꯁꯥꯏꯒꯤ ꯇꯧꯕꯤꯔꯤꯕ ꯃꯌꯥꯝꯁꯤꯡꯁꯦ ꯄ꯭ꯔꯣꯃꯣꯠ ꯇꯧꯁꯤ꯫ ꯂꯥꯏꯒꯤ ꯇꯤꯟꯒꯤ ꯃꯅꯨꯡꯗ ꯀꯩꯁꯨ ꯂꯩꯇꯕꯅꯤ꯫ ꯌꯥꯎꯔꯤꯕ ꯃꯆꯜ ꯃꯌꯥꯝꯗꯨꯒꯤ ꯏꯟꯇꯔꯄ꯭ꯔꯤꯇꯦꯁꯟ ꯇꯣꯉꯥꯟꯕꯅꯤ꯫ ꯌꯥꯝ ꯀꯥꯟꯅ ꯀꯥꯟꯅꯕ ꯄꯣꯠ ꯃꯌꯥꯝ ꯌꯥꯎꯕꯅꯤ꯫ ꯑꯗꯣ ꯑꯩꯈꯣꯏꯅ ꯈꯪꯉꯀꯥꯟꯗ ꯃꯗꯨ ꯑꯩꯈꯣꯏꯒꯤ ꯏꯟꯗꯤꯖꯤꯅꯁ ꯄ꯭ꯔꯣꯄꯔꯇꯤ, ꯍꯧꯖꯤꯛꯀꯥꯟꯒꯤ ꯅꯣꯂꯦꯖ ꯏꯀꯅꯃꯤꯗꯣ꯫ ꯑꯗꯨꯅ ꯀꯅꯥꯒꯨꯝꯕ ꯆꯥꯎꯈꯠꯄ ꯂꯝꯗꯗꯤ ꯏꯟꯗꯤꯖꯤꯅꯁꯀꯤ ꯄꯣꯠꯁꯤꯡꯁꯦ ꯊꯤꯕ ꯍꯧꯔꯦꯕ ꯌꯥꯝꯅ꯫ ꯑꯗ ꯑꯩꯈꯣꯏꯒꯤꯁꯨ ꯑꯩꯈꯣꯏꯒꯤ ꯃꯅꯥ ꯃꯁꯤꯡꯗ ꯁꯪꯕ ꯄꯣꯠ ꯃꯌꯥꯝꯗꯣ ꯉꯁꯤ ꯗꯦꯜꯂꯤꯅ ꯑꯩꯈꯣꯏꯗꯩ ꯈꯪꯗꯣꯛꯑꯒ ꯄꯦꯇꯦꯟ ꯑꯣꯅꯔꯁꯤꯞꯀ ꯃꯣꯏ ꯑꯣꯏꯈꯤꯗꯣꯏꯅꯤ꯫ ꯑꯩꯗꯤ ꯑꯗꯨꯝ ꯇꯧꯕꯤꯁꯦ ꯁꯤ ꯂꯩ꯫ ꯌꯥꯝ ꯀꯥꯟꯅꯕ ꯄꯣꯠ ꯑꯃꯅꯦꯅ ꯊꯝꯖꯒꯦ꯫